ꯑꯍꯥꯟꯕꯃꯛꯇꯗ ꯉꯁꯤꯒꯤ ꯄꯨꯛꯅꯤꯡꯒꯤ ꯋꯥꯔꯣꯜ ꯊꯧꯔꯝ ꯃꯤꯠꯌꯦꯡ ꯇꯥꯕꯤꯔꯤꯕꯁꯤꯡ ꯄꯨꯝꯅꯃꯛꯄꯨ ꯖꯦꯝꯁ ꯍꯩꯒ꯭ꯔꯨꯖꯝꯅ ꯇꯔꯥꯝꯅ ꯑꯣꯛꯆꯔꯤ, ꯏꯀꯣꯛ ꯅꯣꯟꯅ ꯈꯨꯔꯨꯝꯖꯔꯤ꯫ ꯉꯁꯤꯒꯤ ꯄꯨꯛꯅꯤꯡꯒꯤ ꯋꯥꯔꯣꯜꯒꯤꯗꯃꯛꯇ ꯁꯤꯖꯤꯟꯅꯖꯔꯤꯕ ꯅꯝꯕꯔ ꯑꯁꯤ 9077282001ꯅꯤ꯫ ꯂꯣꯏꯅꯅ ꯉꯁꯤꯒꯤ ꯊꯧꯔꯝ ꯑꯁꯤ ꯁꯟꯗꯣꯛꯆꯔꯤꯕ ꯑꯁꯤ ꯇꯣꯉꯥꯟ ꯇꯣꯉꯥꯟꯕ ꯄ꯭ꯂꯦꯠꯐꯣꯝꯁꯤꯡꯅꯤ꯫ ꯑꯍꯥꯟꯕꯗ ꯁꯟꯗꯣꯛꯆꯔꯤꯕ ꯑꯁꯤ 90.0 ꯋꯥꯍꯣꯡ ꯔꯦꯗꯤꯑꯣ, ꯂꯣꯏꯅꯅ ꯃꯁꯤꯒꯤ ꯃꯊꯪꯗ ISCOMꯒꯤ 129 ꯍꯣꯝ ꯆꯦꯅꯦꯜꯗ, ꯑꯗꯨꯒ SKTVꯒꯤ 1070, ꯂꯣꯏꯅꯅ ꯏꯂꯤꯠ TV ꯍꯥꯏꯔꯤꯕ ꯆꯦꯅꯦꯜ ꯑꯁꯤꯗꯁꯨ ꯁꯟꯗꯣꯛꯆꯕ ꯑꯗꯨꯒꯨꯝꯕ ꯊꯧꯔꯝꯅꯤ꯫ ꯃꯁꯤ ꯈꯛꯇ ꯅꯠꯇꯅ ꯗꯥꯏꯃꯟ TV, Facebook ꯑꯃꯗꯤ ꯌꯨꯇ꯭ꯌꯨꯕ, ꯂꯣꯏꯅꯅ ꯁꯟꯗꯣꯛꯆꯔꯤꯕ ꯃꯅꯤꯄꯨꯔ ꯑꯣꯟꯂꯥꯏꯟ ꯔꯦꯗꯤꯑꯣ ꯑꯃꯗꯤ ꯈꯨꯠꯁꯦꯝ ꯔꯦꯗꯤꯑꯣ, ꯇꯣꯉꯥꯟ ꯇꯣꯉꯥꯟꯕ ꯄ꯭ꯂꯦꯠꯐꯣꯝ ꯅꯤꯄꯥꯟꯗ ꯃꯤꯌꯥꯝꯒꯤ ꯊꯧꯒꯜ ꯇꯧꯖꯔꯤꯕ ꯑꯗꯨꯒꯨꯝꯕ ꯉꯁꯤꯒꯤ ꯄꯨꯛꯅꯤꯡꯒꯤ ꯋꯥꯔꯣꯜ ꯊꯧꯔꯝꯅꯤ꯫ ꯉꯁꯤꯒꯤ ꯊꯧꯔꯝ ꯑꯁꯤꯒꯤ ꯑꯍꯥꯟꯕꯃꯛꯇꯗ ꯅꯨꯡꯇꯤꯒꯤ ꯐꯣꯡꯂꯤꯕ ꯄꯥꯎꯆꯦꯁꯤꯡꯗꯒꯤ ꯍꯦꯗꯂꯥꯏꯟꯁ ꯑꯍꯥꯟꯕꯗ ꯄꯤꯖꯔꯤ꯫ ꯂꯣꯏꯅꯅ ꯉꯁꯤꯒꯤ ꯊꯧꯔꯝ ꯑꯁꯤꯒꯤ ꯁꯤꯖꯤꯟꯅꯖꯔꯤꯕ ꯚꯤꯗꯤꯑꯣ ꯀꯣꯜꯒꯤ ꯅꯝꯕꯔ 7005707808 ꯍꯥꯏꯔꯤꯕ ꯅꯝꯕꯔ ꯑꯁꯤꯁꯨ ꯁ꯭ꯀ꯭ꯔꯤꯟꯗ ꯂꯩꯖꯔꯤ꯫ ꯂꯣꯏꯅꯅ ꯑꯍꯥꯟꯕꯃꯛꯇꯗ ꯅꯨꯡꯇꯤꯒꯤ ꯐꯣꯡꯂꯤꯕ ꯄꯥꯎꯆꯦꯁꯤꯡꯗꯒꯤ ꯃꯔꯨꯑꯣꯏꯕ ꯄꯥꯎ ꯄꯤꯖꯔꯤ꯫ ꯑꯍꯥꯟꯕꯃꯛꯇꯗ ꯁꯅꯥ ꯂꯩꯄꯥꯛ ꯄꯥꯎꯆꯦꯗꯒꯤ ꯍꯦꯗꯂꯥꯏꯟꯁ ꯂꯧꯈꯠꯆꯔꯤ꯫ ꯁꯅꯥ ꯂꯩꯄꯥꯛ ꯄꯥꯎꯆꯦꯗ ꯆꯤꯐ ꯃꯤꯅꯤꯁꯇꯔꯅ ꯅꯔꯦꯟꯗ꯭ꯔ ꯃꯣꯗꯤ, ꯔꯥꯖꯅꯥꯊ ꯑꯃꯗꯤ ꯑꯃꯤꯠ ꯁꯥꯍꯒ ꯀꯅꯥꯃꯠꯇ ꯌꯥꯎꯍꯟꯗꯅ ꯄꯨꯟꯅ ꯎꯅꯈ꯭ꯔꯦ꯫ BJPꯅ ꯂꯩꯉꯥꯛ ꯄꯥꯏꯕ ꯁ꯭ꯇꯦꯠꯁꯤꯡꯒꯤ ꯆꯤꯐ ꯃꯤꯅꯤꯁꯇꯔ, ꯗꯤꯄꯨꯇꯤ CMꯁꯤꯡꯒꯤ ꯃꯤꯐꯝ ꯂꯣꯏꯁꯤꯟꯈ꯭ꯔꯦ꯫ ꯂꯣꯏꯅꯅ ꯃꯅꯤꯄꯨꯔꯒꯤ ꯒꯕꯔꯅꯔ ꯎꯏꯀꯦ ꯃꯇꯝ ꯂꯣꯏꯗ꯭ꯔꯤꯉꯩꯗ ꯂꯧꯊꯣꯛꯈ꯭ꯔꯦ꯫ ꯑꯁꯥꯝꯒꯤ ꯒꯕꯔꯅꯔ ꯍꯥꯞꯈ꯭ꯔꯕ ꯂꯛꯁꯃꯟ ꯄ꯭ꯔꯁꯥꯗꯅ ꯃꯅꯤꯄꯨꯔꯒꯤꯁꯨ ꯏꯟꯆꯥꯔꯖ ꯑꯣꯏꯔꯒꯅꯤ ꯍꯥꯏꯕ ꯄꯥꯎꯆꯦ ꯑꯁꯤꯗ ꯐꯣꯡꯂꯤ꯫ ꯂꯣꯏꯅꯅ ꯃꯣꯔꯦ ꯖꯤꯔꯤ ꯆꯠꯄ ꯉꯝꯒꯗꯕ CM ꯄꯨꯊꯣꯛꯀꯅꯤ ꯍꯥꯏꯕ ꯋꯥꯔꯣꯜ ꯑꯃꯁꯨ ꯌꯥꯎꯔꯤ꯫ ꯑꯃꯔꯣꯝꯗ ꯀꯨꯀꯤ ꯃꯇꯦꯡ ꯄꯥꯡꯕ ꯂꯦꯞꯄꯨ ꯍꯥꯏꯅ ꯗꯦꯜꯂꯤꯗ ꯄ꯭ꯔꯣꯇꯦꯁ ꯇꯧꯈ꯭ꯔꯦ꯫ ꯀꯨꯀꯤꯗ ꯃꯇꯦꯡ ꯄꯥꯡꯕ ꯂꯦꯞꯄꯨ ꯍꯥꯏꯅ ꯄ꯭ꯔꯣꯇꯦꯁ ꯇꯧꯈ꯭ꯔꯦ ꯍꯥꯏꯕ ꯐꯣꯇꯣꯒ ꯀꯣꯟꯅꯅ ꯐꯣꯡꯂꯤ꯫ ꯅꯥꯒꯥꯁꯤꯡꯒꯤ ꯑꯄꯨꯟꯕ ꯃꯤꯐꯝ ꯀꯧꯈ꯭ꯔꯦ꯫ ꯐꯨꯔꯨꯞꯁꯤꯡꯅ ꯃꯩꯇꯩ ꯃꯌꯦꯛ ꯁꯤꯖꯤꯟꯅꯗ꯭ꯔꯤꯕ ꯐꯥꯎꯕ ꯈꯣꯡꯖꯪ ꯆꯪꯁꯤꯟꯈꯤꯒꯅꯤ ꯍꯥꯏꯅ ꯃꯤꯂꯥꯟꯅ ꯐꯣꯡꯗꯣꯔꯛꯂꯤ꯫ ꯁꯅꯥ ꯂꯩꯄꯥꯛꯀꯤ ꯃꯄꯥꯎꯗ ꯆꯤꯟꯅꯗꯤ ꯌꯥꯔꯣꯏꯀꯣ, ꯑꯣꯟꯊꯔꯦ ꯃꯥꯏꯔꯦꯜ, ꯀꯥꯏꯔꯦ ꯇꯨꯝꯕꯥ ꯇꯥꯔꯦꯗꯅ ꯍꯥꯏꯕ ꯃꯄꯥꯎ ꯑꯃꯁꯨ ꯌꯥꯎꯔꯤ꯫ ꯍꯥꯏꯔꯤꯕ ꯄꯥꯎꯆꯦ ꯑꯁꯤꯒꯤ ꯃꯤꯆꯪ ꯃꯤꯈꯥꯏ ꯅꯥꯏꯕ ꯃꯥꯟꯕ, ꯃꯤꯠꯌꯦꯡ ꯌꯦꯡꯗꯕ, ꯃꯥꯟꯅꯕ ꯃꯤꯠꯌꯦꯡ ꯌꯦꯡꯗꯕ AR ꯃꯅꯤꯄꯨꯔꯗꯒꯤ ꯂꯧꯊꯣꯛꯈꯤꯒꯗꯕꯅꯤ ꯍꯥꯏꯅ ꯁꯥꯏꯇꯣꯟ ꯅꯨꯄꯤ ꯁꯃꯥꯖꯅ ꯐꯣꯡꯗꯣꯛꯈ꯭ꯔꯦ꯫ ꯂꯣꯏꯅꯅ ꯁ꯭ꯄꯥ ꯍꯥꯡꯂꯤꯕꯁꯤꯡꯗ ꯗ꯭ꯔꯒ ꯇ꯭ꯔꯥꯐꯤꯀꯤꯡ ꯇꯧꯔꯝꯕꯁꯤꯡꯒꯤ ꯃꯊꯛꯇ ꯑꯀꯟꯕ ꯃꯤꯠꯌꯦꯡ ꯆꯪꯂꯒꯅꯤ, MDFꯅ ꯐꯣꯡꯗꯣꯔꯛꯂꯤ꯫ ꯂꯣꯏꯅꯅ ꯋꯥꯔꯜ ꯍꯦꯄꯥꯇꯥꯏꯇꯤꯁ ꯗꯦꯒꯤ ꯊꯧꯔꯝ ꯄꯥꯡꯊꯣꯛꯈ꯭ꯔꯦ꯫ ꯃꯈꯥ ꯇꯥꯕ ꯄꯥꯎꯗ ꯅꯨꯡꯇꯤꯒꯤ ꯐꯣꯡꯂꯤꯕ ꯄꯥꯎꯆꯦꯁꯤꯡꯒꯤ ꯍꯦꯗꯂꯥꯏꯟꯁ ꯈꯔ ꯑꯃꯨꯛ ꯃꯊꯪ ꯃꯊꯪ ꯂꯧꯈꯠꯆꯔꯤ꯫ ꯀꯪꯂꯩꯄꯥꯛꯀꯤ ꯃꯩꯔꯥꯒꯤ ꯍꯦꯗꯂꯥꯏꯟꯁꯇꯁꯨ ꯆꯤꯐ ꯃꯤꯅꯤꯁꯇꯔ ꯕꯤꯔꯦꯟꯒ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒ ꯑꯈꯟꯅꯅ ꯎꯅꯗꯨꯅ ꯃꯅꯤꯄꯨꯔꯒꯤ ꯃꯇꯥꯡꯗ ꯋꯥꯔꯤ ꯁꯥꯟꯅꯕꯗꯤ ꯐꯪꯈꯤꯗꯦ ꯍꯥꯏꯕ ꯄꯥꯎꯆꯦꯒꯤ ꯑꯉꯟꯕꯗ ꯐꯣꯡꯈꯤꯕ ꯋꯥꯐꯝ ꯑꯃ ꯌꯥꯎꯔꯤ꯫ ꯂꯣꯏꯅꯅ ꯑꯊꯦꯡꯕꯗ ꯎꯅꯈꯤ ꯍꯥꯏꯕꯒꯤ ꯋꯥꯐꯝ ꯑꯃ, ꯂꯣꯏꯅꯅ ꯃꯩꯇꯩꯕꯨ ST schedule ꯇ꯭ꯔꯥꯏꯕꯇ ꯁ꯭ꯇꯦꯇꯁ ꯄꯤꯕꯤꯅꯅꯕ ꯃꯔꯤ ꯂꯩꯅꯕ ꯃꯤꯅꯤꯁꯇꯔꯗ ꯃꯦꯃꯣꯔꯦꯟꯗꯝ ꯄꯤꯁꯤꯜꯒꯅꯤ ꯍꯥꯏꯕ M ꯇꯣꯝꯕꯤꯒꯤ ꯋꯥꯐꯝ꯫ ꯑꯊꯧꯕ ꯁꯥꯏꯈꯣꯝ ꯁꯨꯔꯖꯤꯠ ꯀꯨꯃꯥꯔꯒꯤ ꯆꯍꯤꯒꯤ ꯀꯨꯝꯑꯣꯟ ꯊꯧꯔꯝ ꯄꯥꯡꯊꯣꯛꯈ꯭ꯔꯦ꯫ ꯃꯃꯥꯡꯒꯤ ꯆꯍꯤꯒꯤ ꯃꯦꯒꯤ 3ꯗꯒꯤ ꯍꯧꯅ ꯀꯨꯀꯤ ꯅꯥꯔꯀꯣ ꯇꯦꯔꯣꯔꯤꯁꯁꯤꯡꯅ ꯑꯄꯨꯟꯕ ꯃꯅꯤꯄꯨꯔꯒꯤ ꯉꯝꯈꯩꯒꯤ ꯃꯆꯦꯠ ꯑꯃ ꯐꯛꯇꯨꯅ ꯇꯣꯈꯥꯏꯕ ꯂꯝ ꯑꯃ ꯁꯦꯝꯅꯕ ꯆꯠꯊꯔꯛꯈꯤꯕ ꯂꯥꯟꯐꯝꯗ ꯏꯔꯩꯕꯥꯛꯀꯤ ꯉꯝꯈꯩ ꯀꯥꯏꯗꯅꯕ ꯍꯣꯠꯅꯕꯗ ꯃꯃꯥꯡꯒꯤ ꯆꯍꯤꯒꯤ ꯖꯨꯟꯒꯤ 10ꯗ ꯁꯤꯡꯗꯥ ꯀꯗꯥꯡꯕꯟꯒꯤ ꯂꯥꯟꯐꯝꯗ ꯊꯋꯥꯏꯅ ꯄꯣꯟꯊꯥ ꯄꯤꯈ꯭ꯔꯕ ꯑꯊꯧꯕ ꯁꯥꯏꯈꯣꯝ ꯁꯟꯖꯤꯠ ꯀꯨꯃꯥꯔꯒꯤ ꯑꯦꯂꯥꯏꯁ ꯁꯨꯕꯣꯜꯒꯤ ꯆꯍꯤꯒꯤ ꯀꯨꯝꯑꯣꯟ ꯐꯤꯔꯣꯏꯒꯤ ꯊꯧꯔꯝ ꯉꯔꯥꯡ ꯄꯥꯡꯊꯣꯛꯈ꯭ꯔꯦ꯫ ꯐꯦꯁꯣꯛꯅ ꯌꯥꯏꯔꯤꯄꯣꯛ ꯌꯥꯝꯕꯦꯝ ꯍꯥꯏ ꯁ꯭ꯀꯨꯜ ꯑꯦꯗꯦꯠꯀꯤ ꯐꯤꯕꯝ ꯌꯦꯡꯁꯤꯜꯂꯨꯕꯗ ꯑꯋꯥꯠꯄꯅ ꯄꯤꯛ ꯊꯟꯅ ꯂꯩꯔꯝꯕ ꯊꯦꯡꯅꯔꯦ ꯍꯥꯏꯔꯤ꯫ 10ꯔꯛ ꯁꯨꯕ ꯁꯨꯛ ꯁ꯭ꯇꯦꯠ ꯂꯦꯚꯦꯜ ꯁꯦꯝꯄ꯭ꯂꯤꯡ ꯀꯝꯄꯤꯇꯤꯁꯟ 2024 ꯑꯃꯗꯤ ꯇꯔꯨꯛꯂꯛ ꯁꯨꯕ ꯀꯪꯂꯩꯄꯥꯛ ꯄꯨꯝꯕꯒꯤ ꯑꯔꯤꯕ ꯂꯣꯟ ꯋꯥꯍꯟꯊꯣꯛ ꯆꯥꯡꯗꯝꯅꯕ 2024 ꯄꯥꯡꯊꯣꯛꯂꯒꯅꯤ ꯍꯥꯏꯔꯤ꯫ ꯂꯣꯏꯅꯅ ꯄꯥꯟꯗꯝꯒꯤ ꯍꯦꯗꯂꯥꯏꯟꯁꯇꯁꯨ ꯂꯛꯁꯃꯟ ꯄ꯭ꯔꯁꯥꯗ ꯑꯆꯥꯔꯌꯥꯅ ꯑꯁꯥꯝ ꯑꯃꯁꯨꯡ ꯃꯅꯤꯄꯨꯔꯒꯤ ꯒꯕꯔꯅꯔ ꯑꯣꯏꯔꯒꯅꯤ꯫ ꯃꯅꯤꯄꯨꯔꯗ CRPFꯅ ꯍꯦꯟꯅ ꯑꯆꯧꯕ ꯊꯧꯗꯥꯡ ꯂꯧꯔꯒꯅꯤ, ꯍꯣꯝ ꯁꯦꯀ꯭ꯔꯦꯇꯔꯤ ꯑꯖꯌ ꯀꯨꯃꯥꯔ ꯚꯜꯂꯥꯅ ꯐꯣꯡꯗꯣꯛꯈ꯭ꯔꯦ꯫ ꯃꯅꯤꯄꯨꯔꯗ ꯏꯪ ꯇꯞꯄ ꯄꯨꯔꯛꯅꯕ ꯁꯦꯟꯇꯔ ꯑꯃꯗꯤ ꯁ꯭ꯇꯦꯠ ꯂꯩꯉꯥꯛꯅ ꯍꯣꯠꯅꯧ ꯍꯥꯏꯗꯨꯅ ꯈꯣꯡꯖꯪ ꯆꯪꯁꯤꯟꯈ꯭ꯔꯦ꯫ ꯃꯩꯇꯩꯕꯨ ST list ꯆꯜꯍꯟꯅꯕ ꯃꯦꯃꯣꯔꯦꯟꯗꯝ ꯄꯤꯁꯤꯜꯂꯒꯅꯤ ꯍꯥꯏꯕ M ꯇꯣꯝꯕꯤꯒꯤ ꯋꯥꯐꯝ, ꯂꯣꯏꯅꯅ ꯗꯦꯡꯒꯤ ꯂꯥꯛꯁꯤꯟꯅꯅꯕ ꯀꯔꯤ ꯇꯧꯕ ꯌꯥꯕꯒꯦ ꯌꯦꯡꯁꯤꯜꯂꯒꯅꯤ ꯍꯥꯏꯅ ꯁꯇ꯭ꯌꯕ꯭ꯔꯇꯅ ꯐꯣꯡꯗꯣꯛꯈ꯭ꯔꯦ꯫ ꯑꯃꯔꯣꯝꯗ ꯃꯣꯔꯦ ꯂꯝꯕꯤ ꯑꯥꯏꯟꯒꯤ ꯋꯥꯡꯃꯗ ꯇꯦꯛꯁ ꯂꯧꯕ ꯌꯥꯅꯤꯡꯗꯦ ꯍꯥꯏꯗꯨꯅ ꯗ꯭ꯔꯥꯏꯚꯔꯁꯤꯡꯅ ꯋꯥꯀꯠ ꯃꯤꯐꯝ ꯆꯠꯊꯈ꯭ꯔꯦ꯫ ꯂꯣꯏꯅꯅ ꯅꯨꯡꯇꯤꯒꯤ ꯐꯣꯡꯕ ꯄꯥꯎꯆꯦ ꯅꯍꯥꯔꯣꯜꯒꯤ ꯊꯧꯗꯥꯡꯒꯤ ꯍꯦꯗꯂꯥꯏꯟꯁꯇꯁꯨ CM ꯑꯃꯗꯤ PM ꯑꯃꯃꯝꯇ ꯑꯣꯏꯅ ꯐꯝꯃꯤꯟꯅꯗꯨꯅ ꯋꯥꯔꯤ ꯁꯥꯔꯕ꯭ꯔꯥ? ꯖꯌꯔꯥꯝ ꯔꯃꯦꯁ꯫ ꯂꯣꯏꯅꯅ ꯌꯨꯅꯤꯌꯟ ꯃꯤꯅꯤꯁꯇꯔ ꯀꯌꯥ ꯎꯅꯔꯕꯁꯨ ꯄ꯭ꯔꯥꯏꯝ ꯃꯤꯅꯤꯁꯇꯔ ꯎꯅꯗꯨꯅ ꯃꯅꯤꯄꯨꯔꯒꯤ ꯃꯇꯥꯡꯗ ꯋꯥꯔꯤ ꯁꯥꯟꯅꯕ ꯐꯪꯗ꯭ꯔꯤ ꯍꯥꯏꯕ ꯋꯥꯐꯝ ꯑꯃꯁꯨ ꯌꯥꯎꯔꯤ꯫ ꯂꯝꯗꯝ ꯑꯁꯤꯗ AR ꯂꯧꯊꯣꯛꯈꯣ ꯍꯥꯏꯅꯔꯤꯉꯩꯗ CRPFꯇ ꯑꯍꯦꯟꯕ ꯊꯧꯗꯥꯡ ꯁꯤꯟꯅꯒꯗꯧꯔꯤ꯫ ꯂꯩꯉꯥꯛꯅ ꯑꯊꯨꯕꯗ ꯔꯤꯂꯤꯐ ꯀꯦꯝꯞꯇ ꯂꯩꯔꯤꯕ ꯏꯟꯃꯦꯠꯁꯤꯡ ꯃꯁꯥꯒꯤ ꯃꯌꯨꯝꯗ ꯍꯜꯍꯟꯕꯤꯔꯣ, K ꯒꯨꯅꯤꯂꯩꯃꯥ꯫ ꯂꯣꯏꯅꯅ ꯃꯤꯆꯪ ꯃꯤꯈꯥꯏ ꯅꯥꯏꯕ AR ꯍꯜꯍꯟꯈꯣ, ꯀꯨꯀꯤ ꯂꯥꯜꯍꯧꯕꯁꯤꯡꯒꯤ ꯃꯊꯛꯇ ꯑꯀꯟꯕ ꯑꯦꯛꯁꯟ ꯂꯧꯈꯠꯂꯨ ꯍꯥꯏꯅ ꯈꯣꯡꯖꯪ ꯆꯪꯁꯤꯟꯈ꯭ꯔꯦ꯫ ꯑꯥꯒꯁ 1 ꯐꯥꯎꯕꯒꯤ ꯃꯅꯨꯡꯗ ꯃꯍꯩꯔꯣꯏꯁꯤꯡꯅ ꯇꯥꯜꯂꯤꯕ ꯗꯤꯃꯥꯟꯁꯤꯡ ꯊꯕꯛꯇ ꯑꯣꯟꯊꯣꯛꯀꯗꯕꯅꯤ ꯍꯥꯏꯕ ꯋꯥꯔꯣꯜ ꯑꯃꯁꯨ ꯐꯣꯡꯂꯤ꯫ ꯄꯣꯛꯅꯐꯝꯒꯤ ꯄꯥꯎꯆꯦꯒꯤ ꯍꯦꯗꯂꯥꯏꯟꯁꯇꯁꯨ ꯃꯅꯤꯄꯨꯔꯒꯤ CMꯒ ꯄ꯭ꯔꯥꯏꯝ ꯃꯤꯅꯤꯁꯇꯔꯒ ꯎꯅꯈ꯭ꯔꯦ ꯍꯥꯏꯕ ꯋꯥꯐꯝ ꯌꯥꯎꯔꯤ꯫ ꯂꯣꯏꯅꯅ ꯃꯅꯤꯄꯨꯔꯒꯤ ꯒꯕꯔꯅꯔ ꯑꯅꯨꯁꯨꯌꯥ ꯎꯏꯀꯦ ꯁꯤꯟꯗꯣꯛꯈ꯭ꯔꯦ, ꯂꯛꯁꯃꯟ ꯄ꯭ꯔꯁꯥꯗꯅ ꯆꯥꯔꯖ ꯄꯨꯔꯒꯅꯤ꯫ ꯃꯅꯤꯄꯨꯔ ꯁꯥꯍꯤꯇ꯭ꯌ ꯄꯔꯤꯁꯠꯀꯤ ꯃꯤꯐꯝ ꯂꯣꯏꯁꯤꯟꯈ꯭ꯔꯦ, ꯃꯅꯥ ꯃꯊꯨꯝ ꯀꯌꯥ ꯂꯥꯟꯊꯣꯛꯈ꯭ꯔꯦ, ꯃꯅꯤꯄꯨꯔꯒꯤ ꯀꯜꯆꯔꯒꯤ ꯐꯤꯕꯝ ꯑꯁꯤ ꯑꯔꯨꯕ ꯊꯥꯛꯇ ꯂꯩꯔꯦ, N ꯇꯣꯝꯕꯤ꯫ ꯂꯩꯄꯥꯛꯀꯤ ꯑꯣꯏꯅ ꯎꯃꯪꯒꯤ ꯄꯥꯛ ꯆꯥꯎꯕ ꯍꯦꯟꯒꯠꯂꯛꯂꯕꯁꯨ ꯃꯅꯤꯄꯨꯔꯒꯤ ꯑꯣꯏꯅꯗꯤ ꯆꯍꯤ ꯈꯨꯗꯤꯡꯒꯤ ꯍꯟꯊꯔꯛꯂꯤ꯫ Restaurant, spa, drug trafficking, drug abuse ꯚꯦꯟꯗꯔꯁꯤꯡꯗ ꯑꯀꯟꯕ ꯃꯤꯠꯌꯦꯡ ꯆꯪꯂꯒꯅꯤ, MDF꯫ KYKLꯒꯤ MDFꯀꯤ ꯄꯕ꯭ꯂꯤꯁꯤꯇꯤ ꯁꯦꯀ꯭ꯔꯦꯇꯔꯤ ꯕꯤꯃꯣꯜ ꯃꯩꯇꯩꯅ ꯊꯥꯗꯣꯔꯛꯄ ꯆꯦꯔꯣꯜꯅ ꯍꯥꯏꯔꯤ꯫ ꯑꯔꯥꯝꯕꯥꯏ ꯇꯦꯡꯒꯣꯜꯒꯤ ꯇꯣꯉꯥꯟ ꯇꯣꯉꯥꯟꯕ ꯃꯐꯝꯁꯤꯡꯗ ꯁꯣꯁꯤꯌꯦꯜ ꯁꯔꯚꯤꯁ ꯉꯔꯥꯡ ꯄꯥꯡꯊꯣꯛꯈ꯭ꯔꯦ ꯍꯥꯏꯕꯅꯆꯤꯡꯕ ꯄꯥꯎ ꯅꯨꯡꯇꯤꯒꯤ ꯐꯣꯡꯂꯤꯕ ꯄꯥꯎꯆꯦ ꯑꯌꯥꯝꯕꯗ ꯌꯥꯎꯔꯤ꯫ ꯂꯣꯏꯅꯅ ꯍꯨꯏꯌꯦꯟ ꯂꯥꯟꯄꯥꯎ ꯉꯁꯤꯒꯤ ꯑꯔꯣꯏꯕ ꯄꯥꯎꯆꯦꯒꯤ JDUꯗꯒꯤ BJP ꯑꯣꯟꯈ꯭ꯔꯕ MLA ꯃꯉꯥꯒꯤ ꯗꯤꯁꯀ꯭ꯋꯥꯂꯤꯐꯤꯀꯦꯁꯟ ꯀꯦꯁ ꯍꯥꯏ ꯀꯣꯔꯠ ꯑꯣꯔꯗꯔ ꯃꯇꯨꯡ ꯏꯟꯅ ꯗꯤꯁꯀ꯭ꯋꯥꯂꯤꯐꯤꯀꯦꯁꯟ ꯀꯦꯁꯀꯤ ꯇ꯭ꯔꯥꯌꯦꯜ ꯆꯠꯊꯅꯅꯕ ꯁ꯭ꯄꯤꯀꯔꯗ ꯂꯤꯒꯦꯜ ꯅꯣꯇꯤꯁ ꯑꯅꯤꯔꯛ ꯄꯤꯈ꯭ꯔꯦ꯫ ꯄ꯭ꯔꯁꯤꯗꯦꯟꯠ ꯑꯅꯧꯕ ꯒꯕꯔꯅꯔ ꯑꯃ, ꯂꯦꯐꯇꯤꯅꯦꯟꯠ ꯒꯕꯔꯅꯔ ꯃꯥꯄꯟ ꯍꯥꯞꯈ꯭ꯔꯦ ꯍꯥꯏꯕ ꯋꯥꯔꯣꯜ, ꯂꯣꯏꯅꯅ ꯆꯤꯐ ꯃꯤꯅꯤꯁꯇꯔ ꯕꯤꯔꯦꯟꯗ ꯀꯣꯡꯒ꯭ꯔꯦꯁꯅꯁꯨ ꯍꯦꯛꯇ ꯍꯪꯂꯛꯏ꯫ ꯄ꯭ꯔꯥꯏꯝ ꯃꯤꯅꯤꯁꯇꯔꯒ ꯎꯅꯗꯨꯅ ꯃꯅꯤꯄꯨꯔꯒꯤ ꯐꯤꯕꯝꯁꯤꯒꯤ ꯃꯇꯥꯡꯗ ꯋꯥꯔꯤ ꯁꯥꯟꯅꯈꯤꯕ꯭ꯔꯥ ꯖꯥꯏꯔꯥꯝ ꯔꯥꯃꯦꯁ? ꯑꯃꯔꯣꯝꯗ ꯏꯟꯗꯤꯌꯥ ꯂꯩꯉꯥꯛꯅ ꯀꯨꯀꯤ ꯃꯤꯂꯤꯇꯦꯟꯠꯁꯤꯡꯒ ꯃꯤꯆꯪ ꯆꯪꯕ ꯂꯦꯞꯄꯨ ꯍꯥꯏꯗꯨꯅ ꯈꯣꯡꯖꯪ ꯆꯪꯁꯤꯟꯈ꯭ꯔꯦ꯫ ꯆꯤꯐ ꯃꯤꯅꯤꯁꯇꯔ ꯕꯤꯔꯦꯟꯅ ꯄ꯭ꯔꯥꯏꯝ ꯃꯤꯅꯤꯁꯇꯔ ꯎꯅꯈ꯭ꯔꯦ ꯍꯥꯏꯅ ꯔꯤꯄꯣꯔꯠ ꯇꯧꯔꯛꯂꯤ ꯍꯥꯏꯕ ꯄꯥꯎꯆꯦ ꯑꯁꯤꯗꯁꯨ ꯐꯣꯡꯂꯤ꯫ ꯑꯃꯔꯣꯝꯗ ꯔꯦꯗ ꯖꯣꯟꯗ ꯂꯩꯕ ꯂꯧ ꯄꯥꯟꯕ ꯉꯝꯗ꯭ꯔꯤꯕꯁꯤꯡ ꯑꯁꯤ ꯃꯤꯠꯌꯦꯡ ꯆꯪꯍꯟꯅꯤꯡꯏ ꯍꯥꯏꯅ LKVVFꯅ ꯐꯣꯡꯗꯣꯔꯛꯂꯤ꯫ ꯑꯃꯔꯣꯝꯗ KCP ꯇꯥꯏꯕꯪ ꯉꯥꯟꯕ ꯒ꯭ꯔꯨꯞꯅ ꯋꯥꯐꯝ ꯈꯔ ꯊꯝꯂꯛꯂꯤ ꯍꯥꯏꯕ ꯋꯥꯔꯣꯜ, ꯃꯅꯤꯄꯨꯔꯗ ꯈꯨꯟꯗꯥꯔꯤꯕ ꯃꯩꯇꯩ ꯃꯤꯇꯩ ꯄꯥꯉꯜꯁꯤꯡꯒꯤ ꯍꯧꯔꯛꯐꯝ ꯐꯖꯈ꯭ꯔꯕ ꯆꯠꯅꯕꯤ ꯀꯌꯥ ꯅꯤꯡꯊꯤꯅ ꯃꯁꯛ ꯈꯪꯂꯝꯂꯣꯏꯗꯕ ꯗ꯭ꯔꯒ ꯀꯥꯔꯇꯦꯜ ꯈꯔꯅ ꯅꯠꯇ꯭ꯔꯒ ꯗ꯭ꯔꯒ ꯃꯥꯐꯤꯌꯥꯁꯤꯡꯅ ꯁꯦꯜ ꯈꯔ ꯄꯤꯔꯒ ꯆꯞꯄꯤ ꯊꯥꯔꯒ ꯖꯒꯣꯏ ꯁꯥꯕ ꯃꯤꯑꯣꯏ ꯈꯨꯖꯣꯛ ꯈꯔꯅ ꯄꯥꯡꯒꯜ ꯀꯟꯕ ꯂꯨꯞ ꯃꯅꯤꯄꯨꯔ ꯀꯧꯕ ꯂꯨꯞ ꯑꯃ ꯁꯦꯝꯖꯤꯟꯗꯨꯅ ꯗ꯭ꯔꯒ ꯀꯔꯕꯥꯔ ꯇꯧꯔꯤꯕꯁꯤꯡꯒ ꯃꯅꯨꯡꯗ ꯃꯥꯟꯅꯔꯒ ꯁꯦꯜ ꯊꯥꯗꯔꯤꯕꯁꯤꯡꯕꯨ ꯉꯁꯤꯗꯤ ꯐꯣꯡꯅ ꯁꯧꯒꯠꯇꯨꯅ ꯗ꯭ꯔꯒ ꯑꯃꯗꯤ ꯃꯔꯤ ꯂꯩꯅꯕ ꯃꯤꯑꯣꯏꯁꯤꯡꯕꯨ ꯁꯣꯛꯄ ꯌꯥꯔꯣꯏ ꯍꯥꯏꯕꯒꯤ ꯃꯑꯣꯡꯗ ꯌꯨꯝꯐꯝ ꯌꯥꯎꯗꯕ ꯋꯥꯐꯝ ꯈꯔ ꯄ꯭ꯔꯦꯁ ꯃꯦꯗꯤꯌꯥꯗ ꯈꯨꯠꯊꯥꯡꯗ ꯐꯣꯡꯗꯣꯔꯛꯄ ꯂꯥꯏꯕꯛ ꯊꯤꯕꯅꯤ ꯍꯥꯏꯅ Operation on Eradication of Public Enemy, KCP ꯇꯥꯏꯕꯪ ꯉꯥꯟꯕ ꯒ꯭ꯔꯨꯞꯅ ꯂꯧꯏ꯫ ꯋꯥꯐꯝ ꯑꯁꯤ ꯀꯪꯂꯩꯄꯥꯛ ꯀꯝꯃ꯭ꯌꯨꯅꯤꯁ꯭ꯠ ꯄꯥꯔꯇꯤꯒꯤ ꯇꯥꯏꯕꯪ ꯉꯥꯟꯕ ꯒ꯭ꯔꯨꯞꯀꯤ ꯏꯟꯐꯣꯔꯃꯦꯁꯟ ꯑꯦꯟ ꯄꯕ꯭ꯂꯤꯛ ꯔꯤꯂꯦꯁꯟ ꯑꯣꯐꯤꯁꯥꯔꯅ ꯉꯔꯥꯡ ꯊꯥꯗꯣꯔꯛꯄ ꯆꯦꯔꯣꯜ ꯑꯃꯅ ꯃꯤꯌꯥꯝꯗ ꯐꯣꯡꯂꯛꯈꯤꯕ ꯋꯥꯐꯝ ꯑꯗꯨ ꯄꯥꯎꯆꯦ ꯑꯌꯥꯝꯕꯗ ꯌꯥꯎꯔꯤ꯫ ꯂꯣꯏꯅꯅ ꯂꯥꯟ ꯍꯧꯔꯛꯇ꯭ꯔꯤꯉꯩ ꯃꯃꯥꯡꯗ ꯏꯁꯥꯗ ꯑꯅꯥꯕ ꯑꯃꯠꯇ ꯂꯩꯔꯝꯗ꯭ꯔꯕꯁꯨ ꯍꯧꯖꯤꯛꯇꯤ ꯍꯥꯏꯄꯔꯇꯦꯟꯁꯟ, ꯕ꯭ꯂꯗ ꯄ꯭ꯔꯦꯁꯔ ꯑꯅꯥꯕ ꯀꯌꯥ ꯃꯥꯌꯣꯛꯅꯗꯨꯅ ꯒꯨꯂꯤ ꯆꯥꯔꯒ ꯂꯩꯔꯦ ꯍꯥꯏꯅ ꯈꯨꯟꯖꯥꯝꯕ ꯃꯩꯇꯩ ꯂꯩꯀꯥꯏꯒꯤ ꯈꯨꯟꯖꯥ ꯑꯃꯅ ꯍꯛꯊꯦꯡꯅꯅ ꯐꯣꯡꯗꯣꯔꯛꯄ ꯋꯥꯔꯣꯜꯗ ꯌꯥꯎꯔꯤ꯫ ꯃꯄꯥꯟꯒꯤ ꯑꯣꯏꯕ ꯄꯥꯎꯗ ꯁꯥꯎꯊ ꯆꯥꯏꯅꯥ ꯁꯤꯗ ꯊꯣꯛꯂꯤꯕ ꯎꯪꯈꯠꯅꯕ ꯑꯁꯤ US state secretary ꯑꯦꯟꯇꯣꯅꯤꯅ ꯑꯀꯟꯕ ꯋꯥꯐꯝ ꯊꯝꯈ꯭ꯔꯦ꯫ ꯂꯣꯏꯅꯅ ꯕꯪꯒ꯭ꯂꯥꯗꯦꯁꯇ ꯂꯩꯉꯥꯛꯅ ꯃꯣꯕꯥꯏꯜ ꯏꯟꯇꯔꯅꯦꯠꯀꯤ ꯑꯊꯤꯡꯕ ꯊꯝꯂꯝꯕꯗꯨ ꯀꯣꯝꯊꯣꯛꯈ꯭ꯔꯦ꯫ ꯍꯦꯖꯕꯨꯂꯥꯒꯤ ꯔꯣꯀꯦꯠ ꯑꯦꯇꯦꯛꯇ ꯏꯖꯔꯦꯜꯒꯤ ꯃꯤꯑꯣꯏ 12 ꯁꯤꯈ꯭ꯔꯦ꯫ ꯄ꯭ꯔꯁꯤꯗꯦꯟꯠ ꯄꯨꯇꯤꯟꯅ INS ꯇꯋꯥꯔꯒꯤ ꯄꯔꯁꯣꯅꯦꯜꯁꯤꯡ ꯇꯔꯥꯝꯅ ꯑꯣꯛꯈ꯭ꯔꯦ꯫ ꯂꯣꯏꯅꯅ UAE ꯑꯃꯁꯨꯡ ꯃꯣꯔꯣꯀꯣꯗ ꯏꯀꯣꯅꯣꯃꯤꯛ ꯄꯥꯔꯠꯅꯔꯁꯤꯞ ꯑꯦꯒ꯭ꯔꯤꯃꯦꯟꯠꯀꯤ ꯈꯨꯌꯦꯛ ꯄꯤꯅꯈ꯭ꯔꯦ ꯍꯥꯏꯕꯅꯆꯤꯡꯕ ꯌꯥꯎꯔꯤ꯫ ꯃꯈꯥ ꯇꯥꯕ ꯃꯄꯥꯟꯒꯤ ꯑꯣꯏꯕ ꯄꯥꯎ ꯂꯣꯏꯁꯤꯜꯂꯛꯄꯗ ꯑꯃꯨꯛ ꯄꯤꯖꯔꯕꯗ, ꯊꯥ 10ꯒꯤ ꯃꯇꯨꯡꯗ ꯍꯦꯖꯕꯣꯂꯥꯁꯤꯡꯅ ꯏꯖꯔꯦꯜꯗ ꯔꯣꯀꯦꯠ ꯂꯥꯟꯗꯥꯕꯗ ꯑꯉꯥꯡ ꯌꯥꯎꯅ ꯃꯤꯑꯣꯏ 12 ꯂꯩꯈꯤꯗ꯭ꯔꯦ ꯍꯥꯏꯕꯒꯤ ꯐꯣꯇꯣ ꯀꯣꯟꯅꯅ ꯎꯠꯂꯤ꯫ ꯀꯦꯂꯤꯐꯣꯔꯅꯤꯌꯥ, ꯆꯍꯤ ꯈꯨꯗꯤꯡꯒꯤ ꯎꯃꯪ ꯑꯁꯤꯗ ꯃꯩ ꯆꯥꯛꯄꯒꯤ ꯊꯕꯛ ꯀꯌꯥꯃꯔꯨꯝ ꯑꯗꯨꯃꯛ ꯊꯣꯛꯇꯨꯅ ꯂꯩꯕꯗ, ꯍꯟꯗꯛꯀꯤꯁꯨ ꯀꯦꯂꯤꯐꯣꯔꯅꯤꯌꯥ ꯎꯃꯪ ꯂꯝ ꯑꯦꯀꯔ ꯂꯥꯈ 3 ꯂꯣꯝ ꯃꯐꯝ ꯑꯗꯨꯗ ꯃꯩ ꯂꯥꯃꯩ ꯆꯥꯛꯄꯗꯒꯤ ꯎꯠ ꯑꯣꯟꯈ꯭ꯔꯦ꯫ ꯌꯦꯛꯅꯕ ꯃꯄꯨꯡ ꯐꯥꯅ ꯂꯣꯏꯁꯤꯟꯅꯅꯕ ꯀꯤꯝ ꯖꯣꯡ ꯎꯟꯅ ꯋꯥꯁꯛ ꯑꯃꯨꯛ ꯍꯟꯅ ꯂꯧꯈ꯭ꯔꯦ꯫ ꯕꯪꯒ꯭ꯂꯥꯗꯦꯁꯀꯤ ꯏꯍꯧꯗ ꯃꯍꯩꯔꯣꯏ ꯍꯥꯠꯄꯗ ꯂꯨꯄꯥ 3,500 ꯑꯗꯨꯒ ꯄꯨꯂꯤꯁ ꯍꯥꯠꯄꯗꯅ ꯂꯨꯄꯥ 7,000 ꯄꯤꯈꯤ ꯍꯥꯏꯅ ꯀ꯭ꯂꯦꯝ ꯇꯧꯔꯤ꯫ ꯆꯥꯏꯅꯥꯒꯤ ꯆꯤꯡꯗ ꯈꯪꯍꯧꯗꯅ ꯏꯆꯥꯎ ꯂꯥꯛꯄꯗꯒꯤ ꯂꯦꯟꯁ꯭ꯂꯥꯏꯗ ꯊꯣꯛꯇꯨꯅ ꯃꯤꯑꯣꯏ 18 ꯐꯨꯝꯖꯤꯟꯈꯤꯕꯒꯤ ꯃꯅꯨꯡꯗ 12 ꯁꯤꯈ꯭ꯔꯦ, ꯇꯔꯨꯛꯇꯤ ꯍꯤꯡꯍꯧꯔꯦ꯫ ꯈꯝ ꯊꯦꯡꯅ ꯁꯥꯕꯗꯒꯤ ꯁꯦꯜ ꯄꯥꯏꯕꯗ ꯃꯄꯥ ꯂꯩꯇ꯭ꯔꯕ ꯀꯨꯋꯦꯠꯀꯤ ꯑꯇꯤꯌꯥꯗ ꯄꯥꯏꯕ ꯎꯆꯦꯛ ꯐꯥꯎꯕ ꯁꯤꯅ ꯃꯊꯛꯇꯒꯤ ꯇꯥꯔꯛꯈ꯭ꯔꯦ꯫ ꯂꯣꯏꯅꯅ ꯄꯥꯀꯤꯁꯇꯥꯟꯒꯤ ꯑꯦꯌꯔ ꯍꯣꯁꯇꯦꯁ ꯑꯃꯒꯤ ꯈꯣꯡꯎꯞꯀꯤ ꯃꯣꯖꯥꯗ ꯂꯨꯄꯥ ꯂꯥꯈ 40 ꯔꯣꯝꯒꯤ ꯐꯪꯕ ꯉꯝꯈ꯭ꯔꯦ ꯍꯥꯏꯔꯤ꯫ ꯀꯃꯂꯥꯅ ꯑꯃꯦꯔꯤꯀꯥꯗ ꯀ꯭ꯔꯥꯏꯝ ꯑꯃꯗꯤ ꯑꯋꯥꯕ ꯄꯨꯔꯛꯀꯅꯤ ꯍꯥꯏꯅ ꯇ꯭ꯔꯝꯞꯅ ꯐꯣꯡꯗꯣꯔꯛꯂꯤ꯫ ꯑꯩꯒꯤ ꯑꯁꯣꯟꯕꯅꯤ ꯈꯜꯂꯤ, ꯑꯗꯨꯕꯨ ꯃꯤꯈꯜ ꯁꯣꯏꯗꯅ ꯃꯥꯏ ꯄꯥꯛꯀꯅꯤ, ꯀꯃꯂꯥꯅ ꯐꯣꯡꯗꯣꯔꯛꯂꯤ꯫ ꯁꯥꯎꯊ ꯀꯣꯔꯤꯌꯥꯕꯨ ꯅꯣꯔꯊ ꯀꯣꯔꯤꯌꯥ ꯍꯥꯏꯅ ꯂꯥꯎꯊꯣꯔꯛꯄꯗꯒꯤ ꯁꯥꯎꯅꯈ꯭ꯔꯦ꯫ ꯕꯣꯝ ꯑꯦꯇꯦꯛꯇ ꯁꯨꯗꯥꯟꯗ ꯃꯤꯑꯣꯏ 22 ꯁꯤꯈ꯭ꯔꯦ, 17 ꯁꯣꯛꯈ꯭ꯔꯦ꯫ ꯃꯁꯤꯅꯤ ꯅꯨꯡꯇꯤꯒꯤ ꯐꯣꯡꯂꯤꯕ ꯄꯥꯎꯆꯦꯁꯤꯡꯗ ꯌꯥꯎꯔꯤꯕ ꯇꯣꯉꯥꯟ ꯇꯣꯉꯥꯟꯕ ꯄꯥꯎꯁꯤꯡ꯫ ꯉꯁꯤꯒꯤ ꯊꯧꯔꯝ ꯑꯁꯤꯒꯤ ꯃꯈꯥ ꯇꯥꯕꯗ ꯑꯩꯈꯣꯏꯒꯤ ꯅꯝꯕꯔ 9077282001ꯗ ꯀꯣꯜ ꯇꯧꯕꯤꯗꯨꯅ ꯑꯗꯣꯝꯒꯤ ꯄꯨꯛꯅꯤꯡꯒꯤ ꯋꯥꯔꯣꯜ ꯐꯣꯡꯗꯣꯛꯄꯤꯌꯨ꯫ ꯊꯧꯔꯝ ꯑꯁꯤ ꯍꯧꯗ꯭ꯔꯤꯉꯩꯗ, ꯑꯗꯨꯒ ꯊꯧꯔꯝ ꯌꯥꯝꯅ ꯋꯥꯠꯂꯤꯉꯩꯗ ꯀꯣꯜ ꯇꯧꯕꯤꯕꯁꯤꯡ ꯌꯥꯝꯅ ꯂꯥꯛꯏ꯫ ꯑꯗꯨꯅ ꯊꯧꯔꯝ ꯍꯧꯗꯕꯅ ꯃꯔꯝ ꯑꯣꯏꯔꯒ ꯀꯣꯜ ꯄꯥꯏꯕ ꯉꯝꯖꯗꯦ, ꯃꯁꯤꯒꯤꯗꯃꯛꯇꯁꯨ ꯉꯥꯛꯄꯤꯒꯅꯤ꯫ ꯑꯗꯨꯅ ꯊꯧꯔꯝ ꯑꯁꯤ ꯍꯦꯛ ꯍꯧꯔꯕ ꯃꯇꯨꯡ, ꯄꯨꯛꯅꯤꯡꯒꯤ ꯋꯥꯔꯣꯜ ꯍꯥꯏꯔꯤꯕ ꯊꯧꯔꯝ ꯑꯁꯤꯒꯤ ꯅꯨꯡꯇꯤꯒꯤ ꯐꯣꯡꯕ ꯄꯥꯎꯆꯦ ꯄꯥꯖꯈ꯭ꯔꯕ ꯃꯇꯨꯡꯗ, ꯃꯗꯨꯗ ꯂꯥꯛꯄ ꯀꯣꯜꯁꯤꯡ ꯂꯧꯈꯠꯆꯕꯅꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯑꯩ ꯐꯖꯔꯃꯥꯟ ꯀꯧꯏ꯫ ꯀꯔꯤ ꯂꯝꯗꯒꯤ ꯑꯣꯏꯕꯤꯕꯅꯣ? ꯏꯔꯣꯡ ꯈꯦꯇ꯭ꯔꯕ꯫ ꯇꯥꯛꯄꯤꯌꯨ ꯑꯣꯖꯥ, ꯔꯦꯗꯤꯑꯣꯗꯨ ꯈꯤꯇꯪ ꯂꯩꯊꯕꯤꯔꯣ ꯑꯣꯖꯥ, ꯑꯗꯨꯒ ꯐꯣꯟꯗ ꯑꯣꯏꯅ ꯋꯥꯔꯤ ꯁꯥꯟꯅꯔꯁꯤ꯫ ꯅꯠꯇ꯭ꯔꯒ ꯔꯦꯗꯤꯑꯣ ꯊꯝꯕꯤꯔꯝꯃꯒ ꯊꯣꯛꯄꯤꯔꯛꯑꯣ꯫ ꯍꯣꯏ꯫ ꯑꯧ, ꯇꯥꯛꯄꯤꯌꯨ, ꯀꯔꯤ ꯋꯥꯐꯝ ꯍꯥꯏꯕꯤꯅꯤꯡꯕꯅꯣ? ꯑꯩꯈꯣꯏ ꯆꯠꯊꯣꯛ ꯆꯠꯁꯤꯟ ꯇꯧꯕ ꯊꯣꯡ ꯑꯃ ꯊꯤꯡꯖꯤꯜꯂꯒ ꯂꯩꯔꯕ, ꯃꯁꯤ ꯑꯃꯨꯛꯇꯪ ꯁꯔꯀꯥꯔꯒꯤ ꯃꯤꯠꯌꯦꯡ ꯑꯃꯨꯛꯇꯪ ꯆꯪꯍꯟꯅꯤꯡꯗꯨꯅ ꯍꯥꯏꯖꯔꯛꯄ꯫ ꯑꯣ, ꯑꯣꯖꯥ, ꯊꯣꯡꯁꯤ ꯀꯔꯥꯏꯋꯥꯏꯗꯅꯣ ꯊꯤꯡꯉꯤꯁꯦ, ꯑꯣꯖꯥ? ꯊꯣꯡꯁꯤ ꯃꯔꯦꯡꯄꯥꯟꯗꯩ ꯍꯥꯏꯖꯤꯜꯂꯛꯑꯒ ꯏꯔꯣꯝꯒꯤ ꯃꯌꯥꯏ ꯕꯖꯥꯔꯗ꯫ ꯑꯣ, ꯑꯣꯖꯥ, ꯊꯣꯡ ꯊꯤꯡꯉꯤꯁꯦ ꯀꯔꯤꯒꯤꯅꯣ? ꯊꯣꯡ ꯁꯦꯝꯕꯒꯤꯔꯣ, ꯀꯔꯤꯒꯤꯅꯣ, ꯑꯣꯖꯥ? ꯊꯣꯡꯁꯤ ꯍꯥꯟꯅ ꯒꯦꯠ ꯑꯃ ꯂꯥꯛꯏ, ꯑꯗꯨꯗꯒꯤ ꯑꯃꯨꯛ ꯃꯌꯥꯝ ꯆꯪꯅ ꯌꯣꯠ ꯆꯞ ꯆꯥꯕ ꯌꯣꯠꯅ ꯇꯧꯔꯒ ꯂꯥꯟꯕ ꯍꯧꯔꯝꯃꯦꯕ ꯊꯥ ꯑꯃꯅꯤ꯫ ꯑꯧ꯫ ꯑꯗꯨꯗꯨꯒ ꯍꯧꯖꯤꯛꯇꯤ ꯑꯃꯨꯛꯀ ꯃꯤꯑꯣꯏ ꯈꯔꯅ ꯂꯥꯛꯑꯒ ꯊꯤꯡꯖꯤꯜꯂꯦꯕ, ꯀꯩꯁꯨ ꯂꯩꯇꯕꯗ꯫ ꯑꯣꯍꯣ꯫ ꯑꯗꯨꯒꯤ ꯊꯣꯡꯗꯨ ꯅꯠꯇꯕ ꯑꯇꯣꯞꯄ, ꯑꯣ꯫ ꯑꯗꯨꯒꯤ ꯊꯣꯡꯗꯨ ꯅꯠꯇꯕ ꯑꯇꯣꯞꯄ ꯊꯣꯡ ꯆꯠꯐꯝ ꯂꯩꯇꯕ꯭ꯔꯣ ꯃꯅꯥꯛ ꯅꯛꯄꯗ, ꯍꯥꯏꯕꯗꯤ ꯋꯥꯅ ꯁꯥꯕ, ꯎꯅ ꯁꯥꯕ? ꯂꯩꯇꯦ, ꯂꯩꯇꯕ꯫ ꯂꯩꯇꯦ, ꯌꯥꯝ ꯃꯔꯨ ꯑꯣꯏꯕ ꯊꯣꯡꯅꯦ ꯍꯥꯏꯇꯥꯔꯦ꯫ ꯍꯣꯏ, ꯍꯣꯏ꯫ ꯑꯣ, ꯑꯣꯖꯥ, ꯃꯗꯨꯒꯤ ꯊꯣꯡꯗꯣ ꯍꯥꯡꯇꯣꯛꯍꯟꯅꯤꯡꯉꯤ, ꯃꯌꯥꯝ ꯆꯠꯄ ꯌꯥꯅꯕ ꯁꯤꯜꯍꯟꯅꯤꯡꯉꯤ ꯍꯥꯏꯇꯥꯔꯦꯅꯦ, ꯑꯣꯖꯥꯒꯤ ꯋꯥꯈꯜꯗꯀꯣ꯫ ꯍꯣꯏ, ꯍꯣꯏ꯫ ꯊꯥꯒꯠꯆꯔꯤ ꯑꯣꯖꯥ꯫ ꯋꯥꯐꯝꯁꯤꯅ ꯂꯣꯏꯕꯤꯔꯕ꯭ꯔꯣ? ꯑꯇꯣꯞꯄ ꯀꯔꯤ ꯍꯥꯏꯕꯤꯅꯤꯡꯕ ꯂꯩꯕꯤꯔꯤ? ꯍꯣꯏ꯫ ꯁꯤꯅ ꯂꯣꯏꯖꯔꯦ꯫ ꯐꯅꯤ, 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 ꯑꯣꯖꯥ, ꯊꯥꯒꯠꯆꯔꯤ꯫ Thank you, thank you. ꯊꯣꯡ ꯃꯌꯥꯝ ꯆꯠꯅꯕ ꯊꯣꯡꯗꯨ ꯁꯪꯒꯥꯕ ꯍꯧꯔꯒ ꯊꯣꯡꯗꯣ ꯑꯃꯨꯛ ꯊꯤꯡꯖꯤꯟꯕꯤꯔꯦ꯫ ꯊꯤꯡꯉꯤꯁꯤ ꯀꯩꯁꯨ ꯅꯠꯇꯕ ꯑꯇꯣꯞꯄ ꯃꯔꯝ ꯑꯃꯅꯤ ꯍꯥꯏ ꯑꯩꯈꯣꯏꯅꯕꯨꯗꯤ ꯈꯪꯗꯦ, ꯑꯗꯨꯕꯨ ꯑꯣꯖꯥꯅ ꯍꯥꯏꯁꯤ ꯊꯣꯡꯗꯨ ꯌꯥꯝꯅ ꯃꯔꯨ ꯑꯣꯏꯕ ꯊꯣꯡꯅꯤ, ꯃꯌꯥꯝ ꯆꯠꯅꯕ ꯊꯣꯡꯅꯤ, ꯑꯗꯨꯅ ꯃꯔꯤ ꯂꯩꯅꯕꯁꯤꯡꯅ ꯌꯦꯡꯁꯤꯟꯕꯤꯌꯨ, ꯊꯣꯡꯁꯤ ꯆꯠꯄ ꯌꯥꯍꯟꯕꯤꯌꯨ, ꯊꯣꯡꯁꯤ ꯍꯥꯏꯕꯒꯤ ꯋꯥꯈꯜꯂꯣꯟꯗꯣ ꯑꯣꯖꯥꯅ ꯍꯥꯏꯕꯤꯔꯛꯄꯅꯤ꯫ ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯑꯃ ꯄꯤꯖꯔꯤ꯫ ꯁꯔꯨꯛ ꯌꯥꯕꯤꯌꯨ, ꯐꯣꯡꯗꯣꯛꯄꯤꯌꯨ ꯑꯗꯣꯝꯁꯨ ꯑꯗꯣꯝꯒꯤ ꯄꯨꯛꯅꯤꯡꯗ ꯐꯥꯎꯕꯤꯔꯛꯄ ꯋꯥꯈꯜꯂꯣꯟꯁꯤꯡ ꯉꯁꯤꯒꯤ ꯊꯧꯔꯝ ꯑꯁꯤꯗ꯫ ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯁꯤ꯫ ꯁꯔ, ꯑꯩ ꯋꯥꯡꯖꯤꯡꯗꯩ ꯁꯥꯎꯕꯅꯦ꯫ ꯇꯥꯛꯄꯤꯌꯨ, ꯀꯔꯤ ꯋꯥꯐꯝ ꯍꯥꯏꯕꯤꯅꯤꯡꯉꯤ? ꯁꯔ, ꯀꯩꯅꯣꯒꯤ, ꯑꯩꯈꯣꯏꯒꯤ ꯋꯥꯍꯣꯡ ꯆꯦꯅꯦꯜ ꯌꯥꯝ ꯁꯧꯋꯦꯅ ꯍꯥꯏꯕꯗꯣ꯫ ꯑꯗꯨ ꯇꯥꯕ ꯌꯥꯝ ꯅꯨꯡꯉꯥꯏꯌꯦ꯫ ꯑꯗꯣ ꯅꯨꯡꯗꯥꯡꯗꯗꯤ ꯈꯖꯤꯛ ꯈꯖꯤꯛꯇꯤ ꯁꯧꯔꯤ, ꯃꯌꯥꯝꯗꯤ ꯁꯧꯗ꯭ꯔꯦꯕꯀꯣ꯫ ꯈꯤꯇꯪ ꯈꯤꯇꯪꯗꯤ ꯁꯧꯔꯤ꯫ ꯈꯖꯤꯛ ꯈꯖꯤꯛꯇꯤ ꯁꯧꯔꯤꯕ, ꯑꯗꯣ ꯅꯨꯡꯊꯤꯟꯗꯒꯗꯤ ꯁꯨꯡꯁꯧ ꯁꯧꯗꯔꯦ꯫ ꯅꯨꯡꯗꯥꯡꯁꯤ ꯈꯤꯇꯪꯒ ꯑꯃꯨꯛ ꯁꯦꯝꯖꯔꯛꯈꯤꯒꯦ꯫ ꯈꯔ ꯑꯃꯨꯛ ꯌꯥꯔꯨꯔꯦ, ꯈꯔ ꯑꯃꯨꯛ ꯁꯦꯝꯗꯣꯛ ꯁꯦꯝꯖꯤꯟ ꯈꯔ ꯂꯩꯔꯤ꯫ ꯈꯔ ꯍꯣꯠꯅꯖꯔꯛꯀꯦꯀꯣ꯫ ꯑꯗꯨꯝ ꯅꯨꯡꯉꯥꯏꯔꯦ꯫ ꯑꯗꯨꯒ ꯑꯇꯣꯞꯄꯗꯤ ꯀꯔꯤ ꯂꯩꯕꯤꯔꯤ? ꯇꯌꯥꯏꯁꯦ ꯊꯕꯛꯁꯦ ꯂꯧꯁꯦ ꯑꯌꯨꯛ ꯄꯥꯔ ꯀꯨꯝꯃꯦꯕ, ꯁꯥꯔ꯫ ꯑꯗꯨꯗ ꯇꯥꯕꯁꯨ ꯁꯨꯡꯐꯪ ꯐꯪꯗꯔꯦ꯫ ꯑꯗꯨꯒ ꯅꯨꯡꯗꯥꯡꯒꯤ ꯄꯨꯡ 8:30ꯒꯤꯕꯨꯗꯤ ꯇꯥꯔꯦ, ꯑꯗꯨꯒ ꯅꯨꯡꯗꯥꯡꯗ ꯇꯥꯕ ꯁꯨꯡꯉꯝ ꯉꯝꯗꯅ ꯇꯨꯝꯊꯕ, ꯑꯗꯨꯝ ꯋꯥꯔꯅ ꯇꯨꯝꯊꯈꯤꯕ꯫ ꯑꯗꯣ ꯑꯌꯨꯛꯇ ꯊꯥꯕꯗꯨꯗꯤ ꯑꯃꯨꯛ ꯂꯧ ꯆꯠꯄꯅꯤꯅ ꯇꯥꯕ ꯐꯪꯗ꯭ꯔꯤꯔꯣ? ꯑꯌꯨꯛꯇ ꯆꯠꯂꯒ ꯇꯥ ꯐꯪꯗ꯭ꯔꯕ꯫ ꯑꯣ, ꯑꯁ, ꯅꯨꯡꯉꯥꯏꯇꯦ꯫ ꯑꯗꯨꯕꯨ ꯑꯌꯨꯛꯇꯗꯤ ꯊꯥꯔꯤꯁꯤꯗꯤ ꯑꯅꯧꯕ ꯉꯥꯛꯇꯅꯤ ꯍꯥꯏꯇꯥꯔꯦꯅꯦꯀꯣ꯫ ꯑꯗꯨ ꯇꯥꯕ ꯁꯨꯡꯐꯪ ꯐꯪꯗ꯭ꯔꯦ꯫ ꯑꯗꯨꯒ ꯑꯗꯨꯝ 8:30ꯒꯤ ꯀꯩꯅꯣ ꯅꯨꯡꯗꯥꯡꯗꯗꯤ ꯑꯗꯨꯝ ꯇꯥꯏꯌꯦꯕ꯫ ꯑꯗꯨꯗꯤ ꯍꯥꯟꯅꯒꯤꯗꯣ ꯑꯗꯨꯝ ꯇꯥꯕꯤꯕ ꯇꯥꯕꯅꯤꯅꯦ꯫ ꯑꯅꯧ ꯑꯅꯧꯕꯁꯤꯡꯁꯤꯅ ꯑꯃꯨꯛ ꯍꯌꯦꯡꯋꯥꯏ ꯆꯍꯤ ꯈꯔ ꯂꯩꯔꯒ ꯑꯃꯨꯛ ꯇꯥꯕ ꯇꯥꯕꯅꯤꯅꯦ꯫ ꯍꯧꯖꯤꯛꯀꯤ ꯑꯅꯧꯕꯁꯤ ꯇꯥꯒꯦꯅ, ꯑꯌꯨꯛ, ꯍꯧꯖꯤꯛꯀꯤ ꯑꯅꯧꯕꯁꯤ ꯅꯨꯃꯤꯗꯥꯡꯗ ꯇꯥꯒꯦ ꯍꯥꯏꯇꯥꯔꯒꯗꯤ ꯉꯥꯏꯗꯣꯔꯤꯁꯦ ꯍꯧꯖꯤꯛ 300ꯒ ꯈꯔ 70ꯃꯨꯛꯇ ꯉꯥꯏꯔꯤꯕꯀꯣ꯫ ꯑꯗꯨꯅꯗꯤ ꯀꯩꯅꯣꯝꯇꯒ ꯍꯥꯏꯖꯍꯧꯒꯦ꯫ ꯃꯗꯨꯗꯒꯤ, 1,000 ꯌꯧꯔꯛꯅꯕ ꯉꯥꯏ ꯇꯥꯔꯒꯗꯤ ꯆꯍꯤ 3꯫ ꯍꯥꯏꯕꯤꯌꯨ, ꯍꯥꯏꯕꯤꯌꯨ ꯆꯥꯎ꯫ ꯑꯇꯣꯞꯄ ꯀꯔꯤ ꯀꯔꯤ ꯍꯥꯏꯕꯤꯅꯤꯡ? ꯁꯥꯔ, ꯀꯩꯅꯣꯗꯤ, ꯑꯩꯈꯣꯏ ꯁ꯭ꯇꯥꯔ, ꯁꯥꯔ, ꯀꯔꯤ, ꯖꯤꯕꯟ ꯍꯥꯏꯕꯗꯣ, ꯁꯥꯔ꯫ ꯑꯗꯨ ꯁꯥꯔ ꯖꯦꯝꯁꯀ ꯈꯣꯟꯖꯦꯜ ꯆꯞ ꯃꯥꯟꯅꯩ, ꯀꯃꯥꯏꯅ ꯇꯧꯅꯤ? ꯑꯩꯒ ꯃꯥꯟꯅꯩꯌꯦ? ꯍꯣꯏ꯫ ꯍꯔꯥꯎꯈꯤꯕ ꯇꯥꯔꯦ꯫ ꯃꯥꯅ ꯋꯥꯔꯤ ꯁꯥꯟꯅꯕ ꯀꯥꯟꯗ ꯁꯥꯔꯗꯨꯅꯅꯦ, ꯁꯥꯔꯒꯤ "ꯎꯝ, ꯎꯝ" ꯍꯥꯏꯕꯗꯣ ꯌꯥꯝ ꯃꯥꯟꯅꯕ ꯍꯥꯏꯇꯥꯔꯦ꯫ ꯍꯣꯏ, ꯍꯣꯏ꯫ ꯊꯥꯒꯠꯆꯩ, ꯊꯥꯒꯠꯆꯩ꯫ ꯃꯥꯟꯅꯩ, ꯇꯥꯛꯄꯤꯔꯛꯄ ꯀꯩꯁꯨ ꯀꯥꯏꯕ ꯂꯩꯇꯦ꯫ ꯃꯥꯟꯅꯕꯗꯤ ꯑꯗꯨꯝ ꯄꯨꯜꯂꯗꯤ ꯑꯗꯨꯝ ꯃꯥꯟꯅꯔꯗꯧꯅꯤ꯫ ꯄꯨꯜꯂꯗꯤ ꯁꯨꯝ ꯃꯥꯟꯅꯔꯗꯧꯅꯤ, ꯄꯨꯟꯗ꯭ꯔꯗꯤ ꯃꯥꯟꯅꯔꯣꯏꯗꯧꯗꯅꯤ꯫ ꯏꯃꯨꯡ ꯑꯃꯗ ꯂꯩꯕ ꯃꯤꯁꯦ ꯂꯩꯃꯤꯟꯅꯕꯁꯦ ꯆꯥꯎꯕ ꯑꯗꯨꯝ ꯃꯥꯟꯅꯕꯅꯦ꯫ ꯑꯗꯒꯤꯅꯦ, ꯑꯩꯈꯣꯏꯁꯨ ꯉꯥꯏꯀꯣ, ꯑꯩꯒ ꯁꯨꯝ ꯇꯤꯟꯅꯕ ꯏꯃꯥꯟꯅꯕꯗꯣ, ꯑꯩꯗꯤ ꯑꯦꯗꯥꯞꯇꯦꯁꯟ ꯌꯥꯝ ꯇꯧꯋꯦ ꯍꯥꯏꯇꯥꯔꯦ꯫ ꯑꯩꯒꯤꯁꯦ ꯃꯤꯉꯣꯟꯗ ꯇꯝꯕꯗꯤ ꯑꯩ ꯈꯪꯗꯦꯕ꯫ ꯑꯗꯣ ꯁꯨꯝ ꯃꯤꯒ ꯑꯩ ꯁꯨꯝ ꯄꯨꯜꯂꯨꯕ, ꯑꯗꯣ ꯃꯤꯗꯨꯅ ꯃꯅꯥꯇꯣꯟ ꯁꯨꯠ ꯁꯨꯠ ꯀꯥꯝꯃꯗꯤꯅꯦ, ꯑꯩꯁꯦ ꯁꯨꯝ ꯐꯝꯕꯗꯤ ꯏꯊꯟꯗ ꯁꯨꯠ ꯁꯨꯠ ꯄꯪꯀꯥꯝ ꯀꯥꯝꯖꯜꯂꯦꯕ꯫ ꯑꯗꯒꯤꯅꯦ, ꯃꯤ ꯁꯨꯝ ꯐꯝꯕꯗ ꯑꯩꯈꯣꯏ ꯏꯃꯥꯟꯅꯕ ꯑꯃ ꯂꯩꯌꯦ, ꯖꯣꯟ ꯑꯅ, ꯑꯩꯒ ꯂꯥꯏꯔꯤꯛ ꯇꯝꯃꯤꯟꯅꯔꯛꯄ꯫ ꯃꯥ ꯃꯈꯨꯠ ꯃꯁꯥꯁꯦ ꯄꯪꯊꯦꯛꯇ ꯊꯦꯛꯑꯦꯕ, ꯁꯨꯃꯥꯏꯅ ꯇꯧꯔꯒ ꯁꯨꯝ ꯄꯪꯊꯦꯛꯇ ꯊꯦꯛꯄ, ꯁꯨꯃꯥꯏꯅ ꯁꯨꯝ ꯄꯪꯊꯦꯛ ꯊꯦꯛꯄ, ꯃꯔꯝ ꯂꯩꯇ꯭ꯔꯁꯨ ꯄꯪꯊꯦꯛ ꯊꯦꯛꯄ꯫ ꯑꯩꯅ, "ꯌꯥꯔꯦꯍꯦ, ꯀꯔꯤꯅꯣ ꯅꯈꯨꯠꯇꯣ ꯄꯪꯊꯦꯛꯇ ꯊꯦꯛꯑꯦꯅ" ꯑꯩꯅ ꯃꯉꯣꯟꯗ ꯉꯥꯡꯕ꯫ ꯑꯗꯣ ꯁꯨꯝ ꯂꯩꯃꯤꯟꯅ ꯀꯥꯟꯗꯅꯦ, ꯑꯩꯁꯨ ꯄꯪꯊꯦꯛꯇ ꯊꯦꯛꯆꯜꯂꯛꯑꯦ, ꯃꯥꯏ ꯃꯇꯧꯗꯣ ꯁꯨꯝ ꯇꯝꯕ꯫ ꯑꯗꯒꯤ ꯅꯥꯇꯣꯟꯒꯗꯣ ꯁꯨꯠ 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 ꯄꯪꯆꯤꯡ ꯆꯤꯡꯈꯠꯄ, ꯑꯗ ꯑꯩꯁꯨ ꯑꯗꯨꯝ ꯇꯧꯔꯛꯑꯦ꯫ ꯃꯁꯤ ꯇꯧꯒꯜꯂꯦ꯫ ꯃꯤꯒꯤꯗꯤ ꯈꯪꯗꯦꯀꯣ, ꯑꯩꯒꯤ ꯋꯥꯅꯤ꯫ ꯃꯇꯧ ꯇꯝꯒꯜꯂꯦ꯫ ꯑꯗꯨꯅ ꯑꯩꯁꯦ ꯃꯤ ꯃꯇꯧ ꯇꯝꯕꯗꯁꯨ ꯈꯔ ꯑꯗꯨꯝ ꯇꯧꯒꯜꯂꯦ ꯍꯥꯏꯇꯥꯔꯦ꯫ ꯑꯗꯣ ꯐꯠꯇꯕꯗ ꯇꯝꯕꯗꯤ ꯐꯠꯇꯦꯀꯣ꯫ ꯑꯗꯨꯕꯨ ꯑꯦꯅꯤꯋꯦ, ꯂꯩꯃꯤꯟꯅꯕ ꯍꯥꯏꯁꯦ ꯑꯗꯨꯃꯥꯏꯅ ꯇꯧꯔꯀꯥꯟꯗ ꯋꯥꯉꯥꯡꯗꯣ ꯑꯣꯏꯔꯣ, ꯑꯗꯒꯤ ꯅꯣꯛꯄꯗ ꯑꯣꯏꯔꯣꯀꯣ, ꯁꯨꯝ ꯃꯤꯅ ꯅꯣꯛꯄ ꯈꯨꯅꯣꯛ ꯑꯃ ꯂꯩꯕꯁꯦ, ꯑꯩ ꯁꯨꯝ ꯄꯨꯟꯁꯤꯜꯂꯗꯤ ꯏꯃꯥꯟꯅꯕ ꯇꯤꯟ ꯃꯥꯏ ꯈꯨꯅꯣꯛꯇꯣ ꯑꯩ ꯅꯣꯛꯁꯜꯂꯛꯑꯦꯕ꯫ ꯃꯤꯒꯤꯗꯤ ꯈꯪꯗꯦꯀꯣ, ꯑꯩꯒꯤ ꯋꯥꯅꯤ꯫ ꯕꯦꯗ ꯍꯦꯕꯤꯠ ꯑꯣꯏꯒꯗ꯭ꯔꯥ ꯁꯤꯕꯣ? ꯍꯜꯂꯣ, ꯃꯤꯡ ꯑꯃꯗꯤ ꯂꯩꯐꯝ ꯍꯥꯏꯕꯤꯁꯤ꯫ ꯑꯥꯐꯇꯔꯅꯨꯟ, ꯁꯥꯔ ꯖꯦꯝꯁ, ꯕꯤꯁꯅꯨꯄꯨꯔ ꯂꯤꯀꯦꯟꯗꯒꯤ ꯕꯤꯔꯥ꯫ ꯁꯥꯔ ꯖꯦꯝꯁ, ꯑꯩꯈꯣꯏꯒꯤ ꯍꯟꯗꯛꯀꯤ ꯃꯥꯏꯀ꯭ꯔꯣꯐꯣꯟꯁꯦ, ꯑꯩꯈꯣꯏꯒꯤ ꯆꯨꯝꯅ ꯈꯨꯠꯅ ꯄꯥꯏꯔꯒ ꯁꯤꯖꯤꯟꯅꯕ ꯃꯥꯏꯀ꯭ꯔꯣꯐꯣꯟꯗꯨꯒ ꯍꯧꯖꯤꯛ ꯍꯧꯖꯤꯛ ꯁꯤꯖꯤꯟꯅꯔꯤꯁꯤꯕꯨ ꯈꯦꯠꯅꯕ꯭ꯔꯥ, ꯆꯞ ꯃꯥꯟꯅꯕ꯭ꯔꯥ, ꯁꯥꯔ ꯖꯦꯝꯁ? ꯌꯥꯝ ꯈꯦꯠꯅꯩ꯫ ꯃꯃꯟꯗꯁꯨ ꯈꯦꯠꯅꯩ꯫ ꯑꯣ, ꯈꯨꯠꯅ ꯑꯃ ꯄꯥꯏꯕꯗꯣ, ꯁꯥꯔ ꯖꯦꯝꯁꯅ ꯃꯔꯛ ꯃꯔꯛꯇ ꯑꯩꯈꯣꯏꯒꯤ ꯃꯥꯏꯀ꯭ꯔꯣꯐꯣꯟ ꯑꯆꯧꯕꯗꯣ꯫ ꯃꯥꯟꯅꯗꯦ, ꯃꯥꯟꯅꯗꯦ꯫ ꯑꯗꯨ ꯌꯥꯝ ꯈꯦꯠꯅꯩ ꯑꯗꯨ꯫ ꯑꯣ, ꯑꯗꯨꯅꯗꯤ ꯈꯤꯇꯪ ꯂꯨꯝꯕ ꯃꯥꯜꯂꯦꯀꯣ꯫ ꯁꯤꯁꯨ ꯌꯥꯝ ꯂꯨꯝꯍꯟꯕ ꯌꯥꯏ꯫ ꯑꯩꯈꯣꯏꯅ ꯕꯦꯁꯁꯤꯗꯤ ꯂꯣꯏ ꯂꯧꯊꯣꯛꯄ ꯌꯥꯏ, ꯕꯦꯁ ꯂꯧꯊꯣꯛꯄ ꯍꯥꯞꯄ ꯌꯥꯏ꯫ ꯑꯗꯨꯅ ꯑꯩꯈꯣꯏꯅ ꯔꯦꯗꯤꯑꯣꯗ ꯆꯦꯠ ꯆꯦꯠ ꯂꯥꯎꯋꯦꯅ ꯕꯦꯁ ꯌꯥꯝꯅ ꯍꯥꯞꯇꯕꯅꯦ ꯍꯥꯏꯇꯥꯔꯦ꯫ ꯍꯣꯏ, ꯑꯩꯗꯤ ꯕ꯭ꯂꯨꯇꯨꯠ ꯁ꯭ꯄꯤꯀꯔꯗ ꯇꯥꯕꯅꯤꯅ꯫ ꯍꯣꯏ, ꯁꯥꯔꯁꯦ ꯑꯍꯥꯟꯕ ꯍꯧꯔꯛꯄꯗ ꯈꯪꯉꯦ ꯍꯥꯏꯇꯥꯔꯦ꯫ ꯁꯥꯔ ꯖꯦꯝꯁ, ꯋꯥꯐꯝ ꯑꯝꯇ ꯁꯨꯝ ꯇꯦꯟꯇꯛꯅ ꯍꯥꯏꯖꯒꯦ꯫ ꯍꯥꯏꯕꯤꯌꯨ, ꯍꯥꯏꯕꯤꯌꯨ꯫ ꯑꯩꯁꯨ ꯋꯥ ꯉꯥꯡꯕꯗꯁꯨ ꯑꯗꯨꯝ ꯁꯣꯏ, ꯇꯥꯕꯤꯔꯤꯕ ꯃꯌꯥꯝꯅ ꯁꯨꯝ ꯉꯥꯛꯄꯤꯒꯅꯤ ꯍꯥꯏꯇꯥꯔꯦ꯫ ꯑꯩꯁꯨ ꯋꯥ ꯉꯥꯡꯕ ꯊꯨꯃꯟꯗꯅ ꯋꯥ ꯀꯩꯁꯨ ꯀꯥꯏꯗꯦ, ꯀꯩꯁꯨ ꯀꯥꯏꯗꯦ, ꯀꯩꯝ ꯀꯥꯏꯕ ꯂꯩꯇꯦ, ꯑꯗꯨꯝ ꯍꯥꯏꯕꯤꯌꯨ꯫ ꯁꯥꯔ ꯖꯦꯝꯁ, ꯑꯩꯈꯣꯏꯒꯤ ꯁꯝꯅ ꯍꯥꯏꯔꯒ ꯑꯩꯈꯣꯏ ꯃꯤꯑꯣꯏꯕ ꯈꯨꯗꯤꯡꯃꯛꯁꯦ, ꯑꯦꯕ꯭ꯔꯤ ꯐꯦꯃꯤꯂꯤꯗ ꯅꯠꯇ꯭ꯔꯒ ꯑꯦꯕ꯭ꯔꯤ ꯑꯩꯈꯣꯏꯒꯤ ꯄꯔꯁꯅꯦꯜ ꯑꯣꯏꯕ ꯌꯥꯏ, ꯊꯧꯗꯣꯛ ꯃꯆꯥ ꯅꯠꯇ꯭ꯔꯒ ꯑꯆꯧꯕ, ꯍꯨꯔꯥꯟ ꯆꯤꯟꯊꯤꯒꯤ ꯑꯣꯏꯕ ꯌꯥꯏ, ꯑꯗꯒꯤ ꯑꯆꯧꯕ ꯑꯣꯏꯕ ꯌꯥꯏ, ꯑꯩꯈꯣꯏꯒꯤ ꯀ꯭ꯔꯥꯏꯝ ꯅꯠꯇ꯭ꯔꯒ ꯀ꯭ꯔꯥꯏꯁꯤꯁ ꯃꯌꯥꯝ ꯑꯃ, ꯘꯇꯅꯥ ꯃꯌꯥꯝ ꯑꯃ ꯄꯨꯟꯁꯤꯗ ꯊꯣꯛꯂꯛꯄ ꯅꯠꯇ꯭ꯔꯒ ꯇꯨꯡꯗꯁꯨ ꯑꯗꯨꯝ ꯊꯣꯛꯂꯛꯀꯅꯤ꯫ ꯃꯤꯄꯨꯝ ꯈꯨꯗꯤꯡꯃꯛ ꯂꯣꯏꯅ ꯊꯦꯡꯅꯔꯤꯕ ꯉꯥꯛꯇꯅꯤ ꯍꯥꯏꯕ ꯇꯥꯔꯦ꯫ ꯑꯗꯨꯅ ꯑꯩꯈꯣꯏꯅ, ꯀꯔꯤꯒꯤꯅꯣ ꯍꯥꯏꯔꯒ ꯑꯩꯈꯣꯏꯅ ꯑꯆꯧꯕ ꯃꯆꯥ ꯅꯠꯇ꯭ꯔꯒ ꯃꯇꯧ ꯀꯔꯝꯅ ꯄꯣꯠ ꯆꯩ ꯑꯃ ꯍꯨꯔꯥꯟꯈ꯭ꯔꯦ ꯈꯜꯂꯁꯦ, ꯀꯅꯥꯒꯨꯝꯕ ꯑꯩ ꯌꯨꯝꯗꯒꯤ, ꯑꯗꯒꯤ ꯅꯠꯇ꯭ꯔꯒ ꯃꯤ ꯑꯃ ꯍꯥꯠꯂꯦ, ꯅꯠꯇ꯭ꯔꯒ ꯅꯨꯄꯤ ꯑꯉꯥꯡ ꯆꯦꯜꯂꯦ, ꯃꯗꯨꯒꯤ ꯀꯦꯁ ꯐꯥꯏꯠ ꯇꯧꯕꯒꯤ ꯑꯗꯨꯒꯨꯝꯕ ꯏꯟꯚꯦꯁꯇꯤꯒꯦꯁꯟꯁꯦ ꯑꯩꯈꯣꯏꯅ, ꯀꯔꯤ ꯍꯥꯏꯅꯤ, ꯀꯃꯥꯏꯅ ꯇꯧ ꯊꯤꯒꯠꯂꯤ, ꯀꯃꯥꯏꯅ ꯇꯧꯅ ꯇꯧꯒꯅꯤ ꯍꯥꯏꯕꯁꯦ ꯑꯩꯈꯣꯏꯅ ꯀꯗꯥꯏꯗꯒꯤ ꯇꯝꯃꯤ ꯍꯥꯏꯕꯗ, ꯑꯩꯈꯣꯏꯒꯤ ꯏꯟꯁꯄꯦꯛꯇꯔ ꯇꯌꯥꯏꯗꯒꯤ ꯃꯌꯥꯝ ꯑꯃ ꯑꯩꯈꯣꯏꯅ ꯂꯧꯁꯤꯟꯕ, ꯒ꯭ꯌꯥꯟ ꯂꯧꯁꯤꯡ ꯃꯌꯥꯝ ꯑꯃ ꯂꯧꯁꯤꯟꯕ ꯉꯝꯃꯦ ꯍꯥꯏꯕ ꯇꯥꯔꯦ꯫ ꯀꯔꯤꯒꯤꯅꯣ ꯍꯥꯏꯔꯒ ꯑꯩꯈꯣꯏꯒꯤ ꯏꯟꯁꯄꯦꯛꯇꯔ ꯇꯌꯥꯏꯁꯤꯗꯤ ꯑꯩꯈꯣꯏꯒꯤ ꯍꯞꯇꯥ ꯑꯃ ꯅꯠꯇ꯭ꯔꯒ ꯊꯥ ꯑꯃ ꯂꯩꯔꯀꯥꯟꯗ ꯄ꯭ꯔꯤꯄꯦꯔꯦꯁꯟ ꯇꯧꯔꯒ ꯏꯔꯒ ꯁꯥꯟꯅꯕ ꯅꯠꯇꯦ ꯍꯥꯏꯖꯔꯤꯕ꯫ ꯅꯨꯡꯇꯤꯒꯤ ꯁꯥꯟꯅꯔꯤꯅꯤ꯫ ꯃꯗꯨꯗ ꯅꯨꯡꯁꯤ ꯅꯨꯡꯉꯣꯟꯒꯤ, ꯏꯃꯨꯡ ꯃꯅꯨꯡꯒꯤ ꯃꯃꯥ ꯃꯄꯥ ꯅꯨꯡꯁꯤꯅꯔꯝꯗꯅ ꯅꯨꯡꯁꯤꯅꯕꯒꯤ, ꯑꯗꯒꯤ ꯀꯔꯤ ꯍꯥꯏꯅꯤ, ꯀꯔꯦꯟ ꯏꯁꯨ, ꯊꯣꯛꯏꯕ ꯊꯧꯗꯣꯛ ꯋꯥꯊꯣꯛꯁꯤꯒꯤ ꯀꯩꯅꯣꯗ, ꯑꯗꯒꯤ ꯑꯦꯕ꯭ꯔꯤꯊꯤꯡ ꯂꯣꯏ ꯌꯥꯎꯋꯦ ꯍꯥꯏꯕ ꯇꯥꯔꯦ, ꯑꯩꯈꯣꯏꯒꯤ ꯏꯟꯚꯦꯁꯇꯤꯒꯦꯁꯟ ꯁꯤ ꯈꯛꯇ ꯅꯠꯇꯅ꯫ ꯑꯗꯨꯅ ꯑꯩꯈꯣꯏꯒꯤ ꯊꯥꯡ ꯑꯃ, ꯁꯝꯅ ꯍꯥꯏꯔꯒ, ꯑꯃꯨꯛ ꯁꯥꯟꯅꯈꯤꯕꯁꯤꯅ ꯍꯞꯇꯥ ꯑꯃ ꯂꯩꯔ, ꯊꯥ ꯑꯃ ꯂꯩꯔ ꯁꯥꯟꯅꯕ ꯅꯠꯇꯕ, ꯑꯩꯈꯣꯏꯒꯤ ꯊꯥꯡꯁꯦ ꯁꯨꯝ ꯐꯦꯡꯉ ꯐꯦꯡꯉ ꯁꯨꯝ ꯅꯨꯡꯇꯤꯒꯤ ꯁꯨꯝ ꯐꯦꯡꯉꯕꯅꯤꯅ ꯑꯩꯈꯣꯏꯗ ꯂꯧꯁꯤꯡꯗꯣ ꯅꯨꯡꯇꯤꯒꯤ ꯁꯨꯝ ꯍꯦꯟꯒꯠꯂꯦ ꯍꯥꯏꯕ ꯇꯥꯔꯦ, ꯁꯥꯔ ꯖꯦꯝꯁ, ꯏꯟꯁꯄꯦꯛꯇꯔ ꯇꯌꯥꯏꯁꯤꯅ꯫ ꯆꯨꯝꯕꯅꯤ, ꯑꯣꯖꯥ ꯕꯤꯔꯥ꯫ ꯑꯗꯨꯅ ꯑꯩꯈꯣꯏꯅ ꯏꯟꯚꯦꯁꯇꯤꯒꯦꯁꯟꯁꯦ ꯃꯇꯧ ꯀꯔꯝꯍꯥꯏꯅ ꯊꯤꯒꯠꯂꯤ, ꯀꯔꯝꯍꯥꯏꯅ ꯇꯧꯋꯦ ꯍꯥꯏꯕꯁꯦ ꯑꯩꯈꯣꯏꯒꯤ ꯏꯟꯁꯄꯦꯛꯇꯔ ꯇꯌꯥꯏꯁꯤꯗꯒꯤ ꯑꯗꯨꯛ ꯃꯇꯤꯛ ꯆꯥꯎꯅ ꯀꯥꯟꯅꯕ ꯃꯌꯥꯝ ꯑꯃ, ꯏꯟꯐꯣꯔꯃꯦꯁꯟ ꯃꯌꯥꯝ ꯑꯃ ꯐꯪꯉꯦ꯫ ꯑꯗꯨ ꯊꯥꯒꯠꯀꯦ, ꯊꯥꯒꯠꯂꯒ ꯁꯥꯎꯔꯤ ꯃꯤꯁꯤꯡꯗꯣ ꯑꯩ ꯊꯥꯒꯠꯀꯦ ꯍꯥꯏꯇꯥꯔꯦ, ꯁꯥꯔ ꯖꯦꯝꯁ, ꯁꯥꯎꯕꯤꯒꯅꯨ꯫ ꯄꯣꯠꯀꯤ ꯃꯒꯨꯟꯗꯤ ꯆꯥꯔꯒ ꯈꯪꯒꯗꯕꯅꯤ, ꯄꯣꯠꯀꯤ ꯃꯍꯥꯎꯗꯤ ꯆꯥꯔꯒ ꯈꯪꯒꯗꯕꯅꯤ, ꯇꯪꯉ ꯈꯪꯒꯗꯕꯅꯤ, ꯁꯤꯖꯤꯟꯅꯔꯒ ꯃꯥꯒꯤ ꯀꯦꯔꯦꯛꯇꯔ ꯈꯪꯒꯗꯕꯅꯤ꯫ ꯑꯗꯨꯅ ꯑꯩꯈꯣꯏꯗꯤ ꯆꯥꯔꯤꯕ ꯃꯤꯁꯛ ꯑꯃꯅꯤ, ꯑꯗꯨꯒ ꯁꯤꯖꯤꯟꯅꯔꯤꯕ ꯄꯣꯠꯀꯤ ꯃꯒꯨꯟ ꯈꯪꯉꯤ꯫ ꯇꯥꯗꯕ ꯃꯤꯅ ꯃꯍꯥꯎ ꯈꯪꯉꯣꯏ, ꯃꯍꯥꯎ ꯈꯪꯗꯕ ꯃꯤꯅ ꯊꯥꯒꯠꯄꯗ ꯁꯥꯎꯕꯤꯒꯅꯨ, ꯋꯥꯔꯧꯕꯤꯒꯅꯨ꯫ ꯃꯈꯣꯏ ꯃꯍꯥꯎ ꯈꯪꯗꯕꯗꯒꯤꯅꯤ꯫ ꯑꯗꯣ ꯑꯩꯅ ꯍꯥꯏ, ꯑꯩꯈꯣꯏꯒꯤ ꯏꯆꯦ ꯅꯨꯄꯥꯁꯤꯡ ꯑꯃ ꯑꯃꯗ ꯑꯩꯅ ꯐꯣꯟ ꯇꯧꯕ ꯃꯇꯝꯗ, "ꯅꯣꯏ ꯏꯟꯁꯄꯦꯛꯇꯔ ꯇꯌꯥꯏ ꯇꯥꯕ꯭ꯔꯥ?" ꯍꯪꯉꯦ꯫ "ꯇꯥꯗꯦ" ꯍꯥꯏꯌꯦ꯫ "ꯑꯦ, ꯅꯪ ꯃꯅꯤꯄꯨꯔꯗ ꯂꯩꯔꯒ ꯏꯟꯁꯄꯦꯛꯇꯔ ꯇꯌꯥꯏ ꯇꯥꯗ꯭ꯔꯗꯤ ꯏꯕꯣ ꯅꯥꯕ ꯍꯤꯡꯕꯒꯤ ꯀꯔꯤꯝ ꯀꯥꯟꯅꯗ꯭ꯔꯦ, ꯇꯥꯎ" ꯍꯥꯏꯕ ꯑꯩꯅ꯫ ꯌꯥꯝ ꯁꯥꯎꯅꯤꯡꯉꯦ ꯍꯥꯏꯕ ꯇꯥꯔꯦ ꯁꯥꯔꯁꯦ, ꯀꯔꯤꯒꯤꯅꯣ ꯍꯥꯏꯔꯒ ꯏꯟꯁꯄꯦꯛꯇꯔ ꯇꯌꯥꯏ ꯇꯥꯏ ꯍꯥꯏꯔꯒꯗꯤ ꯌꯥꯝ ꯍꯔꯥꯎꯋꯦꯕꯀꯣ꯫ ꯇꯥꯗꯦꯒ ꯍꯥꯏꯕ ꯃꯤꯁꯤꯗꯤ ꯑꯩꯗꯤ ꯈꯤꯇꯪ ꯋꯥꯔꯧꯋꯦ ꯍꯥꯏꯇꯥꯔꯦ꯫ ꯀꯔꯤꯒꯤꯅꯣ ꯍꯥꯏꯔꯒ ꯑꯁꯨꯛ ꯌꯥꯝꯅ ꯏꯟꯐꯣꯔꯃꯦꯁꯟ ꯄꯤꯔꯤꯕ, ꯑꯁꯨꯛ ꯌꯥꯝꯅ ꯀꯥꯟꯅꯕ ꯄꯤꯔꯤꯕ, ꯁꯤꯗꯕꯨ ꯇꯥꯗꯦ ꯍꯥꯏꯔ ꯂꯩꯔꯒ ꯅꯣꯏ ꯀꯔꯤ ꯀꯥꯟꯅꯔꯤꯒꯦ ꯃꯅꯤꯄꯨꯔꯁꯦ ꯍꯤꯡꯉꯤꯕ? ꯑꯩꯅ ꯁꯨꯃꯥꯏꯅ ꯏꯆꯟ ꯅꯨꯄꯥꯗ ꯍꯥꯏꯌꯦꯕꯀꯣ꯫ "ꯑꯦ, ꯇꯥꯕ ꯍꯧꯔꯒꯦ ꯚꯥꯏ"ꯅ ꯍꯥꯏꯌꯦ꯫ ꯑꯗ ꯑꯩꯈꯣꯏ ꯏꯆꯟꯅꯨꯄꯤꯁꯤꯡꯁꯨ ꯑꯩꯅ ꯁꯨꯃꯥꯏꯅ ꯍꯥꯏꯕꯗꯒꯤ ꯃꯣꯏꯁꯤ ꯋꯥꯗꯤ ꯉꯥꯡꯅꯤꯡꯕ, ꯋꯥ ꯉꯥꯡꯕꯁꯦ ꯍꯦꯛ ꯍꯧꯔꯒ ꯀꯔꯤ ꯍꯥꯏꯅꯤ, ꯄꯥꯈꯠꯄ ꯊꯨꯀꯠꯄ꯫ ꯁꯥꯔ ꯖꯦꯝꯁ, ꯑꯩꯁꯨ ꯌꯥꯝ ꯄꯥꯈꯠꯆꯩꯌꯦꯕ꯫ ꯍꯣꯏ, ꯍꯣꯏ꯫ ꯑꯗꯨꯅ ꯀꯔꯤ ꯍꯥꯏꯅꯤ, ꯑꯁꯨꯃꯥꯏꯅ ꯌꯥꯝ ꯈꯜꯂꯦ ꯍꯥꯏꯇꯥꯔꯦ ꯁꯥꯔ ꯖꯦꯝꯁ, ꯁꯨꯃꯥꯏꯅ ꯀꯥꯟꯅꯕ ꯃꯌꯥꯝ ꯑꯃ, ꯂꯧꯁꯤꯡ ꯃꯌꯥꯝ ꯑꯃ ꯄꯤ ꯍꯥꯏꯕ ꯇꯥꯔꯦ ꯁꯥꯔ ꯖꯦꯝꯁ꯫ ꯑꯩꯈꯣꯏꯗꯤ ꯂꯥꯟ ꯆꯦꯜꯂꯛꯄ, ꯑꯩꯈꯣꯏꯒꯤ ꯆꯩꯊꯦꯡ, ꯆꯩꯅꯥ ꯅꯪꯉꯤꯕ ꯃꯤꯁꯛ ꯑꯃꯅꯤꯅ ꯑꯩꯈꯣꯏꯅ ꯀꯅꯥꯒꯤ ꯃꯔꯨꯝ ꯊꯨꯞꯀꯅꯤ ꯍꯥꯏꯕꯗ ꯑꯩꯈꯣꯏ ꯁꯥꯔ ꯖꯦꯝꯁꯀꯤ ꯃꯔꯨꯝ ꯊꯨꯞꯆꯔꯤꯕꯅꯤ꯫ ꯀꯔꯤꯒꯤꯅꯣ ꯍꯥꯏꯔꯒ ꯄꯨꯛꯅꯤꯡ ꯋꯥꯔꯣꯜ ꯑꯃꯁꯨꯡ ꯏꯟꯁꯄꯦꯛꯇꯔ ꯇꯤ ꯑꯥꯏꯁꯤꯅ ꯑꯩꯈꯣꯏꯗ, ꯀꯔꯤꯒꯤꯅꯣ ꯍꯥꯏꯔꯒ ꯏꯟꯁꯄꯦꯛꯇꯔ ꯇꯤ ꯑꯥꯏꯁꯤꯅ ꯑꯩꯈꯣꯏ ꯉꯥꯛꯇꯪꯗ ꯑꯣꯏꯔꯁꯨ ꯑꯩꯈꯣꯏ ꯂꯥꯟ ꯆꯦꯜꯂꯛꯄꯅꯦ ꯍꯥꯏꯕꯁꯤꯒꯤ ꯑꯩꯈꯣꯏꯗ ꯀꯔꯤ ꯍꯥꯏꯅꯤ, ꯑꯋꯥꯕ, ꯁ꯭ꯇ꯭ꯔꯦꯁ ꯂꯩꯔꯝꯕꯁꯤꯡꯗꯣ ꯏꯟꯁꯄꯦꯛꯇꯔ ꯇꯤ ꯑꯥꯏꯁꯤꯅ ꯑꯩꯈꯣꯏꯗ ꯈꯤꯇꯪꯗ ꯑꯣꯏꯔꯁꯨ, ꯉꯥꯛꯇꯪꯗ ꯑꯣꯏꯔꯁꯨ ꯄꯣꯊꯥꯍꯜꯂꯤ꯫ ꯑꯗꯨꯃꯁꯨꯡ ꯄꯨꯛꯅꯤꯡꯒꯤ ꯋꯥꯔꯣꯜꯁꯤꯅ ꯑꯩꯈꯣꯏꯒꯤ ꯒ꯭ꯌꯥꯟ ꯂꯧꯁꯤꯡ, ꯑꯩꯅ ꯍꯥꯏꯅꯤꯡꯕ ꯀꯌꯥ ꯑꯃ ꯑꯩꯈꯣꯏꯒꯤ ꯁꯤ ꯄ꯭ꯂꯦꯠꯐꯣꯝꯁꯤꯗ ꯆꯥꯎꯅ ꯄꯤꯕꯤꯔꯀꯥꯟꯗ ꯑꯩꯈꯣꯏꯅ ꯑꯆꯧꯕ ꯃꯇꯦꯡ ꯑꯃ ꯄ꯭ꯂꯦꯠꯐꯣꯝꯁꯤꯅ ꯑꯣꯏꯍꯜꯂꯤ ꯍꯥꯏꯕꯁꯦ ꯁꯥꯔ ꯖꯦꯝꯁ ꯑꯔꯣꯏꯕꯗ ꯊꯝꯖꯒꯦ ꯁꯥꯔ ꯖꯦꯝꯁ꯫ Thank you. ꯊꯥꯒꯠꯆꯔꯤ ꯑꯣꯖꯥ ꯕꯤꯔꯥ, ꯌꯥꯝ ꯅꯨꯡꯉꯥꯏꯖꯩ꯫ ꯍꯣꯏ, ꯇꯥꯗꯕ ꯅꯣꯏꯗꯤ ꯈꯪꯉꯔꯣꯏ꯫ ꯀꯅꯥꯒꯨꯝꯕꯗꯤ ꯑꯗꯨꯝ, "ꯑꯁ, ꯀꯩ ꯀꯥꯟꯅ ꯋꯥꯔꯤ ꯃꯤ ꯍꯥꯠꯄ ꯈꯣꯠꯄꯗ ꯇꯥꯅꯤꯡꯗꯦꯅ" ꯁꯨꯝ ꯂꯩꯕꯁꯨ ꯑꯗꯨꯝ ꯌꯥꯎꯕꯖꯥꯠꯅꯤꯗ꯫ ꯑꯗꯨꯕꯨ ꯑꯣꯖꯥ ꯕꯤꯔꯥ ꯀꯩꯁꯨ ꯀꯥꯏꯗꯦ꯫ ꯑꯗꯨꯕꯨ ꯏꯟꯁꯄꯦꯛꯇꯔ ꯇꯌꯥꯏ ꯇꯥꯕꯗꯒꯤ ꯄꯨꯛꯅꯤꯡ ꯂꯧꯁꯤꯡꯗꯤ ꯑꯗꯨꯝ ꯑꯣꯏꯒꯅꯤ꯫ ꯃꯌꯥꯝ ꯄꯨꯝꯅꯃꯛꯅ ꯇꯥꯗꯕꯅꯗꯤ ꯈꯪꯉꯔꯣꯏ꯫ ꯊꯥꯒꯠꯆꯔꯤ ꯑꯣꯖꯥ ꯕꯤꯔꯥ꯫ ꯇꯥꯗꯕꯅ ꯇꯥꯗ꯭ꯔꯤꯀꯣ, ꯇꯥꯕꯤꯕ ꯃꯌꯥꯝ ꯂꯩꯔꯤ꯫ Thank you, ꯊꯥꯒꯠꯆꯔꯤ꯫ ꯀꯔꯤꯒꯨꯝꯕ ꯀꯦꯁ ꯑꯃ ꯊꯣꯛꯀꯥꯟꯗ ꯃꯌꯥꯝ ꯑꯩꯈꯣꯏꯅ ꯀꯦꯁ ꯑꯃ ꯁꯥꯟꯅꯕ ꯍꯧꯔꯦ, ꯑꯗꯣ ꯍꯧꯖꯤꯛꯇꯤ ꯇꯥꯕꯤꯔꯤꯕꯁꯤꯡꯁꯦ ꯑꯃꯨꯛ ꯀꯌꯥꯝ ꯈꯪꯒꯦꯕꯨ? ꯃꯤ ꯍꯥꯠꯄꯁꯦ ꯑꯗꯨꯅ ꯍꯥꯠꯄ ꯑꯣꯏꯔꯝꯅꯤ, ꯃꯤ ꯍꯥꯠꯄꯁꯦ ꯑꯗꯨꯅ ꯑꯣꯏꯔꯝꯅꯦꯅ ꯑꯗꯨꯝ ꯍꯥꯏꯖꯤꯜꯂꯛꯑꯦꯕ ꯃꯌꯥꯝ꯫ ꯃꯌꯥꯝꯁꯦ ꯑꯗꯨꯝ ꯈꯪꯉꯦ ꯍꯥꯏꯕ ꯇꯥꯏ꯫ ꯑꯗꯨꯅ ꯀꯔꯤꯒꯨꯝꯕ ꯑꯗꯣꯝꯅ ꯄꯨꯂꯤꯁ ꯑꯣꯏꯔꯝ ꯇꯥꯔꯒꯗꯤ, ꯑꯗꯣꯝꯅ ꯏꯟꯚꯦꯁꯇꯤꯒꯦꯁꯟ ꯇꯧꯀꯥꯟꯗ, ꯃꯔꯥꯜ ꯂꯩꯁꯦ ꯁꯣꯏꯗꯅ ꯃꯁꯤ ꯃꯤꯁꯦ ꯑꯣꯏꯔꯝꯅꯦꯅ ꯈꯪꯉꯀꯥꯟꯗ, ꯑꯗꯣꯝꯗꯒꯤ ꯏꯟꯚꯦꯁꯇꯤꯒꯦꯁꯟ ꯇꯧꯕꯗ ꯆꯨꯝꯕꯁꯨ ꯑꯗꯨꯝ ꯌꯥꯎꯔꯤꯅꯤ꯫ ꯑꯗꯨꯕꯨ ꯌꯥꯝꯅ ꯃꯥꯜꯍꯜꯂꯀꯥꯟꯗ, ꯌꯥꯝꯅ ꯃꯥꯟꯕ, ꯑꯗꯨꯒ ꯑꯣꯏꯔꯝꯗꯕꯁꯨ ꯌꯥꯎꯏꯀꯣ꯫ ꯑꯃꯕꯨ ꯑꯣꯏꯔꯦ, ꯑꯃꯕꯨ ꯑꯣꯏꯔꯦ, ꯑꯗꯣꯝꯅ ꯑꯗꯨꯒꯤ ꯑꯦꯛꯁꯄꯤꯔꯤꯌꯦꯟꯁ ꯂꯩꯔꯛꯏꯁꯦ ꯀꯩꯒꯤꯅꯣ ꯍꯥꯏꯀꯥꯟꯗ, ꯑꯗꯣꯝꯁꯨ ꯁꯨꯝ ꯇꯥꯔꯛꯄꯩꯅꯦꯕ꯫ ꯑꯗꯨꯅ ꯄꯨꯂꯤꯁꯁꯨ ꯊꯦꯡꯅꯔꯀꯥꯟꯗ ꯄꯨꯂꯤꯁꯁꯨ ꯈꯪꯉꯦ꯫ ꯑꯗꯨꯅ ꯄꯨꯂꯤꯁꯅ ꯀꯦꯁ ꯑꯃ ꯄꯥꯏꯒꯗꯤ, "ꯑꯦ, ꯈꯪꯉꯦ, ꯈꯪꯉꯦ ꯏꯕꯨꯡꯉꯣ, ꯅꯪꯅꯤ, ꯅꯪꯅꯤ, ꯅꯪ ꯃꯤ ꯍꯥꯠꯄꯅꯤ" ꯍꯥꯏꯅ ꯍꯥꯏꯔ ꯄꯨꯂꯤꯁꯅ ꯀꯤꯠ ꯅꯝꯕꯗ ꯑꯗꯨꯝ ꯎꯄꯥꯏ ꯂꯩꯇꯕꯗꯣ꯫ ꯇꯁꯦꯡꯕꯗꯤ ꯋꯥꯔꯤꯁꯤꯡꯁꯦ ꯑꯩꯅ ꯐꯝꯃꯒ, ꯑꯁ, ꯃꯤ ꯑꯃ ꯁꯨꯃꯥꯏꯅ, ꯍꯣꯏ, ꯋꯥꯔꯤ ꯏꯕꯗꯤ ꯌꯥꯎꯏꯀꯣ, ꯅꯨꯡꯁꯤꯅꯕ ꯏꯃꯨꯡ ꯃꯅꯨꯡꯒꯤ, ꯑꯗꯒꯤ ꯀ꯭ꯔꯥꯏꯁꯤꯁ ꯃꯌꯥꯝ ꯊꯣꯛꯄ ꯈꯣꯠꯄ, ꯑꯗꯩ ꯍꯧꯖꯤꯛꯀꯥꯟꯒꯤ ꯋꯥꯔꯤꯁꯤꯡ ꯑꯩꯅ ꯍꯥꯞꯆꯤꯜꯂꯛꯏꯁꯦ, ꯁꯤꯕꯨꯗꯤ ꯑꯗꯨꯝ ꯑꯩꯅ ꯑꯗꯨꯝ ꯍꯥꯞꯄꯅꯦꯕ, ꯗꯥꯏꯂꯣꯛ ꯑꯇꯩ ꯑꯇꯩ꯫ ꯑꯗꯣ ꯋꯥꯔꯤꯁꯤꯒꯤ ꯃꯄꯨꯝ ꯑꯣꯏꯕ ꯋꯥꯔꯤꯗꯤ ꯑꯁꯦꯡꯕ ꯇ꯭ꯔꯨ ꯁ꯭ꯇꯣꯔꯤ ꯉꯥꯛꯇꯅꯦꯕ꯫ ꯁꯝꯅ ꯍꯥꯏꯔꯕꯗ, ꯉꯔꯥꯡ ꯁꯨꯃꯥꯏꯅ ꯇꯧꯋꯦ, ꯅꯨꯄꯥ ꯑꯃ ꯅꯨꯄꯤ ꯑꯃ ꯁꯨꯃꯥꯏꯅ ꯆꯤꯡꯅꯔꯒ ꯁꯨꯃꯥꯏꯅ ꯇꯧ ꯂꯩꯔꯝꯃꯦ, ꯑꯗꯨꯒ ꯀꯣꯟꯊꯪꯗꯗꯤ ꯃꯥꯒꯤ ꯅꯨꯄꯤꯗꯨ ꯌꯥꯎꯔꯒ ꯍꯥꯠꯂꯒ ꯂꯩꯔꯝꯃꯦ꯫ ꯑꯗꯣ ꯃꯥꯒꯤ ꯅꯨꯄꯤꯅ ꯍꯥꯠꯄ ꯌꯥꯎꯔꯤꯁꯤ ꯀꯩꯒꯤꯅꯣ ꯍꯥꯏ ꯀꯥꯟꯗ, ꯃꯥ ꯃꯆꯥꯅꯨꯄꯥ ꯑꯃ ꯄꯥꯝꯕꯩꯅꯦ꯫ ꯃꯆꯥꯅꯨꯄꯥꯁꯤ ꯀꯩꯒꯤ ꯄꯥꯝꯃꯤꯅꯣ? ꯃꯥꯅ ꯇꯟꯇ꯭ꯔ ꯃꯟꯇ꯭ꯔ ꯃꯥꯏꯕ ꯑꯃ ꯌꯦꯡꯀꯥꯟꯗ, ꯃꯥꯏꯕꯁꯤꯅ ꯍꯥꯏꯕꯒꯤ ꯃꯇꯨꯡ ꯏꯟꯅ ꯇꯧꯕꯅꯦ꯫ ꯑꯗꯣ ꯃꯥꯅ, ꯃꯥꯏꯕꯁꯤꯅ ꯈꯜꯂꯤꯅ ꯃꯥꯏ ꯈꯨꯗꯣꯡꯆꯥꯕ ꯂꯧꯒꯦ ꯇꯧꯕ, ꯅꯨꯄꯤꯁꯤꯅ ꯈꯜꯂꯤꯅ ꯃꯥꯏ ꯃꯄꯨꯔꯣꯏꯕꯗꯨ ꯂꯩꯇ꯭ꯔꯀꯥꯟꯗ ꯃꯄꯨꯔꯣꯏꯕꯒꯤ ꯊꯋꯥꯏꯗꯨꯅ ꯃꯆꯥꯅꯨꯄꯥ ꯑꯃ ꯑꯣꯏꯅꯤ ꯁꯤꯅꯤ꯫ ꯑꯗꯨꯅ ꯑꯁꯦꯡꯕ ꯋꯥꯔꯤꯗꯨ ꯁꯨꯃꯥꯏꯅ ꯂꯩꯀꯥꯟꯗ, ꯑꯣ, ꯋꯥꯔꯤꯗꯤ ꯁꯨꯃꯥꯏꯅ ꯂꯩꯔꯦꯕ, ꯀꯣꯟꯊꯪꯗ ꯄꯨꯂꯤꯁꯅ ꯊꯤꯒꯠꯂꯒ ꯐꯥꯕꯗ ꯁꯨꯃꯥꯏꯅ ꯇꯧꯔꯦꯅ ꯍꯥꯏꯔꯦꯕ꯫ ꯑꯣꯀꯦ, ꯋꯥꯔꯤꯗꯨ ꯁꯨꯃꯥꯏꯅ ꯂꯩꯔꯒꯗꯤ ꯑꯩꯅ ꯋꯥꯔꯤꯗꯨ ꯑꯃꯨꯛ ꯑꯣꯟꯊꯣꯛꯏꯅꯦꯕ꯫ ꯑꯣꯟꯊꯣꯛꯄ ꯃꯤꯟꯁ, ꯏꯃꯨꯡ ꯃꯅꯨꯡꯗꯨꯗ, "ꯑꯁ, ꯑꯩ ꯆꯠꯂꯨꯈꯤꯒꯦ, ꯊꯕꯛ ꯆꯠꯂꯨꯈꯤꯒꯦ", ꯃꯇꯩ ꯃꯅꯥꯎ ꯅꯨꯡꯁꯤꯅꯕꯒꯤ ꯋꯥꯔꯤ ꯑꯗꯨ ꯍꯥꯞꯆꯜꯂꯦ, ꯑꯗꯒꯤ ꯃꯆꯥ ꯑꯗꯨꯒꯤ ꯃꯇꯥꯡꯗꯣ ꯍꯥꯞꯆꯜꯂꯦ꯫ Then ꯑꯍꯤꯡꯗ ꯂꯥꯛꯑꯒ ꯅꯨꯄꯤꯗꯨꯅ ꯐꯣꯟ ꯇꯧꯔ ꯀꯧꯏ ꯀꯥꯏꯗꯣ, ꯑꯗꯨꯒꯥꯏꯗꯨꯗꯤ ꯀꯣꯟꯅ ꯂꯥꯛꯍꯜꯂꯤꯅꯦꯕ꯫ ꯋꯥꯔꯤꯗꯨ ꯂꯣꯏ ꯏꯊꯣꯛꯑꯀꯥꯟꯗ ꯁꯦꯝꯗꯣꯛꯏꯅꯦ ꯍꯥꯏꯇꯥꯔꯦ꯫ ꯑꯩꯅ ꯍꯥꯏꯖꯩꯗꯤ ꯉꯁꯥꯏ ꯋꯥꯔꯤꯗꯨꯗꯤ ꯑꯁꯦꯡꯕ ꯉꯥꯛꯇꯅꯦꯕ꯫ ꯑꯗꯣ ꯏꯟꯁꯄꯦꯛꯇꯔ ꯇꯌꯥꯏ ꯋꯥꯔꯤꯁꯦ ꯐꯝꯃꯀꯥꯟꯗ ꯑꯩꯅ ꯅꯨꯄꯥ ꯑꯃ ꯁꯤꯍꯜꯂꯒꯦ, ꯑꯁ, ꯅꯨꯄꯥꯁꯤ ꯁꯤꯍꯜꯂ ꯄꯨꯂꯤꯁꯅ ꯁꯨꯃꯥꯏꯅ ꯊꯤꯍꯜꯂꯒꯦ, ꯃꯌꯥꯝꯁꯦ ꯀꯣꯏꯉꯥꯎ ꯉꯥꯎꯍꯜꯂꯒꯦ, ꯑꯗꯨꯒ ꯑꯩꯅ ꯀꯣꯏꯊꯣꯛꯑꯀꯥꯟꯗ ꯑꯩꯅ ꯐꯥꯍꯟꯅꯤꯡꯕ ꯃꯤ ꯑꯃ ꯐꯥꯍꯜꯂꯒꯦ ꯀꯥꯏꯅ, ꯅꯣ, ꯑꯗꯨ ꯑꯝꯇ ꯅꯠꯇꯦꯕ꯫ ꯑꯁꯦꯡꯕ ꯋꯥꯔꯤ ꯉꯥꯛꯇꯅꯦ꯫ ꯑꯗ ꯏꯟꯁꯄꯦꯛꯇꯔ ꯇꯌꯥꯏ ꯍꯥꯏꯁꯦ ꯀ꯭ꯔꯥꯏꯝ ꯔꯤꯄꯣꯔꯠꯁꯇꯨꯅꯦꯕ, ꯀ꯭ꯔꯥꯏꯝ ꯔꯤꯄꯣꯔꯠꯁꯇꯣ꯫ ꯑꯗꯨꯅ ꯀ꯭ꯔꯥꯏꯝ ꯔꯤꯄꯣꯔꯠꯁꯀꯤ ꯋꯥꯔꯤꯗꯣ ꯑꯩꯅ ꯑꯗꯨꯝ ꯃꯩꯇꯩꯂꯣꯟ ꯑꯣꯟꯊꯣꯛꯄ ꯋꯥꯅꯤ, ꯌꯥꯝ ꯁꯦꯡꯅ ꯍꯥꯏꯔꯒꯗꯤ꯫ ꯑꯗꯨ ꯃꯌꯥꯝꯅ, ꯑꯁ, ꯑꯩꯅꯒ ꯋꯥꯈꯜꯅꯒ ꯄꯪꯁꯥ ꯁꯥꯖꯜꯂꯒ, ꯄꯪꯏꯗ ꯏꯁꯜꯂꯒ, ꯄꯪꯍꯥꯏꯗ ꯍꯥꯏꯖꯜꯂꯒ, ꯄꯪꯁꯦꯝ ꯁꯦꯝꯖꯟꯕ ꯅꯠꯇꯦꯕ꯫ ꯑꯗꯨ ꯃꯥꯂꯦꯝꯗ ꯊꯣꯛꯏꯕ ꯋꯥꯔꯤ ꯃꯌꯥꯝꯁꯦ ꯑꯩ ꯄꯥꯕ ꯁꯨꯡꯂꯦꯞ ꯂꯦꯞꯇꯦꯕ꯫ ꯑꯗꯨꯝ ꯄꯥꯏ, ꯑꯗꯨꯝ ꯇꯥꯏ꯫ ꯑꯗꯣ ꯑꯩꯅ ꯗ꯭ꯔꯃꯥ ꯑꯣꯟꯊꯣꯛꯆꯕꯩ ꯋꯥꯅꯤ, ꯋꯥꯔꯤꯗꯤ ꯑꯣꯜ ꯑꯁꯦꯡꯕ ꯉꯥꯛꯇꯅꯤ꯫ ꯑꯗꯨꯅ ꯀ꯭ꯔꯥꯏꯝ ꯔꯤꯄꯣꯔꯠꯁꯨ ꯑꯗꯨꯝ ꯇꯥꯕꯤꯌꯨ꯫ ꯀ꯭ꯔꯥꯏꯝ ꯔꯤꯄꯣꯔꯠꯁ ꯑꯅꯧꯕ ꯃꯌꯥꯝꯗ ꯑꯩꯈꯣꯏꯒꯤ ꯃꯥꯡꯈꯤꯕ ꯃꯌꯥꯝꯗꯣ, ꯑꯗꯨ ꯂꯣꯏꯅ ꯑꯝꯇ ꯍꯟꯖꯤꯜꯂꯒ ꯊꯝꯒꯦ ꯇꯧꯖꯕꯅꯤ꯫ ꯃꯥꯡꯈꯤꯕ ꯃꯌꯥꯝ, ꯅꯍꯥꯟꯋꯥꯏꯒꯤ ꯆꯦꯅꯦꯜ ꯃꯥꯡꯕꯗ ꯌꯥꯎꯈꯤꯕ ꯃꯌꯥꯝꯗꯣ꯫ ꯑꯗꯨꯅ ꯀꯣꯜ ꯑꯃ ꯂꯥꯛꯏ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯃꯤꯡꯒ ꯂꯩꯐꯝꯒ ꯍꯥꯏꯕꯤꯁꯤ, ꯏꯃꯥ ꯃꯌꯥꯝꯗ ꯑꯝꯇ ꯍꯥꯏꯕꯤꯁꯤ꯫ ꯑꯣ, ꯏꯕꯨꯡꯉꯣ, ꯌꯥꯔꯕꯣꯛ ꯂꯥꯟꯖꯦꯟꯗ ꯏꯃꯥ ꯒꯨꯅꯤꯅꯦ꯫ ꯏꯃꯥ ꯀꯟꯅ ꯍꯥꯏꯗꯁꯨ ꯑꯗꯨꯝ ꯇꯥꯏ, ꯏꯃꯥꯒꯤ ꯋꯣ ꯋꯣ ꯍꯥꯏꯕꯗꯣ꯫ ꯏꯃꯥ ꯇꯞꯅ ꯑꯗꯨꯝ ꯍꯥꯏꯕꯤꯌꯣ꯫ ꯏꯃꯥ ꯆꯥꯛ ꯏꯁꯤꯡ ꯆꯥꯕꯤꯔꯕ꯭ꯔꯣ? ꯑꯣ, ꯆꯥꯔꯦ꯫ ꯅꯪ ꯇꯥꯅꯤꯡꯕꯅ ꯉꯥꯎꯗꯅ ꯏꯁꯨ ꯅꯨꯄꯤ ꯂꯥꯛꯑꯦ, ꯑꯉꯥꯡ ꯑꯃꯗꯨꯅ ꯃꯦꯠꯍꯜꯂꯤꯅꯦꯃꯤ꯫ ꯍꯣꯏ, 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 ꯏꯃꯥ꯫ ꯑꯣ, ꯏꯃꯥꯕꯨ ꯅꯪ ꯀꯥꯏ ꯅꯤꯡꯁꯤꯡꯕꯤꯔꯛꯇꯔꯦꯅꯦ꯫ ꯅꯤꯡꯁꯤꯡꯕꯤꯔꯛꯇ꯭ꯔꯦ ꯍꯥꯏꯁꯤꯅꯦ, ꯏꯃꯥ꯫ ꯏꯃꯥ ꯋꯥꯔꯧꯕ ꯌꯥꯗꯦ, ꯅꯆꯥꯗꯤ ꯁꯤꯟ ꯌꯥꯝꯃꯤ, ꯊꯕꯛ ꯌꯥꯝꯃꯤ, ꯇꯨꯝꯕ ꯁꯪꯗꯦ, ꯆꯥꯕ ꯃꯇꯝ ꯆꯥꯅ ꯆꯥꯕ ꯉꯝꯗꯦ, ꯊꯕꯛ ꯃꯌꯥꯝꯁꯦ ꯍꯣꯠꯅꯕꯗꯀꯣ ꯏꯃꯥ꯫ ꯑꯗꯣ ꯁꯨ ꯌꯥꯝꯅ ꯑꯩꯈꯣꯏꯅ ꯍꯣꯠꯅꯖꯔꯤꯁꯦ ꯅꯤꯡꯕ ꯊꯨꯡꯗ꯭ꯔꯤꯅꯤ ꯁꯤꯐꯥꯎꯗ꯫ ꯍꯣꯠꯅꯅꯤꯡꯕꯅ ꯃꯌꯥꯝ ꯑꯃ, ꯑꯗꯨꯒ ꯄꯥꯡꯊꯣꯛꯄ ꯉꯝꯗꯕ ꯃꯌꯥꯝ ꯑꯃ ꯀꯣ꯫ ꯏꯃꯥ, ꯃꯥꯂꯦꯝꯁꯤ ꯂꯩꯁꯦ ꯑꯋꯥꯕ ꯃꯌꯥꯝ ꯑꯃ, ꯑꯗꯒꯤ ꯑꯩꯉꯣꯟꯗ ꯑꯋꯥꯕ ꯃꯌꯥꯝ ꯇꯝꯕ ꯂꯥꯛꯏꯁꯦ ꯑꯁ ꯑꯉꯛꯄꯅꯤ꯫ ꯑꯩꯅꯕꯨ ꯀꯔꯤ ꯑꯣꯏꯗꯅꯀꯣ, ꯑꯩꯅ ꯀꯔꯤ ꯁꯣꯂꯨꯁꯟ ꯄꯨꯔꯛꯇꯣꯏꯅꯣ? ꯑꯗꯒꯤ ꯂꯩꯇꯕꯒꯤ, ꯂꯥꯏꯔꯕꯒꯤ, ꯈꯨꯗꯣꯡꯆꯥꯗꯕꯒꯤ ꯃꯌꯥꯝꯁꯦ ꯏꯃꯥ꯫ ꯑꯗ ꯇꯁꯦꯡꯅ ꯍꯥꯏꯔꯗꯤ ꯑꯩꯈꯣꯏꯗꯤ ꯁꯤꯗ ꯔꯦꯗꯤꯑꯣ ꯇꯧꯔꯒ ꯇꯦꯂꯤꯚꯤꯖꯟ, ꯇꯤꯚꯤ ꯈꯔ, ꯁꯤ ꯄ꯭ꯔꯣꯒ꯭ꯔꯥꯝ ꯈꯔ ꯊꯥꯔꯒ ꯅꯣꯛꯀ꯭ꯔꯦꯝ ꯍꯥꯏꯀ꯭ꯔꯦꯝ ꯈꯔ ꯇꯧꯔ ꯁꯨꯝ ꯄꯪꯂꯩꯗ ꯂꯩꯗꯅ, ꯃꯌꯥꯝꯒꯤ ꯄꯥꯎꯈꯨꯝ ꯈꯔ ꯈꯨꯝꯗꯅ, ꯑꯗꯒꯤ ꯑꯃ ꯑꯃ ꯇꯧꯔ ꯄꯥꯎ ꯈꯔ ꯄꯥꯔ ꯑꯗꯨꯝ ꯄꯪꯂꯩ ꯂꯩ ꯌꯥꯕꯅꯦꯕ꯫ ꯑꯗꯨ ꯅꯠꯇꯕ ꯏꯃꯥ ꯑꯩꯈꯣꯏꯅ ꯂꯩꯖꯩꯁꯤꯀꯣ꯫ ꯑꯗꯣ ꯌꯥꯝ ꯅꯨꯡꯉꯥꯏꯖꯔꯦ ꯏꯃꯥ, ꯉꯁꯤ ꯌꯥꯝ ꯀꯨꯏꯔꯕꯩ ꯇꯨꯡꯗ ꯀꯣꯜ ꯇꯧꯕꯤꯔꯛꯄ꯫ ꯏꯃꯥ, ꯑꯇꯣꯞꯄ ꯀꯔꯤ ꯀꯔꯤ ꯍꯥꯏꯕꯤꯅꯤꯡꯕ ꯂꯩꯔꯤꯒꯦ? ꯑꯣ, ꯏꯕꯨꯡꯉꯣ, ꯏꯆꯥꯒꯤꯅꯦ, ꯇꯌꯥꯏꯗꯣ, ꯑꯗꯨꯁꯨ ꯅꯨꯡꯉꯥꯏꯗꯣ, ꯅꯣꯡꯃꯗ ꯑꯍꯨꯝꯂꯛ ꯑꯍꯨꯝꯂꯛ꯫ ꯑꯗꯒꯤ ꯇꯌꯥꯏ ꯇꯥ, ꯇꯌꯥꯏꯗ ꯇꯥ ꯂꯩ, ꯀꯔꯝꯕ ꯖꯥꯠꯅꯣ ꯍꯥꯏꯌꯦ ꯏꯃꯥꯗꯣ꯫ ꯑꯗꯨ ꯌꯥꯝ ꯅꯨꯡꯉꯥꯏꯖꯕ, ꯏꯃꯥꯁꯦ ꯇꯥꯗ꯭ꯔꯗꯤ ꯀꯞꯄꯦ, ꯑꯗꯒꯤ ꯌꯦꯅꯈꯥ ꯌꯦꯒꯨꯟꯗ ꯑꯉꯥꯎ ꯑꯐꯩ ꯁꯥꯗꯅ ꯂꯩꯕ ꯏꯃꯥꯁꯦ꯫ ꯑꯗꯣ ꯅꯪꯁꯦ ꯅꯨꯡꯁꯤꯕꯅ ꯃꯤꯅꯅꯦ, ꯀꯔꯤ ꯃꯥꯜꯂꯤ, ꯗꯥꯛꯇꯔ ꯃꯥꯜꯂꯤ, ꯑꯗꯒꯤ ꯀꯔꯤ ꯇꯧꯕ ꯃꯥꯜꯂꯤ ꯍꯥꯏꯕ ꯏꯃꯥꯅꯅꯦ, ꯀꯣꯔꯣꯛ ꯀꯣꯔꯣꯛ ꯀꯣꯛ ꯀꯣꯛ ꯊꯋꯥꯏꯁꯦ ꯆꯥꯛꯏꯗ ꯏꯕꯨꯡꯉꯣ꯫ ꯀꯅꯥꯅ ꯀꯔꯤ ꯃꯥꯜꯂꯦ? ꯅꯨꯡꯁꯤꯕꯅ꯫ ꯀꯅꯥꯅ ꯀꯔꯤ ꯃꯥꯜꯂꯦ ꯍꯥꯏꯔꯤꯅꯣ, ꯏꯃꯥ? ꯑꯣ, ꯏꯆꯥꯁꯦ ꯎꯀꯤꯜ ꯃꯥꯜꯂꯦꯒ ꯍꯥꯏꯕꯗꯣ ꯏꯃꯥꯅ ꯀꯞꯄꯤꯕ꯫ ꯍꯣꯏ, ꯏꯆꯥꯕꯨ ꯍꯣꯏ, ꯍꯣꯏ꯫ ꯎꯀꯤꯜ ꯃꯥꯜꯂꯗꯤ ꯐꯩꯅꯦ ꯍꯥꯏꯅ꯫ ꯎꯀꯤꯜ ꯃꯥꯜꯂꯦ, ꯅꯪꯅ ꯗꯣꯛꯇꯔ ꯃꯥꯜꯂꯦ ꯑꯗꯣ꯫ ꯉꯥꯏꯍꯥꯛ ꯉꯥꯏꯍꯥꯛ ꯅꯥꯏ ꯍꯥꯏꯕꯗꯣ ꯏꯃꯥꯅ ꯀꯞꯄꯤꯕ꯫ ꯏꯆꯥꯕꯨ ꯀꯩꯅꯣ ꯑꯁꯨꯛ ꯀꯟꯅ ꯏꯁꯣꯔ ꯈꯨꯔꯨꯝꯃꯒ ꯅꯥꯔꯤꯁꯤꯕꯨ ꯀꯔꯤꯒꯤꯅꯣ ꯍꯥꯏꯗꯅ꯫ ꯏꯃꯥꯅ ꯌꯥꯝ ꯅꯨꯡꯉꯥꯏꯇꯦꯗ꯫ ꯍꯣꯏ, ꯍꯣꯏ, ꯏꯃꯥ, ꯄꯨꯟꯁꯤꯒꯤ ꯇꯥꯡꯀꯛ ꯍꯥꯏꯗꯣ ꯃꯁꯤꯅꯤ, ꯏꯃꯥ꯫ ꯃꯤꯄꯨꯝ ꯈꯨꯗꯤꯡꯃꯛ ꯀꯅꯥꯁꯨ ꯅꯨꯡꯉꯥꯏꯅ ꯂꯣꯏꯅ ꯂꯩꯔꯣꯏ, ꯏꯃꯥ꯫ ꯃꯤꯄꯨꯝ ꯈꯨꯗꯤꯡꯃꯛ ꯑꯅꯥꯕ ꯃꯆꯥ ꯉꯥꯛꯇꯅꯤ, ꯂꯣꯏ ꯅꯥꯒꯅꯤ, ꯅꯥꯗꯕ ꯌꯥꯔꯣꯏ꯫ ꯑꯩꯈꯣꯏꯅ ꯍꯤꯡꯉꯤꯁꯦ ꯇꯤꯟ ꯀꯥꯡ ꯃꯔꯛ, ꯚꯥꯏꯔꯁ ꯃꯌꯥꯝ ꯃꯔꯛꯁꯤꯗꯅꯤ ꯑꯩꯈꯣꯏꯅ ꯃꯁꯤꯗ ꯇꯦꯛꯇ ꯀꯥꯏꯗꯅ ꯍꯤꯡꯉꯤꯕ꯫ ꯑꯩꯈꯣꯏꯅ ꯅꯣꯡꯃꯗ ꯍꯣꯜꯂꯤꯕ ꯁꯣꯔ ꯍꯣꯟꯕꯁꯤꯗ ꯑꯃꯨꯛꯈꯛꯇꯪ ꯁꯣꯔ ꯆꯤꯡꯁꯤꯟꯈꯤꯕꯗ ꯑꯩꯈꯣꯏꯒꯤ ꯍꯛꯆꯥꯡꯗ ꯁꯣꯛꯄ ꯃꯍꯤꯛ ꯃꯁꯤꯡ ꯂꯥꯛꯉꯝꯗꯅ, ꯆꯨꯝꯅꯒꯤ ꯃꯍꯤꯛ 50 ꯑꯃ 60ꯒ ꯅꯠꯇꯕ, ꯑꯃꯨꯛ ꯁꯣꯔ ꯍꯣꯟꯖꯤꯟꯈꯤꯕꯗ ꯃꯍꯤꯛ ꯃꯤꯂꯤꯌꯟ ꯑꯃ ꯍꯦꯟ ꯌꯥꯎꯋꯦ, ꯂꯥꯈ 10 ꯑꯃ ꯍꯦꯟ ꯌꯥꯎꯋꯦꯕ꯫ ꯑꯗꯣ ꯑꯩꯈꯣꯏꯒꯤ ꯍꯛꯆꯥꯡꯗ ꯌꯥꯎꯔꯤꯕ ꯃꯍꯤꯛꯀ ꯐꯥꯏꯠ ꯇꯧꯅꯔꯀꯥꯟꯗ ꯑꯩꯈꯣꯏꯅ ꯉꯝꯃꯦꯕ꯫ ꯑꯗꯨ ꯀꯔꯝꯕ ꯃꯤꯅ ꯉꯝꯒꯗꯒꯦ ꯍꯥꯏ ꯀꯥꯟꯗ, ꯃꯁꯥ ꯇꯤꯟꯖꯪ ꯀꯥꯏꯖꯪꯗꯕ, ꯃꯁꯥ ꯃꯎ ꯐꯕ, ꯍꯨꯃꯥꯡ ꯊꯣꯛꯄ, ꯊꯕꯛ ꯁꯨꯕ ꯃꯤꯁꯤꯡꯗꯣ, ꯃꯁꯥ ꯐꯕꯁꯤꯡꯗꯨꯅ ꯃꯍꯤꯛꯁꯤꯡꯗꯣ ꯂꯥꯏꯅ ꯃꯥꯏꯊꯤꯕ ꯄꯤꯕ ꯉꯝꯃꯦꯕ꯫ ꯑꯗꯨꯅ ꯃꯁꯥ ꯈꯔ ꯁꯣꯟꯕ ꯃꯤꯗꯗꯤ ꯆꯪꯉꯛꯈꯤꯕ ꯃꯍꯤꯛꯇꯣ ꯊꯦꯡꯅꯕ ꯉꯝꯗꯗꯅ ꯑꯩꯈꯣꯏꯁꯦ ꯂꯣꯛ ꯂꯥꯏꯍꯧ ꯅꯠꯇ꯭ꯔꯒ ꯏꯁꯥꯁꯦ ꯅꯥꯕ, ꯂꯣꯛ ꯊꯨꯡꯕ, ꯃꯈꯟ ꯃꯈꯟꯒꯤ ꯑꯅꯥꯕ ꯇꯧꯋꯦꯕ꯫ ꯑꯗꯨꯅ ꯃꯗꯨ ꯈꯛꯇ ꯅꯠꯇꯦ, ꯏꯃꯥ, ꯈꯨꯠꯇ ꯍꯧꯖꯤꯛ ꯄꯥꯏꯔꯤꯕ ꯑꯩꯈꯣꯏ ꯈꯨꯠꯁꯦ, ꯈ꯭ꯋꯥꯏ ꯃꯣꯠꯄꯁꯦ ꯑꯩꯈꯣꯏꯒꯤ ꯍꯛꯆꯥꯡꯗ ꯈꯨꯠꯅꯦꯕ꯫ ꯑꯗꯨꯅ ꯈꯨꯠꯁꯤꯅ ꯌꯥꯔꯤꯈꯩ ꯄꯣꯠ ꯑꯃ ꯄꯥꯏꯀꯥꯟꯗ ꯑꯔꯨ ꯑꯍꯦꯟ ꯄꯥꯏꯔꯝꯗꯥꯏ ꯈꯨꯠ ꯍꯥꯝꯗꯣꯛꯄ, ꯃꯁꯤꯅꯤꯀꯣ ꯀꯣꯔꯣꯅꯥ ꯅꯥꯕ ꯀꯥꯟꯗ ꯈꯨꯠ ꯁꯦꯅꯤꯇꯥꯏꯖꯔ ꯇꯧꯔꯤꯗꯣ꯫ ꯑꯗꯨꯅ ꯑꯩꯈꯣꯏꯗꯤ ꯁꯨꯃꯥꯏꯅ ꯈꯨꯠ ꯄꯥꯏꯔꯝꯗꯥꯏ ꯃꯤꯅ ꯑꯆꯥꯄꯣꯠ ꯑꯃ ꯆꯥꯒꯦꯔꯥ ꯍꯥꯏꯁꯨ ꯊꯣꯛ ꯑꯗꯨꯝ ꯄꯥꯏꯔꯦ, ꯊꯣꯛ ꯆꯥꯁꯤꯜꯂꯤ꯫ ꯆꯥꯕꯗꯤ ꯂꯥꯏꯔꯅ ꯆꯥꯕꯗꯨꯒꯤ ꯑꯐꯕꯗꯨꯗꯤ ꯈꯖꯤꯛꯇꯅꯤ, ꯑꯆꯥꯄꯣꯠꯇꯨꯗꯤ ꯌꯥꯎꯔꯤꯕ ꯐꯠꯇꯕ ꯃꯌꯥꯝꯗꯨꯗꯤ ꯑꯔꯣꯏꯕꯅꯤ ꯍꯥꯏꯕ ꯇꯥꯔꯦ꯫ ꯑꯗꯨꯅ ꯏꯃꯥ, ꯃꯁꯤ ꯄꯨꯂꯞ ꯁꯝꯖꯜꯂꯀꯥꯟꯗ ꯅꯥꯕ ꯌꯦꯛꯄ ꯍꯥꯏꯕꯁꯤ ꯁꯣꯏꯗ꯭ꯔꯕꯅꯤ, ꯃꯤꯑꯣꯏꯕ ꯑꯃ ꯑꯣꯏꯅ ꯊꯦꯡꯅꯕ ꯇꯥꯕꯅꯤ ꯏꯃꯥ꯫ ꯑꯗꯣ ꯅꯨꯡꯉꯥꯏꯅ ꯇꯥꯕꯤꯌꯨ ꯏꯃꯥ꯫ ꯃꯊꯪ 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 ꯁꯟꯗꯣꯛꯆꯔꯛꯀꯦ꯫ ꯑꯔꯣꯏꯕꯗ ꯀꯔꯤ ꯍꯥꯏꯕꯤꯅꯤꯡꯉꯤ ꯏꯃꯥ? ꯇꯥꯔꯤ, ꯇꯥꯔꯤ, ꯏꯆꯥꯒꯤꯅꯦ꯫ ꯁꯤꯃꯇꯒ ꯍꯥꯏꯖꯧ, ꯏꯆꯥꯒꯤ ꯂꯧꯗꯣ꯫ ꯑꯗꯨ ꯀꯥꯏꯗꯅ ꯉꯍꯥꯟ ꯃꯔꯨꯞ ꯐꯥꯎꯋꯦ, ꯑꯗꯨ ꯏꯃꯥꯅ ꯍꯔꯥꯎꯔꯤꯕ, ꯏꯆꯥꯅ ꯋꯥꯖꯃꯟꯒꯤ ꯏꯁꯣꯔꯅ ꯄꯤꯕꯤꯔꯛꯑꯦꯅ ꯏꯃꯥꯅꯅꯦ ꯅꯣꯛꯁꯨ ꯅꯣꯛꯏ, ꯀꯞꯁꯨ ꯀꯞꯄꯤ ꯏꯕꯨꯡꯉꯣ꯫ ꯍꯣꯏ, ꯍꯣꯏ, ꯍꯣꯏ꯫ ꯏꯆꯥ ꯁꯛꯇꯝ ꯎꯅꯤꯡꯕꯅ ꯏꯃꯥꯗꯤ ꯉꯥꯎꯏꯗ꯫ ꯊꯥꯒꯠꯆꯔꯤ ꯏꯃꯥ, ꯃꯇꯝꯅ ꯏꯁꯣꯔꯅ ꯑꯗꯨꯝ ꯄꯤꯅꯕꯤꯕ ꯑꯣꯏꯁꯅꯨ ꯏꯃꯥ꯫ ꯊꯥꯒꯠꯆꯔꯤ ꯀꯣꯜ ꯇꯧꯕꯤꯔꯛꯄ ꯏꯃꯥ, thank you so much꯫ ꯊꯥꯒꯠꯆꯔꯤ ꯏꯃꯥ ꯃꯌꯥꯝꯅ ꯅꯨꯡꯁꯤꯕꯤꯕꯁꯤꯗꯤꯀꯣ꯫ ꯁꯤꯅꯤ, ꯑꯗꯨꯒ ꯅꯥꯕꯁꯨ ꯑꯩꯅ ꯑꯗꯨꯝ ꯅꯥꯕ꯫ ꯑꯗꯣ ꯏꯃꯥ ꯍꯣꯏ ꯃꯌꯥꯝ ꯊꯧꯖꯥꯜꯗꯒꯤ ꯑꯐꯕ ꯑꯣꯏꯒꯦ ꯏꯃꯥ, ꯑꯩ ꯇꯧꯒꯗꯕ ꯌꯥꯝ ꯋꯥꯠꯂꯤ꯫ ꯑꯩꯅ ꯅꯤꯡꯖꯕ ꯃꯌꯥꯝ ꯂꯩꯔꯤ ꯍꯥꯏꯗꯨꯅꯤꯀꯣ ꯏꯃꯥ꯫ ꯑꯩꯅꯒ ꯍꯥꯏꯕꯗꯣ ꯉꯝꯖꯗꯕꯩꯅꯦꯕ꯫ ꯑꯩ ꯌꯥꯝ ꯀꯟꯅ ꯑꯗꯨꯝ ꯍꯣꯠꯅꯖꯔꯤꯕ꯫ ꯑꯩꯅꯒ ꯏꯃꯥ ꯃꯌꯥꯝ ꯑꯃ, ꯃꯆꯥ ꯃꯁꯨꯅꯒ ꯃꯤꯔꯥꯏꯔꯕ ꯏꯃꯥ ꯃꯌꯥꯝ, ꯑꯗꯒꯤ ꯏꯄꯥꯒꯨꯝꯂꯕ ꯃꯌꯥꯝꯒꯤ ꯊꯝꯐꯝ ꯍꯣꯝ ꯑꯃꯇꯪ ꯊꯝꯒꯦ ꯍꯥꯏꯔꯗꯤꯀꯣ, ꯃꯪꯅꯤ ꯍꯥꯏꯖꯔꯤꯗꯣ ꯑꯩꯅ꯫ ꯉꯝꯈꯤꯗꯕꯁꯨ ꯌꯥꯏꯀꯣ, ꯃꯪꯕꯗꯤ ꯀꯩꯁꯨ ꯀꯥꯏꯗꯦꯗꯅ꯫ ꯑꯗꯨꯅ ꯊꯥꯒꯠꯆꯔꯤ꯫ ꯑꯗꯨꯒ ꯋꯥꯈꯜ ꯃꯥꯟꯅꯔꯗꯤ ꯑꯩꯈꯣꯏ ꯃꯌꯥꯝ ꯃꯥꯟꯅꯔꯀꯥꯟꯗ ꯍꯥꯏꯇꯥꯔꯦꯀꯣ, ꯑꯦꯕ꯭ꯔꯤꯊꯤꯡ ꯇꯧꯕ ꯌꯥꯏꯑꯕ꯫ ꯀꯩꯁꯨ ꯅꯠꯇꯦ꯫ ꯑꯗꯣ ꯑꯩꯅ ꯁꯨꯃꯥꯏꯅ ꯍꯥꯏꯔꯨꯀꯥꯟꯗ ꯀꯛꯆꯤꯡꯗꯒꯤ ꯌꯥꯝ ꯄꯨꯛꯆꯦꯜ ꯆꯥꯎꯔꯕ ꯑꯃꯅ, "ꯑꯩ ꯀꯛꯆꯤꯡꯗ ꯂꯝ ꯑꯃ ꯂꯩ, ꯍꯣꯝꯗꯨ ꯁꯥꯅꯤ ꯍꯥꯏꯗꯤ ꯀꯛꯆꯤꯡꯒꯤꯗꯨꯗ ꯁꯥꯕꯤꯌꯣꯅ" ꯍꯥꯏꯔꯛꯑꯦ꯫ ꯁꯤꯁꯨ ꯅꯨꯡꯁꯤꯈ꯭ꯔꯕ ꯋꯥꯅꯤꯀꯣ꯫ ꯑꯗꯣ ꯑꯩꯅ thank you, ꯊꯥꯒꯠꯆꯩ꯫ ꯊꯕꯛꯇꯤ ꯇꯧꯒꯦꯅ ꯈꯟꯕꯗ ꯍꯥꯏꯇꯥꯔꯦ, ꯋꯥꯈꯜꯂꯣꯟ ꯃꯥꯟꯅꯔꯗꯤ ꯂꯣꯏꯅ ꯑꯦꯕ꯭ꯔꯤꯊꯤꯡ ꯌꯥꯕ ꯉꯥꯛꯇꯅꯤ꯫ ꯃꯊꯪ ꯀꯣꯜ ꯇꯧꯕꯤꯌꯨ, ꯀꯣꯜ ꯊꯧꯔꯝ ꯑꯁꯤꯗ ꯁꯔꯨꯛ ꯌꯥꯕꯤꯌꯨ, ꯐꯣꯡꯗꯣꯛꯄꯤꯌꯨ꯫ ꯃꯊꯪ ꯃꯊꯪ ꯁꯤꯒꯤ ꯊꯧꯔꯝ ꯑꯁꯤꯒꯤ ꯃꯈꯥ ꯇꯥꯕ ꯀꯣꯜ꯫ ꯂꯪꯊꯕꯥꯜꯗꯒꯤ ꯑꯣꯖꯥ ꯑꯃ ꯀꯣꯜ ꯇꯧꯕꯤꯔꯛꯀꯅꯦꯅ ꯌꯥꯝ ꯀꯟꯅ ꯍꯥꯏꯕꯤꯔꯝꯕꯅꯤ, ꯍꯤꯌꯥꯡꯊꯥꯡꯂꯣꯝꯗꯒꯤ ꯑꯣꯏꯔ ꯃꯥꯜꯂꯦ꯫ ꯑꯗꯣ ꯑꯣꯖꯥꯗꯣ ꯊꯧꯔꯝ ꯇꯧꯗ꯭ꯔꯤꯉꯩꯗ ꯀꯣꯜ ꯌꯥꯝ ꯇꯧꯁꯟꯕꯤꯔꯝꯃꯤ, ꯑꯗꯨ ꯊꯧꯔꯝ ꯇꯧꯔꯀꯥꯟꯗꯗꯤ ꯀꯣꯜ ꯇꯧꯕꯤꯔꯛꯇ꯭ꯔꯦ꯫ ꯑꯗꯣ ꯑꯣꯖꯥꯁꯤꯅ ꯍꯣꯔꯦꯟ ꯀꯣꯜ ꯇꯧꯔꯛꯇꯣꯏꯁꯤꯅ ꯀꯔꯝ ꯀꯥꯟꯗꯅꯣ ꯍꯥꯏ ꯀꯥꯟꯗ, ꯀꯣꯜꯁꯦ ꯂꯣꯏꯈ꯭ꯔꯕ ꯃꯇꯨꯡꯗꯅꯤ꯫ ꯑꯗꯒꯤ ꯑꯩꯒꯤ ꯊꯕꯛ ꯑꯇꯩ ꯑꯇꯩ ꯇꯧꯔꯤꯉꯩꯗꯅꯤ꯫ ꯅꯨꯡꯁꯤꯖꯕꯅꯤꯅꯀꯣ ꯃꯌꯥꯝꯅꯀꯣ, ꯑꯁ, ꯃꯣꯏꯁꯨ ꯋꯥꯀꯠꯅꯤꯡꯕꯗꯣ꯫ ꯑꯗꯣ ꯀꯣꯜꯁꯦ ꯐꯪꯗꯕ꯫ ꯑꯗꯣ ꯃꯊꯪꯒꯤ ꯀꯣꯂꯔ ꯂꯧꯈꯠꯆꯒꯦ꯫ ꯍꯜꯂꯣ, ꯇꯔꯥꯝꯅ ꯑꯣꯛꯆꯔꯤ꯫ ꯍꯜꯂꯣ ꯁꯥꯔ, ꯑꯩ ꯂꯝꯗꯤꯡ ꯆꯤꯔꯥꯄꯨꯔꯤ ꯇꯣꯝꯕꯤꯅꯤ ꯁꯥꯔ꯫ ꯇꯣꯝꯕꯤ, ꯇꯔꯥꯝꯅ ꯑꯣꯛꯆꯔꯤ, ꯇꯥꯛꯄꯤꯌꯨ꯫ ꯁꯥꯔ, ꯉꯔꯥꯡ ꯑꯩꯅ ꯀꯩꯅꯣꯗ ꯐꯣꯟꯗ ꯑꯃ ꯊꯦꯡꯅꯖꯕ ꯁꯥꯔꯁꯦ, ꯆꯨꯔꯆꯥꯟꯄꯨꯔꯗꯒꯤ ꯔꯤꯂꯤꯐ ꯀꯦꯝꯗ ꯂꯩꯕ ꯏꯕꯣꯝꯆꯥ ꯍꯥꯏꯅ ꯑꯃ, ꯀꯩꯅꯣ, ꯑꯣꯖꯥ ꯔꯥꯖꯀ ꯎꯅꯕ ꯑꯃ ꯌꯥꯎꯕ꯫ ꯑꯗꯨꯒꯤ ꯃꯇꯥꯡꯗ ꯁꯥꯔꯁꯦ ꯌꯥꯝ ꯊꯥꯒꯠꯄ ꯍꯥꯏꯇꯥꯔꯦ꯫ ꯑꯗꯨꯒ ꯃꯥꯒꯤ ꯋꯥꯔꯤꯗꯨ ꯂꯤꯕꯗ ꯏꯕꯨꯡꯁꯨ ꯅꯨꯡꯁꯤ, ꯅꯨꯡꯁꯨ ꯅꯨꯡꯉꯥꯏꯇꯦ ꯇꯥꯕꯗ꯫ ꯑꯗꯨꯒ ꯁꯥꯔꯁꯤꯗꯤ ꯃꯥꯅ ꯌꯥꯝ ꯅꯨꯡꯁꯤꯅ, ꯌꯥꯝ ꯀꯩꯅꯣ ꯇꯧꯅ ꯊꯥꯒꯠꯆꯈ꯭ꯔꯦ꯫ ꯑꯗꯨ ꯍꯥꯏꯖꯒꯦ ꯇꯧꯕꯅꯦ ꯁꯥꯔ꯫ ꯁꯥꯔꯗ ꯃꯥꯒꯤ ꯂꯥꯟꯒꯤ, ꯍꯥꯏꯗꯤ ꯂꯥꯟꯖꯦꯜꯂꯛꯈꯤꯕꯒꯤ ꯃꯇꯥꯡꯗꯨꯗ ꯃꯥꯒꯤ ꯀꯩꯅꯣ ꯇꯧꯕꯒꯤ ꯑꯃ ꯁꯥꯔꯗ ꯂꯥꯏꯟ ꯂꯧꯔꯒ ꯁꯥꯔꯅ ꯃꯇꯦꯡ ꯇꯦꯡꯕꯥꯡꯕ ꯑꯃ ꯌꯥꯎꯔꯛꯈꯤ ꯍꯥꯏ꯫ ꯑꯗꯨꯒꯤꯗꯨ ꯉꯔꯥꯡ ꯔꯥꯖ ꯎꯅꯕꯗ ꯍꯥꯏꯔꯛꯄꯗꯨ ꯌꯥꯝ ꯅꯨꯡꯁꯤꯕ ꯍꯥꯏꯇꯥꯔꯦ꯫ ꯁꯥꯔꯕꯨ ꯍꯥꯏꯅꯤꯡꯉꯥꯏ ꯂꯩꯇꯅ ꯊꯥꯒꯠꯆꯒꯦꯅ ꯇꯧꯖꯔꯛꯄꯅꯤ ꯁꯥꯔ꯫ ꯍꯣꯏ, ꯍꯣꯏ, ꯇꯣꯝꯕꯤ, ꯌꯥꯝ ꯅꯨꯡꯉꯥꯏꯇꯕꯅꯤ ꯏꯕꯣꯝꯆꯥꯗꯣ꯫ ꯇꯁꯦꯡꯕꯗꯤ ꯃꯥꯁꯦ ꯑꯩꯈꯣꯏꯒꯤ, ꯑꯩꯅ ꯑꯍꯥꯟꯕ ꯗꯥꯏꯃꯟ ꯑꯁꯣꯝꯒꯤ ꯑꯃ ꯇꯧꯔꯤꯉꯩꯗꯨꯗ ꯃꯥꯁꯦ ꯑꯩꯈꯣꯏ ꯊꯧꯔꯝ ꯇꯥꯕ ꯃꯤꯅꯦꯕ ꯃꯥꯁꯦ꯫ ꯑꯗ ꯊꯧꯔꯝ ꯁꯨꯝ ꯇꯥꯕ ꯅꯨꯡꯁꯤꯖꯕ ꯃꯤꯅꯦ꯫ ꯑꯗ ꯃꯥ ꯃꯇꯝꯗꯨꯗ ꯆꯨꯔꯥꯆꯥꯟꯄꯨꯔꯗ ꯏꯔꯥꯡ ꯊꯣꯛꯇ꯭ꯔꯤ꯫ ꯑꯗ ꯏꯔꯥꯡ ꯊꯣꯛꯇ꯭ꯔꯤꯉꯩꯗ ꯑꯩꯈꯣꯏꯅ ꯂꯥꯏꯁꯦꯟꯁ ꯒꯟ ꯍꯥꯏꯇꯥꯔꯦꯀꯣ, ꯂꯥꯏꯁꯦꯟꯁ ꯒꯟꯒꯤ ꯋꯥꯔꯤ ꯑꯃ ꯁꯨꯝ ꯁꯥꯟꯅꯕꯗ ꯅꯣꯡꯃ ꯃꯥꯅ ꯑꯩꯉꯣꯟꯗ ꯐꯣꯟ ꯇꯧꯔꯛꯑꯦ, "ꯇꯥꯃꯣ, ꯑꯩꯁꯦ ꯆꯨꯔꯆꯥꯟꯄꯨꯔꯗ ꯂꯥꯏꯁꯦꯟꯁ ꯒꯟꯒꯤ ꯗꯨꯀꯥꯟ ꯍꯥꯡꯕꯅꯤ꯫ ꯑꯗꯣ ꯇꯥꯃꯣ, ꯑꯩꯈꯣꯏꯒꯤ ꯒꯥꯔꯗꯀꯨꯝꯕꯅ ꯄꯥꯏꯕ ꯅꯣꯡꯃꯩ, ꯍꯥꯏꯕꯗꯤ ꯑꯩꯈꯣꯏ ꯁꯦꯀ꯭ꯌꯨꯔꯤꯇꯤꯅ ꯄꯥꯏꯕꯒꯤ ꯅꯣꯡꯃꯩ ꯂꯩꯒꯗꯕ ꯂꯩꯔꯗꯤ ꯇꯥꯃꯣ ꯅꯅꯥꯎꯗꯒꯤ ꯂꯩꯕꯤꯌꯨ꯫ ꯅꯣꯡꯃꯩꯗꯣ ꯄꯤꯕ ꯄꯩꯁꯥ ꯃꯌꯥꯝ ꯄꯤꯔꯁꯨ ꯑꯩ ꯄꯩꯁꯥ ꯃꯌꯥꯝ ꯇꯥꯖꯒꯦ꯫ ꯑꯗꯨꯒ ꯇꯥꯃꯣꯒꯤꯗꯨꯗ ꯑꯩꯅ ꯃꯇꯦꯡ ꯄꯥꯡꯕ ꯉꯝꯕ ꯍꯥꯏꯔꯗꯤ ꯑꯗꯨꯃꯥꯏꯅ ꯇꯧꯖꯒꯦꯅ" ꯃꯥꯅ ꯅꯣꯡꯃ ꯍꯥꯏꯔꯛꯈꯤꯕ ꯑꯩꯉꯣꯟꯗ꯫ ꯑꯗꯩꯗ ꯑꯩꯅ, "ꯑꯣ, ꯑꯣ, ꯑꯣ, ꯍꯣꯏ, ꯍꯣꯏ, ꯍꯣꯏ" ꯍꯥꯏꯔꯒ ꯁꯨꯝ ꯂꯩ꯫ ꯃꯇꯝꯗꯨꯗꯗꯤ ꯑꯗꯨꯃꯥꯏꯅ ꯂꯩꯇꯕꯅꯤ꯫ ꯑꯗꯨꯕꯨ ꯀꯨꯏꯔꯛꯑꯀꯥꯟꯗꯗꯤ ꯑꯩꯈꯣꯏꯁꯨ ꯚꯣꯠꯀꯤ ꯏꯂꯦꯛꯁꯟꯒꯤ ꯀꯔꯤ ꯀꯔꯤ ꯇꯧꯀꯥꯟꯗ, "ꯑꯁ, ꯗꯥꯏꯃꯟ ꯃꯩ ꯊꯥꯗꯣꯛꯀꯅꯤ, ꯗꯥꯏꯃꯟ ꯔꯦꯗꯤꯑꯣ ꯃꯩ ꯊꯥꯅꯤ ꯈꯣꯠꯅꯤ" ꯀꯥꯏꯅ ꯒꯥꯔꯤ ꯃꯄꯣꯠ ꯃꯄꯣꯠꯀ ꯇꯧꯔꯒ ꯑꯩꯈꯣꯏ ꯚꯣꯠ ꯏꯂꯦꯛꯁꯟꯒꯤ ꯑꯃ ꯂꯩꯈꯤꯕ꯫ ꯑꯗ ꯑꯍꯤꯡꯒ ꯇꯨꯝꯗꯦ꯫ ꯑꯗꯩ ꯀꯩꯔꯣꯜ ꯂꯩꯀꯥꯏ ꯏꯃꯥ ꯏꯕꯦꯜꯁꯤꯡꯒꯥꯏꯗꯤ ꯂꯣꯏ ꯁꯪꯍꯜꯂꯦ ꯍꯥꯏꯇꯥꯔꯦ꯫ ꯑꯀꯣꯏꯕꯒꯥꯏꯁꯦ ꯐꯤ ꯊꯥꯔ ꯇꯨꯝꯃꯤ, ꯅꯨꯡꯕꯨ ꯅꯨꯡꯁꯤꯌꯦ꯫ ꯔꯦꯗꯤꯑꯣ ꯁ꯭ꯇꯦꯁꯟ ꯑꯍꯥꯟꯕꯒꯤꯁꯦ ꯃꯩ ꯊꯥꯗꯣꯛꯇꯣꯏꯅꯤ꯫ ꯇꯦꯟꯗꯥꯗ ꯌꯨꯝ ꯃꯩ ꯑꯃ ꯆꯥꯛꯈꯤꯕꯗꯨꯒꯤ ꯃꯔꯝ ꯂꯩꯔꯀꯥꯟꯗ ꯑꯗꯨ ꯇꯧꯋꯦ꯫ ꯈꯪꯗꯦ, ꯃꯤꯅ ꯁꯨꯝ ꯄꯉꯥꯡ ꯉꯥꯡꯅꯔꯛꯄꯗꯣ ꯍꯥꯏꯇꯥꯔꯦ꯫ ꯑꯩꯈꯣꯏꯗꯕꯨꯗꯤ ꯐꯣꯟ ꯇꯧꯔꯒ ꯃꯩ ꯊꯥꯅꯤ ꯍꯥꯏꯔꯛꯄꯗꯤ ꯂꯩꯇꯦꯗ꯫ ꯑꯗꯩꯗ ꯃꯤꯅ ꯁꯨꯝ ꯍꯥꯏꯅꯔꯛꯄ, "ꯅꯣꯏꯗꯨ ꯃꯩ ꯊꯥꯅꯦꯅ ꯍꯥꯏ, ꯅꯣꯏ ꯆꯦꯛꯁꯜꯂꯨ" ꯀꯥꯏꯅ ꯃꯤꯅ ꯄꯪꯍꯥꯏ ꯍꯥꯏꯔꯛꯑꯦꯕ꯫ ꯑꯩꯁꯨ ꯉꯁꯥꯏꯒꯤ, "ꯑꯁ, ꯀꯩꯅꯣꯅꯦ, ꯔꯦꯗꯤꯑꯣ ꯁ꯭ꯇꯦꯁꯟ ꯃꯩ ꯊꯥꯈ꯭ꯔꯗꯤ ꯀꯩꯅꯣ ꯍꯥꯏꯁꯤꯕꯣ?" ꯀꯥꯏꯅ ꯇꯧꯔ ꯏꯃꯥ ꯏꯕꯦꯜꯁꯤꯡ ꯁꯪꯍꯟꯗꯅ ꯇꯧꯔꯦ, ꯏꯟꯗꯣꯝꯆꯥ ꯍꯣꯏ ꯀꯔꯤ ꯍꯣꯏ ꯃꯌꯥꯝ ꯇꯧꯗꯅ ꯇꯨꯝꯍꯟꯗꯅꯒꯥꯏꯁꯦ ꯊꯝꯃꯦꯕ ꯑꯍꯤꯡꯒꯥꯏꯁꯦ꯫ ꯑꯗꯨꯃꯥꯏꯅ ꯇꯧꯕꯗ ꯑꯩꯅ, "ꯑꯁ, ꯃꯁꯤ ꯃꯇꯥꯡꯁꯤ ꯌꯧꯔꯛꯑꯗꯤ ꯁꯦꯀ꯭ꯌꯨꯔꯤꯇꯤ ꯑꯃ ꯂꯩꯔꯕ, ꯁꯦꯀ꯭ꯌꯨꯔꯤꯇꯤꯗꯨꯒꯤ ꯂꯥꯏꯁꯦꯟꯁ ꯒꯟ ꯑꯃ ꯂꯩꯔꯕ, ꯑꯗꯨꯒ ꯁꯦꯀ꯭ꯌꯨꯔꯤꯇꯤꯗꯣ ꯂꯥꯏꯁꯦꯟꯁ ꯒꯟ ꯑꯃ ꯄꯥꯏꯔꯒ ꯊꯣꯡꯒꯥꯟꯗꯨꯗ ꯂꯦꯞꯄꯒ ꯃꯥꯅ ꯃꯤ ꯍꯦꯛꯇ ꯀꯥꯞꯄꯨꯕꯩ ꯅꯠꯇꯦ, ꯐꯠꯇ ꯅꯨꯡꯗ ꯊꯣꯛꯂꯛꯄꯗ ꯑꯗꯨꯃꯥꯏꯅ ꯑꯇꯦꯛ ꯑꯀꯥꯏ ꯊꯣꯛꯂꯛꯄ ꯃꯇꯝꯗ ꯑꯁ ꯉꯥꯛꯊꯣꯛꯅꯅꯕ" ꯒꯥꯏꯅ ꯑꯩꯁꯦ ꯋꯥꯈꯜ ꯑꯃ ꯂꯥꯛꯑꯦ ꯍꯥꯏꯇꯥꯔꯦ꯫ ꯑꯗ ꯑꯩꯁꯦ ꯆꯨꯔꯆꯥꯟꯄꯨꯔꯗ ꯈꯔ ꯂꯩꯔ ꯆꯠꯂꯦ꯫ ꯑꯗꯨ ꯈꯔ ꯂꯩꯔ ꯆꯠꯀꯥꯟꯗ, "ꯏꯕꯣꯝꯆꯥ, ꯑꯩ ꯆꯨꯔꯆꯥꯟꯄꯨꯔꯗ ꯂꯤꯂꯥ ꯁꯥꯟꯅꯕ ꯂꯥꯛꯑꯦꯅ" ꯍꯥꯏ ꯀꯥꯟꯗ, "ꯑꯁ, ꯇꯥꯃꯣ ꯂꯩꯕꯤꯔꯝꯃꯣ, ꯑꯩ ꯌꯨꯝ ꯁꯥꯕꯒꯤ ꯌꯨꯝ ꯀꯩꯅꯣ ꯇꯧꯔꯤ, ꯀꯟꯅ ꯀꯩꯅꯣ ꯇꯧꯔꯤ" ꯍꯥꯏꯌꯦ꯫ ꯍꯧꯖꯤꯛꯀꯤ ꯃꯥꯅ ꯌꯨꯝ ꯁꯥꯕꯒꯤ ꯍꯥꯏꯔꯤꯕ ꯌꯨꯝꯗꯣ ꯉꯔꯥꯡ ꯅꯍꯥꯟ ꯚꯥꯏꯔꯦꯜ ꯑꯣꯏꯕ ꯌꯨꯝꯗꯨꯅꯦꯕ꯫ ꯑꯩꯈꯣꯏꯒꯤ ꯃꯣꯏ ꯀꯨꯀꯤꯁꯤꯡꯅ ꯕꯣꯝ ꯐꯨꯝꯃꯒ ꯊꯨꯒꯥꯏꯕ, ꯌꯨꯝ ꯑꯃ ꯊꯨꯒꯥꯏꯕꯗꯣ, ꯑꯗꯨ ꯌꯨꯝꯗꯣ ꯁꯥꯕꯩꯅꯦꯕ꯫ "ꯇꯥꯃꯣ, ꯑꯩ ꯌꯨꯝ ꯁꯤ ꯁꯥꯕꯒꯤ ꯃꯊꯛꯇ ꯃꯤ ꯀꯩꯅꯣ ꯇꯧꯔꯤꯌꯦ, ꯁꯪꯒꯥꯗꯧꯁꯨ ꯀꯨꯏꯗ꯭ꯔꯕꯅꯤ, ꯇꯥꯃꯣ ꯉꯥꯏꯍꯥꯛꯇꯪ ꯂꯩꯕꯤꯔꯝꯃꯣ, ꯉꯥꯏꯍꯥꯛꯇꯪ ꯂꯩꯕꯤꯔꯝꯃꯣꯅ" ꯍꯥꯏꯌꯦꯕ꯫ ꯑꯗꯩꯗ, "ꯍꯣꯏ, ꯍꯣꯏ, ꯏꯕꯣꯝꯆꯥ, ꯑꯩ ꯂꯩ, ꯁꯣꯝꯗ ꯂꯩꯌꯦꯅ" ꯍꯥꯏꯔꯒ ꯑꯩꯁꯦ ꯃꯣꯏ ꯆꯨꯔꯆꯥꯟꯄꯨꯔꯒꯤ ꯕꯖꯥꯔꯗ ꯁꯨꯝ ꯀꯣꯏꯔꯒ ꯆꯠꯂꯦ꯫ ꯄꯣꯂꯛꯇ ꯆꯪꯉꯦ, ꯑꯗꯩ ꯏꯃꯥ ꯏꯕꯦꯟ ꯃꯌꯥꯝ ꯂꯩ, "ꯏꯃꯥ, ꯑꯁ, ꯇꯌꯥꯏ ꯂꯥꯛꯑꯦ, ꯇꯌꯥꯏ ꯂꯥꯛꯑꯦ", ꯏꯃꯥ ꯏꯕꯦꯟꯁꯤꯡ ꯃꯌꯥꯝ ꯑꯗꯩ ꯁꯨꯝ ꯇꯧꯋꯦꯕꯀꯣ꯫ ꯅꯨꯡꯁꯤ, ꯑꯗꯩ ꯏꯕꯣꯝꯆꯥꯗꯨ ꯂꯥꯛꯑꯦ ꯉꯥꯏꯍꯥꯛ ꯂꯩꯔꯒ꯫ ꯑꯗꯩ ꯃꯥ ꯈꯛꯇ ꯅꯠꯇꯦ, ꯑꯩꯒꯁꯨ ꯅꯍꯥꯟ ꯅꯣꯡꯃ ꯁꯤꯗ ꯋꯥꯔꯤ ꯁꯥꯟꯅꯕꯗꯣ, ꯑꯩꯈꯣꯏ ꯏꯃꯥꯟꯅꯕ ꯏꯅꯥꯎ ꯑꯃꯒ ꯇꯧꯔꯒ ꯃꯥꯒ ꯑꯩꯈꯣꯏꯒ ꯑꯃꯨꯛ ꯆꯠꯂꯒ ꯑꯗꯨꯃꯥꯏꯅ ꯇꯧꯗꯅ ꯇꯧꯈꯤ꯫ ꯅꯣꯡꯃꯩ ꯑꯃ ꯂꯩꯈꯤ, ꯑꯗꯒꯤꯗꯤ ꯑꯩꯈꯣꯏꯒꯤ ꯁꯦꯀ꯭ꯌꯨꯔꯤꯇꯤꯅ ꯄꯥꯏꯅꯅꯕ ꯊꯝꯈꯤ, ꯃꯥꯅ ꯌꯥꯝ ꯍꯣꯡꯅꯁꯨ ꯄꯤꯕꯤꯈꯤ꯫ ꯑꯗꯨꯅ ꯂꯥꯟ ꯆꯦꯜꯂꯛꯑꯀꯥꯟꯗꯗꯤ ꯑꯩꯅ ꯃꯉꯣꯟꯗ ꯐꯣꯟ ꯇꯧꯔꯨꯕꯅꯤꯗ, "ꯏꯕꯣꯝꯆꯥ, ꯅꯪꯕꯨ ꯀꯗꯥꯏ ꯂꯩꯒꯦꯅ?" ꯍꯥꯏ ꯀꯥꯟꯗ ꯏꯕꯣꯝꯆꯥꯗꯨ ꯀꯞꯄꯛꯄ ꯍꯥꯏꯇꯥꯔꯦ꯫ "ꯇꯥꯃꯣ, ꯅꯍꯥꯟꯒꯤ ꯌꯨꯝ ꯁꯥꯕ ꯂꯣꯏꯗ꯭ꯔꯤꯕ ꯌꯨꯝꯗꯨꯁꯨ ꯃꯣꯏꯅ ꯂꯣꯏꯅ ꯄꯥꯏꯁꯜꯍꯧꯔꯦ꯫ ꯑꯗꯨꯅ ꯑꯩꯒꯤ ꯌꯨꯝꯗꯨꯒꯤ ꯄꯣꯠ ꯆꯩ ꯍꯨꯔꯥꯟꯕ ꯂꯥꯛꯄꯗꯁꯨ ꯃꯣꯏ ꯀꯩꯅꯣ ꯑꯃ ꯅꯜꯂꯒ ꯁꯤꯔꯦꯌꯦ꯫ ꯇꯥꯃꯣ, ꯑꯩꯒꯤ ꯅꯣꯡꯃꯩ ꯍꯨꯔꯥꯜꯂꯤꯗꯣ ꯑꯩꯒꯤ ꯗꯨꯀꯥꯟꯗꯩꯅꯤ, ꯑꯗꯨꯅꯦ" ꯍꯥꯏꯔꯛꯄꯗ, "ꯑꯦ, ꯑꯗꯨꯗꯤ ꯑꯩ ꯅꯪꯒꯤꯗꯣ ꯚꯤꯗꯤꯑꯣ ꯑꯃ ꯁꯦꯝꯒꯦ" ꯍꯥꯏꯅ ꯚꯤꯗꯤꯑꯣ ꯑꯃ ꯁꯦꯝꯕꯅꯦ, ꯑꯩꯉꯣꯟꯗ ꯌꯥꯎꯕꯅꯦ꯫ ꯑꯗꯨ ꯚꯤꯗꯤꯑꯣꯗꯣ ꯁꯦꯝꯕꯗ ꯆꯨꯔꯆꯥꯟꯄꯨꯔꯒꯤ ꯒꯟ ꯍꯥꯎꯁꯇꯒꯤ ꯅꯣꯡꯃꯩ ꯂꯧꯈꯤꯕꯒꯤ CCTV ꯐꯨꯇꯦꯖꯇꯨ ꯇꯧꯔꯀꯥꯟꯗ ꯁꯦꯝꯃꯒ ꯃꯥꯏꯗꯣ ꯊꯥꯒꯠꯂꯛꯑꯦ꯫ ꯑꯗꯣ ꯂꯨꯄꯥ ꯀ꯭ꯔꯣꯔꯔꯣꯝꯗ ꯍꯥꯏꯇꯥꯔꯦ, ꯅꯣꯡꯃꯩ ꯃꯌꯥꯝꯗꯣ ꯂꯣꯏ ꯃꯥꯡꯈ꯭ꯔꯦ꯫ ꯑꯗꯨꯅ ꯉꯁꯤꯅ ꯀꯩꯗꯧꯔꯒꯦꯕꯨ, ꯍꯥꯞꯄꯦꯟ ꯑꯃ ꯁꯦꯠꯂꯒ, ꯃꯣꯖꯥ ꯐꯨꯔꯤꯠ ꯑꯃ ꯂꯤꯠꯂꯒ, ꯔꯤꯂꯤꯐ ꯀꯦꯝꯗ ꯆꯥꯛ ꯌꯦꯜꯂꯛꯄ ꯆꯥꯛꯇꯣ ꯁꯨꯃꯥꯏꯅ ꯈꯨꯠ ꯇꯤꯡꯊꯣꯛꯑ ꯉꯥꯏꯔ ꯂꯩꯕ ꯍꯥꯏꯇꯥꯔꯦ꯫ ꯃꯥꯁꯦ ꯀꯞꯄ ꯍꯥꯏꯇꯥꯔꯦ꯫ ꯀꯅꯥꯅ ꯀꯞꯄꯣꯏꯗꯣꯏꯅꯣ? ꯑꯗꯩꯗ ꯑꯩꯅ, "ꯏꯕꯣꯝꯆꯥ, ꯇꯉꯥꯏ ꯐꯗꯕ ꯑꯗꯨꯝ ꯂꯩꯔꯗꯤ ꯑꯗꯨꯝ ꯍꯥꯏꯕꯤꯔꯛꯑꯣ꯫" ꯃꯇꯝꯗꯨꯗꯤ ꯅꯦꯠꯁꯨ ꯊꯤꯡꯉꯤꯀꯣ, ꯑꯩꯅ ꯃꯌꯥꯝꯗ ꯇꯝꯕꯁꯨ ꯉꯝꯗꯦ ꯍꯥꯏꯇꯥꯔꯦ꯫ ꯑꯩꯁꯨ ꯇꯤꯚꯤ ꯆꯦꯅꯦꯜ ꯊꯤꯡꯉ ꯂꯩ, ꯏꯟꯇꯔꯅꯦꯠ ꯐꯪꯗꯕꯗꯒꯤ ꯑꯋꯥꯕ ꯑꯣꯏꯕꯗꯒꯤ꯫ ꯑꯗ, "ꯏꯕꯣꯝꯆꯥ, ꯑꯩ ꯄꯩꯁꯥꯗꯤ ꯌꯥꯝ ꯂꯩꯇꯦ, ꯑꯗꯣ ꯑꯇꯩ ꯑꯇꯩ ꯂꯩꯕ ꯑꯉꯥꯡꯁꯤꯡꯁꯨ ꯂꯣꯏ ꯌꯦꯟꯗꯣꯏꯅꯦ, ꯂꯨꯄꯥ 3000 3000, ꯑꯗꯩ ꯃꯌꯥꯝꯁꯦ ꯂꯣꯏ ꯌꯦꯜꯂꯦ꯫ ꯑꯗꯣ ꯑꯩꯗꯤ ꯚꯣꯠ ꯂꯦꯞꯀꯦꯅ ꯇꯧꯕꯁꯨ ꯅꯠꯇꯦ, ꯁꯣꯁꯤꯌꯦꯜ ꯋꯥꯔꯀꯔꯁꯨ ꯅꯠꯇꯦ, ꯀꯔꯤꯝꯐꯥꯎ ꯅꯠꯇꯦ꯫ ꯑꯗꯣ ꯏꯆꯝ ꯆꯝꯅ ꯈꯪꯅꯔꯨꯕꯩꯅꯦ꯫ ꯑꯗꯣ ꯅꯪ ꯌꯥꯝꯗꯤ ꯌꯥꯝꯗꯦ, ꯑꯩ ꯈꯨꯄꯥꯏ ꯁꯦꯟ ꯈꯤꯇꯪ ꯑꯣꯏꯅꯕ ꯅꯪꯒꯤ ꯖꯤꯄꯦꯗ ꯀꯥꯞꯄꯛꯀꯦꯅ" ꯇꯧꯔꯒ, ꯑꯩ ꯇꯉꯥꯏ ꯐꯗꯅ ꯃꯥꯒꯤ ꯐꯣꯟ ꯅꯝꯕꯔꯗꯨꯗ ꯑꯗꯨꯃꯥꯏꯅ ꯀꯥꯞꯄꯦ, "ꯅꯪꯁꯨ ꯃꯣꯏꯔꯥꯡꯐꯧ ꯊꯣꯛꯑꯣ, ꯑꯗꯨꯒ ꯕ꯭ꯔꯣꯗꯕꯦꯟ ꯂꯩꯕ ꯃꯐꯝꯗ ꯁꯝꯃꯒ ꯄꯩꯁꯥꯗꯣ ꯑꯦꯀꯥꯎꯟꯗ ꯂꯧꯊꯣꯛꯑꯣꯅ" ꯇꯧꯔ ꯑꯗꯨꯃꯥꯏꯅ ꯇꯧꯈꯤꯕꯅꯦ ꯍꯥꯏꯇꯥꯔꯦ꯫ ꯌꯥꯝ ꯅꯨꯡꯁꯤꯕ ꯀꯩꯅꯣꯝꯅꯦ꯫ ꯑꯗꯣ ꯑꯩꯅ ꯃꯉꯣꯟꯗ ꯑꯃꯨꯛ ꯍꯥꯏꯕꯅꯤ, "ꯏꯕꯣꯝꯆꯥ, ꯁꯤꯒꯤ ꯃꯇꯨꯡꯗ ꯈꯨꯗꯣꯡ ꯆꯥꯗ꯭ꯔꯁꯨ ꯅꯪ ꯑꯩꯉꯣꯟꯗ ꯌꯥꯝꯕ ꯌꯥꯝꯗꯕ ꯈꯣꯠ ꯑꯩꯉꯣꯟꯗ ꯏꯀꯥꯏꯒꯅꯨ ꯏꯕꯣꯝꯆꯥ꯫ ꯑꯗꯣ ꯁꯨꯃꯥꯏ ꯁꯨꯃꯥꯏꯅ ꯇꯧꯕꯅ" ꯑꯗꯨꯃꯥꯏꯅ ꯃꯇꯦꯡ ꯄꯥꯡꯅꯈꯤꯕꯅꯦ꯫ ꯑꯗꯣ ꯃꯥꯅ ꯀꯞꯄꯦ ꯍꯥꯏꯇꯥꯔꯦ꯫ "ꯇꯥꯃꯣ, ꯑꯩꯁꯦ ꯉꯁꯤ ꯁꯨꯃꯥꯏꯅ ꯃꯤꯉꯣꯟꯗ ꯑꯩ ꯁꯦꯜ ꯂꯩꯇꯦꯅ ꯃꯤꯉꯣꯟꯗ ꯄꯩꯁꯥ ꯁꯨꯃꯥꯏꯅ ꯅꯤꯔꯛꯀꯅꯤ ꯍꯥꯏꯕꯁꯦ ꯑꯩꯁꯦ ꯑꯩ ꯄꯨꯟꯁꯤꯗ ꯈꯜꯂꯨꯗꯦꯅ" ꯃꯥ ꯀꯞꯄꯦ꯫ ꯑꯩꯅ, "ꯁꯤ ꯅꯤꯕ ꯅꯠꯇꯦ, ꯁꯤꯗꯤ ꯃꯇꯦꯡ ꯄꯥꯡꯕꯅꯦ꯫ ꯀꯔꯤꯒꯨꯝꯕ ꯏꯕꯣꯝꯆꯥ ꯑꯩꯅ ꯂꯥꯟꯖꯦꯟꯅ ꯂꯩꯔꯝꯃꯗꯤ ꯅꯪ ꯑꯩꯉꯣꯟꯗ ꯃꯇꯦꯡ ꯄꯥꯡꯉꯣꯏꯗ꯭ꯔꯅꯦ?" ꯑꯩꯅ ꯍꯥꯏꯕꯅꯦꯕ꯫ ꯑꯗ, "ꯇꯥꯃꯣ, ꯑꯩꯁꯦ ꯌꯨꯝꯗꯒꯤ ꯂꯨꯄꯥ 10 ꯆꯠꯄꯤꯐꯥꯎ ꯄꯨꯔꯛꯇꯦ" ꯍꯥꯏꯔ ꯀꯞꯄꯦ ꯍꯥꯏꯇꯥꯔꯦ꯫ ꯁꯤꯅꯤꯗ ꯇꯣꯝꯕꯤ ꯋꯥꯔꯤ ꯍꯥꯏꯕꯨ꯫ ꯑꯗꯣ ꯇꯣꯝꯕꯤꯅ ꯅꯤꯡꯁꯤꯡꯍꯜꯂꯦ, ꯑꯃꯨꯛ ꯍꯟꯅ ꯋꯥꯔꯤꯁꯦ ꯂꯣꯏꯅꯃꯛ ꯃꯌꯥꯝꯗꯁꯨ ꯇꯝꯃꯦ ꯇꯣꯝꯕꯤ꯫ Thank you so much ꯇꯣꯝꯕꯤ꯫ ꯀꯔꯤ ꯆꯤꯊꯕ ꯂꯩꯔꯤ ꯇꯣꯝꯕꯤ ꯑꯇꯩ? ꯑꯗꯨꯅꯦ, ꯃꯥꯒꯤ ꯃꯃꯥꯡꯃꯛꯇꯗ ꯃꯁꯥꯒꯤ ꯌꯨꯝꯗꯣ ꯁ꯭ꯋꯤꯆ ꯕꯣꯝ ꯇꯧꯔ ꯊꯨꯒꯥꯏꯈꯤꯕꯗꯣ ꯃꯥꯅ ꯌꯥꯝ ꯑꯣ, ꯌꯥꯝ ꯆꯥꯛꯆꯕꯗꯣ꯫ ꯅꯨꯡꯉꯥꯏꯇ꯭ꯔꯦ, ꯌꯥꯝ ꯆꯥꯛꯆꯕꯗꯨꯅꯤ꯫ ꯑꯗꯨꯅꯤ ꯉꯔꯥꯡ ꯅꯍꯥꯟ ꯊꯨꯒꯥꯏꯔꯤꯗꯨꯅꯤ ꯃꯥꯏ ꯃꯌꯨꯝꯅꯤ꯫ ꯅꯨꯡꯉꯥꯏꯖꯗꯕ ꯍꯥꯏꯇꯥꯔꯦ ꯁꯥꯔ꯫ ꯍꯣꯏ, ꯊꯝꯃꯦ ꯁꯥꯔ꯫ ꯐꯔꯦ, ꯐꯔꯦ, ꯇꯣꯝꯕꯤ꯫ ꯑꯗꯨꯅꯤ ꯏꯕꯣꯝꯆꯥꯅ ꯁꯥꯔꯤꯕ ꯌꯨꯝꯗꯣ ꯐꯥꯎꯕ ꯑꯩꯈꯣꯏ ꯁꯥꯕ ꯉꯝꯖꯗꯦ꯫ ꯃꯥꯏ ꯌꯨꯝꯗꯣ ꯌꯦꯡꯉꯨ, ꯃꯊꯣꯟ ꯑꯍꯨꯝ ꯃꯔꯤꯅꯦꯕ꯫ ꯌꯨꯝꯗꯣ ꯆꯥꯎꯋꯦꯕ꯫ ꯑꯗꯨꯒꯤ ꯃꯈꯥꯗꯨꯗ ꯕꯣꯝꯗꯣ ꯊꯝꯃꯀꯥꯟꯗ ꯗꯥꯡ ꯇꯧꯔ ꯂꯣꯏ ꯊꯨꯒꯥꯏꯔꯦꯕ꯫ ꯑꯗ ꯑꯩꯅꯁꯨ ꯑꯩꯈꯣꯏꯒꯤꯀꯣ ꯃꯌꯥꯝ ꯂꯩꯔꯤꯕ, ꯗꯥꯏꯃꯟꯒꯤ ꯂꯩꯔꯤꯕ ꯐꯦꯃꯤꯂꯤ ꯂꯩꯔꯤ ꯃꯌꯥꯝꯗꯣ ꯁꯨꯃꯥꯏꯅ ꯄ꯭ꯔꯣꯒ꯭ꯔꯥꯝ ꯑꯃ ꯁꯟꯗꯣꯛꯇꯅ, "ꯑꯁ, ꯃꯌꯥꯝ ꯆꯨꯔꯆꯥꯟꯄꯨꯔꯗ ꯁꯨꯃꯥꯏ ꯁꯨꯃꯥꯏꯅ ꯇꯧꯔꯦ, ꯈꯔ ꯁꯨꯃꯥꯏꯅ ꯃꯇꯦꯡ ꯄꯥꯡꯃꯤꯟꯅꯁꯦ" ꯍꯥꯏꯔꯁꯨ ꯃꯌꯥꯝ ꯑꯃ ꯈꯨꯠ ꯇꯤꯡꯊꯣꯔꯛꯀꯅꯦꯕ꯫ ꯍꯦꯛꯇ ꯗꯥꯎ ꯌꯥꯗꯕꯁꯤꯅ ꯀꯩꯗꯧꯏ, ꯃꯥꯒꯤ ꯏꯟꯇꯔꯅꯦꯠ ꯑꯁꯤꯗ ꯍꯦꯛꯇ ꯊꯤꯡꯖꯤꯟꯈꯤꯕꯩ ꯋꯥꯅꯤ꯫ ꯏꯟꯇꯔꯅꯦꯠꯁꯦ ꯍꯦꯛ ꯊꯤꯡꯈꯤꯕꯗꯨꯗꯩꯅꯦꯕ ꯉꯁꯤ ꯑꯩꯈꯣꯏ ꯄꯨꯝꯅꯃꯛ ꯋꯥꯔꯤꯁꯦ꯫ ꯏꯟꯇꯔꯅꯦꯠꯇꯨ ꯊꯤꯡꯉꯝꯗ ꯇꯥꯔꯗꯤꯀꯣ꯫ ꯑꯗꯣ ꯊꯤꯡꯉꯨꯕꯩ ꯃꯍꯩꯗꯣ ꯍꯥꯏꯇꯥꯔꯦ, ꯃꯇꯝꯗꯨꯗꯗꯤ ꯀꯔꯤꯅꯣ, ꯃꯗꯨꯅ ꯑꯋꯥꯕ ꯆꯩꯊꯦꯡ ꯃꯌꯥꯝ ꯊꯣꯛꯂꯛꯀꯅꯤ, ꯑꯗꯒꯤꯗꯤ ꯀꯥꯡꯂꯨꯞ ꯃꯁꯦꯟꯒꯤ ꯃꯔꯛꯇ ꯐꯠꯇꯕ, ꯅꯨꯡꯉꯥꯏꯅꯗꯕ ꯃꯌꯥꯝ ꯊꯣꯛꯂꯛꯀꯅꯤ ꯈꯜꯂꯨꯕꯗꯨꯅ ꯀꯔꯤꯁꯨ ꯀꯥꯟꯅꯈꯤꯗ꯭ꯔꯦ꯫ ꯏꯟꯇꯔꯅꯦꯠꯄꯨ ꯊꯤꯡꯉꯁꯨꯀꯣ, ꯊꯤꯡꯕꯨ ꯊꯤꯡꯗ꯭ꯔꯁꯨ, ꯊꯤꯡꯕꯗꯨꯅ ꯍꯦꯟꯅ ꯃꯥꯡꯉꯦ ꯍꯥꯏꯇꯥꯔꯦ꯫ ꯊꯥꯒꯠꯆꯔꯤ꯫ ꯊꯥꯒꯠꯆꯔꯤ, ꯁꯔꯨꯡꯕꯝ ꯇꯦꯖꯃꯂꯥ꯫ ꯒ꯭ꯂꯣꯕꯦꯜ ꯋꯥꯔꯃꯤꯡꯅ ꯅꯣꯡꯃ ꯅꯣꯡꯃꯒꯤ ꯁꯥꯕꯁꯨ ꯍꯦꯟꯒꯠꯂꯛꯂꯤ꯫ ꯁꯥꯔꯒꯤ ꯊꯧꯔꯝꯁꯨ ꯂꯦꯞꯇꯅ ꯌꯦꯡꯖꯔꯤ, ꯇꯥꯖꯔꯤ, ꯃꯇꯝ ꯆꯨꯞꯄꯗ ꯁꯔꯨꯛ ꯌꯥꯖꯔꯤꯅ ꯇꯥꯛꯄꯤꯔꯛꯄ ꯊꯥꯒꯠꯆꯔꯤ꯫ ꯍꯟꯅ ꯍꯟꯅ ꯇꯨꯃꯤꯟ ꯇꯨꯃꯤꯟꯅ ꯇꯥꯕ ꯃꯌꯥꯝꯁꯨ ꯍꯦꯛ ꯊꯣꯛꯄꯤꯔꯒ ꯀꯣꯃꯦꯟ ꯁꯦꯛꯁꯟꯗ ꯀꯃꯦꯟ ꯑꯃꯃꯝ ꯄꯤꯕꯤꯔꯛꯄꯁꯨ ꯌꯥꯝ ꯅꯨꯡꯉꯥꯏꯖꯩ꯫ ꯍꯜꯂꯣ꯫ ꯍꯜꯂꯣ꯫ ꯃꯤꯡ ꯂꯩꯐꯝ ꯍꯥꯏꯕꯤꯁꯤ꯫ ꯗꯥ ꯖꯦꯝꯁ, ꯑꯩ ꯐꯣꯟ ꯇꯧꯖꯔꯤꯕ ꯑꯩ ꯋꯥꯡꯕꯜ ꯄꯥꯔꯠ 2 ꯊꯣꯡꯖꯥꯎꯗꯒꯤ ꯏꯅꯥꯎꯇꯣꯝꯕ ꯁꯔꯃꯟ꯫ ꯇꯥꯛꯄꯤꯌꯨ, ꯀꯔꯤ ꯋꯥꯐꯝ ꯍꯥꯏꯕꯤꯅꯤꯡꯕ, ꯀꯔꯤ ꯊꯝꯕꯤꯅꯤꯡꯉꯤ ꯍꯥꯏꯕꯤꯁꯤ꯫ ꯈꯪꯍꯧꯗꯅ ꯉꯔꯥꯡ ꯅꯨꯡꯗꯥꯡ ꯏꯟꯗꯤꯌꯥꯒꯤ, ꯚꯥꯔꯠꯀꯤ ꯔꯥꯁꯇ꯭ꯔꯄꯇꯤꯅ ꯑꯩꯈꯣꯏꯒꯤ ꯁ꯭ꯇꯦꯠ ꯇꯔꯨꯛꯀꯤ ꯒꯣꯚꯔꯅꯔ ꯁꯤꯟꯗꯣꯛꯄꯗ ꯃꯅꯤꯄꯨꯔꯒꯤꯁꯨ ꯌꯥꯎꯈ꯭ꯔꯦ꯫ ꯃꯅꯤꯄꯨꯔꯒꯤ ꯏꯔꯥꯡꯁꯤꯐꯥꯎ ꯂꯣꯏꯗ꯭ꯔꯤꯉꯩ ꯇꯥꯂꯛꯁꯤꯗ ꯒꯣꯚꯔꯅꯔ ꯇ꯭ꯔꯥꯟꯁꯐꯔ ꯇꯧꯊꯣꯛꯈꯤꯕ ꯍꯥꯏꯕꯁꯤ ꯌꯥꯝꯅ ꯅꯨꯡꯉꯥꯏꯇꯕ ꯍꯥꯏꯇꯥꯔꯦ꯫ ꯚꯥꯔꯠꯀꯤ ꯅꯥꯒꯔꯤꯛ ꯏꯅꯥꯎꯇꯣꯝꯕ, ꯃꯊꯧ ꯇꯧꯔꯛꯇ꯭ꯔꯒꯗꯤ ꯃꯊꯧ ꯇꯧꯅꯕ ꯁꯤꯜꯂꯛꯄ ꯑꯣꯏꯔꯝꯕꯁꯨ ꯌꯥꯏꯗ꯫ ꯃꯥ, ꯍꯣꯏ, ꯑꯗꯨꯕꯨꯗꯤ ꯆꯨꯝꯕ꯫ ꯑꯗꯨꯗ ꯑꯩꯅ ꯁꯨꯝ ꯑꯩꯒꯤ ꯁꯥꯏꯀꯣꯂꯣꯖꯤꯗ ꯍꯥꯏꯖꯕ ꯇꯥꯔꯦ꯫ ꯃꯈꯣꯏꯅ ꯍꯥꯞꯄꯛꯏꯕ ꯒꯣꯚꯔꯅꯔꯁꯤꯁꯨ BJPꯒꯤꯅꯤ꯫ ꯑꯗꯨꯗꯤ BJPꯒꯤ ꯑꯣꯏꯗꯕ ꯑꯝꯇ ꯌꯥꯎꯗꯤꯌꯦ, ꯂꯣꯏꯅꯃꯛ BJP ꯉꯥꯛꯇꯅꯦ꯫ ꯃꯥꯅꯦ, ꯑꯗꯨꯅꯅꯤꯗ꯫ ꯑꯗꯒꯤ ꯑꯃꯨꯛ ꯑꯁꯦꯡꯕꯒꯤ ꯏꯟꯗꯤꯌꯥꯒꯤ ꯀꯟꯁꯇꯤꯇ꯭ꯌꯨꯁꯟ ꯄꯤꯕ ꯄ꯭ꯔꯣꯕꯤꯖꯟꯗ ꯒꯣꯚꯔꯅꯔ ꯑꯃꯒꯤ ꯇꯥꯔꯝꯁꯦ ꯆꯍꯤ 5 ꯑꯣꯏꯒꯗꯕꯅꯦ, ꯑꯗꯨꯕꯨ ꯇꯥꯔꯝ ꯐꯥꯎ ꯁꯨꯗꯦ ꯃꯥꯅ ꯄꯥꯏꯔꯝꯃꯤꯕ ꯑꯗꯨ ꯍꯥꯏꯕ ꯌꯥꯗꯦ, ꯑꯗꯨ ꯍꯥꯏꯕ ꯌꯥꯗꯦ꯫ ꯑꯗ ꯇꯥꯔꯝꯗꯨ ꯁꯤꯟꯗꯣꯛꯈꯤꯕꯒꯤ ꯅꯠꯇꯅ ꯃꯅꯤꯄꯨꯔꯒꯤ ꯂꯣ ꯑꯦꯟ ꯁꯤꯒꯤ ꯑꯣꯔꯗꯔ ꯂꯥꯛꯏꯁꯦ, ꯁꯤꯗ ꯌꯥꯔꯛꯇ꯭ꯔꯗꯤ ꯁꯤꯟꯕ ꯃꯌꯥꯝ ꯌꯥꯎꯋꯦ꯫ ꯃꯥꯅꯦ, ꯃꯥꯅꯦ, ꯑꯗꯨ ꯆꯠꯅꯕ ꯂꯩꯌꯦꯕ, ꯑꯗꯨꯗ ꯁꯤꯟꯒꯗꯕꯅꯤ, ꯑꯗꯨ ꯁꯤꯟꯕ ꯍꯥꯏꯕ ꯂꯩꯇꯦꯕ ꯊꯣꯏꯗꯣꯛꯄ꯫ ꯍꯣꯏ, ꯇꯥꯔꯝꯗꯨ 5 ꯑꯣꯏꯔꯁꯨ, ꯑꯇꯣꯞꯄ ꯍꯥꯏꯇꯥꯔꯦ, ꯀꯟꯗꯤꯁꯅꯦꯜꯂꯤ ꯃꯥꯒꯤ ꯃꯊꯧꯗꯣ ꯇꯧꯕꯗ ꯉꯝꯃꯛꯇꯕ, ꯄꯥꯏꯕ ꯉꯝꯃꯛꯇ꯭ꯔꯒꯗꯤ, ꯅꯠꯇ꯭ꯔꯒ ꯑꯍꯦꯟꯕ ꯑꯉꯝꯕ ꯄꯥꯏꯔꯛꯄꯁꯨ ꯑꯗꯨꯝ ꯌꯥꯎꯋꯤ꯫ ꯑꯗꯨꯃꯩꯗꯤ ꯊꯣꯏꯅ ꯂꯩꯇꯦꯗ꯫ ꯑꯗꯨꯒ ꯍꯥꯞꯄꯤꯔꯛꯀꯦ ꯍꯥꯏꯔꯒꯅ ꯃꯅꯤꯄꯨꯔꯒꯤ ꯄꯥꯔꯃꯤꯅꯦꯟ ꯑꯣꯏꯅ ꯍꯥꯞꯄꯤꯔꯛꯑꯣ꯫ ꯑꯗꯨꯒ ꯑꯁꯥꯝꯒꯤ ꯒꯣꯚꯔꯅꯔꯗꯨ ꯃꯅꯤꯄꯨꯔꯒꯤ ꯑꯦꯗꯤꯁꯅꯦꯜ ꯏꯟꯆꯥꯔꯖ ꯑꯣꯏꯅ ꯑꯃꯨꯛꯁꯨ ꯑꯃꯨꯛ ꯑꯣꯔꯗꯔ ꯊꯣꯛꯄ ꯏꯅꯥꯎꯇꯣꯝꯕ, this is not first time. ꯁꯤꯅ ꯑꯍꯥꯟꯕ ꯅꯠꯇꯦ꯫ ꯃꯃꯥꯡꯗ ꯂꯩꯔꯝꯕ ꯒꯕꯔꯅꯔꯁꯤꯡꯁꯨ ꯑꯁꯥꯝꯒ ꯄꯨꯟꯅ ꯄꯨꯟꯅ ꯑꯣꯏꯃꯤꯟꯅꯕ ꯀꯌꯥꯔꯛ ꯌꯥꯎꯈ꯭ꯔꯦ꯫ ꯁꯤꯅ ꯑꯍꯥꯟꯕ ꯅꯠꯇꯦ꯫ ꯌꯥꯎꯈ꯭ꯔꯦ, ꯌꯥꯎꯈ꯭ꯔꯦ ꯑꯗꯨ꯫ ꯊꯥꯒꯠꯆꯔꯤ, ꯕꯤꯗ꯭ꯌꯥꯅꯟꯗ꯫ ꯑꯩꯈꯣꯏ ꯂꯩꯉꯥꯛꯀꯤ ꯋꯥ ꯀꯥ ꯍꯦꯟꯅ ꯑꯩꯈꯣꯏꯁꯦ ꯈꯟꯅꯕ ꯌꯥꯗꯦ꯫ ꯑꯇꯣꯞꯄ ꯋꯥꯐꯝ ꯀꯔꯤ ꯍꯥꯏꯕꯤꯅꯤꯡꯕ ꯂꯩ? ꯂꯤꯂꯥ ꯑꯝꯇꯪ ꯇꯥꯖꯅꯤꯡꯕ ꯑꯝꯇ ꯂꯩꯌꯦ꯫ ꯑꯣꯖꯥ ꯙꯅꯦꯕ ꯂꯥꯏꯁ꯭ꯔꯝꯒꯤ ꯍꯨꯏ ꯍꯨꯏꯖꯥꯎ ꯍꯥꯏꯕ ꯂꯤꯂꯥꯗꯣ꯫ ꯑꯗꯨ ꯂꯤꯂꯥꯗꯣ ꯗꯥ ꯖꯦꯝꯁ ꯑꯝꯇꯪꯗꯤ ꯊꯥꯕꯤꯔꯛꯑꯗꯤ ꯅꯨꯡꯉꯥꯏꯖꯅꯤꯗ꯫ ꯑꯩꯈꯣꯏꯒꯤ ꯆꯦꯅꯦꯜꯁꯤꯗ ꯑꯗꯨꯝ ꯌꯥꯎꯕꯅꯤ, ꯕꯤꯗ꯭ꯌꯥꯅꯟꯗ꯫ ꯆꯦꯅꯦꯜꯁꯤꯗꯁꯨ ꯅꯪꯅ ꯌꯨꯇ꯭ꯌꯨꯕꯇ ꯆꯪꯉꯒ ꯑꯗꯨꯝ ꯅꯝꯕꯤꯌꯣ, ꯀ꯭ꯂꯤꯛ ꯇꯧꯔꯒ ꯑꯩꯈꯣꯏꯅ ꯊꯥꯔꯛꯇ꯭ꯔꯒꯁꯨ ꯀꯣ꯫ ꯁꯣꯏꯗꯅ ꯇꯥꯕꯤꯌꯣ ꯍꯥꯏꯕ ꯋꯥꯐꯝꯁꯦ ꯍꯥꯏꯖꯒꯦ꯫ ꯊꯥꯒꯠꯆꯔꯤ꯫ Thank you so much. ꯍꯧꯖꯤꯛꯀꯤꯗꯤ ꯑꯩꯈꯣꯏꯅ ꯂꯤꯂꯥ ꯑꯩꯈꯣꯏꯅ ꯄꯨꯊꯣꯛꯆꯕ, ꯑꯩꯈꯣꯏꯅ ꯇꯧꯖꯔꯤꯕ ꯃꯌꯥꯝ ꯑꯃ ꯍꯥꯏꯕ ꯇꯥꯔꯦꯀꯣ, ꯃꯊꯪ ꯃꯊꯪ ꯁꯦꯝꯖꯔꯤ ꯑꯅꯧꯕ ꯁꯟꯗ꯭ꯔꯦꯝꯕꯤ ꯁꯩꯁ꯭ꯔꯥꯒꯤ ꯈꯔ ꯅꯝꯕ ꯍꯧꯖꯤꯜꯂꯛꯄꯗꯨ 30% ꯑꯦꯗꯤꯇꯤꯡ ꯂꯣꯏꯁꯤꯜꯂꯦ꯫ ꯃꯊꯪ ꯃꯊꯪ ꯌꯥꯝꯅ ꯌꯥꯡꯅ ꯁꯤꯟꯅꯖꯒꯦ꯫ ꯑꯗꯨꯒ ꯇꯤꯝ ꯏꯅꯔꯖꯤ ꯐꯣꯛꯀꯤ ꯄ꯭ꯂꯦꯅꯤ ꯍꯟꯗꯛꯀꯤꯁꯤꯅ ꯍꯥꯏꯇꯥꯔꯦ꯫ ꯑꯗꯣ ꯃꯁꯤꯒꯤ ꯃꯊꯪꯗ ꯑꯃꯨꯛ ꯗ꯭ꯔꯃꯥ ꯑꯃꯁꯨ ꯅꯝꯅꯕ ꯍꯣꯠꯅꯔꯤ꯫ ꯃꯊꯪ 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 ꯇꯞꯅ ꯇꯞꯅ ꯑꯗꯨꯝ ꯍꯣꯠꯅꯖꯔꯛꯀꯦ꯫ ꯀꯣꯜ ꯇꯧꯕꯤꯌꯨ ꯊꯧꯔꯝꯁꯤꯗ꯫ ꯑꯗꯨꯒ ꯌꯥꯝ ꯅꯨꯡꯉꯥꯏꯖꯕꯗꯤ, ꯌꯨꯇ꯭ꯌꯨꯕ ꯂꯥꯏꯚ ꯁ꯭ꯇ꯭ꯔꯤꯃꯤꯡꯗ ꯂꯩꯕꯤꯔꯤꯕꯁꯤꯡ, ꯂꯣꯠꯂꯒ ꯇꯨꯃꯤꯟ ꯇꯨꯃꯤꯟꯅ ꯇꯥꯔꯝꯕ ꯀꯌꯥ ꯃꯔꯨꯝ ꯇꯞꯅ ꯇꯞꯅ ꯊꯣꯛꯂꯛꯑ ꯑꯩꯈꯣꯏꯁꯨ ꯇꯥꯖꯔꯤꯅ ꯈꯪꯍꯟꯕꯤꯔꯛꯄ, thank you so much. ꯃꯃꯤꯡ ꯂꯣꯏꯅ ꯄꯟꯖꯗ꯭ꯔꯒꯁꯨ ꯍꯟꯅ ꯍꯟꯅ ꯊꯥꯒꯠꯆꯔꯤ꯫ ꯍꯜꯂꯣ, ꯃꯤꯡꯒ ꯂꯩꯐꯝꯒ ꯍꯥꯏꯕꯤꯁꯤ, ꯐꯣꯟ ꯄꯥꯏꯈꯠꯆꯔꯦ꯫ ꯍꯜꯂꯣ, ꯈꯨꯝꯕꯤꯔꯔꯣꯏꯗ꯭ꯔꯣ? ꯊꯝꯃꯒꯦꯀꯣ ꯑꯗꯨꯗꯤ꯫ ꯄꯥꯏꯗꯤ ꯄꯥꯏꯈꯠꯂꯦ, ꯇꯥꯟꯅꯗꯕ ꯃꯥꯜꯂꯦ꯫ ꯑꯃꯨꯛ ꯍꯟꯅ ꯇꯧꯕꯤꯔꯛꯑꯣ꯫ ꯊꯥꯒꯠꯆꯔꯤ ꯁꯨꯃꯦꯇꯥ ꯊꯣꯛꯆꯣꯝ, ꯒꯣꯚꯔꯅꯔ ꯁꯤꯜꯂꯤꯁꯦ ꯑꯐꯕ ꯁ꯭ꯇꯦꯞꯅꯦꯅ ꯍꯥꯏꯕꯤꯔꯛꯑꯦ꯫ ꯑꯃꯕꯨ ꯑꯣꯏꯔꯦ, ꯑꯃꯕꯨ ꯑꯣꯏꯔꯦ, ꯑꯩꯈꯣꯏꯒꯤ ꯋꯥꯗꯤ ꯂꯣꯏꯁꯤꯟꯕꯤꯔꯣ ꯁꯤꯅꯤ꯫ ꯃꯁꯤꯅ ꯌꯥꯝ ꯆꯥꯎꯅ ꯁꯣꯛꯏꯁꯦ ꯁꯦꯟꯃꯤꯠꯂꯣꯟꯗ ꯅꯝꯕꯔ 1 ꯁꯣꯛꯑꯦ, ꯑꯅꯤꯁꯨꯕꯗ ꯃꯍꯩꯔꯣꯏꯁꯤꯡ ꯌꯥꯝ ꯁꯣꯛꯑꯦ, ꯑꯍꯨꯝꯁꯨꯕꯗ ꯁꯦꯟꯃꯤꯠꯂꯣꯟ ꯍꯥꯏꯗꯨꯗ ꯉꯁꯥꯏꯒꯤ ꯌꯨꯝꯊꯣꯡ ꯈꯨꯗꯤꯡꯒꯤ ꯍꯥꯏꯇꯥꯔꯦ, ꯁꯤꯗ ꯌꯥꯝ ꯁꯣꯛꯑꯦꯕ꯫ ꯑꯗꯨꯒ ꯁꯨꯔꯒ ꯆꯥꯕ ꯃꯤꯁꯤꯡꯗꯗꯤ ꯄꯨꯔꯥ ꯑꯋꯥꯕꯅꯦꯕ꯫ ꯏꯟꯀꯝ ꯂꯩꯇ꯭ꯔꯦ, ꯏꯟꯀꯝ ꯁꯦꯟ ꯇꯥꯟꯅꯕꯒꯤ ꯇꯥꯟꯕꯁꯨ ꯃꯄꯨꯡ ꯐꯥꯗ꯭ꯔꯦ꯫ ꯑꯗꯨꯅ, ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯌꯨ꯫ ꯑꯣ, ꯑꯩꯍꯥꯛ ꯀꯛꯆꯤꯡꯗꯒꯤ ꯕꯤꯔꯣꯍꯤꯅꯤꯅꯤ꯫ ꯇꯥꯛꯄꯤꯌꯨ, ꯀꯔꯤ ꯋꯥꯐꯝ ꯍꯥꯏꯕꯤꯅꯤꯡꯉꯤ? ꯍꯟꯗꯛꯀꯤ ꯏꯟꯁꯄꯦꯛꯇꯔ ꯇꯌꯥꯏꯒꯤ ꯀꯩꯅꯣꯗꯨꯁꯨ ꯌꯥꯝ ꯅꯨꯡꯉꯥꯏ꯫ ꯀꯩꯅꯣꯗꯣ, ꯑꯩꯈꯣꯏꯒꯤ ꯃꯥꯏꯕ ꯊꯥꯖꯕꯗꯒꯤ ꯇꯧꯈꯤꯕ ꯊꯕꯛꯉꯩꯗꯣ ꯌꯥꯝꯅ ꯃꯇꯝꯁꯤꯒ ꯌꯥꯝ ꯆꯨꯅꯩ ꯍꯥꯏꯇꯥꯔꯦ꯫ ꯑꯗꯨꯒ ꯃꯥꯏꯕ ꯈꯨꯗꯤꯡꯃꯛ ꯅꯠꯇ꯭ꯔꯁꯨꯀꯣ, ꯋꯥꯔꯤꯁꯤꯗ ꯌꯥꯎꯔꯤꯕ ꯃꯥꯏꯕꯁꯤꯒ ꯃꯥꯟꯅꯕ ꯎꯕ ꯐꯪꯉꯦꯕ ꯑꯩꯈꯣꯏꯁꯦ꯫ ꯑꯗꯣ ꯎꯕ ꯐꯪꯉꯁꯨ ꯗꯥꯏꯔꯦꯛ ꯅꯪ ꯃꯥ ꯍꯥꯏꯗ ꯆꯩꯔꯨ ꯌꯥꯗꯕꯅꯤꯅ ꯁꯨꯃꯥꯏꯅ ꯃꯥꯅꯤ, ꯃꯥꯅꯤ꯫ ꯐꯣꯡꯗꯣꯛꯂꯛꯄꯁꯤ ꯍꯣꯏ꯫ ꯑꯁꯤꯅ ꯃꯤꯑꯣꯏꯕ ꯁꯃꯥꯖꯗ ꯂꯧꯁꯤꯡ ꯑꯣꯏꯕꯗꯨ ꯍꯣꯏ꯫ ꯌꯥꯝ ꯁꯥꯊꯤꯅ ꯅꯨꯡꯉꯥꯏ, ꯌꯥꯝ ꯐꯖꯩ ꯃꯗꯨ꯫ ꯇꯧꯔꯤ ꯊꯕꯛꯇꯣ ꯃꯥꯅ ꯅꯤꯡꯖꯕ ꯍꯥꯏꯔꯒ ꯃꯥꯅ ꯑꯗꯨꯝ ꯅꯤꯡꯉꯒ ꯑꯗꯨꯝꯕ ꯂꯥꯏꯟꯗ ꯆꯠꯈ꯭ꯔꯒ ꯃꯥꯅꯤ꯫ ꯃꯥꯒꯤ ꯍꯁꯕꯦꯟ ꯐꯥꯎ ꯃꯣꯏꯗ ꯌꯥꯝꯅ ꯀꯩꯅꯣ ꯇꯧꯈꯤꯕꯗꯨ, ꯃꯥꯏꯕꯗꯨꯒꯤ ꯈꯨꯖꯤꯟ ꯊꯧꯔꯥꯡꯗꯣ꯫ ꯑꯗꯣ ꯑꯗꯨꯒꯨꯝꯕ ꯄꯨꯛꯆꯦꯜ ꯆꯦꯜꯂꯤꯕ ꯃꯥꯏꯕꯁꯤꯡꯗꯨꯅ ꯁꯨꯝꯕꯁꯤ ꯇꯥꯔꯗꯤ ꯃꯣꯏꯁꯨ ꯃꯊꯋꯥꯏ ꯋꯥꯕ ꯈꯤꯇꯪꯗꯤ ꯄꯣꯛꯀꯅꯤꯗꯅ꯫ ꯑꯆꯨꯝꯕꯅꯤ꯫ ꯉꯁꯥꯏꯒꯤ ꯋꯥꯔꯤꯗꯨꯗ ꯑꯩꯈꯣꯏꯅ ꯑꯇꯩ ꯑꯇꯩꯒꯤ ꯅꯠꯇꯅ, ꯑꯁꯦ ꯃꯥꯒꯤ ꯃꯄꯨꯔꯣꯏꯕꯗꯣ ꯍꯥꯠꯄꯩ ꯋꯥꯗꯨ ꯇꯣꯛꯈ꯭ꯔꯁꯦꯕ꯫ ꯑꯗ ꯍꯣꯏ꯫ ꯂꯥꯏ ꯇꯤꯟꯗ ꯑꯩꯈꯣꯏꯒꯤ ꯑꯗꯨꯃꯥꯏꯅ ꯇꯧꯕꯗꯨꯗ ꯇꯁꯦꯡꯅ ꯂꯥꯏꯅ ꯍꯥꯏꯕ ꯅꯠꯇꯕ, ꯍꯥꯏꯗꯤ ꯃꯤꯅ ꯍꯥꯏꯕ ꯈꯔ, ꯑꯍꯦꯟꯕ ꯇꯧꯗ꯭ꯔꯁꯨ ꯌꯥꯕ ꯈꯔꯗ ꯑꯗꯨꯃꯥꯏꯅ ꯇꯧꯔꯀꯥꯟꯗ ꯀꯥ ꯍꯦꯟꯅ ꯊꯥꯖꯕ ꯃꯌꯥꯝ ꯌꯥꯎꯕꯗꯣ, ꯑꯗꯨꯒꯨꯝꯕꯁꯨ ꯇꯧꯕꯤꯗꯅꯕꯒꯤ ꯀꯩꯅꯣꯝ ꯄꯤꯕꯅꯦ ꯍꯥꯏꯇꯥꯔꯦ꯫ ꯑꯗꯨꯕꯨ ꯊꯥꯒꯠꯆꯔꯤ, ꯊꯥꯒꯠꯆꯔꯤ꯫ ꯍꯥꯏꯕꯤꯌꯨ꯫ ꯆꯥꯟꯅꯅ, ꯁꯨꯃꯥꯏꯅ ꯌꯥꯝ ꯆꯥꯟꯅꯅ ꯑꯦꯋꯥꯔꯅꯦꯁꯀꯤ ꯃꯑꯣꯡꯗ ꯄꯨꯊꯣꯛꯂꯛꯄꯁꯤꯗꯤ ꯑꯁ ꯌꯥꯝ ꯁꯤ ꯃꯃꯜ ꯅꯥꯏꯗ꯭ꯔꯕ ꯌꯥꯝꯅ ꯐꯖꯔꯕ, ꯁꯦꯟ ꯇꯤꯡꯗ ꯁꯤꯅꯦꯃꯥ ꯑꯃ ꯌꯦꯡꯕꯁꯨ ꯂꯩꯇ꯭ꯔꯦ꯫ ꯁꯤ ꯏꯕꯨꯡꯉꯣꯅ ꯁꯟꯗꯣꯛꯄꯤꯔꯛꯇ ꯑꯩꯈꯣꯏꯁꯨ ꯂꯧꯁꯤꯡ ꯂꯣꯏ ꯑꯣꯏꯔꯦ꯫ ꯅꯍꯥꯟꯗꯒꯤ ꯋꯥꯈꯜꯗ ꯈꯟꯕꯅꯦꯕ ꯁꯨꯝꯕ ꯃꯥꯏꯕ ꯌꯥꯎꯕꯁꯤ ꯑꯩꯈꯣꯏ ꯈꯪꯉꯦꯕ꯫ ꯑꯗꯒꯤ ꯑꯃꯨꯛ ꯍꯧꯖꯤꯛ ꯁꯔꯨ ꯄꯣꯂꯥꯡ ꯂꯥꯛꯑꯦꯀꯣ ꯏꯕꯨꯡꯉꯣꯒꯤ꯫ ꯃꯁꯤꯒꯤ ꯁꯔꯨ ꯄꯣꯂꯥꯡꯁꯤꯗꯁꯨ ꯀꯩꯁꯨ ꯃꯔꯥꯜ ꯂꯩꯖꯗꯕ ꯑꯣꯇꯣ ꯊꯧꯖꯕ ꯂꯥꯏꯔꯕꯗꯨꯕꯨ ꯍꯥꯠꯇꯣꯛꯄꯤꯗꯨ꯫ ꯑꯗꯨ ꯍꯥꯠꯇꯣꯛꯄꯤꯕꯒꯤ ꯃꯈꯥꯗꯨ ꯑꯃꯨꯛ ꯂꯥꯛꯀꯅꯤꯀꯣ꯫ ꯂꯥꯛꯀꯗꯣꯏꯅꯤ ꯉꯁꯤ ꯑꯃꯨꯛ꯫ ꯐꯖꯅ ꯇꯥꯒꯅꯤ꯫ ꯑꯗꯨꯒ ꯌꯥꯝ ꯅꯨꯡꯉꯥꯏ꯫ ꯉꯁꯤ ꯍꯥꯏꯒꯦꯗ ꯑꯩꯅ ꯐꯣꯟꯁꯤ ꯅꯝꯕꯗ ꯐꯪꯕꯁꯤ ꯌꯥꯝ ꯅꯨꯡꯉꯥꯏꯖꯩ, ꯊꯥꯒꯠꯆꯕꯅꯤ ꯏꯕꯨꯡꯉꯣꯕꯨ꯫ Thank you, ꯊꯥꯒꯠꯆꯔꯤ꯫ ꯑꯩꯈꯣꯏ ꯀꯩꯅꯣ, ꯅꯣꯡꯃ ꯑꯩꯈꯣꯏ ꯀꯛꯆꯤꯡꯒꯤ ꯄꯨꯟꯅ ꯏꯕꯨꯡꯉꯣꯒꯤꯗ ꯂꯥꯛꯑꯒ ꯀꯕꯣꯛ ꯀꯥꯡ ꯕꯣꯔꯥꯒꯥꯡ ꯄꯨꯔ ꯂꯥꯛꯑꯝꯃꯒ ꯏꯁꯩ ꯁꯛꯄꯒꯤ ꯇꯥꯔꯤꯛ ꯑꯃ ꯂꯦꯞꯅꯁꯦꯗ ꯍꯥꯏꯔꯝꯕꯗꯨꯒꯤ ꯑꯗꯨꯒꯤꯗ ꯌꯥꯎꯕꯅꯦ ꯑꯩꯁꯦ꯫ ꯑꯣ, ꯑꯗꯨ ꯃꯌꯥꯝ ꯂꯦꯞꯅꯕꯤꯔꯕ꯭ꯔꯣ? ꯀꯟꯅ ꯐꯥꯅ ꯏꯁꯩ ꯅꯣꯡꯃꯥꯏ ꯔꯤꯍꯔꯁꯦꯜ ꯇꯧꯕꯤꯔꯤꯕ꯭ꯔꯣ? ꯀꯩꯅꯣꯗ, ꯅꯤꯔꯃꯂꯥꯗ, ꯅꯤꯔꯃꯂꯥꯒꯤ ꯐꯣꯟ ꯅꯝꯕꯔꯗꯣ ꯑꯩꯉꯣꯟꯗ ꯄꯤꯔꯛꯄꯗꯒꯤ ꯑꯩꯒ ꯐꯥꯎꯅꯕꯗ ꯑꯩꯅ ꯗꯦꯠ 9ꯗꯨ ꯅꯨꯃꯤꯠ ꯐꯩꯌꯦꯗ, ꯑꯥꯒꯁꯀꯤ ꯗꯦꯠ 9ꯗ ꯍꯥꯏꯕꯅꯦꯕ꯫ ꯑꯗꯣ ꯅꯤꯔꯃꯂꯥꯅ ꯍꯥꯏꯔꯛꯄ, ꯑꯩꯈꯣꯏ ꯁꯥꯔꯒ ꯑꯃꯨꯛꯇꯪ ꯇꯥꯟꯅꯖꯍꯤꯒꯦꯗ ꯍꯥꯏꯈꯤꯕꯅꯤ ꯃꯥꯅꯗꯤ꯫ ꯃꯥꯅꯦ, ꯃꯥꯅꯦ꯫ ꯑꯗꯣ ꯑꯩꯈꯣꯏꯒ ꯇꯥꯟꯅꯗ ꯌꯥꯔꯣꯏ꯫ ꯍꯥꯟꯅ ꯑꯗꯣꯝꯗ ꯂꯦꯞꯁꯜꯂꯗꯤ ꯑꯩꯈꯣꯏ ꯁꯣꯝꯗ ꯔꯦꯀꯣꯔꯠ ꯂꯩꯔꯝꯃꯗꯤ ꯌꯥꯔꯣꯏꯗꯣꯏꯕ꯫ ꯑꯗꯨꯃꯥꯏꯅ꯫ ꯐꯔꯦ, ꯐꯔꯦ, ꯌꯥꯝ ꯅꯨꯡꯉꯥꯏꯖꯔꯦ꯫ ꯑꯇꯣꯞꯄ ꯀꯣꯂꯔ ꯃꯔꯛꯇ, ꯍꯣꯏ, ꯐꯥꯎꯃꯤꯟꯅꯁꯤ, ꯑꯗꯨꯝ ꯄꯥꯎ ꯐꯥꯎꯅꯕꯤꯔꯛꯑꯣ, ꯑꯗꯨꯝ ꯍꯥꯏꯕꯤꯔꯛꯑꯣ꯫ ꯅꯠꯇ꯭ꯔꯒ ꯁꯤꯒꯤ ꯀꯣꯜ ꯇꯧꯕꯤꯔꯛꯄ ꯅꯝꯕꯔꯁꯦ, ꯁꯤꯗꯩꯗꯁꯨ ꯃꯦꯁꯦꯖ ꯊꯥꯕꯤꯔꯛꯑꯣ, ꯑꯩ ꯑꯗꯨꯝ ꯄꯥꯎ ꯐꯥꯎꯖꯔꯛꯀꯦ꯫ ꯊꯥꯒꯠꯆꯔꯤ꯫ ꯏꯃꯥ ꯏꯕꯦꯜꯁꯤꯡꯅ ꯊꯧꯔꯝ ꯁꯨꯃꯥꯏꯅ ꯇꯧꯕꯤꯅꯤꯡꯕ ꯍꯥꯏꯕ ꯇꯥꯔꯦ꯫ ꯑꯗꯨꯅ ꯀꯛꯆꯤꯡ ꯈꯨꯟꯖꯥ, ꯑꯩꯈꯣꯏꯒꯤ ꯈꯨꯟ ꯂꯩꯀꯥꯏ ꯑꯃꯒꯤ ꯏꯃꯥ ꯏꯕꯦꯜꯁꯤꯡꯅ ꯄꯥꯡꯊꯣꯛꯄ ꯊꯧꯔꯝ ꯍꯥꯏꯔꯒ ꯑꯗꯨꯝ ꯇꯧꯕ ꯌꯥꯏ꯫ ꯇꯧꯕꯗꯤ ꯂꯤꯂꯥ ꯃꯆꯥ ꯑꯃ ꯂꯦꯞꯄꯒ ꯑꯗꯨꯝ ꯁꯥꯟꯅꯗꯧꯅꯤ꯫ ꯑꯗꯒꯤ ꯁꯩꯔꯦꯡ ꯊꯤꯕ, ꯑꯗꯩ ꯏꯁꯩ ꯁꯛꯀꯦ ꯍꯥꯏꯔꯁꯨ ꯀꯪꯅ ꯑꯗꯨꯝ, ꯃ꯭ꯌꯨꯖꯤꯛꯀꯗꯤ ꯌꯥꯎꯔꯔꯣꯏ꯫ ꯃ꯭ꯌꯨꯖꯤꯛꯇꯨꯗꯤ ꯊꯤꯟꯕ ꯈꯣꯠꯄꯗꯨꯗꯤ ꯏꯁꯥꯅ ꯄꯨꯖꯔꯛꯀꯦꯗꯤ ꯌꯥꯏ, ꯀꯔꯤꯝ ꯀꯥꯏꯗꯦ꯫ ꯑꯩꯈꯣꯏꯅꯗꯤ ꯑꯗꯨꯒꯤ ꯑꯃꯨꯛ ꯀꯩꯅꯣ ꯇꯧꯕ ꯉꯝꯗꯕꯅꯤꯅꯀꯣ꯫ ꯑꯗꯨ ꯊꯥꯒꯠꯆꯔꯤ꯫ ꯀꯅꯥꯅ ꯏꯃꯥ ꯏꯕꯦꯜꯁꯤꯡꯁꯨ ꯅꯣꯠ ꯏꯁꯩ ꯁꯛꯀꯦ ꯍꯥꯏꯔꯁꯨ, ꯑꯃꯕꯨ ꯁꯛꯀꯦ ꯍꯥꯏꯔꯁꯨ, ꯅꯣꯠ ꯏꯁꯩ, ꯃꯩꯇꯩ ꯏꯁꯩ, ꯈꯨꯅꯨꯡ ꯏꯁꯩ ꯁꯛꯄꯁꯤꯡꯗꯣ ꯑꯗꯨꯝ ꯄꯨꯡ ꯀꯔꯤ ꯀꯔꯥ ꯂꯣꯏꯅ ꯂꯩꯔꯗꯤ ꯑꯗꯨꯝ ꯄꯨꯕꯤꯔꯛꯑꯒ ꯑꯗꯨꯝ ꯌꯥꯏ꯫ ꯑꯗꯣ ꯑꯩꯈꯣꯏꯒꯤꯗꯤ ꯑꯗꯨꯃꯛꯇꯤ ꯂꯩꯖꯗꯕꯅꯤꯅ ꯍꯥꯏꯇꯥꯔꯦ, ꯑꯗꯨꯃꯥꯏꯅ ꯑꯗꯨꯝ ꯇꯧꯁꯦ꯫ ꯑꯗꯨꯝ ꯊꯥꯒꯠꯆꯔꯤ꯫ ꯑꯗꯨꯒ ꯅꯤꯉꯣꯝꯕꯝ ꯅꯥꯎꯕꯤ, ꯑꯩꯁꯨ ꯂꯣꯠꯂꯒ ꯇꯥꯖꯔꯛꯄꯅꯤ 2019ꯗꯒꯤꯅ ꯇꯥꯛꯄꯤꯔꯛꯄ꯫ ꯌꯥꯝ ꯅꯨꯡꯉꯥꯏꯖꯩ꯫ ꯅꯥꯎꯕꯤꯁꯨ ꯍꯥꯏꯕꯤꯔꯛꯄꯀꯣ, ꯑꯩꯈꯣꯏꯁꯤ ꯈꯪꯉꯝꯗꯦꯕ ꯁꯦ, ꯅꯤꯉꯣꯝꯕꯝ ꯅꯥꯎꯕꯤꯅ ꯌꯥꯎꯔꯤꯁꯤ 2019ꯗꯒꯤ ꯇꯥꯔꯛꯄꯅꯤ ꯍꯥꯏꯁꯦ ꯑꯩꯈꯣꯏ ꯈꯪꯗꯦꯗꯅ꯫ ꯑꯗꯨ ꯍꯧꯖꯤꯛꯇꯤ ꯈꯪꯖꯔꯦ, ꯌꯥꯝ ꯅꯨꯡꯉꯥꯏꯖꯔꯦ꯫ ꯌꯥꯝꯅ ꯅꯨꯡꯉꯥꯏꯖꯩ꯫ ꯉꯁꯤꯒꯤ ꯊꯧꯔꯝ ꯑꯁꯤꯗ ꯃꯤ 772 ꯂꯥꯏꯚꯇ ꯂꯩꯕꯤꯕ, ꯌꯨꯇ꯭ꯌꯨꯕꯅ ꯏꯌꯥꯝ ꯌꯥꯝꯅ ꯃꯤ ꯑꯁꯤ ꯇꯥꯕꯤꯕ ꯍꯥꯏꯕ ꯇꯥꯔꯦ꯫ ꯑꯗꯨꯒ ꯐꯦꯁꯕꯨꯛꯀꯤꯗꯤ ꯃꯤ ꯌꯥꯝꯗꯦ, ꯃꯤ 31, 20꯫ ꯐꯦꯁꯕꯨꯛꯀꯤꯗꯤ ꯅꯨꯃꯤꯗꯥꯡꯒꯤ ꯏꯁꯩꯒ ꯇꯧꯕꯗꯤ, ꯑꯣꯂꯦꯟ ꯍꯣꯏꯒꯤ ꯏꯁꯩ ꯄ꯭ꯔꯣꯒꯥꯝꯒ ꯇꯧꯕꯗꯤ, ꯑꯁ, ꯑꯦꯟꯇꯔꯇꯦꯟꯃꯦꯟ ꯄ꯭ꯔꯣꯒꯥꯝꯗꯗꯤꯀꯣ ꯃꯩ ꯍꯧꯖꯥꯠꯅꯤ ꯐꯦꯁꯕꯨꯛꯁꯦ꯫ ꯅꯨꯃꯤꯗꯥꯡꯒ ꯃꯤ 50, 100ꯒ ꯂꯩꯁꯜꯂꯛꯑꯦꯕ꯫ ꯌꯥꯝ ꯅꯨꯡꯉꯥꯏꯖꯩ꯫ ꯑꯗꯨꯒ ꯐꯦꯁꯕꯨꯛꯀꯤ ꯃꯤꯁꯦ ꯈꯔꯗꯤ ꯃꯔꯧ ꯂꯩꯕꯖꯥꯠꯅꯤ꯫ ꯄ꯭ꯔꯣꯒꯥꯝ ꯅꯨꯡꯉꯥꯏꯕ ꯅꯨꯡꯉꯥꯏꯕ ꯈꯛꯇꯪꯗ ꯆꯪꯕ, ꯑꯇꯩꯗꯤ ꯅꯨꯡꯉꯥꯏꯇꯦꯅ ꯈꯟꯕ ꯈꯪꯗꯦ꯫ Hello. Good afternoon, uncle. ꯃꯤꯡꯒ ꯂꯩꯐꯝꯒ ꯍꯥꯏꯕꯤꯌꯨ꯫ ꯑꯩ ꯌꯥꯏꯔꯤꯄꯣꯛ ꯅꯤꯉꯣꯝꯗꯒꯤ ꯃꯆꯥꯊꯣꯏ ꯀꯧꯋꯦ, ꯑꯪꯀꯜ꯫ ꯀꯔꯤ ꯍꯥꯏꯕꯤꯅꯤꯡꯕ? ꯑꯩ ꯑꯪꯀꯜꯒꯤ ꯉꯁꯥꯏꯒꯤ ꯀꯩꯅꯣꯗꯣ, ꯋꯥꯔꯤꯗꯣ, ꯑꯪꯀꯜ꯫ ꯑꯗꯨꯗꯣ ꯌꯥꯝꯅ ꯅꯨꯡꯉꯥꯏꯔꯦ꯫ ꯑꯗꯣ ꯑꯩꯅ ꯑꯗꯨ ꯋꯥꯔꯤꯗꯨꯗ ꯉꯛꯏꯁꯦ ꯑꯃ, ꯇꯥ ꯊꯥꯅꯤꯟ ꯍꯥꯏꯕ ꯀꯩꯅꯣ ꯑꯃ, ꯌꯨ ꯁꯦꯟꯇꯔꯗ ꯆꯪꯉꯛꯑꯒ ꯊꯛꯄ ꯑꯍꯟꯗꯣ, ꯑꯪꯀꯜ꯫ ꯑꯗꯨꯗꯨꯅꯦꯕ ꯑꯩꯅ ꯌꯥꯝꯅ ꯆꯤꯡꯅꯔꯤꯁꯦ, ꯍꯥꯏꯗꯤ ꯃꯥꯅꯁꯨ ꯀꯔꯤꯒꯤ ꯃꯤꯁꯤꯁꯤꯅ ꯍꯥꯏ, ꯑꯩꯒꯤ ꯊꯃꯣꯏꯁꯤꯗ ꯑꯀꯤꯕ ꯐꯥꯎꯔꯛꯏꯅꯣ ꯈꯣꯠꯂꯛꯏꯅꯣ ꯍꯥꯏꯕꯩꯗꯣ ꯑꯪꯀꯜ꯫ ꯑꯗꯨ ꯑꯍꯟꯗꯣ ꯌꯥꯝꯅ ꯆꯤꯡꯅꯩꯌꯦ ꯑꯗꯨꯗꯣ ꯑꯩꯗꯣ꯫ ꯑꯗꯨ ꯋꯥꯔꯤꯗꯤ ꯋꯥꯠꯂꯤꯕꯅꯤꯅ ꯑꯗꯥꯏꯗꯨꯗ ꯑꯗꯨꯝ ꯊꯝꯃꯁꯦ, ꯑꯗꯨꯝ ꯍꯣꯔꯦꯟꯗꯤ ꯑꯣꯏꯕ꯭ꯔꯥ ꯑꯣꯏꯗꯕ꯭ꯔꯥ ꯑꯗꯨ ꯌꯦꯡꯁꯦ꯫ ꯍꯣꯏ, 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 ꯌꯥꯝ ꯅꯨꯡꯉꯥꯏꯖꯩ꯫ ꯃꯨꯟꯅ ꯑꯗꯨꯝ ꯇꯥꯕꯤꯔꯒ ꯄꯨꯛꯅꯤꯡ ꯂꯧꯁꯤꯡ ꯑꯣꯏꯕꯗꯣ ꯀꯣ, ꯍꯥꯏꯗꯤ ꯍꯧꯖꯤꯛ ꯃꯇꯝꯗꯤ ꯈꯪꯗꯕ ꯌꯥꯗꯦꯕ꯫ ꯑꯩꯅ ꯅꯤꯌꯣꯝ ꯆꯨꯝꯅ ꯆꯠꯂꯁꯨ, ꯑꯩꯗꯤ ꯆꯥꯔꯤ ꯊꯛꯏ, ꯑꯩ ꯃꯤꯉꯣꯟꯗ ꯂꯥꯟꯗꯦꯅ ꯂꯩꯔꯁꯨ, ꯃꯤꯅ ꯑꯩꯉꯣꯟꯗ ꯀꯔꯤ ꯇꯧꯔꯤꯒꯦ, ꯑꯩꯒꯤ ꯆꯨꯝꯅ ꯊꯥꯡꯉꯤꯕ ꯈꯣꯡꯊꯥꯡꯁꯤꯗ ꯀꯅꯥꯒꯨꯝꯕꯅ ꯑꯩꯉꯣꯟꯗ ꯀꯔꯤ ꯇꯧꯔꯤꯒꯦ, ꯑꯩꯉꯣꯟꯗ ꯀꯔꯤ ꯌꯦꯠꯂꯤꯒꯦ, ꯑꯩꯒꯤ ꯄꯨꯟꯁꯤꯗ ꯀꯔꯤ ꯇꯧꯔꯛꯀꯗꯧꯔꯤꯒꯦꯁꯦ ꯑꯩꯈꯣꯏ ꯈꯪꯗꯦꯕ꯫ ꯑꯗꯨꯅꯅꯦ ꯑꯩꯅ ꯅꯍꯥꯟꯁꯨ ꯍꯥꯏꯗꯣ, ꯑꯩꯈꯣꯏ ꯇꯥꯏꯕꯪ ꯃꯤꯑꯣꯏꯕꯁꯦ ꯑꯩꯈꯣꯏ ꯂꯝꯕꯤꯗ ꯊꯣꯛꯂꯛꯄ ꯀꯥꯟꯗ ꯁꯥ ꯀꯩꯅ ꯆꯥꯅꯦꯅ ꯀꯔꯤꯝꯇ ꯀꯤꯗꯦ꯫ ꯕꯠ ꯑꯩ ꯃꯤꯅ ꯍꯥꯠꯀꯅꯦꯕꯨ ꯈꯟꯗꯅ ꯇꯨꯃꯤꯟꯅ ꯂꯩꯕꯁꯨ ꯑꯗꯨꯝ ꯌꯥꯎꯋꯦꯕ꯫ ꯑꯗꯨꯕꯨ ꯀꯅꯥꯒꯨꯝꯕ ꯈꯔꯗꯤ ꯃꯥꯒꯤ ꯃꯥꯒꯤ ꯈꯨꯗꯣꯡꯆꯥꯕꯗꯨ ꯌꯦꯡꯉꯀꯥꯟꯗ ꯑꯩꯒꯤ ꯄꯨꯟꯁꯤꯗ ꯁꯤꯡꯅꯕ, ꯇꯦꯝꯁꯤꯡꯕ ꯂꯩꯕꯁꯨ ꯑꯗꯨꯝ ꯌꯥꯎꯔꯝꯗꯣꯏꯅꯦꯕ꯫ ꯑꯗꯨꯅ ꯃꯤꯁꯦ ꯂꯣꯏꯅ ꯐꯅ ꯈꯟꯕꯁꯨ ꯌꯥꯗꯦ, ꯐꯠꯇꯅ ꯈꯟꯕꯁꯨ ꯌꯥꯗꯦ꯫ ꯑꯁꯦꯡꯕꯗꯤ ꯌꯥꯝꯅ ꯁꯤꯡꯅ ꯈꯣꯡꯊꯥꯡ ꯈꯨꯗꯤꯡꯃꯛꯇ ꯆꯦꯛꯁꯤꯟꯅ ꯂꯩꯕꯗꯨꯅꯤ ꯍꯥꯏꯇꯥꯏ꯫ ꯊꯥꯒꯠꯆꯔꯤ꯫ ꯑꯗꯣ ꯑꯪꯀꯜ, ꯀꯩ ꯋꯥꯔꯤꯗꯅꯣ ꯑꯃ, ꯀꯩ ꯋꯥꯔꯤ ꯃꯃꯤꯡꯗꯣ ꯀꯥꯎꯊꯣꯛꯈ꯭ꯔꯦ꯫ ꯑꯪꯀꯜꯅ ꯒꯥꯡꯃꯩ ꯁꯥꯔꯒ ꯎꯆꯤꯅꯥ ꯀꯥꯡꯍꯧ ꯆꯥꯈꯤꯕꯩꯗꯣ꯫ ꯎꯆꯤꯅꯥ ꯀꯥꯡꯍꯧ ꯆꯥꯕꯗꯣ? ꯑꯁ, ꯑꯩ ꯁꯣꯝꯗ ꯇꯤꯟ ꯌꯣꯠꯄꯁꯦ ꯑꯪꯀꯜꯅ ꯆꯥꯔꯒ꯫ ꯑꯣꯀꯦ, ꯑꯣꯀꯦ꯫ ꯊꯥꯒꯠꯆꯔꯤ꯫ ꯃꯇꯥꯡ ꯌꯥꯝ ꯌꯥꯎꯕꯅꯤ, ꯍꯩ ꯆꯥꯕꯒꯤꯒ ꯌꯥꯝ ꯌꯥꯎꯔꯛꯈꯤꯅꯤ꯫ ꯍꯩ ꯆꯥꯕ, ꯍꯩ ꯃꯈꯜ ꯁꯨꯅ ꯆꯥꯕꯅꯤ꯫ ꯇꯥꯕꯤꯌꯨ, ꯇꯥꯕꯤꯌꯨ, ꯁꯣꯏꯗꯅ꯫ ꯌꯥꯝ ꯅꯨꯡꯉꯥꯏꯖꯔꯦ ꯊꯧꯔꯝ ꯀꯣ꯫ ꯁꯔꯨꯛ ꯌꯥꯕꯤꯔꯛꯄ꯫ Thank you, thank you. ꯃꯊꯪꯒꯤ ꯀꯣꯂꯔꯗ ꯑꯃꯨꯛ ꯈꯨꯗꯣꯡꯆꯥꯕ ꯑꯃꯨꯛ ꯄꯤꯖꯔꯤ꯫ ꯁꯔꯨꯛ ꯌꯥꯕꯤꯌꯨ, ꯐꯣꯡꯗꯣꯛꯄꯤꯌꯨ ꯊꯧꯔꯝꯁꯤꯗ꯫ ꯐꯦꯁꯕꯨꯛꯀꯤ ꯃꯤꯁꯤꯗꯤ ꯍꯥꯏꯁꯤꯅꯦ, ꯑꯩꯅ ꯍꯧꯖꯤꯛꯀꯤꯗ ꯑꯃꯨꯛ 30 ꯂꯩꯔꯝꯕꯅꯦ ꯑꯃꯨꯛ ꯍꯥꯏꯔꯨꯕꯗ ꯃꯔꯤ ꯑꯃꯨꯛ ꯃꯥꯡꯈ꯭ꯔꯦ꯫ ꯐꯦꯁꯕꯨꯛꯇꯒ ꯂꯦꯡꯗꯅ ꯃꯉꯥ ꯇꯔꯨꯛ ꯑꯃ ꯂꯩꯕꯁꯤꯗꯤ, ꯁꯤꯃꯗꯤ ꯑꯆꯦꯠꯄ ꯉꯥꯛꯇꯅꯤ ꯈꯣꯡꯐꯝꯁꯦ꯫ ꯑꯗꯩꯗꯤ ꯐꯦꯁꯕꯨꯛꯀꯤꯗꯤꯀꯣ ꯑꯗꯨꯝ ꯃꯤꯁꯦ ꯍꯥꯏꯁꯤꯅꯦ꯫ ꯑꯗꯣ ꯐꯦꯁꯕꯨꯛꯇ ꯂꯩꯔꯤꯕ ꯁꯨꯃꯥꯏꯅ ꯃꯤ 25ꯒ ꯂꯩꯔꯕ, ꯄꯨꯛꯅꯤꯡ ꯋꯥꯔꯣꯜꯁꯦ ꯁꯣꯝꯗꯒꯤ ꯌꯨꯇ꯭ꯌꯨꯕꯇꯒꯅꯦ ꯃꯤ 25ꯒ ꯂꯩꯔꯕ, ꯑꯩ ꯊꯧꯔꯝꯒ ꯇꯧꯔꯣꯏ, ꯐꯦꯁꯕꯨꯛ ꯑꯝꯇ ꯊꯥꯔꯣꯏ꯫ ꯃꯔꯝꯗꯤ ꯑꯩꯅ ꯉꯥꯡꯖꯔꯤꯕ, ꯑꯩꯅ ꯇꯧꯖꯔꯤꯕ, ꯑꯩꯈꯣꯏꯅ ꯁꯟꯗꯣꯛꯆꯔꯤꯕ ꯊꯧꯔꯝꯁꯤꯕꯨ ꯇꯥꯕꯤꯅꯕ ꯂꯩꯇ꯭ꯔꯗꯤ ꯑꯩꯅ ꯀꯔꯤ ꯇꯧꯔꯨꯗꯣꯏꯅꯣ? ꯑꯩꯅ ꯍꯥꯎꯅ ꯊꯣꯡꯉꯤꯕ ꯅꯠꯇ꯭ꯔꯒ ꯍꯥꯎꯅꯤ ꯈꯜꯂꯒ ꯊꯣꯡꯖꯔꯤꯕ ꯑꯩꯒꯤ ꯃꯊꯦꯜ ꯑꯗꯨꯕꯨ ꯆꯥꯕꯤꯅꯕ ꯂꯩꯔꯣꯏꯗꯧꯔꯗꯤ ꯑꯩꯅ ꯊꯣꯡꯉꯨꯕꯩ ꯀꯩ ꯀꯥꯟꯗꯣꯏꯅꯣ? ꯑꯗꯨꯕꯨ ꯌꯨꯇ꯭ꯌꯨꯕꯇ ꯂꯩꯔꯤꯕ ꯄꯤꯛ ꯊꯜꯂꯕ ꯃꯤꯌꯥꯝꯁꯤꯒꯤ ꯈꯜꯂꯒ ꯍꯥꯏꯇꯥꯔꯦ, ꯑꯗꯨꯕꯨ ꯐꯦꯁꯕꯨꯛꯇ ꯌꯥꯎꯕꯤꯔꯤꯕ ꯃꯤꯑꯣꯏ 25-6ꯄꯨꯁꯨ ꯍꯟꯅ ꯍꯟꯅ ꯊꯥꯒꯠꯆꯔꯤ ꯌꯥꯎꯕꯤꯕꯒꯤꯗꯃꯛ, ꯍꯟꯅ ꯍꯟꯅ꯫ ꯑꯗꯨꯅ ꯃꯊꯪꯒꯤ ꯀꯣꯂꯔ ꯂꯧꯈꯠꯆꯔꯤ꯫ ꯍꯜꯂꯣ꯫ ꯍꯜꯂꯣ꯫ ꯃꯤꯡ ꯑꯃꯗꯤ ꯂꯩꯐꯝ ꯍꯥꯏꯕꯤꯁꯤ ꯏꯃꯥ ꯕꯤꯅꯥ꯫ ꯇꯥꯛꯄꯤꯌꯨ, ꯀꯔꯤ ꯋꯥꯐꯝ ꯊꯝꯕꯤꯅꯤꯡꯕ ꯉꯁꯤ, ꯀꯔꯤ ꯋꯥꯐꯝ ꯍꯥꯏꯕꯤꯅꯤꯡꯕ ꯍꯥꯏꯕꯤꯌꯨ꯫ ꯑꯍꯥꯟꯕꯃꯛꯇ ꯏꯆꯥꯕꯨ ꯏꯀꯥꯏ ꯈꯨꯝꯅꯕ ꯎꯠꯆꯔꯤ꯫ ꯇꯥꯕꯤꯔꯤꯕ ꯄꯨꯝꯅꯃꯛꯄꯨꯁꯨ ꯏꯀꯥꯏ ꯈꯨꯝꯅꯕ ꯎꯠꯆꯔꯤ꯫ ꯏꯆꯥꯒꯤ ꯀꯔꯤ, ꯃꯥꯏꯕꯤꯒꯤ ꯁꯥꯕꯤ ꯕꯤꯔꯂꯥꯗꯣ, ꯕꯤꯔꯂꯥꯅ ꯇꯦꯡꯕꯥꯡ ꯇꯧꯕꯒꯤꯗꯣ ꯍꯧꯖꯤꯛ ꯊꯥꯒꯠꯂꯛꯄꯗꯣ ꯌꯦꯡꯖꯔꯦꯕ ꯏꯃꯥꯁꯨ꯫ ꯌꯥꯝ ꯊꯥꯒꯠꯆꯔꯤ꯫ ꯌꯥꯝ ꯊꯥꯒꯠꯆꯔꯤ ꯍꯥꯏꯖꯒꯦꯅ꯫ ꯑꯗꯒꯤ ꯑꯃꯨꯛꯁꯨ ꯑꯁꯤꯗ ꯇꯌꯥꯏꯁꯤꯡ ꯇꯥꯕꯗ ꯄꯨꯛꯅꯤꯡ ꯂꯧꯁꯤꯡ ꯑꯣꯏꯕ, ꯍꯧꯖꯤꯛꯇꯁꯨ ꯀꯛꯆꯤꯡꯗꯒꯤ ꯑꯃꯅꯁꯨ ꯍꯥꯏꯕꯤꯈ꯭ꯔꯦ꯫ ꯑꯗꯨꯝ ꯄꯨꯛꯅꯤꯡ ꯂꯧꯁꯤꯡ ꯑꯣꯏꯖꯩ꯫ ꯑꯩꯈꯣꯏꯅ ꯁꯨꯃꯥꯏꯅ ꯍꯥꯏꯔꯒ ꯐꯣꯟ ꯈꯔ ꯈꯔ ꯇꯧꯖꯔꯛꯄꯁꯤꯁꯨ ꯇꯣꯏ ꯇꯣꯏꯅ ꯇꯧꯒꯅꯨ ꯍꯥꯏꯕꯗꯨꯗ ꯑꯩꯈꯣꯏꯁꯨ ꯇꯧꯗꯧꯕꯁꯦ ꯏꯀꯥꯏꯔꯦ꯫ ꯍꯣꯏ ꯏꯃꯥ, ꯌꯥꯝ ꯇꯣꯏꯅ ꯇꯧꯕ ꯐꯠꯇꯦ꯫ ꯈꯔ ꯈꯔ ꯀꯥꯜꯂꯒ ꯇꯧꯕꯁꯦ ꯐꯩ ꯏꯃꯥ꯫ ꯃꯣꯏ ꯑꯇꯩ ꯑꯇꯩꯒꯤ ꯅꯠꯇꯅꯅꯦ, ꯃꯌꯥꯝꯁꯨ ꯍꯥꯏꯅꯤꯡꯕꯗꯣ, ꯃꯌꯥꯝꯗꯣ ꯐꯪꯉꯛꯇꯕꯗꯨꯗ ꯃꯌꯥꯝꯁꯦ ꯋꯥꯔꯧꯅꯔꯛꯄ꯫ ꯑꯗ ꯑꯐꯪꯕ ꯈꯔ ꯁꯨꯝ ꯐꯪꯉꯦ, ꯑꯩꯈꯣꯏꯗꯤ ꯐꯪꯗꯦ ꯍꯥꯏꯗꯅꯅꯦ, ꯑꯩꯈꯣꯏꯗ ꯀꯝꯄ꯭ꯂꯦꯟ ꯌꯥꯝ ꯇꯧꯋꯤ꯫ ꯍꯧꯖꯤꯛꯁꯨ ꯐꯪꯗꯕ ꯃꯌꯥꯝ ꯌꯥꯎꯗꯣꯏꯅꯤ꯫ ꯉꯁꯤꯒꯤ 100ꯔꯛ ꯅꯝꯃꯦ, ꯑꯁ, ꯇꯟꯗꯅ ꯇꯣꯛꯑꯦꯗ ꯀꯥꯏꯅ ꯑꯗꯨꯝ ꯍꯥꯏꯔꯛꯄ꯫ ꯍꯣꯏ, ꯑꯗꯒꯤ ꯊꯧꯔꯝ ꯇꯧꯕꯗ ꯏꯆꯥ ꯅꯤꯔꯃꯂꯥ ꯍꯣꯏ, ꯄꯨꯁꯄꯥ ꯍꯣꯏ, ꯑꯗꯒꯤꯅ ꯃꯣꯏꯅ ꯑꯩꯈꯣꯏꯒꯤ ꯃꯩꯇꯩꯒꯤ ꯐꯤ ꯁꯦꯠꯂꯒ, ꯁꯥꯔꯤ ꯁꯦꯠꯂꯒ ꯇꯧꯕꯗꯣ ꯀꯌꯥꯒꯤ ꯐꯖꯈ꯭ꯔꯦ, ꯅꯤꯔꯃꯂꯥꯒꯗꯣ꯫ ꯑꯗꯨꯃꯥꯏꯅ ꯇꯧꯕꯗꯨꯅ ꯂꯦꯝꯁꯨ ꯂꯦꯝꯕ ꯍꯦꯜꯂꯦ꯫ ꯑꯩꯈꯣꯏꯒꯤ ꯃꯣꯏ ꯂꯩꯁꯥꯕꯤ ꯃꯄꯨꯡ ꯐꯥꯖꯤꯜꯂꯛꯑꯕꯅꯤꯅ, ꯑꯗꯨ ꯌꯥꯝ ꯑꯗꯨꯃꯥꯏꯅ ꯇꯧꯕꯗꯣ ꯌꯥꯝ ꯐꯖꯩꯅ ꯍꯥꯏꯖꯒꯦ ꯇꯧꯕꯅꯤ꯫ ꯊꯧꯔꯝꯁꯨ ꯌꯥꯝ ꯅꯨꯡꯉꯥꯏ, ꯑꯗꯨꯝ ꯂꯣꯏ ꯇꯥꯖꯔꯤꯕꯅꯤ꯫ ꯑꯗꯒꯤ ꯑꯗꯨꯃꯥꯏꯅꯁꯨ ꯍꯥꯏꯖꯒꯦ ꯑꯗꯨꯝ ꯇꯧꯕꯅꯤ꯫ ꯑꯗꯒꯤ ꯏꯆꯥꯒꯤ ꯂꯧꯗꯨ ꯂꯤꯡꯕ ꯌꯥꯗ꯭ꯔꯤꯕ꯭ꯔꯣ? ꯑꯧ, ꯂꯤꯡꯗꯣꯔꯦ ꯏꯃꯥ꯫ ꯂꯤꯡꯕꯗꯤ ꯐꯧ ꯂꯧꯍꯣꯟꯗꯨ, ꯑꯍꯥꯟꯕ ꯍꯨꯟꯈꯤꯕ ꯂꯧꯍꯣꯟꯗꯨꯁꯨ ꯑꯗꯨꯝ ꯏꯁꯤꯡ ꯊꯨꯝꯅ ꯊꯨꯝꯅ ꯑꯗꯨꯝ ꯍꯧꯔꯦ꯫ ꯑꯗꯒꯤ ꯑꯀꯣꯟꯕ ꯍꯨꯟꯕꯗꯨꯁꯨ ꯇꯤꯟ ꯈꯔ ꯇꯥꯔꯛꯇꯅ ꯑꯃꯨꯛ ꯆꯥꯏꯔꯨꯔꯦ꯫ ꯑꯁ, ꯍꯥꯏꯔꯤꯁꯦ ꯑꯩ ꯑꯝꯇ ꯌꯥꯎꯄꯣꯟꯇꯦꯀꯣ, ꯑꯣꯔꯗꯔ ꯉꯥꯛꯇꯅꯦ ꯑꯩꯒꯤꯗꯤ꯫ ꯑꯗꯨꯅꯤ꯫ ꯏꯁꯤꯡ 12, 13 ꯍꯦꯟꯅ ꯁꯨꯖꯜꯂꯛꯑꯦ꯫ ꯑꯗꯨꯅ ꯐꯧ ꯋꯥꯠꯂꯝꯃꯗꯤ ꯐꯅꯌꯥꯝ ꯌꯥꯝꯅꯤ, ꯑꯗꯨꯕꯨ ꯏꯁꯣꯔꯅ ꯄꯤꯔꯛꯄꯅꯦꯅꯀꯣ, ꯏꯁꯣꯔꯅ ꯄꯤꯔꯛꯄꯅꯦꯅ ꯍꯟꯗꯛꯇꯤ ꯑꯗꯨꯝ ꯎꯔꯕꯅꯦ ꯃꯤ ꯃꯃꯥꯡꯗ꯫ ꯑꯗꯣ ꯅꯣꯛꯅꯤꯡꯈ꯭ꯔꯖꯥꯠꯅꯦ, ꯂꯧ ꯎꯔꯤꯁꯦ ꯉꯥꯏꯍꯥꯛꯇꯪꯒ ꯆꯠꯂꯒ ꯂꯥꯞꯅꯒ ꯌꯦꯡꯉꯨꯕ, ꯑꯗꯨꯒ ꯑꯇꯩꯗꯤꯅꯦ ꯑꯗꯨꯝ ꯑꯩꯈꯣꯏ ꯏꯟꯗꯣꯝꯆꯥ ꯍꯣꯏ ꯀꯔꯤ ꯍꯣꯏ ꯇꯧꯔꯒ, "ꯅꯣꯏꯅ ꯈꯔ ꯍꯨꯟꯕꯤꯌꯣ, ꯅꯣꯏꯅ ꯈꯔ ꯇꯧꯅ" ꯁꯨꯝ ꯅꯦꯛꯊꯣꯛ ꯅꯦꯛꯊꯣꯛꯑ ꯁꯨꯝ ꯇꯧꯕꯅꯤ ꯍꯥꯏꯇꯥꯔꯦꯗ꯫ ꯏꯃꯥꯒꯤꯁꯨ ꯑꯍꯥꯟꯕ ꯍꯨꯟꯕꯗ ꯁꯣꯏꯑꯦꯅ ꯑꯃꯨꯛꯁꯨ ꯂꯣꯡꯁꯤꯜꯂꯦꯕ꯫ ꯍꯣꯏ꯫ ꯑꯗꯨꯒꯗꯤ ꯑꯍꯥꯟꯕꯩꯗꯨ ꯈꯔ ꯍꯧꯕꯗꯨꯒ ꯑꯀꯣꯟꯕꯩꯗꯨꯒ ꯅꯪꯅ ꯁꯦꯝꯕꯕꯨꯗꯤ ꯂꯣꯏꯁꯤꯜꯂꯛꯑꯦ, ꯉꯔꯥꯡ ꯉꯁꯤꯃꯛ ꯂꯣꯏꯁꯤꯜꯂꯦ꯫ ꯑꯗꯨꯗꯒꯤ ꯑꯀꯣꯟꯕ ꯍꯨꯟꯕꯗꯨꯒꯤ ꯆꯥꯛꯀꯧꯅꯕ ꯃꯌꯥꯝꯗꯣ ꯐꯣꯏꯗꯠꯄ ꯂꯥꯡꯅꯕꯗ ꯋꯥꯔꯦ꯫ ꯑꯗꯨꯒ ꯍꯥꯔ ꯆꯥꯏꯁꯤꯜꯂꯅꯤ, ꯑꯗꯨꯒ ꯂꯣꯏꯁꯤꯜꯂꯦ ꯏꯃꯥꯒꯤꯁꯨ꯫ ꯐꯔꯦ, ꯍꯣꯏ꯫ ꯐꯔꯦ, ꯏꯆꯥꯒꯤꯁꯨ ꯐꯖꯅ ꯂꯤꯡꯉꯒ ꯃꯇꯤꯟ ꯃꯀꯥꯡ ꯇꯥꯗꯅ ꯃꯍꯩ ꯃꯔꯣꯡ ꯌꯥꯝ ꯆꯨꯝꯅ ꯊꯣꯛꯄ ꯑꯣꯏꯕꯤꯔꯣ, ꯏꯁꯣꯔꯒꯤ ꯊꯧꯖꯥꯜꯗꯒꯤ꯫ ꯊꯥꯒꯠꯆꯔꯤ, ꯊꯥꯒꯠꯆꯔꯤ꯫ ꯍꯣꯏ, ꯍꯣꯏ, ꯊꯝꯖꯔꯒꯦ, ꯊꯝꯖꯔꯒꯦ꯫ Thank you, thank you. ꯊꯕꯥ ꯌꯨꯝꯈꯥꯏꯕꯝ, ꯊꯃꯣꯏꯗꯤ ꯁꯦꯡꯖꯩ ꯁꯥꯔ, ꯃꯇꯝ ꯁꯪꯗꯕꯒꯤꯅꯤ꯫ ꯑꯗꯨꯝ ꯃꯔꯛ ꯃꯔꯛꯇ ꯇꯥꯖꯩ꯫ ꯏꯆꯥ ꯑꯄꯤꯛꯄ ꯇ꯭ꯋꯤꯟꯁ ꯑꯅꯤ ꯁꯦꯟꯅꯕꯗ ꯃꯄꯨꯡ ꯐꯥꯅ ꯇꯥꯕ ꯉꯝꯗ꯭ꯔꯦ꯫ ꯍꯣꯏ, ꯊꯕꯥ ꯌꯨꯝꯈꯥꯏꯕꯝ, ꯊꯥꯒꯠꯆꯔꯤ꯫ ꯑꯉꯥꯡ ꯑꯅꯤ ꯁꯦꯟꯅꯕ ꯋꯥꯔꯝꯒꯅꯤ꯫ ꯑꯃ ꯁꯦꯟꯅꯕꯐꯥꯎꯗ ꯀꯗꯥꯏꯅꯣ ꯍꯥꯏꯔꯤꯉꯩꯗ ꯇ꯭ꯋꯤꯟꯁꯀ ꯑꯣꯏꯔꯗꯤ, ꯑꯗꯨꯒ ꯇ꯭ꯋꯤꯟꯁ ꯑꯅꯤ ꯁꯦꯟꯅꯕꯗ ꯋꯥꯔꯝꯒꯅꯤ꯫ ꯑꯗꯨꯕꯨ ꯑꯁꯪꯕ ꯃꯇꯝꯗ ꯉꯥꯏꯍꯥꯛꯇꯪ ꯑꯣꯏꯔꯁꯨ ꯇꯥꯕꯤꯅ ꯍꯥꯏꯕꯤꯔꯛꯄꯗꯣ ꯌꯥꯝ ꯅꯨꯡꯉꯥꯏꯖꯩ꯫ ꯍꯟꯅ ꯍꯟꯅ꯫ SSCABC꯫ ꯁꯤꯌꯥꯔ ꯑꯃꯇꯪ ꯇꯧꯖꯒꯦ꯫ ꯀꯔꯤ ꯁꯤꯌꯥꯔ ꯑꯣꯏꯔꯕꯅꯣ? ꯁꯤꯌꯥꯔ ꯇꯧꯕꯤꯕ ꯌꯥꯏ, ꯀꯩꯁꯨ ꯀꯥꯏꯕ ꯂꯩꯇꯦ꯫ ꯍꯜꯂꯣ꯫ ꯑꯣꯖꯥ, ꯑꯩ ꯁꯣꯔꯣꯛꯈꯥꯏꯕꯝ ꯁꯦꯀ꯭ꯔꯦꯇꯔꯤ ꯂꯦꯟꯖꯤꯅꯦ, ꯑꯣꯖꯥ꯫ ꯇꯥꯛꯄꯤꯌꯨ ꯑꯣꯖꯥ, ꯀꯔꯤ ꯋꯥꯐꯝ ꯊꯝꯕꯤꯅꯤꯡꯉꯤ? ꯁꯣꯁꯤꯌꯦꯜ ꯃꯦꯗꯤꯌꯥꯁꯤ ꯑꯩꯈꯣꯏꯗꯤ ꯂꯥꯏꯒꯨꯝꯅ ꯈꯟꯖꯩ꯫ ꯑꯗꯨꯅ ꯏꯁꯥꯅ ꯄꯥꯏꯔꯤꯕ ꯐꯣꯟꯁꯤ ꯈꯣꯡꯅ ꯈꯨꯠꯅ ꯁꯣꯛꯄꯗ ꯂꯥꯏꯕꯛ ꯀꯠꯆꯩ꯫ ꯃꯔꯝꯗꯤ ꯀꯩꯅꯣ ꯍꯥꯏꯔꯒ, ꯑꯩꯈꯣꯏꯒꯤ ꯄ꯭ꯔꯤꯌꯥ ꯃꯣꯏꯔꯥꯡꯊꯦꯝ ꯍꯥꯏꯗꯅ ꯃꯦꯆꯤꯟꯅ ꯀꯣꯟ ꯁꯥꯅꯅꯕ ꯑꯩꯈꯣꯏꯒꯤ ꯍꯧꯖꯤꯛ ꯀꯟꯅ ꯇꯧꯅꯔꯤꯕꯗꯨꯗ ꯃꯥꯏ ꯃꯁꯝꯗ ꯄꯜꯂꯒ ꯃꯥꯒꯤ ꯃꯀꯣꯛꯇꯨ 80% ꯂꯣꯏꯅ ꯈꯣꯛꯇꯣꯛꯈ꯭ꯔꯦ꯫ ꯍꯥꯏꯔꯤꯕ ꯅꯨꯄꯤ ꯃꯆꯥ ꯑꯗꯨꯒꯤ ꯑꯩꯈꯣꯏꯒꯤ LMGꯒꯤ ꯁꯥꯏꯠꯇꯒꯤ ꯑꯩꯅ ꯚꯤꯗꯤꯑꯣ ꯑꯃ ꯁꯦꯝꯃ ꯊꯥꯒꯠꯄꯗꯨ ꯁꯥꯔ, ꯍꯧꯖꯤꯛ ꯂꯨꯄꯥ 50,000 ꯍꯦꯟꯈ꯭ꯔꯦ꯫ ꯃꯔꯝ ꯑꯗꯨꯅ 50 ꯍꯦꯟꯈ꯭ꯔꯦꯗꯤ, ꯃꯣꯏ ꯏꯃꯨꯡꯒꯤꯔꯣ, ꯑꯣꯖꯥ ꯍꯣꯏꯅ ꯈꯥꯏꯕꯗꯨꯔꯣ? ꯑꯩꯈꯣꯏꯒꯤ ꯀꯩꯅꯣ, ꯑꯩꯈꯣꯏꯒꯤ ꯑꯩꯒꯤ ꯖꯤꯄꯦ ꯅꯝꯕꯔꯗ ꯃꯌꯥꯝꯅ ꯀꯥꯞꯄꯤꯔꯛꯄ ꯁꯦꯜꯁꯦ ꯂꯨꯄꯥ 50,000 ꯍꯦꯟꯈ꯭ꯔꯦꯕ, ꯑꯞꯗꯦꯠ ꯍꯧꯖꯤꯛ ꯑꯅꯧꯕ ꯇꯧꯗ꯭ꯔꯤ꯫ Okay, okay. ꯄꯨꯡ ꯑꯃꯨꯛꯀꯤ꯫ ꯑꯗꯨꯅ ꯁꯣꯁꯤꯌꯦꯜ ꯃꯦꯗꯤꯌꯥꯁꯤ ꯑꯩꯈꯣꯏꯒꯤ ꯌꯥꯝꯅ ꯑꯩꯈꯣꯏꯒꯤ ꯑꯉꯛꯄ ꯈꯨꯠꯂꯥꯏ ꯑꯃꯒꯨꯝꯕꯅꯤ꯫ ꯃꯔꯝꯗꯤ ꯑꯩꯈꯣꯏꯅ ꯉꯁꯥꯏꯒꯤ ꯇꯣꯉꯥꯟ ꯇꯣꯉꯥꯟꯕ ꯔꯥꯖꯅꯤꯇꯤꯒꯤ ꯈꯦꯠꯅꯕ, ꯙꯔꯃꯒꯤ ꯈꯦꯠꯅꯕ, ꯌꯥꯝꯅ ꯅꯨꯡꯉꯥꯏꯖꯔꯤꯁꯤ ꯃꯔꯤꯡ ꯀꯥꯡꯕꯨ, ꯃꯨꯁꯂꯤꯝ ꯀꯥꯡꯕꯨ, ꯑꯗꯒꯤ ꯃꯁꯤꯗ ꯑꯗꯨꯝ ꯖꯥꯇꯤ ꯕꯤꯖꯥꯇꯤ ꯈꯥꯏꯗꯈꯩ ꯏꯃꯨꯡ ꯑꯃꯅꯦꯕ꯫ ꯁꯣꯁꯤꯌꯦꯜ ꯃꯤꯗꯤꯌꯥꯁꯤꯅ ꯑꯩꯈꯣꯏꯒꯤ ꯍꯧꯖꯤꯛꯁꯤꯗꯤ ꯀꯃꯥꯏꯅ ꯇꯧꯕ, connect the people as a ꯑꯩꯈꯣꯏ ꯁ꯭ꯃꯣꯜ ꯐꯦꯃꯤꯂꯤ ꯑꯃꯒꯨꯝꯕꯅ꯫ ꯃꯔꯝ ꯑꯗꯨꯅ ꯁꯣꯁꯤꯌꯦꯜ ꯃꯤꯗꯤꯌꯥꯁꯤ ꯑꯩꯈꯣꯏ ꯌꯥꯝꯅ ꯐꯖꯅ ꯍꯦꯟꯗꯜ ꯇꯧꯔꯒꯗꯤ ꯑꯩꯈꯣꯏ ꯑꯋꯥ ꯑꯅꯥ ꯍꯥꯏꯕꯁꯤꯡꯁꯤ ꯃꯇꯝ ꯆꯥꯅ ꯆꯥꯅ ꯑꯩꯈꯣꯏ ꯃꯇꯦꯡ ꯄꯥꯡꯕ ꯉꯝꯃꯤ꯫ ꯑꯗꯨꯕꯨ ꯀꯅꯥꯒꯨꯝꯕꯗꯤ ꯁꯣꯁꯤꯌꯦꯜ ꯃꯤꯗꯤꯌꯥꯁꯦ ꯄꯥꯏꯕ ꯍꯩꯇꯗꯅ ꯖꯦꯜꯗ ꯂꯥꯏꯅ ꯆꯪꯅꯕ ꯂꯝꯕꯤꯁꯤꯃ ꯑꯣꯏꯔꯤ꯫ ꯃꯔꯝ ꯑꯗꯨꯅ ꯃꯇꯦꯡ ꯄꯥꯡꯕꯤꯔꯛꯄ ꯈ꯭ꯋꯥꯏ ꯄꯨꯝꯅꯃꯛ ꯊꯥꯒꯠꯆꯔꯤ꯫ ꯂꯣꯏꯅꯅ ꯑꯩꯈꯣꯏ ꯃꯦꯆꯤꯟ ꯍꯥꯏꯕ ꯃꯦꯆꯤꯟꯁꯤ ꯑꯉꯛꯄꯅꯤ, ꯃꯔꯝꯗꯤ RPMꯁꯤ ꯌꯥꯝ ꯋꯥꯡꯕ, ꯁꯦꯀꯦꯟ ꯑꯃꯗ ꯑꯗꯨꯛꯀꯤ ꯃꯇꯤꯛ ꯀꯟꯅ ꯎꯪꯕꯅꯤꯅ꯫ ꯍꯧꯖꯤꯛꯇꯤ ꯑꯩꯈꯣꯏ ꯀꯩꯅꯣꯅ, ꯄꯋꯥꯔ ꯁꯤꯖꯤꯟꯅꯔꯒ, ꯃꯦꯆꯤꯟ ꯁꯤꯖꯤꯟꯅꯔꯒ ꯀꯣꯟ ꯁꯥꯕꯁꯤ, ꯃꯁꯤ ꯁꯥꯕꯤꯔꯤꯕꯁꯤ ꯑꯗꯨꯝ ꯂꯝꯗꯤꯡ ꯋꯥꯡꯖꯤꯡꯗꯁꯨ ꯂꯩ, ꯃꯅꯤꯄꯨꯔꯒꯤ ꯃꯐꯝ ꯑꯌꯥꯝꯕ ꯂꯣꯏ ꯂꯩꯔꯦ꯫ ꯑꯩꯈꯣꯏꯅ ꯊꯝꯖꯅꯤꯡꯉꯤꯕ ꯋꯥꯐꯝꯗꯤ ꯍꯧꯖꯤꯛꯀꯤ ꯍꯥꯏꯔꯤꯕ ꯐꯤꯇꯥ ꯄꯥꯜꯂꯤꯕ ꯖꯒꯥꯗꯨ, ꯃꯗꯨ ꯁꯝꯅ ꯑꯩꯈꯣꯏꯒꯤ ꯁꯥꯏꯀꯜꯗꯨ ꯇꯀꯅꯥ ꯄꯥꯜꯂꯗꯤ ꯂꯩꯈꯣꯝ ꯀꯥꯈꯠꯇꯦꯀꯣ ꯑꯣꯖꯥ꯫ ꯑꯗꯨꯃꯥꯏꯅ ꯇꯧꯗꯅ ꯑꯩꯈꯣꯏ ꯀꯩꯅꯣ ꯇꯧꯔꯤꯕ, ꯑꯩꯈꯣꯏꯒꯤ ꯏꯟꯖꯤꯟ ꯇꯛꯄꯗꯁꯨ ꯐꯤꯇꯥ ꯅꯨꯡꯇꯥ ꯂꯩꯕꯁꯤꯡꯁꯦ ꯃꯤ ꯆꯪꯍꯟꯗꯕ ꯈꯣꯠꯇꯕ, ꯃꯗꯨꯒꯨꯝꯕꯒꯤ ꯁꯤꯁꯇꯦꯝꯁꯤꯃ ꯄ꯭ꯔꯣꯇꯦꯛꯁꯟ ꯍꯥꯞꯄꯤꯕ ꯍꯥꯏꯇꯥꯔꯦꯅꯦꯀꯣ꯫ ꯑꯧ, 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 ꯒꯥꯔꯗ ꯍꯥꯞꯄꯤꯕ ꯍꯥꯏꯇꯥꯔꯦ, ꯖꯥꯂꯤꯅ ꯑꯣꯏꯔꯁꯨ ꯑꯃꯅ ꯑꯣꯏꯔꯁꯨ ꯍꯥꯞꯄꯤꯔꯒ, ꯃꯁꯤꯗ ꯄ꯭ꯔꯤꯌꯥꯒꯤ ꯑꯩꯈꯣꯏꯒꯤ ꯊꯧꯗꯣꯛꯁꯤꯅ ꯑꯔꯣꯏꯕ ꯑꯣꯏꯍꯟꯁꯤ꯫ ꯃꯔꯝꯗꯤ ꯌꯥꯝꯅ ꯅꯨꯡꯉꯥꯏꯇꯦ, ꯃꯥꯒꯤ ꯑꯄꯣꯛꯄ ꯕꯕꯥꯁꯨ ꯑꯩꯈꯣꯏꯒꯤ ꯔꯥꯖꯦꯟꯁꯨ ꯆꯍꯤ 20ꯒꯤ ꯃꯃꯥꯡꯗ ꯃꯤꯒꯤ ꯊꯕꯛ ꯁꯨꯕ ꯆꯠꯄꯗ ꯃꯈꯣꯡꯗ ꯁꯣꯛꯈꯤꯕꯗꯒꯤ ꯃꯈꯣꯡꯗꯣ ꯆꯠꯄ ꯉꯝꯗꯅ ꯂꯩ ꯍꯥꯏꯅ ꯍꯥꯏꯕ꯫ ꯅꯨꯄꯤ ꯃꯆꯥꯁꯤꯅ ꯑꯗꯨꯃꯥꯏꯅ ꯁꯥꯖꯔꯒ ꯇꯦꯛ ꯇꯦꯛ ꯇꯧꯔꯒ ꯀꯣꯟꯗꯒꯤ ꯆꯨꯡꯍꯟꯖꯔꯒ ꯑꯗꯨꯃꯥꯏꯅ ꯃꯦꯆꯤꯟ ꯂꯩꯔꯒ ꯁꯥꯖꯕꯅꯤ꯫ ꯑꯗꯣ ꯍꯧꯖꯤꯛꯇꯤ ꯃꯥꯒꯤ ꯀꯣꯛꯇꯨ ꯄꯨꯔꯥ ꯑꯩꯈꯣꯏ ꯐꯛꯇꯣꯛꯈꯤꯕꯗꯨ, ꯃꯗꯨ ꯍꯧꯖꯤꯛ ꯃꯁꯥꯗꯒꯤ, ꯐꯥꯏꯒꯟꯗꯒꯤꯅꯤ ꯈꯪꯗꯦ, ꯑꯇꯩ ꯑꯇꯩꯗꯒꯤꯅꯤ ꯈꯪꯗꯦ, ꯂꯧꯔꯒ ꯅꯞꯅꯕꯒꯤ ꯑꯗꯨꯒꯨꯝꯕ ꯑꯆꯧꯕ ꯑꯣꯄꯔꯦꯁꯟ ꯑꯃ, 50ꯁꯤꯁꯨ ꯌꯥꯗꯧꯕ ꯃꯥꯟꯗꯦ ꯈꯜꯂꯤ꯫ ꯃꯔꯝꯗꯤ ꯑꯣꯄꯔꯦꯁꯟꯗꯨ, ꯃꯔꯝꯗꯤ ꯑꯃꯨꯛꯇꯗ ꯄꯨꯂꯞ ꯇꯧꯕꯁꯨ ꯌꯥꯔꯝꯗꯧ ꯃꯥꯟꯗꯦ꯫ ꯃꯗꯨ ꯐꯛꯑꯒ ꯃꯆꯦꯠ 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 ꯐꯛꯑꯒ ꯃꯗꯨ ꯇꯧꯒꯗꯧꯔꯤꯕꯅꯤ꯫ ꯑꯗꯨꯅ ꯌꯥꯝꯅ ꯍꯦꯛ ꯎꯕꯗ ꯖꯤꯡ ꯂꯥꯎꯕ ꯍꯥꯏꯇꯥꯔꯦ, ꯊꯧꯗꯣꯛꯁꯦ ꯑꯩꯒꯤ ꯄꯨꯟꯁꯤꯗꯗꯤ ꯑꯍꯥꯟꯕ ꯁꯨꯃꯥꯏꯅ ꯇꯧꯕꯗꯣ ꯑꯩꯈꯣꯏꯒꯤ ꯊꯦꯡꯅꯕꯁꯦ ꯐꯤ ꯁꯥꯕꯅ ꯁꯤꯅꯤ꯫ ꯑꯗꯨꯒ ꯑꯩꯈꯣꯏꯒꯤ ꯀꯩꯅꯣ, ꯏꯟꯖꯤꯟ ꯇꯛꯄ ꯀꯩꯗꯧꯕꯗꯗꯤ ꯑꯗꯨꯝ ꯀꯩꯅꯣ, ꯐꯤ ꯂꯧꯁꯟ ꯈꯣꯠꯆꯟꯗꯅ ꯈꯨꯠ ꯇꯠꯄ ꯈꯣꯠꯄ ꯑꯗꯨꯝꯕꯁꯨ ꯂꯩꯀꯣ꯫ ꯑꯗꯨꯅ ꯌꯥꯔꯒꯗꯤ ꯍꯥꯏꯔꯤꯕꯁꯤ ꯀꯩꯅꯣ ꯇꯧꯕꯤꯌꯨ ꯍꯥꯏꯗꯅ ꯑꯩꯈꯣꯏ ꯃꯇꯦꯡ ꯄꯥꯡꯕꯤꯔꯛꯂꯤꯕ ꯃꯌꯥꯝꯁꯨ ꯊꯥꯒꯠꯆꯔꯤ ꯍꯥꯏꯕꯁꯤꯃ ꯊꯝꯖꯒꯦ꯫ ꯂꯣꯏꯅꯅ ꯑꯣꯖꯥꯗ ꯚꯤꯗꯤꯑꯣ ꯑꯃꯈꯛꯇꯪ ꯊꯥꯖꯈꯤꯕꯅꯤ꯫ ꯑꯩꯈꯣꯏ ꯃꯅꯤꯄꯨꯔꯗ ꯑꯩꯈꯣꯏꯒꯤ ꯚꯣꯂꯤꯕꯣꯜꯁꯤ ꯃꯇꯝ ꯑꯃꯗ ꯌꯥꯝ ꯀꯟꯅ ꯑꯩꯈꯣꯏꯒꯤ ꯂꯩꯀꯥꯏ ꯈꯨꯗꯤꯡ ꯁꯥꯟꯅꯔꯝꯃꯤ꯫ ꯍꯧꯖꯤꯛꯇꯤ ꯚꯣꯂꯤꯕꯣꯜꯁꯤ ꯁꯤꯊꯔꯛꯈ꯭ꯔꯦ꯫ ꯑꯗꯨꯕꯨ ꯑꯩꯈꯣꯏ ꯂꯦꯋꯥꯒꯤꯗꯗꯤ ꯑꯗꯨꯝ ꯕꯣꯜꯒ ꯅꯦꯠꯀ ꯑꯗꯨꯝ ꯒ꯭ꯔꯥꯎꯟꯁꯦ ꯃꯇꯝ ꯆꯨꯞꯄꯗ ꯑꯗꯨꯝ ꯂꯤꯚꯤꯡ ꯒ꯭ꯔꯥꯎꯟ ꯍꯥꯏꯕ ꯇꯥꯔꯦꯅꯦ, ꯑꯣꯏꯍꯟꯗꯅ ꯉꯔꯥꯡꯁꯦ ꯑꯣꯖꯥ, ꯀꯩꯅꯣ, ꯅꯨꯡꯗꯥꯡꯗ ꯌꯥꯏꯔꯤꯄꯣꯛ ꯈꯣꯏꯔꯣꯝꯅ ꯁꯤꯜꯂꯒ, YDCꯅ ꯁꯤꯜꯂꯒ ꯁꯥꯟꯅꯕ ꯚꯣꯂꯤꯕꯣꯜ ꯐꯥꯏꯅꯦꯜ ꯃꯦꯠꯁꯇ ꯂꯦꯋꯥꯅ ꯑꯟꯗ꯭ꯔꯣꯕꯨ 3-0ꯗ ꯊꯣꯏꯗꯨꯅ ꯑꯩꯈꯣꯏ ꯐꯥꯏꯅꯦꯜ ꯂꯧꯔꯛꯈꯤ, ꯂꯨꯄꯥ 15,000ꯒꯤ꯫ ꯑꯗꯨꯒꯨꯝꯕ ꯁ꯭ꯇꯦꯠ ꯂꯦꯚꯦꯜꯒꯤ ꯅꯠꯇꯦ, ꯊꯧꯕꯥꯜ ꯗꯤꯁꯇ꯭ꯔꯤꯛꯀꯤꯅꯤ꯫ ꯑꯗꯨꯒ ꯑꯟꯗ꯭ꯔꯣꯁꯤꯅ ꯀꯔꯤꯒꯤ ꯌꯥꯎꯍꯜꯂꯤꯅꯣ ꯍꯥꯏꯔꯒ, ꯑꯟꯗ꯭ꯔꯣꯁꯤ ꯑꯩꯈꯣꯏꯒꯤ ꯁꯥꯟꯅꯕꯒꯤ ꯑꯩꯈꯣꯏꯒꯤ ꯃꯦꯞꯇ ꯍꯥꯏꯇꯥꯔꯦꯀꯣ, ꯚꯣꯂꯤꯕꯣꯜꯒꯤ ꯃꯦꯞꯇ ꯊꯧꯕꯥꯜ ꯗꯤꯁꯇ꯭ꯔꯤꯛ ꯑꯣꯏꯅ ꯗꯤꯁꯇ꯭ꯔꯤꯛ ꯚꯣꯂꯤꯕꯣꯜ ꯑꯦꯁꯣꯁꯤꯌꯦꯁꯟ, DVAꯅ ꯑꯩꯈꯣꯏ ꯀꯟꯁꯤꯗꯔ ꯇꯧꯕꯅꯤ꯫ ꯑꯗꯨꯅ ꯑꯩꯈꯣꯏꯒꯤ ꯌꯥꯝ ꯅꯨꯡꯉꯥꯏꯔꯤꯕꯁꯤ ꯏꯕꯣꯕꯤ, ꯐꯥꯟꯖꯒꯣ ꯏꯕꯣꯕꯤꯅ ꯑꯃꯅ ꯕꯦꯁ ꯄ꯭ꯂꯦꯌꯥꯔ ꯇꯥꯔꯛꯏ, ꯑꯗꯨꯒ ꯑꯃꯅ ꯑꯩꯈꯣꯏꯒꯤ ꯈꯨꯟꯗ꯭ꯔꯥꯛꯄꯝ ꯁꯅꯥꯌꯥꯏꯃ, ꯃꯍꯥꯛꯅ ꯑꯩꯈꯣꯏꯒꯤ ꯕꯦꯁ ꯁꯦꯇꯔ ꯑꯅ ꯂꯤꯐꯇꯔꯒ ꯍꯥꯏꯅꯕꯗꯣ, ꯃꯗꯨ ꯇꯥꯔꯛꯈꯤ꯫ ꯊꯝꯖꯅꯤꯡꯕ ꯋꯥꯐꯝꯗꯤ ꯂꯝꯄꯥꯛ ꯂꯝꯄꯥꯛ ꯄꯨꯝꯅꯃꯛꯁꯤ ꯃꯇꯝ ꯆꯨꯞꯄꯗ ꯃꯦꯇꯔꯤꯌꯦꯜꯁꯦ ꯋꯥꯠꯍꯟꯗ꯭ꯔꯕ꯫ ꯑꯗꯨꯝ ꯑꯍꯥꯟꯕꯗ ꯀꯣꯁꯁꯤ ꯃꯦꯇꯔꯤꯌꯦꯜꯁꯤꯅꯦꯕ꯫ ꯅꯦꯠ ꯚꯣꯂꯤꯕꯣꯜ ꯅꯠꯇ꯭ꯔꯒꯅ ꯐꯨꯠꯕꯣꯜ ꯄꯣꯁ ꯅꯠꯇ꯭ꯔꯒꯅ ꯕꯦꯗꯃꯤꯟꯇꯟ꯫ ꯑꯣꯖꯥꯒꯤ ꯌꯨꯝꯗ ꯕꯦꯗꯃꯤꯟꯇꯟ ꯑꯅꯤ ꯂꯩꯔꯒ ꯊꯝꯕꯤꯌꯣꯕ, ꯑꯗꯨꯝ ꯁꯥꯟꯅꯕ, ꯑꯗꯨꯝ ꯁꯥꯟꯅꯕ, ꯑꯗꯨꯝ ꯍꯩꯔꯛꯀꯅꯦꯕ꯫ ꯑꯗꯨꯒ ꯑꯔꯨꯕꯁꯤꯡꯗꯨꯗꯤ ꯃꯥꯒꯤ ꯇꯦꯛꯅꯤꯛꯇꯨꯗꯤ ꯑꯩꯈꯣꯏ ꯀꯣꯆꯅ ꯇꯝꯕꯤꯒꯗꯧꯅꯦꯕ꯫ ꯑꯗꯨꯅ ꯂꯝꯗꯝꯁꯤꯗ ꯃꯔꯛ ꯈꯔ ꯑꯩꯈꯣꯏ ꯁꯥꯟꯅꯕꯁꯤ ꯄꯨꯔꯥ ꯁꯤꯊꯔꯨꯔꯒ ꯑꯩꯈꯣꯏ ꯗ꯭ꯔꯒ ꯑꯦꯗꯤꯛꯅ ꯑꯌꯥꯝꯕ ꯂꯥꯛꯍꯜꯂꯨꯔꯦ꯫ ꯍꯧꯖꯤꯛꯇꯤ ꯑꯃꯨꯛ ꯑꯩꯈꯣꯏ ꯁꯥꯟꯅꯕꯒꯤ ꯏꯍꯧꯁꯤ ꯌꯥꯝꯅ ꯀꯟꯈꯠꯇ꯭ꯔꯒꯗꯤ ꯏꯆꯥꯁꯤꯡꯁꯦ ꯑꯩꯈꯣꯏꯅ ꯂꯥꯏꯔꯤꯛ, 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 ꯂꯥꯏꯔꯤꯛ ꯑꯅ ꯇꯧꯔꯤꯉꯩꯗ ꯏꯆꯥꯁꯤ ꯀꯟꯕ ꯉꯝꯃꯔꯣꯏ ꯍꯥꯏꯗꯅ ꯍꯧꯖꯤꯛꯇꯤ ꯃꯃꯥ ꯃꯄꯥ ꯑꯌꯥꯝꯕꯁꯤꯡꯁꯦ ꯑꯩꯈꯣꯏ ꯁꯥꯟꯅꯕꯒꯤꯗ ꯌꯥꯝꯅ ꯀꯟꯅ ꯆꯪꯁꯤꯜꯂꯛꯏ꯫ ꯑꯗꯒꯤ ꯑꯇꯣꯞꯄ ꯋꯥꯐꯝ ꯑꯃꯅ ꯈꯤꯇꯪ ꯁꯥꯡꯇꯪ ꯂꯧꯔꯒꯦ꯫ ꯃꯇꯝ ꯑꯃꯗꯤ ꯑꯣꯖꯥ ꯍꯣꯏ ꯑꯩꯈꯣꯏꯅ ꯁꯥꯟꯅꯕꯁꯤ ꯃꯜꯇꯤ ꯒꯦꯝꯅꯤꯀꯣ ꯑꯣꯖꯥ꯫ ꯏꯔꯣꯏꯕ ꯁꯥꯟꯅꯔꯦ, ꯅꯥꯟꯊꯕꯤ ꯁꯥꯟꯅꯔꯦ, ꯎꯔꯥꯎꯕꯤ ꯁꯥꯟꯅꯔꯦ, ꯀꯊꯥꯂꯤ ꯁꯥꯟꯅꯔꯦ, ꯕꯣꯟ ꯊꯥꯕꯤ ꯁꯥꯟꯅꯔꯦ, ꯆꯩꯇꯦꯛ ꯀꯣꯠꯄꯤ ꯁꯥꯟꯅꯔꯦ, ꯑꯗꯩ ꯕꯣꯂꯤ ꯁꯥꯟꯅꯔꯦ, ꯑꯗꯩ ꯏꯔꯣꯏꯕ ꯁꯥꯟꯅꯔꯦ, ꯑꯗꯩ ꯖꯥꯝ ꯀꯥꯕ, ꯍꯩꯇ꯭ꯔꯣꯏ ꯀꯥꯕ, ꯄꯨꯡꯗꯣꯟ ꯀꯥꯕ, ꯃꯁꯤꯗ ꯂꯣꯏꯅ ꯁꯥꯟꯅꯔꯦ꯫ ꯃꯇꯝꯗꯨ ꯁꯥꯟꯅꯕꯁꯤ ꯕꯕꯥ ꯏꯃꯥꯅ ꯊꯤꯅ ꯊꯤꯅ ꯉꯥꯡꯈ꯭ꯔ ꯄꯣꯠꯅꯤ꯫ ꯃꯔꯝꯗꯤ ꯀꯩꯅꯣ ꯍꯥꯏꯔꯒ, ꯁꯥꯟꯅꯕꯒꯤ ꯃꯔꯛꯇꯨꯗ ꯑꯃꯨꯛꯀ ꯑꯃꯨꯛ ꯆꯔꯨ ꯀꯛꯅꯅꯕ, ꯁꯖꯤꯛ ꯐꯥꯅꯅꯕ, ꯑꯗꯒꯤ ꯀꯩꯅꯣ, ꯀꯣꯕꯤ ꯀꯥꯡꯈꯨꯟ ꯏꯁꯤꯡ ꯆꯥꯏꯅꯕ, ꯃꯣꯔꯣꯛ ꯍꯦꯛꯅꯅꯕ, ꯑꯗꯒꯤ ꯀꯩꯅꯣ, ꯁꯤꯡ ꯈꯥꯏꯅꯅꯕ, ꯃꯗꯨꯒꯤ ꯃꯌꯥꯝ ꯑꯩꯈꯣꯏ ꯐꯧ ꯁꯨꯕ ꯅꯪꯖꯔꯛꯏ ꯑꯣꯖꯥ꯫ ꯁꯨꯝꯕꯟꯗ ꯍꯥꯞꯄꯒ ꯆꯀ꯭ꯔꯤ ꯇꯛꯄꯗꯣ꯫ ꯑꯗꯨꯅ ꯑꯗꯨꯝ ꯃꯌꯥꯝꯗꯨꯒꯤ ꯃꯔꯛꯇꯨꯗ ꯑꯩꯈꯣꯏꯒꯤ ꯍꯧꯔꯛꯄ ꯃꯤꯁꯤꯡꯁꯦ ꯌꯥꯝꯅ ꯑꯩꯈꯣꯏꯒꯤ ꯀꯔꯤ ꯍꯥꯏꯇꯥꯔꯦ, ꯃꯁꯥ ꯃꯎ ꯐꯩ꯫ ꯍꯧꯖꯤꯛꯀꯤ ꯑꯉꯥꯡꯁꯤꯡꯗꯤ ꯁꯥꯟꯅꯕ ꯍꯥꯏꯕ ꯁꯥꯟꯅꯕꯗꯨ ꯀꯥꯟꯅꯩ ꯈꯪꯉꯒꯁꯨ ꯃꯣꯕꯥꯏꯜ ꯒꯦꯝꯁꯤꯗ ꯑꯌꯥꯝꯕ ꯂꯣꯏꯅ ꯁꯥꯟꯅꯗꯅ ꯃꯤꯠ ꯅꯥ ꯌꯥꯗ꯭ꯔꯦ꯫ ꯑꯗꯒꯤ ꯅꯨꯄꯥ ꯃꯆꯥꯗꯕꯨ ꯑꯩꯈꯣꯏꯒꯤ ꯆꯍꯤ 20 ꯁꯨꯗ꯭ꯔꯤꯕꯗꯕꯨ ꯑꯩꯈꯣꯏꯒꯤ ꯃꯕꯨꯛ ꯊꯣꯟꯕ ꯌꯥꯎꯔꯦꯅꯦ꯫ ꯁꯨꯝ ꯐꯝꯗꯅ ꯂꯩꯕꯗ꯫ ꯑꯣꯖꯥ ꯎꯔꯝꯃꯅꯤ ꯃꯕꯨꯛ ꯊꯣꯟꯕ꯫ ꯌꯥꯎꯋꯦ꯫ ꯑꯗꯨꯅ ꯑꯩꯈꯣꯏꯒꯤ ꯍꯧꯖꯤꯛꯁꯤ ꯃꯣꯕꯥꯏꯜ ꯒꯦꯝꯒꯤ ꯃꯍꯨꯠ ꯁꯤꯗꯩꯁꯤꯗ ꯁꯥꯟꯅꯕꯁꯤ ꯃꯅꯤꯄꯨꯔꯗꯤ ꯌꯥꯝꯅ ꯄꯣꯇꯦꯟꯁꯤꯌꯦꯜ ꯋꯥꯡꯕ ꯁꯥꯟꯅꯕꯒꯤ ꯑꯗꯨꯝꯕ ꯂꯩꯕꯅꯤ꯫ ꯃꯔꯝ ꯑꯗꯨꯅ ꯂꯩꯀꯥꯏ ꯂꯩꯀꯥꯏꯒꯤ ꯂꯩꯔꯤꯕ ꯀ꯭ꯂꯕꯁꯤꯡ ꯄꯨꯝꯅꯃꯛ ꯑꯁꯤꯅ ꯁꯥꯟꯅꯕꯒꯤ ꯃꯦꯇꯔꯤꯌꯦꯜꯁꯦ ꯋꯥꯠꯍꯟꯗꯕꯤ ꯃꯔꯛ ꯃꯔꯛꯇ ꯑꯩꯈꯣꯏꯒꯤ ꯇꯣꯔꯅꯥꯃꯦꯟ ꯃꯆꯥ ꯃꯆꯥꯒꯁꯦ ꯇꯧꯕꯤꯕꯀꯣ꯫ ꯑꯗꯨꯃꯥꯏꯅ ꯇꯧꯕ ꯇꯥꯔꯒꯗꯤ ꯐꯒꯅꯤ꯫ ꯑꯗꯨꯒꯤ ꯃꯊꯛꯇ ꯚꯣꯂꯤꯕꯣꯜ ꯍꯥꯏꯕꯁꯤ ꯁꯨꯃꯥꯡ ꯀꯨꯝꯍꯩꯒꯨꯝꯕꯅꯤ꯫ ꯉꯔꯥꯡꯗꯨ ꯃꯤ ꯌꯥꯝ ꯌꯥꯝꯃꯤ꯫ ꯑꯗꯨꯅ ꯂꯝꯗꯝ ꯂꯝꯗꯝꯒꯤ ꯑꯩꯈꯣꯏꯒꯤ ꯒ꯭ꯔꯥꯎꯟ ꯃꯆꯥ ꯂꯩꯕꯁꯤ ꯁꯦꯄꯥꯛ ꯇꯥꯀꯨꯒꯁꯤ ꯌꯥꯏꯑꯕ꯫ ꯌꯥꯝ ꯄꯤꯛꯄ ꯒ꯭ꯔꯥꯎꯟꯅꯤꯀꯣ ꯑꯗꯣ꯫ ꯁꯥꯟꯅꯕꯁꯦ ꯌꯣꯛꯈꯠꯃꯤꯟꯅꯔꯒ ꯑꯩꯈꯣꯏ ꯂꯝꯗꯝ ꯑꯁꯤ ꯗ꯭ꯔꯒ ꯐ꯭ꯔꯤ ꯑꯣꯏꯕ ꯁꯣꯁꯥꯏꯇꯤ ꯑꯃ ꯑꯣꯏꯍꯟꯁꯤ ꯍꯥꯏꯕ ꯋꯥꯐꯝꯁꯤ ꯊꯝꯖꯔꯒ ꯈꯤꯇꯪ ꯁꯥꯡꯅ ꯂꯧꯈ꯭ꯔꯦ꯫ ꯊꯥꯒꯠꯆꯔꯤ ꯑꯣꯖꯥ, ꯃꯆꯪ ꯑꯣꯏꯕ ꯋꯥꯐꯝꯅꯤ, ꯀꯩꯁꯨ ꯀꯥꯏꯗꯦ꯫ Thank you so much. ꯊꯥꯒꯠꯆꯔꯤ ꯍꯟꯅ ꯍꯟꯅ꯫ ꯊꯥꯒꯠꯆꯔꯤ ꯏꯃꯥ ꯕꯤꯅꯥ ꯁꯈꯤꯅ ꯍꯥꯏꯕꯤꯔꯝꯕꯗꯣ꯫ ꯃꯌꯥꯝ ꯑꯩꯈꯣꯏ ꯌꯨꯇ꯭ꯌꯨꯕ, ꯐꯦꯁꯕꯨꯛꯇꯁꯨ ꯍꯥꯏꯇꯥꯔꯦ, ꯑꯩꯈꯣꯏ ꯏꯆꯜ ꯕꯤꯔꯂꯥ, ꯏꯆꯜ ꯕꯤꯔꯂꯥꯅ ꯁꯥꯕ ꯂꯥꯏꯗꯦꯕꯤꯗꯨ ꯁꯤꯗ ꯂꯩꯔꯦ ꯃꯌꯥꯝ꯫ ꯑꯗꯨꯅ ꯏꯆꯥ ꯏꯁꯨꯁꯤꯡꯒꯤ ꯂꯥꯏꯗꯦꯕꯤ ꯎꯄꯨꯗꯒ ꯊꯝꯒꯗꯕ ꯂꯥꯏꯗꯦꯕꯤ ꯂꯩꯔꯗꯤ ꯏꯆꯜ ꯕꯤꯔꯂꯥꯗꯒꯤ ꯈꯔ ꯂꯩꯕꯤꯌꯨ꯫ ꯏꯆꯜ ꯕꯤꯔꯂꯥꯒꯤ ꯃꯥꯏ ꯋꯥꯔꯤꯁꯤꯁꯨ ꯑꯗꯨꯝ ꯇꯥꯔꯨꯕꯗ ꯅꯨꯡꯉꯥꯏꯇꯦ꯫ ꯑꯗꯨꯒ ꯑꯦꯋꯥꯔꯗꯅ ꯌꯣꯝꯃꯕ, ꯈꯨꯗꯣꯡꯆꯥꯕꯅ ꯀꯩꯁꯨ ꯐꯪꯗꯕ, ꯑꯗꯣ ꯅꯣꯡ ꯏꯁꯤꯡ ꯊꯨꯝꯖꯤꯟꯕꯗꯣ, ꯌꯨꯝꯗ ꯑꯅꯤꯔꯛ ꯊꯨꯝꯕꯗꯣ, ꯃꯌꯨꯝꯗ ꯂꯣꯏ ꯊꯨꯝꯖꯤꯟꯗꯅ ꯂꯥꯏꯙꯤꯕꯤ ꯃꯌꯥꯝꯗꯣ ꯂꯣꯏ ꯆꯣꯠꯂꯦ꯫ ꯑꯩ ꯃꯌꯥꯝꯗꯩ ꯄꯩꯁꯥ ꯀꯩꯁꯨ ꯈꯥꯏꯖꯈꯤꯗꯦ꯫ ꯑꯩꯈꯣꯏ ꯉꯝꯖꯕ ꯑꯩꯈꯣꯏ ꯗꯣꯅꯔꯁꯇꯒꯤ ꯂꯨꯄꯥ 3000 ꯈꯛꯇꯪ ꯀꯥꯏꯊꯣꯛꯑꯒ ꯈꯤꯇꯪ ꯊꯤꯜꯂꯨꯕꯅꯤ꯫ ꯏꯆꯟꯒꯤ ꯃꯥꯏ ꯂꯥꯏꯙꯤꯕꯤ ꯃꯌꯥꯝ ꯆꯣꯠꯈꯤꯕꯗꯣ, ꯅꯪ ꯂꯥꯏꯙꯤꯕꯤ ꯆꯣꯠꯈꯤꯕꯁꯤꯡꯗꯨꯒꯤ ꯃꯃꯜ ꯅꯠꯇ꯭ꯔꯁꯨ ꯑꯃꯨꯛ ꯅꯧꯅ ꯑꯃꯨꯛ ꯇꯧꯅꯕꯩꯅꯦ ꯍꯥꯏꯗꯅ ꯃꯄꯣꯠ ꯃꯆꯩ ꯂꯩꯌꯣꯅ ꯄꯤꯕꯅꯦ꯫ ꯑꯗꯣ ꯏꯅꯥꯎ ꯚꯨꯃꯦꯁꯣꯔꯅ ꯂꯨꯄꯥ 500 ꯑꯃꯁꯨ ꯄꯤꯕꯤꯔꯦ꯫ ꯑꯩ ꯑꯩꯈꯣꯏ ꯗꯣꯅꯔꯁꯤꯡꯗ ꯏꯆꯜ ꯕꯦꯂꯥꯒꯤ ꯁꯨꯃꯥꯏꯅ ꯇꯧꯗꯣꯔꯤꯅ ꯍꯥꯏꯔꯗꯤ ꯃꯌꯥꯝꯅ ꯑꯗꯨꯝ 50, 100, 50, 100 ꯄꯥꯡꯉꯛꯄꯗ ꯐꯅꯌꯥꯝꯗꯤ ꯑꯗꯨꯝ ꯇꯥꯔꯝꯒꯅꯤ꯫ ꯑꯩ ꯈꯥꯏꯗ꯭ꯔꯦ ꯍꯧꯖꯤꯛꯇꯤ, ꯑꯋꯥ ꯑꯅꯥ ꯃꯌꯥꯝꯁꯨ ꯌꯥꯝꯃꯟꯗꯅ, ꯑꯗꯒꯤ ꯑꯩꯈꯣꯏ ꯗꯣꯅꯔꯁꯀꯤ ꯄꯩꯁꯥ ꯐꯥꯎꯕꯗ ꯍꯨꯟꯕ ꯉꯝꯕꯣꯏ ꯉꯝꯗꯕꯣꯏ ꯇꯧ ꯂꯩꯕꯗ ꯑꯗꯨꯒꯤ ꯑꯗꯥꯒꯤ ꯑꯗꯨꯒꯤꯅ ꯈꯥꯏꯗ꯭ꯔꯦ ꯌꯥꯝꯅ ꯍꯟꯗꯛꯁꯦ꯫ ꯑꯗꯨꯒ ꯑꯌꯥꯝꯕꯁꯦ ꯍꯟꯗꯛ ꯑꯩꯈꯣꯏ ꯗꯥꯏꯃꯟ ꯗꯣꯅꯔꯁꯀꯤ ꯃꯦꯝꯕꯔꯁꯤꯡꯒꯤ ꯍꯥꯏꯕ ꯇꯥꯔꯦ, ꯑꯋꯥ ꯑꯅꯥꯒꯤꯁꯨ ꯏꯁꯤꯡ ꯆꯥꯎꯔꯛꯄꯒꯤ ꯌꯨꯝ ꯀꯩ ꯇꯤꯟ ꯅꯨꯡ ꯁꯤꯟꯈꯤꯕ ꯈꯣꯠꯈꯤꯕ ꯃꯌꯥꯝꯗꯨꯒꯤ ꯍꯥꯏꯇꯥꯔꯦ꯫ ꯑꯗꯨꯒ ꯇꯤꯟ ꯁꯤꯟꯈꯤꯕꯒꯤ ꯈꯣꯠꯈꯤꯕꯒꯤ ꯑꯗꯨꯒꯤꯁꯨ ꯚꯤꯗꯤꯑꯣ ꯃꯇꯦꯛ ꯃꯇꯦꯛ ꯈꯔꯁꯨ ꯑꯗꯨꯝ ꯊꯥꯖꯒꯠꯆꯔꯛꯀꯦ꯫ ꯃꯊꯪꯒꯤ ꯀꯣꯂꯔ ꯑꯃ ꯂꯧꯈꯠꯆꯔꯤ꯫ ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯌꯨ꯫ ꯆꯥꯂꯧꯗꯒꯤꯅꯦ, ꯔꯤꯅꯥꯅꯦ꯫ ꯇꯔꯥꯝꯅ ꯑꯣꯛꯆꯔꯤ, ꯇꯥꯛꯄꯤꯌꯨ, ꯀꯔꯤ ꯍꯥꯏꯕꯤꯅꯤꯡꯕ? ꯏꯟꯁꯄꯦꯛꯇꯔ ꯇꯌꯥꯏꯁꯦ ꯁꯨꯝ ꯇꯥꯖꯔꯤꯌꯦ, ꯄꯨꯛꯅꯤꯡꯒꯤ ꯋꯥꯔꯣꯜꯁꯨ ꯌꯥꯝ ꯅꯨꯡꯉꯥꯏꯌꯦ꯫ ꯆꯥꯂꯧꯗꯗꯤ ꯑꯩꯈꯣꯏ ꯁꯤ ꯊꯧꯔꯝꯁꯤ ꯈꯔ ꯈꯔ ꯇꯥꯕꯤꯕ꯭ꯔꯣ, ꯀꯃꯥꯏꯅ ꯇꯧꯕꯤꯒꯦ ꯃꯌꯥꯝ? ꯇꯥꯏꯌꯦ, ꯁꯤ ꯆꯥꯂꯧꯁꯦ ꯂꯝꯂꯥꯏꯔꯣꯝꯒꯤ, ꯂꯝꯂꯥꯏ ꯀꯦꯟꯗ꯭ꯔꯔꯣꯝꯅꯦ꯫ ꯑꯩꯈꯣꯏꯅ ꯂꯝꯂꯥꯏꯅ ꯑꯩꯈꯣꯏ ꯑꯁꯣꯝ ꯑꯣꯄꯣꯖꯤꯠ, ꯆꯥꯂꯧꯅ ꯁꯣꯝ ꯁꯥꯏꯠ ꯑꯣꯏꯕ꯫ ꯑꯗꯨ ꯃꯐꯝꯗꯨ ꯌꯧꯅ ꯇꯥꯕ꯭ꯔꯣ, ꯐꯥꯕ꯭ꯔꯣ? ꯍꯥꯎ? ꯔꯦꯗꯤꯑꯣꯗ ꯐꯥꯕ꯭ꯔꯥ, ꯇꯤꯚꯤꯗꯔ? ꯀꯩꯅꯣꯗ ꯇꯥꯏ꯫ ꯐꯣꯟꯗꯔꯣ? ꯌꯨꯇꯨꯕꯇ ꯇꯥꯏꯗ, ꯑꯣꯀꯦ꯫ ꯔꯦꯗꯤꯑꯣꯗꯗꯤ ꯐꯥꯗꯦ꯫ ꯌꯦꯁ, ꯐꯣꯟꯗꯗꯤ ꯌꯦꯁ, ꯌꯦꯁ꯫ ꯈꯨꯠꯁꯦꯝꯒꯤ ꯂꯥꯏꯞꯇ ꯆꯪꯉꯒꯗꯤ ꯌꯥꯕꯅꯦ, ꯑꯗꯣ ꯑꯩꯈꯣꯏꯅ, ꯑꯣꯀꯦ, ꯌꯨꯇꯨꯕꯇ ꯇꯥꯕ꯫ ꯑꯣꯀꯦ, ꯑꯣꯀꯦ꯫ ꯌꯥꯝ ꯅꯨꯡꯉꯥꯏꯖꯩ꯫ ꯈꯨꯠꯁꯦꯝ ꯔꯦꯗꯤꯑꯣꯗ ꯍꯧꯖꯤꯛꯁꯦ ꯃꯤ 56 ꯇꯥꯔꯤ ꯍꯧꯖꯤꯛꯁꯦ꯫ ꯌꯥꯝ ꯇꯥꯏ ꯈꯨꯠꯁꯦꯝ ꯔꯦꯗꯤꯑꯣꯗ ꯇꯥꯕꯤꯕꯁꯨ꯫ ꯍꯥꯏꯕꯤꯌꯨ, ꯍꯥꯏꯕꯤꯌꯨ, ꯀꯔꯤ ꯋꯥꯐꯝ ꯍꯥꯏꯕꯤꯅꯤꯡꯕ ꯑꯇꯩ? ꯑꯣ, ꯋꯥꯍꯤꯛꯁꯦ, ꯑꯩꯈꯣꯏꯒꯤ ꯋꯥꯍꯤꯛꯀꯤ ꯍꯤꯗꯥꯛ ꯀꯥꯞꯄꯁꯤꯗ ꯉꯥꯁꯦ ꯑꯁꯤꯕ ꯃꯌꯥꯝ ꯇꯥꯎꯈꯠꯂꯦꯕ꯫ ꯉꯁꯥꯏ ꯑꯌꯨꯛꯁꯦ ꯑꯗꯨꯗꯅꯦ, ꯀꯨꯝꯊꯔꯒ ꯈꯔꯗꯤ ꯈꯨꯜꯂꯦꯕꯀꯣ, ꯑꯗꯣ ꯇꯥꯎꯔꯒꯗꯤ ꯆꯥꯊꯣꯛꯎꯔꯦ, ꯑꯗꯨꯒ ꯑꯃꯨꯛ ꯑꯀꯣꯟꯕꯩ ꯑꯃꯨꯛ ꯈꯨꯟ ꯆꯠꯄꯗꯨꯗꯁꯨ ꯐꯅꯌꯥꯝ ꯇꯥꯎꯔꯦ, ꯑꯗꯨꯗꯤ ꯉꯥꯅꯨ ꯄꯤꯖꯊꯣꯛꯑꯒꯦꯅ ꯇꯧꯅꯦ꯫ ꯉꯥ ꯑꯗꯨ, ꯉꯁꯥꯏꯒꯤ ꯋꯥꯍꯤꯛ ꯍꯤꯗꯥꯛ ꯀꯥꯞꯄꯒꯤ ꯑꯗꯨ ꯉꯥꯅꯨꯗꯨꯗꯤ ꯁꯤꯔꯣꯏꯗ꯭ꯔꯣ? ꯃꯤꯗꯗꯤ ꯀꯩꯁꯨ ꯇꯧꯈꯤꯗꯕ꯭ꯔꯣ? ꯑꯣ, ꯉꯁꯥꯏ ꯑꯌꯨꯛꯇꯣ ꯑꯩꯈꯣꯏ ꯆꯥꯏꯕ, ꯑꯗꯨꯀꯥꯟꯗꯗꯤ ꯃꯀꯣꯛꯇꯣ ꯉꯥꯎꯔꯤ ꯉꯥꯎꯔꯤ ꯇꯧꯔꯒ ꯈꯨꯟꯕꯅꯤꯅ ꯃꯕꯨꯛꯇꯣ ꯃꯦꯠꯊꯣꯛꯑ ꯇꯥꯎꯔ ꯆꯥꯊꯣꯛꯈ꯭ꯔꯦ꯫ ꯑꯗꯣ ꯍꯧꯖꯤꯛ ꯑꯀꯣꯟꯕꯩ ꯆꯥꯕꯗꯤ ꯀꯤꯔꯦ, ꯉꯥꯅꯨꯗꯨ ꯄꯤꯖꯊꯣꯛꯑꯒꯦ ꯇꯧꯕ꯫ ꯍꯣꯏ, ꯍꯣꯏ, ꯇꯤꯟ ꯍꯤꯗꯥꯛ ꯑꯃ ꯑꯃ ꯍꯥꯏꯁꯦ ꯍꯛꯆꯥꯡ ꯁꯣꯛꯀꯗꯧꯕ ꯂꯩꯕꯅꯤ꯫ ꯑꯗꯣ ꯉꯥꯅꯨꯗꯣ ꯑꯃꯨꯛ ꯁꯤꯈꯤꯔꯣꯏꯗ꯭ꯔꯥ ꯁꯤꯅꯤ꯫ ꯉꯥꯅꯨꯗꯨꯗ ꯄꯤꯖꯒꯦ ꯍꯥꯏꯔꯁꯨ ꯃꯕꯨꯛꯇꯣ ꯄꯦꯠꯊꯣꯛꯑ ꯄꯤꯖ, ꯍꯣꯏ, ꯉꯥꯅꯨꯗꯗꯤ ꯈꯪꯗꯦ, ꯉꯥꯅꯨꯒꯤ ꯏꯟꯖꯤꯟꯗꯤ ꯐꯕꯅꯤꯅ꯫ ꯑꯣ, ꯁꯥꯔꯒꯤ ꯏꯟꯁꯄꯦꯛꯇꯔ ꯇꯌꯥꯏ, ꯑꯗꯒꯤ ꯄꯨꯛꯅꯤꯡꯒꯤ ꯋꯥꯔꯣꯜꯁꯦ ꯌꯥꯝ ꯊꯋꯥꯏ ꯌꯥꯎꯅ ꯇꯥꯏꯌꯦ꯫ ꯊꯕꯛ ꯇꯧꯕ ꯈꯣꯠꯄ ꯀꯩꯀꯩ ꯉꯥꯅꯨ ꯃꯆꯤꯟꯖꯥꯛ ꯁꯣꯏꯕ ꯈꯣꯠꯄꯁꯦ ꯄꯨꯛꯅꯤꯡꯒꯤ ꯋꯥꯔꯣꯜꯁꯦ ꯊꯥꯔꯅꯤ, ꯑꯗꯨꯒ ꯇꯧꯗꯣꯏꯅꯦ꯫ ꯑꯗꯒꯤ ꯆꯦꯡ ꯈꯩꯕ ꯈꯣꯠꯄ, ꯋꯥꯏ ꯁꯤꯠꯄ ꯈꯣꯠꯄ ꯑꯗꯨꯝ ꯐꯣꯟꯁꯦ ꯌꯦꯞꯄꯒ ꯏꯟꯁꯄꯦꯛꯇꯔ ꯇꯌꯥꯏ ꯑꯃꯨꯛ ꯇꯥꯅꯤ ꯃꯔꯤ ꯃꯔꯤ꯫ ꯑꯗꯨ ꯌꯥꯝ ꯅꯨꯡꯉꯥꯏ꯫ ꯊꯥ 7 8ꯃꯨꯛ ꯀꯩꯅꯣ, ꯅꯦꯠ ꯌꯥꯗꯕꯒꯤ ꯑꯗꯨꯀꯥꯟꯗꯨꯗꯗꯤ ꯐꯤꯒꯁꯦ ꯁꯨꯡꯁꯥ ꯁꯥꯕꯤꯗ꯭ꯔꯦ꯫ ꯐꯣꯟꯁꯦ ꯊꯥꯔꯒ ꯁꯥꯔꯝꯕꯗꯣ ꯏꯁꯥꯁꯦ ꯉꯥꯏꯉꯝ ꯁꯤꯡꯉꯝꯗꯦ, ꯀꯩꯅꯣꯝꯃ ꯏꯋꯥꯠ ꯋꯥꯠꯄꯗꯧ ꯇꯧꯗꯅ ꯊꯥ 7 8 ꯐꯤ ꯁꯨꯡꯁꯥ ꯁꯥꯗꯦ꯫ ꯃꯆꯜ ꯑꯃ ꯏꯁꯨ ꯁꯨꯗꯕꯗꯒꯤ ꯍꯥꯏꯇꯥꯔꯦꯅꯦ꯫ ꯃꯆꯜ ꯑꯃ ꯏꯁꯨ ꯁꯨꯗ꯭ꯔꯦ꯫ ꯌꯥꯝ ꯅꯨꯡꯉꯥꯏ ꯍꯧꯖꯤꯛꯇꯤ ꯑꯗꯨ ꯇꯥꯔꯃꯤꯅ ꯋꯥꯈꯜꯁꯦ꯫ ꯀ꯭ꯋꯥ ꯌꯥꯝ ꯆꯥꯔꯝꯃꯦ, ꯌꯥꯗꯤ ꯂꯪꯅꯕ ꯇꯛꯏ, ꯑꯗꯨꯒ ꯆꯈꯥꯎ ꯃꯅꯨꯡꯗꯗꯤ ꯂꯪꯅꯕ ꯇꯛꯇꯦ꯫ ꯑꯗꯨ ꯍꯦꯛꯇ ꯅꯤꯡꯁꯤꯡꯉꯛꯄ꯫ ꯑꯁꯦꯡꯕꯅꯦ꯫ ꯌꯥꯗꯗꯤ ꯕ꯭ꯔꯁ ꯇꯧꯈ꯭ꯔꯅꯤ, ꯆꯈꯥꯎ ꯃꯅꯨꯡꯗꯗꯤ ꯀꯅꯥꯅ ꯕ꯭ꯔꯁ ꯇꯧꯔꯨꯅꯤ? ꯑꯗꯒꯤ ꯁꯣꯔꯣꯛꯇ ꯄꯦꯠ ꯂꯥꯎ ꯑꯣꯠꯊꯣꯛꯄꯗ ꯐꯖꯕ꯭ꯔꯥ ꯌꯦꯡꯉꯨꯒ ꯍꯥꯏꯔꯛꯄꯗꯣ ꯂꯣꯏ ꯇꯧꯔꯨꯔꯃꯤꯅꯅꯦ, ꯏꯊꯟꯇ ꯏꯀꯥꯏꯖꯕ꯫ ꯑꯣꯟꯊꯣꯛꯅ ꯅꯨꯡꯉꯥꯏꯖꯈ꯭ꯔꯦ꯫ ꯑꯩꯈꯣꯏ ꯊꯧꯔꯝꯁꯦ ꯇꯥꯕꯤꯗꯅ ꯃꯤ ꯑꯃ ꯀ꯭ꯋꯥ ꯆꯥꯕꯗꯩ ꯀꯜꯂꯦ ꯍꯥꯏꯇꯥꯔꯦꯅꯦꯀꯣ꯫ ꯌꯥꯝ ꯅꯨꯡꯉꯥꯏꯖꯩ꯫ ꯑꯍꯥꯟꯕꯗꯗꯤ ꯑꯁ ꯑꯩꯈꯣꯏ ꯑꯍꯟꯈꯩꯅꯒꯀꯣ, "ꯇꯧꯔꯛꯑꯅꯤ ꯇꯨ, ꯃꯁꯤꯅ ꯅꯨꯄꯥꯒ ꯋꯥꯔꯤ ꯁꯥꯟꯅꯩꯔ ꯐꯣꯟꯗꯒ" ꯍꯥꯏꯕꯀꯣ꯫ ꯑꯍꯥꯟꯕꯗꯤ ꯂꯥꯎꯗ ꯊꯥꯗꯣꯛ ꯑꯗꯨꯝ ꯃꯣꯏ ꯃꯅꯥꯛꯇ ꯑꯗꯨꯝ ꯀꯣꯏꯄꯨ ꯄꯨꯔ ꯆꯠꯂꯦ꯫ ꯑꯗꯩꯗꯤ ꯃꯣꯏꯁꯦ ꯅꯤꯌꯣꯝꯒ ꯈꯪꯈ꯭ꯔꯦꯕ꯫ ꯑꯗꯨꯅ ꯐꯠꯇ꯭ꯔꯣ? ꯃꯤꯒꯤ ꯐꯩꯔꯦꯡ ꯇꯨꯔꯦꯡ ꯇꯧꯗꯅ ꯃꯤꯉꯣꯟꯗ ꯃꯦꯁꯦꯖ ꯊꯥꯖꯟꯗꯅ ꯐꯔꯛ ꯇꯥꯗꯧ ꯁꯔꯨꯛ, ꯑꯗꯩ ꯃꯤꯅ ꯊꯥꯔꯛꯑꯁꯨ ꯌꯥꯎꯕꯤꯔꯔꯣꯏ, ꯑꯈꯪꯕ ꯑꯁꯣꯏꯕꯁꯨ ꯂꯣꯏꯅ ꯈꯪꯕꯤꯔꯅꯤ, ꯑꯗꯒꯤꯗꯤ ꯊꯣꯛꯏꯕ ꯊꯧꯗꯣꯛ ꯋꯥꯊꯣꯛꯁꯨ ꯂꯣꯏ ꯇꯥꯔꯅꯤ, ꯑꯐ ꯐꯠꯇꯁꯨ ꯈꯪꯉꯅꯤ, ꯀꯩꯔꯣꯜ ꯂꯩꯀꯥꯏꯒꯤ ꯆꯥꯎꯈꯠ ꯊꯧꯔꯥꯡꯗꯁꯨ ꯌꯥꯎꯔꯅꯤ, ꯏꯃꯨꯡꯗꯁꯨ ꯁꯨꯕ ꯅꯣꯝꯕꯁꯨ ꯍꯦꯟꯒꯠꯂꯅꯤ, ꯏꯁꯥꯒꯤ ꯋꯥꯈꯜꯁꯨ ꯐꯔꯅꯤ꯫ ꯄꯨꯛꯅꯤꯡ ꯋꯥꯈꯜ ꯅꯨꯡꯉꯥꯏꯔꯗꯤ ꯀꯨꯆꯨ ꯀꯨꯃꯦꯟ ꯊꯣꯛꯑꯅꯤ, ꯆꯥꯕ ꯇꯨꯝꯃꯅꯤ, ꯇꯨꯝꯕ ꯅꯨꯡꯉꯥꯏꯔꯅꯤ, ꯋꯥꯈꯜ ꯅꯨꯡꯉꯥꯏꯔꯅꯤ, ꯑꯦꯕ꯭ꯔꯤꯊꯤꯡ, ꯅꯠꯇ꯭ꯔꯥ? ꯅꯨꯡꯉꯥꯏ, ꯅꯨꯡꯉꯥꯏ ꯑꯩꯈꯣꯏꯔꯣꯝꯒꯤ꯫ ꯑꯗꯨꯒ ꯃꯤ ꯑꯇꯩꯒꯤ ꯑꯁꯣꯝ ꯅꯥꯀꯟꯒꯤ ꯁꯥꯏꯠꯇꯤ ꯑꯁꯤꯗꯤ ꯔꯦꯗꯤꯑꯣꯗ ꯐꯥꯏ ꯈꯣꯠꯂꯤ ꯑꯗꯨꯝ ꯍꯥꯏꯕ꯫ ꯑꯩꯅ ꯈꯜꯂꯤꯅꯦ, ꯑꯩꯈꯣꯏꯔꯣꯝꯗꯗꯤ ꯔꯦꯗꯤꯑꯣꯁꯦ ꯂꯩꯕꯗ ꯐꯪꯒꯗ ꯖꯥꯠꯂ, ꯑꯗꯨ ꯔꯦꯗꯤꯑꯣꯗꯨꯗ ꯌꯥꯎ ꯖꯥꯠꯂꯒꯅ ꯑꯩꯁꯦ ꯈꯜꯂꯤꯅꯤ꯫ ꯌꯦꯡꯃꯤꯟꯅꯁꯦ ꯁꯣꯏꯗꯅꯀꯣ, ꯑꯗꯨꯒꯤ ꯃꯇꯝ ꯑꯃ ꯂꯥꯛꯄ ꯑꯣꯏꯁꯅꯨ, ꯏꯁꯣꯔꯅ ꯆꯥꯟꯕꯤꯔꯗꯤꯀꯣ꯫ ꯌꯥꯝ ꯀꯨꯏꯔꯦ ꯇꯥꯖꯔꯛꯄ, ꯑꯍꯥꯟꯕ ꯀ꯭ꯔꯥꯏꯝ ꯔꯤꯄꯣꯔꯠ ꯊꯣꯛꯂꯛꯄꯗꯣ, ꯑꯗꯨꯗꯒꯤ ꯑꯗꯨꯝ ꯇꯥꯕ ꯍꯧꯔꯦꯗ꯫ ꯌꯦꯁ, ꯌꯥꯝ ꯅꯨꯡꯉꯥꯏꯖꯩ꯫ ꯀ꯭ꯔꯥꯏꯝ ꯔꯤꯄꯣꯔꯠꯁꯨ ꯑꯅꯧꯕ ꯁꯟꯗꯣꯛꯀꯗꯧꯔꯕꯅꯤ ꯑꯃꯨꯛ, ꯍꯥꯟꯅꯒꯤ ꯃꯥꯡꯈꯤꯕ ꯃꯌꯥꯝꯗꯣ ꯑꯃꯨꯛ ꯍꯟꯅ ꯅꯧꯅ ꯁꯟꯗꯣꯔꯛꯀꯗꯧꯔꯦ꯫ ꯇꯥꯃꯤꯟꯅꯁꯦ꯫ ꯑꯗꯨꯗꯤ ꯋꯥꯐꯝ ꯑꯁꯤꯅ ꯂꯣꯏꯕꯤꯔꯦꯀꯣ? ꯑꯥꯎ, ꯂꯣꯏꯖꯔꯒꯦ꯫ ꯑꯃꯨꯛ ꯑꯃꯨꯛ ꯁꯨꯃꯥꯏꯅ ꯃꯔꯛ ꯃꯔꯛꯇ ꯇꯥꯖꯔꯤꯒ ꯍꯥꯏꯕꯁꯦ ꯑꯗꯨꯝ ꯇꯥꯔꯤ ꯍꯥꯏꯕ ꯄꯣꯠꯁꯦ ꯌꯥꯝ ꯈꯪꯍꯟꯅꯤꯡꯕ ꯍꯥꯏꯇꯥꯔꯦ꯫ ꯌꯥꯝ ꯅꯨꯡꯉꯥꯏꯖꯩ꯫ ꯑꯩꯈꯣꯏꯁꯨ ꯃꯌꯥꯝ ꯇꯥꯔꯤꯕꯁꯤꯡꯒꯤ ꯈꯣꯟꯖꯦꯜꯂꯛꯇꯀꯣ, ꯑꯅꯧꯕ ꯑꯩꯈꯣꯏꯁꯨ ꯁꯨꯃꯥꯏꯅ ꯇꯥꯖꯔꯤ ꯀꯥꯏꯅ ꯍꯧꯖꯤꯛ ꯍꯥꯏꯔꯛꯄ ꯃꯌꯥꯝꯗꯣ ꯀꯌꯥꯝ ꯅꯨꯡꯉꯥꯏꯖꯈ꯭ꯔꯦ꯫ ꯑꯗ ꯇꯁꯦꯡꯅ ꯌꯥꯝ ꯅꯨꯡꯉꯥꯏꯖꯩ꯫ ꯑꯗꯩ ꯀ꯭ꯋꯥ ꯆꯥꯕꯁꯨ ꯇꯣꯛꯑꯦ, ꯊꯧꯔꯝꯁꯨ ꯏꯃꯨꯡ ꯃꯅꯨꯡꯒꯤ ꯐꯤ ꯁꯥꯕꯗꯨꯁꯨ ꯇꯥꯔꯦ ꯀꯥꯏꯅ ꯍꯥꯏꯕꯗꯣ ꯑꯩꯈꯣꯏ ꯈꯪꯉꯝꯗꯦꯕ꯫ ꯑꯗ ꯈꯪꯖꯔꯕꯅꯤꯅ ꯌꯥꯝ ꯅꯨꯡꯉꯥꯏꯖꯩ꯫ ꯉꯁꯤꯒꯗꯤ ꯑꯅꯤꯔꯛ ꯁꯨꯔꯦ ꯀꯣꯟ ꯐꯪꯖꯕ꯫ ꯌꯥꯝ ꯅꯨꯡꯉꯥꯏꯖꯩ, ꯌꯥꯝ ꯅꯨꯡꯉꯥꯏꯖꯩ꯫ ꯃꯇꯨꯡ ꯈꯔ ꯂꯩꯔꯒꯁꯨ ꯁꯣꯏꯗꯅꯃꯛ ꯇꯧꯕꯤꯔꯣ ꯀꯣ꯫ ꯑꯥꯎ, ꯌꯥꯝ ꯃꯒꯨꯟ ꯂꯩꯅ ꯇꯧꯔꯛꯀꯦ, ꯆꯍꯤ ꯑꯃꯅꯤꯒ ꯂꯩꯔꯀꯥꯟꯗ꯫ ꯕꯁ꯫ ꯆꯍꯤ ꯑꯃꯅꯤ ꯂꯩ꯫ ꯍꯣꯏ, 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 ꯍꯣꯏ꯫ Thank you, thank you, ꯊꯥꯒꯠꯆꯔꯤ꯫ ꯍꯣꯏ, ꯍꯣꯏ, ꯊꯝꯖꯔꯒꯦ꯫ ꯌꯥꯝ ꯅꯨꯡꯉꯥꯏꯖꯔꯦ ꯁꯔꯨꯛ ꯌꯥꯕꯤꯔꯛꯄ, ꯍꯥꯏꯕꯤꯔꯛꯄ꯫ ꯑꯗꯨꯒ ꯑꯩꯅ ꯈꯨꯠꯁꯦꯝ ꯔꯦꯗꯤꯑꯣꯗ ꯃꯤ ꯂꯤꯁꯅꯔ ꯑꯁꯨꯛ ꯇꯥꯏ ꯀꯥꯏꯅ ꯍꯥꯏꯕꯗꯣ, ꯃꯌꯥꯝ ꯌꯦꯡꯕꯤꯌꯨꯀꯣ꯫ ꯇꯨ, ꯁꯤꯗꯩꯗ ꯈꯨꯠꯁꯦꯝꯒꯤꯁꯦ ꯊꯥꯏꯁꯦ ꯌꯦꯡꯉꯨ꯫ ꯁ꯭ꯇ꯭ꯔꯤꯃꯤꯡ, ꯔꯦꯀꯣꯔꯗꯤꯡꯒ ꯊꯥꯏꯁꯦ꯫ ꯁ꯭ꯇ꯭ꯔꯤꯝ ꯇꯧꯕ ꯑꯩꯈꯣꯏ ꯄ꯭ꯔꯣꯒꯥꯝꯁꯦ ꯊꯥꯔꯛꯄꯗ ꯄꯨꯡ ꯑꯁꯨꯛ ꯁꯨꯔꯦꯒ ꯍꯥꯏꯔꯤꯅꯦꯕ꯫ ꯇꯨ, ꯂꯤꯁꯅꯔꯁ ꯁꯤ ꯌꯥꯎꯔꯤꯁꯦ 56 ꯊꯥꯏꯗꯅ꯫ ꯁꯤ ꯈꯨꯠꯁꯦꯝ ꯔꯦꯗꯤꯑꯣꯅꯦꯕ꯫ ꯍꯧꯖꯤꯛ ꯈꯨꯠꯁꯦꯝ ꯔꯦꯗꯤꯑꯣꯗ ꯃꯤ 56 ꯇꯥꯏ ꯍꯥꯏꯁꯦ ꯈꯪꯉꯦꯕ ꯏꯔꯥꯏ ꯂꯥꯏꯅ꯫ ꯁꯨꯃꯥꯏꯅ ꯇꯧꯗꯅꯀꯣ, ꯑꯩꯈꯣꯏ ꯌꯨꯇ꯭ꯌꯨꯕꯇꯁꯨ ꯍꯧꯖꯤꯛ ꯃꯤ ꯀꯌꯥ ꯇꯥꯔꯤ ꯍꯥꯏꯅ ꯑꯩꯈꯣꯏꯅ ꯏꯔꯥꯏ ꯂꯥꯏꯅ ꯈꯪꯉꯤꯁꯤ ꯃꯌꯥꯝ ꯑꯗꯨꯝ ꯐꯣꯟꯗ ꯑꯗꯨꯝ ꯎꯕꯤꯔꯝꯃꯅꯤꯀꯣ꯫ ꯑꯗꯣ ꯐꯦꯁꯕꯨꯛꯇ ꯂꯩꯕ ꯀꯥꯡꯕꯨꯅ ꯃꯤ ꯌꯥꯝꯃꯤ ꯌꯥꯝꯗꯦꯅ ꯍꯥꯏꯕꯒꯤ ꯑꯩꯈꯣꯏꯅ ꯍꯥꯏꯕꯗꯣ, ꯑꯗꯣ ꯐꯦꯁꯕꯨꯛꯇ ꯂꯩꯕꯗꯨꯁꯨ ꯑꯩ ꯎꯠꯆꯔꯛꯀꯦꯕ꯫ ꯑꯩꯈꯣꯏ ꯌꯨꯇ꯭ꯌꯨꯕꯇ ꯃꯤꯁꯦ ꯀꯌꯥꯝ ꯌꯦꯡꯒꯦꯗꯣ ꯌꯦꯡꯕꯤꯌꯣ꯫ ꯐꯦꯁꯕꯨꯛꯇ ꯂꯩꯕ ꯀꯥꯡꯕꯨꯗꯁꯨ ꯇꯣ ꯑꯩ ꯎꯠꯆꯔꯛꯀꯦ ꯇꯣ꯫ ꯍꯧꯖꯤꯛ ꯍꯧꯖꯤꯛ ꯂꯩꯔꯤꯅꯦ ꯇꯣ, ꯃꯤ 802 ꯂꯩꯕ꯫ ꯑꯗꯣ ꯐꯦꯁꯕꯨꯛꯀꯤꯗꯤ ꯃꯤ 30 ꯂꯩ꯫ ꯑꯗꯨ ꯀꯩꯁꯨ ꯀꯥꯏꯕ ꯂꯩꯇꯦ, ꯊꯥꯒꯠꯆꯩ꯫ ꯐꯦꯁꯕꯨꯛꯀꯤꯁꯨ ꯑꯗꯨꯝ ꯍꯣꯔꯦꯟ ꯀꯣꯟꯅ ꯊꯧꯔꯝ ꯂꯣꯏꯔꯒ ꯇꯥꯕ ꯃꯤ ꯃꯌꯥꯝ ꯂꯩ, ꯃꯤ 10,000ꯗꯩꯅ 20 ꯐꯥꯎꯗꯤ ꯑꯗꯨꯝ ꯑꯗꯨꯃꯥꯏꯅ ꯇꯥꯕꯁꯨ ꯂꯩ꯫ Thank you so much, ꯊꯥꯒꯠꯆꯔꯤ꯫ ꯃꯊꯪꯒꯤ ꯀꯣꯂꯔ ꯈꯨꯗꯣꯡꯆꯥꯕ ꯄꯤꯖꯔꯤ꯫ ꯉꯁꯤꯒꯤ ꯃꯤꯅꯤꯠ, ꯊꯧꯔꯝꯁꯤꯒꯤ ꯃꯤꯅꯤꯠ 20ꯒꯨꯝꯕ, 15, 20ꯒꯨꯝꯕ ꯂꯩꯖꯔꯤ꯫ ꯁꯔꯨꯛ ꯌꯥꯕꯤꯌꯨ, ꯐꯣꯡꯗꯣꯛꯄꯤꯌꯨ꯫ ꯁꯤꯅꯤ ꯑꯩꯈꯣꯏꯅ ꯑꯁ ꯐꯦꯁꯕꯨꯛ ꯂꯥꯏꯚꯇ ꯂꯩꯕꯤꯔꯤꯕ ꯃꯤꯁꯦ ꯌꯨꯇ꯭ꯌꯨꯕꯇ ꯁꯤꯡꯒꯩꯅ ꯍꯥꯏꯕꯗꯣ, ꯇꯣ ꯁꯤꯅꯤ ꯍꯧꯖꯤꯛ ꯍꯧꯖꯤꯛ ꯂꯩꯔꯤꯗꯣ꯫ ꯃꯤꯕꯨꯗꯤ 800 ꯂꯩꯌꯦ, ꯂꯥꯏꯛꯇꯤ ꯃꯤ 187 ꯈꯛꯇꯅꯤ꯫ ꯂꯥꯏꯛ ꯅꯝꯕꯁꯦ ꯌꯥꯝ ꯇꯜꯂꯦ, ꯃꯌꯥꯝꯁꯦ ꯌꯥꯝ ꯅꯝꯗꯦ ꯍꯥꯏꯇꯥꯏ꯫ ꯑꯗꯨ ꯅꯝꯗ꯭ꯔꯁꯨ ꯀꯩꯝ ꯀꯥꯏꯗꯦ꯫ ꯑꯩꯁꯨ, ꯑꯩꯈꯣꯏꯁꯨ ꯉꯥꯏꯔꯦꯀꯣ, ꯚꯤꯗꯤꯑꯣ ꯌꯦꯡꯕꯁꯦ ꯑꯩꯗꯤ ꯃꯤꯅ ꯁꯣꯁꯤꯌꯦꯜ ꯃꯦꯗꯤꯌꯥꯗ ꯀꯩꯀꯩ ꯊꯥꯒꯠꯂꯛꯄꯗꯣ, ꯉꯥꯡꯕ ꯍꯨꯟꯕ ꯆꯩꯕꯗꯤ ꯑꯩ ꯀꯩꯝꯇ ꯑꯗꯨꯝ ꯑꯩꯈꯣꯏ ꯀꯃꯦꯟ ꯄꯤꯕꯗꯤ ꯌꯥꯎꯗ꯭ꯔꯦꯀꯣ꯫ ꯃꯌꯥꯝꯒꯤ ꯊꯕꯛ ꯇꯧꯕꯅꯤꯅ ꯑꯗꯣ ꯉꯥꯡꯅꯤꯡꯕꯗꯤ ꯑꯗꯨꯝ ꯌꯥꯎꯔꯛꯑꯦ, ꯑꯗꯣ ꯉꯥꯡꯗꯦ꯫ ꯀꯩꯗꯧꯔ ꯉꯥꯡꯉꯨꯗꯣꯏꯅꯣ? ꯑꯗꯨꯒ ꯀꯔꯤꯒꯨꯝꯕ ꯚꯤꯗꯤꯑꯣꯗꯨꯅ ꯌꯥꯝ ꯀꯥꯟꯅꯔꯕ, ꯌꯥꯝ ꯏꯟꯐꯣꯔꯃꯦꯇꯤꯞ ꯑꯣꯏꯔꯕ, ꯑꯗꯨꯒ ꯌꯨꯇ꯭ꯌꯨꯕꯔ ꯑꯃ ꯅꯠꯇ꯭ꯔꯒ ꯅꯍꯥ ꯑꯃꯅ ꯌꯥꯝ ꯋꯥꯅ ꯁꯦꯝꯖꯕ ꯀꯣꯟꯇꯦꯟꯗꯣ ꯌꯥꯝ ꯐꯖꯔꯗꯤ, ꯑꯩꯗꯤ ꯂꯥꯏꯛ ꯑꯅ ꯁꯨꯃꯥꯏꯅ ꯀꯤꯛꯅ ꯅꯝꯃꯝꯒꯅꯤ, ꯑꯗꯣ ꯀꯣꯃꯦꯟꯇ "ꯁꯞꯄꯣꯔꯠ ꯇꯧꯖꯔꯤ" ꯀꯥꯏꯅ ꯁꯨꯃꯥꯏꯅ ꯍꯥꯏꯔꯝꯕꯒꯨꯝꯕ ꯑꯗꯨꯝ ꯃꯌꯥꯝꯁꯨ ꯊꯦꯡꯅꯕꯤꯔꯝꯒꯅꯤ꯫ ꯑꯗꯨꯅ ꯑꯐꯕꯗꯗꯤꯀꯣ ꯐꯩꯅ ꯑꯗꯨꯝ ꯍꯥꯏꯕ꯫ ꯌꯥꯝ ꯉꯛꯄ ꯑꯃꯁꯨ ꯂꯩꯕ꯫ ꯑꯩꯈꯣꯏ ꯌꯨꯇ꯭ꯌꯨꯕꯔꯗꯤ ꯃꯌꯥꯝ ꯂꯩꯗꯅꯀꯣ, ꯌꯨꯇ꯭ꯌꯨꯕꯔ ꯑꯗꯨ ꯃꯌꯥꯝ ꯂꯩꯕꯁꯦ, ꯑꯩꯈꯣꯏ ꯌꯨꯇ꯭ꯌꯨꯕꯔꯁꯤꯡꯁꯦ, ꯌꯨꯇ꯭ꯌꯨꯕꯔ ꯑꯃꯅ ꯌꯨꯇ꯭ꯌꯨꯕꯔꯒꯤ ꯄ꯭ꯔꯣꯒ꯭ꯔꯥꯝꯁꯦ ꯌꯦꯡꯕꯁꯦ ꯌꯥꯝ ꯇꯥꯡꯉꯦꯕ, ꯃꯔꯛꯇ ꯈꯔ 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 ꯈꯔꯗꯅꯤ꯫ ꯑꯗꯩ ꯑꯩꯈꯣꯏ ꯙꯤꯔꯥꯖꯅ ꯑꯃ ꯑꯉꯥꯡ ꯅꯨꯡꯁꯤꯕ ꯑꯉꯥꯡ ꯑꯃ ꯂꯩꯕꯗꯣ, ꯄꯪꯅꯣꯛꯇ ꯅꯣꯛꯄ ꯅꯨꯡꯁꯤꯕ ꯑꯉꯥꯡ ꯑꯃ ꯂꯩꯕꯅꯦ꯫ ꯑꯗꯣ ꯙꯤꯔꯥꯖꯇꯤꯀꯣ ꯑꯩꯒꯤ ꯄ꯭ꯔꯣꯒ꯭ꯔꯥꯝꯁꯦ ꯌꯦꯡꯉ ꯃꯥꯗꯤ ꯂꯥꯏꯛ ꯍꯦꯛꯇ ꯇꯧꯁꯜꯂꯛꯀꯅꯤ, ꯃꯥ ꯌꯥꯝ ꯇꯥꯡꯉꯦ꯫ ꯙꯤꯔꯥꯖꯀ ꯑꯩꯈꯣꯏꯒꯁꯦ ꯑꯗꯨꯝ ꯌꯥꯝ ꯇꯧꯅꯩ ꯍꯥꯏꯇꯥꯔꯦ꯫ ꯑꯗꯨꯅ ꯑꯦꯅꯤꯋꯦ, ꯑꯐꯕ ꯊꯕꯛ ꯇꯧꯕꯁꯤꯡꯗꯤ ꯙꯤꯔꯥꯖꯀꯤ ꯋꯥ ꯂꯩꯇꯦꯀꯣ, ꯑꯃꯒꯤ ꯋꯥ ꯂꯩꯇꯦꯕ꯫ ꯑꯐꯕ ꯊꯕꯛ ꯑꯗꯨꯗꯤ ꯑꯩꯈꯣꯏ ꯂꯣꯏꯅꯃꯛ ꯁꯞꯄꯣꯔꯠ ꯇꯧꯋꯦ꯫ ꯑꯗꯨꯒ ꯌꯨꯇ꯭ꯌꯨꯕ ꯑꯃ ꯍꯥꯡꯉꯒ ꯑꯩ ꯀꯣꯟꯇꯦꯟ ꯀ꯭ꯔꯤꯌꯦꯇꯔ ꯑꯣꯏꯗꯣꯏꯅꯦꯒ ꯊꯣꯛꯂꯒ, "ꯑꯁ ꯃꯌꯥꯝ ꯑꯩꯒꯤ ꯆꯦꯅꯦꯜ ꯁꯕꯁꯀ꯭ꯔꯥꯏꯕ ꯇꯧꯕꯤꯔꯝꯃꯣ, ꯂꯥꯏꯛ ꯇꯧꯕꯤꯔꯝꯃꯣ" ꯀꯥꯏꯅ ꯇꯧꯔꯒ ꯀꯣꯟꯇꯦꯟꯅ ꯀꯔꯤꯝ ꯁꯦꯝꯗꯗꯤ ꯀꯩꯗꯧꯔꯗꯣꯏꯅꯣ? ꯑꯗꯨꯕꯨ ꯁꯦꯝꯃꯛꯄ ꯈꯔꯗꯨꯅ ꯑꯐꯕ ꯑꯣꯏꯇꯥꯔꯒꯗꯤ ꯑꯩꯈꯣꯏ ꯁꯞꯄꯣꯔꯠ ꯇꯧꯒꯗꯕꯅꯤ꯫ ꯃꯔꯝꯗꯤ ꯃꯥꯒꯤꯗꯨꯅ ꯍꯦꯟꯅ ꯃꯉꯣꯟꯗ ꯄꯋꯥꯔꯐꯨꯜ ꯑꯣꯏꯗꯣꯏꯅꯦ, ꯃꯊꯪꯗ ꯃꯥꯅ ꯍꯦꯟꯅ ꯑꯐꯕ ꯇꯧꯗꯣꯏꯅꯦꯕ꯫ ꯃꯊꯪ ꯀꯣꯂꯔ ꯂꯥꯛꯑꯦ, ꯀꯣꯜ ꯂꯧꯈꯠꯆꯒꯦ꯫ ꯍꯜꯂꯣ꯫ ꯍꯜꯂꯣ ꯁꯥꯔ, ꯑꯍꯥꯟꯕꯃꯛꯇꯗ ꯊꯧꯔꯝ ꯑꯁꯤꯒꯤ ꯊꯧꯕꯨꯔꯦꯟꯕꯕꯨ ꯅꯣꯜꯂꯨꯛꯆꯔꯤ ꯁꯥꯔ꯫ ꯃꯤꯡꯒ ꯂꯩꯐꯝꯒ ꯍꯥꯏꯕꯤꯁꯤ꯫ ꯁꯥꯔ, ꯑꯩ ꯊꯧꯕꯥꯜ ꯍꯥꯎꯈꯨꯜꯗꯒꯤ ꯃꯦꯝꯆꯥꯅꯤ꯫ ꯉꯁꯤꯁꯨ ꯑꯃꯨꯛ ꯇꯧꯔꯛꯑꯦ ꯁꯥꯔ꯫ ꯇꯥꯛꯄꯤꯌꯨ, ꯉꯁꯤꯅ ꯀꯔꯤ ꯋꯥꯐꯝ ꯊꯝꯕꯤꯗꯣꯔꯤ? ꯁꯥꯔ, ꯑꯩꯅ ꯉꯥꯡꯕ ꯋꯥꯁꯦ ꯁꯣꯏꯒꯦ ꯍꯦꯛꯇ ꯇꯧꯋꯦ꯫ ꯉꯥꯡꯕꯁꯦ ꯏꯁꯥꯅ ꯑꯗꯨ ꯈꯔ ꯈꯪꯉꯤꯗꯣ, ꯑꯗꯨ ꯀꯔꯤꯝ ꯈꯪꯉꯤꯗꯣ ꯐꯔꯕꯅꯦ꯫ ꯁꯦꯝꯗꯣꯛꯈ꯭ꯔꯗꯧꯅꯦ ꯑꯗꯨ ꯈꯔ ꯂꯩꯔꯒ, ꯀꯔꯤꯝ ꯈꯟꯕꯤꯔꯨꯅꯨ꯫ ꯑꯗ ꯅꯣꯡꯃꯇꯗꯤ ꯁꯥꯔꯁꯦ, ꯑꯩꯁꯦ ꯃꯤ ꯊꯥꯒꯠꯄꯁꯨ ꯍꯩꯇꯦ, ꯁꯤꯊꯕꯁꯨ ꯍꯩꯇꯦ, ꯅꯣꯡꯃꯇꯁꯨ ꯁꯥꯔꯁꯦ ꯊꯥꯒꯠꯄꯤꯕꯒꯤ ꯀꯩꯅꯣꯁꯤꯗꯤ ꯎꯠꯇꯦꯕ ꯑꯩ ꯑꯗꯣ ꯇꯧꯔꯤꯁꯦ꯫ ꯑꯩꯗꯤ ꯊꯥꯒꯠꯄꯁꯨ ꯄꯥꯝꯖꯗꯦꯕ, ꯑꯗꯨꯝ ꯊꯥꯒꯠꯄꯤꯔꯛꯀꯅꯣ꯫ ꯑꯗꯨꯅ ꯑꯩꯒꯤ ꯊꯥꯒꯠꯇꯕꯤꯗ ꯑꯗꯨꯝ ꯍꯥꯏꯕꯤꯔꯛꯑꯣ꯫ ꯍꯥꯏꯕꯗꯣ ꯑꯗꯨꯝ ꯍꯦꯛꯇ ꯍꯥꯏꯕ, ꯑꯗꯣ ꯍꯥꯏꯕꯁꯤꯗꯁꯨ ꯍꯦꯛꯇ ꯁꯣꯏꯒꯩ ꯇꯧꯕ ꯍꯥꯏꯇꯥꯔꯦ꯫ ꯑꯗꯣ ꯀꯩꯁꯨ ꯀꯥꯏꯗꯦ꯫ ꯑꯗꯣ ꯋꯥꯁꯦ ꯁꯨꯃꯥꯏꯁꯨ ꯂꯩꯌꯦꯕ, ꯑꯩꯅ ꯑꯗꯨꯝ ꯍꯥꯏꯗꯣꯛꯎꯔꯒꯅꯦ ꯐꯖꯔꯝꯗꯕꯁꯨ ꯑꯗꯨꯝ ꯌꯥꯎꯋꯦꯕ꯫ ꯑꯗꯨ ꯑꯗꯨꯝ ꯈꯛꯇꯒꯤ ꯅꯠꯇꯦ, ꯑꯩꯈꯣꯏꯁꯨꯅꯦ꯫ ꯑꯩꯈꯣꯏꯁꯨ ꯁꯨꯝ ꯊꯧꯔꯝꯁꯦ ꯇꯧꯔꯛꯏꯁꯦ ꯁꯨꯃꯥꯏꯅ ꯇꯧꯔꯤ ꯆꯍꯤ 8 ꯈꯔ ꯍꯦꯜꯂꯝꯅꯦꯕ꯫ ꯑꯗꯣ ꯑꯩꯅ ꯉꯥꯡꯉꯤꯁꯦ ꯂꯣꯏ ꯐꯖꯩꯅ ꯂꯩꯇꯦꯕ꯫ ꯑꯩ ꯁꯨꯝ ꯉꯥꯡꯉꯀꯥꯟꯗ ꯑꯩꯁꯨ ꯄꯔꯥ ꯑꯣꯏꯌꯦꯕ ꯍꯣꯔꯦꯟ, ꯉꯁꯥꯏ ꯑꯩꯅ ꯍꯥꯏꯈꯤꯕ ꯋꯥꯗꯣ ꯃꯊꯪꯗ ꯑꯩ ꯍꯥꯏꯔꯣꯏꯅ ꯑꯩ ꯑꯗꯨꯝ ꯂꯩꯕ ꯌꯥꯎꯋꯦ꯫ ꯁꯦꯝꯗꯣꯛꯏꯅꯦ, ꯑꯩꯈꯣꯏ ꯁꯦꯝꯃ ꯁꯦꯝꯃ ꯆꯠꯇꯧꯅꯦꯕ꯫ ꯁꯨꯝ ꯁꯦꯝꯃ ꯁꯦꯝꯃꯒ ꯂꯝꯕꯤꯗ ꯊꯣꯛꯂꯛꯄꯁꯦ ꯑꯩ ꯊꯣꯛꯂꯛꯄꯗꯨꯗ ꯈꯤꯇꯪ ꯃꯣꯠꯂꯦ ꯈꯪꯉꯗꯤ ꯑꯩ ꯇꯩꯊꯣꯛꯇꯣꯏ ꯅꯠꯇ꯭ꯔꯅꯦ? ꯂꯩꯈꯣꯝ ꯇꯩꯔꯦ ꯍꯥꯏꯗꯤ ꯑꯩ ꯇꯩꯊꯣꯛꯇꯣꯏꯅꯦꯕ꯫ ꯑꯗꯩ ꯌꯨꯝꯗꯩ ꯊꯣꯛꯂꯛꯑꯕꯅꯤ, ꯂꯩꯈꯣꯝ ꯇꯩꯒꯦꯁꯨ ꯇꯩꯁꯅꯨ, ꯍꯥꯃꯨꯛ ꯇꯩꯒꯦꯁꯨ ꯇꯩꯁꯅꯨ, ꯑꯩ ꯊꯣꯛꯂꯛꯑꯗꯤ ꯂꯣꯏꯔꯦꯅ ꯆꯠꯄꯗꯤ ꯌꯥꯗꯦꯕ꯫ ꯑꯩꯁ, ꯑꯩꯒꯤꯁꯦ ꯃꯑꯣꯡ ꯆꯥꯗ꯭ꯔ ꯃꯥꯜꯂꯦ, ꯅꯠꯇ꯭ꯔꯥ? ꯑꯗꯩ ꯈꯣꯡꯒ꯭ꯔꯥꯎꯁꯦ, ꯑꯩꯒꯤ ꯋꯥꯔꯤꯅ ꯑꯩꯅ ꯁꯦꯠꯂꯤ ꯈꯣꯡꯒ꯭ꯔꯥꯎꯗꯣ ꯁꯦꯒꯥꯏꯔꯦꯅ ꯈꯜꯂꯣ, ꯀꯗꯥꯏꯗꯅꯣ? ꯑꯦ, ꯁꯦꯒꯥꯏꯔꯦꯅ, ꯑꯗꯨ ꯊꯕꯛꯇꯣ ꯍꯟꯖꯜꯂꯒꯦ, ꯅꯠꯇ꯭ꯔ ꯐꯤꯗꯣ ꯍꯣꯡꯉꯒꯦ, ꯅꯠꯇ꯭ꯔ ꯃꯥꯏꯗ ꯍꯥꯃꯨ ꯇꯩꯔꯦ ꯍꯥꯏꯔꯗꯤ, ꯏꯃꯥ, ꯇꯩꯔꯦꯅ ꯇꯩꯊꯣꯛꯄ ꯀꯣ꯫ ꯑꯗꯣ ꯁꯤꯗꯤ ꯑꯩꯈꯣꯏꯒꯤ ꯀꯩꯅꯣꯅꯤꯗꯅ꯫ ꯑꯗꯨꯅ ꯄꯨꯟꯁꯤꯗꯁꯨ ꯉꯥꯏꯔꯦ, ꯉꯥꯡꯈꯤꯕ ꯋꯥ ꯑꯃ ꯁꯣꯏꯈ꯭ꯔꯦꯅ ꯈꯪꯉꯤꯗꯣ ꯌꯥꯝꯅ ꯐꯕꯅꯤ꯫ ꯑꯗꯨꯒ ꯁꯣꯏꯅ ꯈꯪꯉꯗꯤ ꯁꯣꯏ ꯍꯥꯏꯕꯒꯤ ꯃꯑꯣꯡ ꯇꯥꯏꯞꯇꯣ ꯑꯩꯈꯣꯏ ꯃꯊꯪꯗ ꯁꯣꯏꯍꯟꯗꯅꯕ ꯍꯣꯠꯅꯔ ꯂꯣꯏꯔꯦ꯫ ꯑꯗꯨꯝ ꯍꯥꯏꯕꯤꯌꯣ, ꯉꯁꯤ ꯀꯣꯜ ꯇꯧꯔꯛꯄꯅꯤꯅ ꯉꯁꯤꯒꯤ ꯋꯥꯐꯝ ꯀꯔꯤ ꯊꯝꯕꯤꯅꯤꯡꯕꯅꯣ ꯍꯥꯏꯕꯤꯌꯣ, ꯑꯩ ꯉꯁꯤ, ꯇꯥꯁꯦ꯫ ꯑꯩ ꯉꯁꯤ ꯍꯥꯏꯗꯣꯏꯁꯤꯗꯤ ꯀꯩꯁꯨ ꯅꯠꯇꯦꯗ꯫ ꯂꯧ ꯁꯤꯡꯒꯤ ꯃꯐꯝꯅꯤꯅ, ꯍꯧꯖꯤꯛ ꯂꯧ ꯁꯤꯡꯒꯤ ꯌꯥꯝꯅ ꯀꯟꯕ ꯍꯥꯏꯇꯥꯔꯦ꯫ ꯍꯣꯏ꯫ ꯀꯟꯕ ꯃꯇꯝ꯫ ꯍꯥꯏꯕꯤꯌꯨ꯫ ꯍꯧꯖꯤꯛꯁꯦ ꯈꯨꯂꯪꯁꯦ ꯗꯥꯏꯔꯦꯛ ꯍꯦꯛꯇ ꯑꯩ ꯁꯤ ꯅꯨꯃꯤꯠꯁꯤꯗ ꯁꯨꯒꯦ ꯍꯥꯏꯕꯁꯦ ꯄꯥꯛ ꯄꯥꯛ ꯐꯪꯗꯦ ꯍꯥꯏꯇꯥꯔꯦ꯫ ꯌꯥꯝ ꯆꯨꯝꯃꯤ꯫ ꯁꯥꯔ ꯍꯣꯏ ꯑꯗꯣꯝꯗꯁꯨ ꯑꯗꯨꯝ ꯃꯐꯝ ꯈꯨꯗꯤꯡꯃꯛꯇ ꯑꯌꯥꯝꯕ ꯑꯣꯏꯒꯅꯤꯅ ꯈꯜꯂꯦ꯫ ꯌꯥꯝ ꯑꯗꯣ ꯆꯨꯝꯃꯤ꯫ ꯁꯤ ꯀꯔꯤ, ꯑꯩꯒꯤ ꯋꯥꯈꯜꯗ ꯈꯟꯖꯕꯗ ꯂꯧ ꯁꯨꯔꯤꯕ, ꯈꯨꯂꯪ ꯆꯠꯂꯤꯕ ꯃꯤꯑꯣꯏꯁꯤꯡꯁꯦ ꯈꯔ ꯈꯛꯇꯅ ꯑꯣꯏꯅ ꯂꯧ ꯁꯨꯕ ꯑꯣꯏꯅ ꯑꯈꯟꯅꯕ ꯑꯣꯏꯅ ꯇꯧꯋꯦꯕ꯫ ꯑꯗꯨꯅꯅꯦꯕ ꯉꯁꯥꯏꯒꯤ ꯂꯧ ꯅꯦꯛꯏꯕ ꯃꯤꯁꯤꯁꯨ, ꯑꯗꯒꯤ ꯀꯨꯝꯃꯤꯕ ꯃꯤꯁꯤꯁꯨ, ꯑꯩꯈꯣꯏꯒꯤ ꯅꯦꯛꯏꯕ ꯃꯤꯁꯤꯁꯨ ꯅꯨꯄꯥ ꯌꯥꯎꯅ ꯅꯦꯛꯇꯦꯕ, ꯅꯨꯄꯤ ꯉꯥꯛꯇ ꯑꯌꯥꯝꯕ ꯅꯦꯛꯑꯦꯕ꯫ ꯑꯗꯨꯅ ꯑꯌꯥꯝꯕꯅ ꯑꯩꯒꯤ ꯋꯥꯈꯜꯗ ꯈꯨꯂꯪꯁꯦ ꯐꯪꯅꯗꯕ꯭ꯔꯥꯅ ꯈꯜꯂꯦꯕ꯫ ꯅꯦꯛꯏꯕꯁꯨ ꯄꯥꯝꯃꯤꯁꯤꯁꯨ ꯅꯨꯄꯤ ꯑꯣꯏꯅ ꯑꯗꯨꯝ ꯄꯥꯝꯃꯦꯕ꯫ ꯀꯩꯒꯤꯅꯣ ꯍꯥꯏꯀꯥꯟꯗ ꯅꯨꯄꯤꯁꯤꯅ ꯈꯨꯂꯪꯁꯦ ꯃꯃꯜ ꯈꯔ ꯇꯥꯕ, ꯅꯨꯄꯥꯁꯤꯅ ꯈꯔ ꯇꯥꯡꯈꯠꯄ꯫ ꯑꯗꯨ ꯁꯨꯕ ꯃꯇꯝꯗꯤ ꯈꯨꯠ ꯃꯥꯟꯅꯅ ꯑꯗꯨꯝ ꯅꯨꯄꯥꯁꯨ ꯅꯨꯄꯤꯁꯨ ꯈꯨꯠꯁꯦ ꯆꯞ ꯃꯥꯟꯅꯅ ꯑꯗꯨꯝ ꯁꯨꯃꯤꯟꯅꯕ ꯍꯥꯏꯇꯥꯔꯦ, ꯌꯥꯡꯕꯁꯦ ꯆꯞ ꯃꯥꯟꯅꯕ꯫ ꯑꯗꯨ ꯅꯨꯄꯤꯁꯤꯅ ꯑꯌꯥꯝꯕ ꯅꯦꯛꯅꯤꯡꯉꯦꯕ, ꯅꯦꯛꯏꯕ ꯃꯤꯁꯤꯅꯁꯨ꯫ ꯑꯗꯨꯅ ꯈꯨꯂꯪꯁꯦ ꯑꯌꯥꯝꯕꯅ ꯇꯥꯡꯕꯁꯦ, ꯑꯇꯥꯡꯕ ꯄꯥꯝꯗꯕꯅꯤꯅ ꯑꯍꯣꯡꯕꯁꯦ ꯊꯤꯔꯛꯄꯅꯤꯅ ꯅꯨꯄꯤ ꯉꯥꯛꯇꯗ ꯍꯦꯛꯇ ꯇꯥꯕ ꯍꯥꯏꯇꯥꯔꯦ꯫ ꯑꯗꯨꯅ ꯑꯩꯒꯤ ꯋꯥꯈꯜꯗ ꯁꯤꯒꯤ ꯔꯦꯡꯁꯦ ꯑꯩꯈꯣꯏ ꯈꯨꯗꯤꯡꯃꯛꯅ ꯂꯣꯏꯅ ꯑꯌꯥꯝꯕꯅ ꯈꯪꯅꯔꯤꯕꯅꯤꯅ, ꯅꯨꯄꯥꯁꯨ ꯅꯨꯄꯤꯁꯨ ꯆꯞ ꯃꯥꯟꯅꯅ ꯔꯦꯞꯁꯦ ꯄꯨꯃꯤꯟꯅꯔꯒ ꯈꯨꯂꯪꯁꯦ ꯄꯨꯃꯤꯟꯅꯕ, ꯀꯨꯝꯃꯤꯟꯅꯕ ꯍꯥꯏꯕꯁꯤꯃ ꯑꯩ ꯁꯤꯒꯤ ꯋꯥꯈꯜꯁꯤꯗ ꯊꯝꯖꯅꯤꯡꯉꯤ꯫ ꯌꯥꯝ ꯆꯨꯝꯃꯤ, ꯍꯥꯏꯕꯤꯌꯨ꯫ ꯑꯌꯥꯝꯕꯅꯁꯨ ꯀꯟꯗꯤꯁꯟ ꯈꯤꯇꯪ ꯍꯦꯛ ꯂꯤꯡꯈꯤꯕ ꯏꯃꯨꯡ ꯍꯥꯏꯇꯥꯔꯦ, ꯁꯤꯒꯨꯝꯕꯒꯤ ꯂꯧ ꯌꯥꯝꯅ ꯎꯕ ꯏꯃꯨꯡ, ꯑꯗꯒꯤ ꯀꯟꯗꯤꯁꯟ ꯈꯔ ꯂꯤꯡꯕ ꯏꯃꯨꯡꯁꯤꯒꯤ ꯃꯆꯥ ꯃꯁꯨꯁꯤꯡꯁꯦ ꯑꯌꯥꯝꯕꯅꯁꯨ ꯂꯧꯐꯝꯁꯦ ꯄꯨꯊꯗꯅ ꯂꯧ ꯁꯨꯕ ꯈꯣꯠꯄꯁꯦ ꯇꯝꯕꯤꯗꯅ ꯈꯣꯠꯄꯤꯗꯅ ꯑꯌꯥꯝꯕꯅ ꯇꯧꯗꯦꯕ꯫ ꯄꯨꯔꯥ ꯅꯦꯛꯊꯣꯛꯄꯗ ꯑꯗꯨꯝ꯫ ꯑꯗꯨ ꯑꯩꯒꯤ ꯋꯥꯈꯜꯗꯗꯤ ꯁꯤ ꯑꯉꯥꯡꯁꯤꯡꯁꯤꯒꯤ ꯅꯣꯂꯦꯖꯁꯨ ꯑꯣꯏꯕ, ꯑꯃꯁꯨ ꯑꯣꯏꯕ, ꯑꯃꯁꯨ ꯑꯃꯁꯨ ꯍꯩꯖꯤꯟꯕ ꯇꯝꯁꯤꯟꯕ ꯍꯥꯏꯕꯁꯤꯗꯤ ꯂꯣꯏ ꯈꯨꯗꯤꯡꯃꯛꯀꯤ ꯇꯧꯍꯟꯅꯤꯡꯉꯦꯕ꯫ ꯑꯌꯥꯝꯕꯅ ꯑꯌꯥꯝꯕ ꯈꯨꯗꯤꯡꯃꯛꯁꯦ ꯍꯧꯖꯤꯛꯀꯤ ꯃꯇꯝꯗꯗꯤ ꯅꯍꯥꯁꯤꯡꯁꯦ ꯂꯧꯁꯤ ꯏꯀꯨꯝ ꯀꯨꯝꯅꯗꯦ ꯍꯥꯏꯇꯥꯔꯦ꯫ ꯑꯩꯒꯤ ꯏꯃꯨꯡꯁꯨ ꯉꯥꯏ, ꯃꯤꯒꯤ ꯏꯃꯨꯡꯁꯨ ꯑꯌꯥꯝꯕ ꯃꯇꯝꯗ꯫ ꯑꯗꯨꯅ ꯈꯨꯂꯪꯁꯦ ꯊꯤꯅꯔꯛꯄ ꯃꯇꯝꯗ ꯇꯥꯡꯉꯦ, ꯇꯥꯡꯉꯤꯁꯤꯅ ꯍꯧꯖꯤꯛꯁꯦ ꯈꯨꯂꯪꯁꯦ ꯑꯩꯈꯣꯏꯅ ꯂꯧ ꯀꯩꯅꯣ ꯇꯧꯔꯤꯕ, ꯅꯦꯛꯏꯕ, ꯂꯧꯔꯤꯕ ꯑꯩꯈꯣꯏꯅ ꯑꯃꯨꯛ ꯈꯨꯂꯪꯁꯦ ꯍꯦꯟꯀꯠꯅ ꯇꯥꯡꯉꯕꯅꯤꯅ ꯃꯃꯜꯁꯦ ꯂꯧꯔꯅꯦꯕꯀꯣ꯫ ꯑꯗꯒꯤ ꯈꯨꯂꯪꯁꯦ ꯇꯥꯡꯅ ꯅꯦꯛꯑꯅꯤ, ꯑꯗꯨ ꯈꯨꯂꯪꯁꯦ ꯇꯥꯡꯈꯠꯈ꯭ꯔꯕꯅꯤꯅ ꯃꯃꯜꯁꯦ ꯃꯌꯥꯝ ꯆꯪꯈ꯭ꯔꯕꯅꯤꯅ ꯍꯌꯦꯡ ꯐꯧꯁꯤꯡ ꯇꯥꯔꯛꯄ ꯃꯇꯝꯗ ꯐꯧ ꯃꯗꯨꯒꯤ ꯀꯩꯅꯣꯁꯦ ꯐꯪꯅꯅꯕ ꯍꯣꯠꯅꯕꯗ ꯐꯧꯁꯦ ꯈꯤꯇꯪ ꯑꯣꯏꯔꯁꯨ ꯃꯃꯜꯁꯦ ꯍꯦꯟꯒꯠꯅꯔꯛꯀꯅꯦꯕ, ꯍꯦꯟꯒꯠꯂꯤꯁꯤꯅꯦꯕ ꯍꯧꯖꯤꯛꯁꯨ ꯑꯗꯨꯝ꯫ ꯑꯇꯥꯡꯕ ꯐꯧꯁꯦ, ꯆꯦꯡꯗꯣ, ꯑꯗ ꯑꯩꯈꯣꯏ ꯂꯧ ꯎꯗꯕ ꯈꯨꯂꯪ ꯆꯠꯈꯤꯕ ꯑꯩꯈꯣꯏꯅ ꯑꯗꯨꯝ ꯋꯥꯟꯗꯣꯔꯤꯅꯦꯕ꯫ ꯆꯦꯡꯁꯦ ꯑꯇꯥꯡꯕꯁꯦ ꯑꯗꯨꯝ ꯋꯥꯟꯗꯣꯏꯅꯦ꯫ ꯑꯗꯨꯅ ꯃꯍꯨꯠꯇ ꯇꯤꯔꯤ ꯃꯤꯔꯤ ꯑꯗꯨꯝ ꯆꯠꯈꯤ ꯍꯥꯏꯇꯥꯔꯦ꯫ ꯑꯩꯈꯣꯏꯅ ꯍꯧꯖꯤꯛ ꯇꯥꯡꯅ ꯐꯪꯖꯔꯒꯁꯨ, ꯆꯦꯡꯗꯣ ꯇꯥꯡꯅ ꯑꯃꯨꯛ ꯋꯥꯟꯗꯣꯔꯤꯕꯅꯤꯅ ꯇꯤꯔꯤ ꯃꯤꯔꯤ ꯑꯗꯨꯝ ꯆꯠꯈꯤ ꯍꯥꯏꯇꯥꯔꯦ꯫ ꯑꯗꯨꯅ ꯁꯨꯔꯤꯕ ꯃꯇꯝꯁꯤꯗ ꯑꯩ ꯈꯟꯖꯔꯤꯅ ꯅꯨꯄꯤꯁꯨ ꯅꯨꯄꯥꯁꯨ ꯈꯨꯂꯪꯁꯦ ꯕꯦꯂꯦꯟꯁ ꯑꯃꯗ ꯃꯥꯟꯅꯔꯒ ꯆꯞ ꯃꯥꯟꯅ ꯀꯨꯝꯍꯟꯅꯤꯡꯉꯦ꯫ ꯍꯧꯖꯤꯛ ꯂꯧ ꯀꯨꯝꯕ ꯃꯇꯝꯗ ꯅꯨꯄꯤꯁꯦ ꯌꯥꯝꯅ ꯋꯥꯕꯅꯦ꯫ ꯉꯁꯥꯏ ꯂꯧ ꯀꯨꯝꯕ ꯍꯜꯂꯛꯑꯒ ꯑꯃꯨꯛ ꯆꯥꯛ ꯏꯁꯤꯡ ꯍꯣꯠꯅꯕ, ꯑꯃ ꯑꯃꯨꯛ ꯍꯣꯠꯅꯕ, ꯊꯧꯔꯝ ꯈꯨꯗꯤꯡꯃꯛꯇ ꯏꯃꯨꯡꯒꯤ ꯑꯀꯨꯞ ꯑꯇꯥꯗ ꯅꯨꯄꯤꯅ ꯂꯣꯏꯅ ꯗꯥꯏꯇ ꯂꯧꯕꯅꯤꯅ ꯅꯨꯄꯤꯁꯦ ꯉꯥꯛꯇ ꯄꯣꯊꯥꯕ ꯁꯪꯗꯕꯅꯦꯕ꯫ ꯅꯨꯄꯤꯁꯦ ꯌꯥꯝ ꯋꯥꯕꯅꯦꯕ ꯂꯧ ꯀꯨꯝꯕ ꯃꯇꯝꯗ꯫ ꯑꯗꯨꯅ ꯅꯨꯄꯥꯁꯤꯡꯁꯤꯅ ꯂꯧꯗꯣ ꯅꯦꯛꯇ꯭ꯔꯕꯅꯤꯅ ꯃꯣꯏ ꯈꯣꯏ ꯆꯣꯞꯇꯅ ꯈꯔ ꯂꯩꯊꯣꯛ, ꯑꯃ ꯈꯔ ꯂꯩꯊꯣꯛ, ꯂꯧ ꯈꯨꯂꯪ ꯐꯪꯗꯦꯗꯤ ꯍꯥꯏꯔꯒ ꯑꯗꯨꯝꯕꯗ ꯂꯩꯊꯣꯛꯄꯁꯨ ꯀꯌꯥ ꯑꯃꯁꯨ ꯂꯩꯔꯤꯕꯅꯦꯕ꯫ ꯑꯗꯨ ꯑꯩꯒꯤ ꯋꯥꯐꯝꯁꯦ ꯂꯥꯜꯂꯒꯁꯨ ꯑꯗꯨꯝ ꯂꯥꯜꯂꯦ꯫ ꯀꯩꯁꯨ ꯀꯥꯏꯗꯦ, ꯀꯩꯁꯨ ꯀꯥꯏꯗꯦ꯫ ꯃꯦꯗꯥꯝ ꯃꯦꯝꯆꯥ, ꯑꯩꯈꯣꯏ ꯁ꯭ꯋꯥꯏꯗꯗꯤ ꯆꯨꯝꯃꯦ, ꯑꯗꯨꯝ ꯅꯨꯄꯤꯅ ꯑꯌꯥꯝꯕꯕꯨꯗꯤ ꯆꯠꯂꯦ, ꯑꯗꯣ ꯃꯐꯝ ꯃꯐꯝꯗꯗꯤ ꯅꯨꯄꯥ ꯅꯨꯄꯤ ꯄꯨꯟꯅ ꯑꯗꯨꯝ ꯆꯠꯃꯤꯟꯅꯕꯁꯨ ꯂꯩꯗ, ꯂꯩꯕꯗꯤꯀꯣ꯫ ꯑꯗꯣ ꯑꯁꯦꯡꯕꯗꯤꯅꯦ, ꯌꯥꯝ ꯆꯨꯝꯃꯦꯕ ꯍꯥꯏꯕꯤꯔꯤꯗꯣ꯫ ꯂꯩꯇꯕꯅꯤꯅ ꯏꯀꯥꯏ ꯈꯪꯗꯒꯤ ꯀꯪ ꯀꯣꯠꯂꯦꯅ ꯑꯃ ꯋꯥꯔꯤ ꯑꯃ ꯂꯩꯕꯗꯣ, ꯑꯗꯨꯝꯕꯅꯦ꯫ ꯃꯆꯥ ꯃꯁꯨꯒꯤ ꯊꯥꯛꯄ ꯉꯝꯅꯅꯕꯀꯣ, ꯑꯗꯨꯝ ꯈꯨꯂꯪꯁꯦ ꯌꯥꯝ ꯁꯦꯡꯅ ꯍꯥꯏꯀꯥꯟꯗ ꯍꯧꯖꯤꯛꯁꯦ, ꯈꯨꯂꯪ ꯃꯥꯒꯤ ꯅꯨꯄꯤꯅ ꯂꯨꯄꯥ ꯑꯁꯨꯛ ꯄꯤꯕ, ꯅꯨꯄꯥꯅ ꯑꯁꯨꯛ ꯄꯤꯕꯅ ꯈꯨꯗꯛꯇ ꯅꯦꯛꯄ ꯌꯥꯝꯕ ꯐꯪꯗ꯭ꯔꯦꯕ꯫ ꯂꯩꯇꯕꯅꯤꯅ ꯀꯩꯗꯧꯒꯦꯕꯨ, ꯍꯥꯟꯅ ꯈꯨꯂꯪꯁꯦ, "ꯅꯣꯏꯒꯤ ꯂꯧ ꯂꯤꯡꯗꯧꯗꯣ ꯑꯩꯈꯣꯏ, ꯅꯣꯏ ꯀꯔꯝ ꯀꯥꯟꯗ ꯂꯤꯡꯗꯣꯏꯅꯣ?" ꯃꯣꯏ ꯆꯥꯎꯔꯥꯛꯄ ꯍꯪꯉꯅꯦꯕ꯫ "ꯑꯩꯈꯣꯏ ꯃꯥꯔꯆꯀꯤ ꯇꯥꯡ 10ꯗꯩꯅ 20 ꯐꯥꯎ ꯃꯅꯨꯡ ꯂꯤꯡꯉꯅꯤ" ꯍꯥꯏꯔꯅꯦꯕ꯫ "ꯐꯔꯦ, ꯑꯗꯨꯗꯤ 10ꯗꯩꯅ 20 ꯐꯥꯎ ꯂꯤꯡꯗꯧ ꯑꯣꯏꯔꯗꯤ, ꯑꯩꯈꯣꯏ ꯀꯩꯅꯣ ꯇꯧꯖꯔꯒꯦ, ꯑꯩꯈꯣꯏ ꯂꯤꯡꯉꯒꯦ꯫ ꯑꯗꯣ ꯑꯩꯈꯣꯏ ꯂꯧ ꯂꯤꯡꯕꯒꯤ ꯄꯩꯁꯥ ꯂꯨꯄꯥ 4,000-5,000 ꯇꯥꯕꯗꯣ 2,000ꯈꯛ ꯄꯤꯕꯤꯔꯣꯅ" ꯍꯥꯏꯔꯛꯑꯅꯦꯕ꯫ ꯃꯥꯅ ꯇꯤꯝ ꯑꯃ ꯁꯦꯝꯃ ꯑꯗꯨꯝ ꯁꯦꯝꯃꯛꯑꯅꯦꯕ꯫ ꯑꯗꯣ ꯃꯥ ꯂꯩꯇꯕꯅꯤ ꯀꯩꯗꯧꯒꯦꯕꯨ, ꯄꯩꯁꯥꯗꯣ ꯍꯥꯟꯅ ꯂꯧꯁꯤꯜꯂꯅꯦꯕ꯫ ꯊꯥ ꯑꯃ ꯋꯥꯠꯂꯤꯉꯩꯗ ꯃꯥ ꯄꯩꯁꯥꯗꯣ ꯂꯧꯁꯤꯜꯂ ꯁꯤꯖꯤꯟꯅ ꯊꯣꯛꯈ꯭ꯔꯕꯅꯦꯕ ꯏꯃꯨꯡ ꯃꯅꯨꯡꯗ꯫ ꯌꯥꯝ ꯁꯦꯡꯅ ꯍꯥꯏꯔꯗꯤ ꯁꯦꯜꯗꯣ ꯄꯥꯊꯣꯛꯎꯔꯗꯤ ꯈꯨꯂꯪꯗꯣ, ꯃꯥꯅ ꯁꯨꯔꯤꯕ ꯊꯕꯛꯇꯨꯒꯤ ꯆꯞ ꯆꯥꯕ ꯃꯃꯜꯗꯣ ꯑꯗꯨ ꯐꯥꯎꯕ ꯂꯧꯗꯕ ꯃꯌꯥꯝ ꯌꯥꯎꯋꯦꯕ꯫ ꯃꯁꯤꯃꯛꯅ ꯂꯣꯏꯅꯗꯤ ꯇꯧꯔꯝꯃꯣꯏꯀꯣ꯫ ꯑꯗꯣ ꯑꯩꯈꯣꯏꯒꯤꯐꯥꯎꯗ ꯅꯍꯥꯟ ꯅꯣꯡꯃ ꯈꯨꯂꯪ ꯆꯠꯇ꯭ꯔꯤꯉꯩꯗ, ꯑꯩ ꯊꯥ ꯑꯃ ꯋꯥꯠꯂꯤꯉꯩꯗ ꯑꯩꯈꯣꯏ ꯁ꯭ꯋꯥꯏ ꯂꯩꯀꯥꯏꯒꯤ ꯃꯧ ꯈꯔ ꯂꯥꯛꯑꯦꯕ꯫ ꯃꯣꯏ ꯑꯩꯉꯣꯟꯗꯗꯤ ꯍꯥꯏꯕ ꯏꯀꯥꯏꯖꯕꯅꯤꯅꯀꯣ, ꯑꯩꯈꯣꯏ ꯌꯨꯝ ꯃꯤꯗ ꯃꯣꯏꯅ ꯍꯥꯏꯌꯦꯕ, "ꯄꯩꯁꯥꯗꯣ ꯀꯩꯅꯣ ꯇꯧꯖꯒꯦ, ꯃꯃꯜ ꯇꯥꯒꯦ, ꯑꯗꯣ ꯄꯩꯁꯥꯗꯣ ꯍꯥꯟꯅ ꯄꯤꯕꯤꯔꯣ, ꯂꯨꯄꯥ ꯂꯤꯁꯤꯡ ꯀꯩꯅꯣ ꯇꯥꯕꯗꯣ 3,000 ꯍꯥꯟꯅ ꯄꯤꯊꯣꯛꯄꯤꯔꯣꯅ" ꯍꯥꯏꯌꯦꯕ꯫ ꯀꯩꯅꯣ ꯍꯥꯏꯀꯥꯟꯗ ꯂꯩꯇꯕꯅꯤꯅ ꯃꯣꯏ ꯄꯩꯁꯥꯗꯣ ꯍꯥꯟꯅ ꯗꯔꯀꯥꯔ ꯂꯩꯕ꯫ ꯇꯁꯦꯡꯅ ꯍꯥꯏꯔꯗꯤ ꯑꯩꯅ ꯄꯩꯁꯥꯗꯣ ꯄꯤꯊꯣꯛꯈꯤꯕꯗ, ꯃꯣꯏ ꯂꯧ ꯁꯨꯔꯤꯕꯗꯨ ꯍꯥꯟꯅ ꯄꯩꯁꯥꯒꯤ ꯃꯁꯥꯒꯤ ꯆꯞ ꯆꯥꯕ ꯃꯃꯜꯗꯨꯗꯤ ꯅꯠꯇꯦꯕ ꯄꯤꯔꯤꯗꯣ꯫ ꯑꯗꯨꯒ ꯇꯁꯦꯡꯕꯅꯤ, ꯂꯧ ꯁꯨꯕꯗꯤ ꯌꯥꯝ ꯂꯩꯇ꯭ꯔꯕꯅꯤ ꯃꯤꯁꯦ꯫ ꯑꯗꯨꯒ ꯅꯨꯄꯤ ꯑꯃꯅꯒ ꯁꯨꯝ ꯌꯦꯡꯕ, ꯃꯣꯏ ꯃꯉꯥ ꯇꯔꯨꯛꯅ ꯐꯝꯃꯒ ꯂꯧ ꯃꯄꯥꯟꯗ ꯂꯦꯞꯄꯒ, "ꯑꯁ, ꯄꯥꯛꯈ꯭ꯔꯕ ꯂꯧꯐꯝ ꯂꯧꯄꯥꯛ ꯃꯌꯥꯝꯁꯦ ꯌꯦꯡꯉꯨꯀꯣ, ꯑꯩꯈꯣꯏꯒꯤ ꯂꯧ ꯑꯝꯇ ꯌꯥꯎꯗꯅ ꯁꯤ ꯃꯌꯥꯝꯁꯦ ꯑꯩꯈꯣꯏꯅ ꯂꯤꯡꯈ꯭ꯔꯤꯕꯅꯦ", ꯅꯨꯄꯤ ꯃꯌꯥꯝꯅ ꯍꯥꯏꯗꯣ ꯌꯥꯝ ꯆꯨꯝꯖꯥꯠꯅꯤ꯫ ꯌꯥꯝ ꯅꯨꯡꯁꯤꯖꯥꯠꯅꯤꯗ ꯑꯃꯔꯣꯝꯗ ꯈꯜꯂꯨꯔꯗꯤ꯫ ꯑꯗꯨꯒ ꯍꯣꯏ, ꯊꯕꯛ ꯁꯨꯕ ꯀꯥꯟꯗ ꯑꯃꯨꯛ ꯅꯨꯄꯤꯅ ꯈꯔ ꯀꯨꯞꯄꯦ ꯑꯁꯤ, ꯁꯤꯗꯤ ꯑꯗꯨꯝ ꯆꯨꯝꯖꯥꯠꯅꯤ꯫ ꯅꯨꯄꯥꯁꯨ ꯑꯩꯈꯣꯏ ꯁꯤꯗꯁꯨ ꯑꯗꯨꯝ ꯌꯥꯎꯋꯦꯕ, ꯌꯥꯎꯕꯗꯤ꯫ ꯊꯕꯛꯇꯣ ꯁꯨꯡꯁꯨ ꯁꯨꯗ꯭ꯔꯤꯉꯩꯗ ꯍꯤꯗꯥꯛ ꯂꯤꯂꯤ ꯑꯃ ꯍꯥꯟꯅ ꯂꯩꯌꯨ ꯍꯥꯏꯖꯤꯜꯂꯛꯑꯅꯦꯕ꯫ ꯃꯣꯏ ꯍꯤꯗꯥꯛꯇꯨ ꯄꯤꯊꯛꯅꯤꯡꯗꯕ ꯅꯠꯇꯕ꯫ ꯅꯝꯕꯔ 1, ꯍꯤꯗꯥꯛꯇꯨ ꯊꯛꯑꯀꯥꯟꯗ ꯃꯣꯏꯅ ꯏꯃꯨꯡ ꯃꯅꯨꯡꯗ ꯇꯧꯒꯗꯣꯏꯗꯣ, ꯑꯗꯨꯒꯤ ꯐꯤꯕꯝꯗꯨꯁꯨ ꯌꯥꯝꯅ ꯂꯨꯏ ꯍꯥꯏꯇꯥꯔꯦ꯫ ꯑꯗꯩ ꯊꯛꯑ ꯆꯥꯁꯤꯜꯂ ꯍꯣꯔꯦꯟ ꯌꯨꯝ ꯆꯪꯀꯥꯟꯗ ꯅꯨꯡꯊꯤꯟꯗꯕꯨ ꯐꯖꯅ ꯌꯨ ꯉꯥꯎꯔ ꯆꯠꯈ꯭ꯔꯦꯕ꯫ ꯑꯗꯨꯅ ꯌꯨꯝꯗ ꯆꯪꯉꯗꯤ ꯍꯣꯔꯦꯟ ꯅꯨꯄꯤ ꯑꯉꯥꯡꯅ ꯊꯤꯡꯕ ꯁꯤ ꯆꯥꯛ ꯌꯦꯟꯁꯥꯡꯗꯣ ꯁꯧꯒ꯭ꯔꯤ ꯊꯣꯡꯕꯅ ꯀ꯭ꯔꯣꯡ ꯀ꯭ꯔꯥꯡꯅ ꯂꯣꯏ ꯂꯪꯈ꯭ꯔꯅꯤ꯫ ꯑꯗꯩ ꯃꯌꯨꯝꯗ ꯄꯩꯁꯥ ꯄꯨꯁꯜꯂꯤ ꯄꯨꯁꯜꯂꯤ ꯈꯪꯗ꯭ꯔꯦꯕ꯫ ꯑꯗꯒꯤ ꯑꯌꯨꯛ ꯉꯟꯇꯥꯗ ꯌꯨ ꯌꯥꯝ ꯊꯛꯆꯟꯕꯗꯣ ꯃꯥꯏ ꯃꯁꯥꯗꯁꯨ ꯁꯣꯛꯀꯅꯤꯗꯅ꯫ ꯂꯧ ꯄꯦꯡꯕ ꯃꯇꯝ ꯀꯩ ꯃꯇꯝꯁꯤꯗꯤꯀꯣ, ꯇꯁꯦꯡꯅ ꯍꯥꯏꯔꯗꯤ ꯈꯔ ꯈꯔ ꯃꯄꯥꯡꯒꯜ ꯈꯔ ꯈꯔ ꯊꯕꯛ ꯁꯨꯕ ꯃꯤꯉꯩꯗꯤ ꯌꯨ ꯌꯥꯝ ꯊꯛꯑꯦꯕ ꯍꯧꯖꯤꯛꯁꯦ꯫ ꯁꯤꯁꯨ ꯐꯠꯇꯕ ꯍꯥꯏꯇꯥꯔꯦ꯫ ꯅꯨꯄꯤꯉꯩꯗꯤ ꯌꯨꯗꯤ ꯊꯛꯇꯦꯕ, ꯑꯗꯨꯕꯨ ꯌꯨꯗꯤ ꯊꯛꯇꯦ ꯍꯥꯏꯕ ꯋꯥꯅꯤ, ꯀ꯭ꯋꯥꯒ ꯇꯂꯞꯀꯗꯤ ꯐꯖꯔꯦ꯫ ꯇꯂꯞꯇꯨ ꯐꯖ ꯐꯖꯅ ꯂꯩꯌꯦꯕ꯫ ꯅꯍꯥꯟꯁꯨ ꯑꯣꯖꯥ ꯑꯣꯖꯤꯠꯅ ꯍꯥꯏꯕꯗꯣ, "ꯍꯣꯔꯦꯟꯗꯤ ꯑꯩꯈꯣꯏ ꯂꯧ ꯂꯤꯡꯗꯣꯏꯅꯦ, ꯌꯦꯔꯨꯝ ꯑꯐꯨꯠꯄ ꯑꯃ, ꯑꯗꯒꯤ ꯍꯋꯥꯏ ꯈꯔ ꯉꯧꯔꯒ, ꯑꯗꯒꯤ ꯀꯩꯅꯣ, ꯃꯤꯃꯤ ꯁꯤꯡꯖꯨꯒꯨꯝꯕ ꯑꯝꯇ ꯄꯥꯏꯕꯤꯔꯛꯑꯣ" ꯍꯥꯏꯔꯗꯤ ꯃꯁꯥ ꯐꯕ ꯊꯕꯛ ꯉꯥꯛꯇꯅꯤꯗꯅ, ꯑꯗꯨꯗꯤ ꯄꯥꯛ ꯌꯥꯎꯗ꯭ꯔꯦꯕ꯫ ꯀ꯭ꯋꯥꯗꯣ ꯃꯔꯣꯟ ꯃꯔꯣꯟꯒꯤ ꯑꯍꯨꯝ ꯃꯔꯤ ꯑꯃ, ꯑꯗꯨꯒ ꯇꯂꯞꯇꯨ ꯈꯨꯕꯥꯛ ꯑꯃ ꯑꯆꯧꯕ ꯑꯃ꯫ ꯈꯪꯗꯦꯗ, ꯁꯤ ꯃꯌꯥꯝꯁꯤꯒꯤ ꯍꯥꯏꯔꯨꯔꯗꯤꯀꯣ, ꯅꯨꯡꯁꯤꯖꯥꯠꯅꯤꯗ꯫ ꯑꯗꯣ ꯄꯨꯟꯁꯤꯁꯦ ꯁꯨꯃꯥꯏꯅ ꯁꯨꯝ ꯂꯦꯜꯂꯒ ꯆꯠꯅꯔꯤꯕ ꯏꯆꯦ ꯏꯆꯜ ꯃꯌꯥꯝ ꯈꯔ ꯑꯃꯅ ꯀꯩꯗꯧꯔꯦ, ꯃꯌꯥꯝ ꯄꯨꯝꯅꯃꯛꯅ ꯀꯩꯅꯣ ꯇꯧꯕ ꯌꯥꯎꯔꯤꯅꯦꯕ꯫ ꯑꯩꯈꯣꯏꯒꯤ ꯁꯨꯕ ꯅꯣꯝꯕ, ꯁꯨꯃꯥꯏꯅ ꯁꯦꯟ ꯇꯥꯟꯕꯁꯤꯗ ꯈꯔ ꯈꯔ ꯏꯃꯨꯡ ꯃꯅꯨꯡꯒꯤ ꯄꯨꯁꯟꯍꯧꯅꯕ ꯂꯦꯝꯅꯕ ꯍꯣꯠꯅꯕꯁꯨ ꯃꯌꯥꯝ ꯌꯥꯎꯔꯤꯅꯤ꯫ ꯈꯔꯅ ꯀꯣꯜ ꯑꯃ ꯂꯥꯛꯑꯝꯃꯤ, ꯃꯔꯛꯇ ꯇꯠꯈ꯭ꯔꯦ ꯋꯥꯔꯤ ꯁꯥꯔꯤꯉꯩꯗ, ꯑꯗꯨ ꯉꯥꯛꯄꯤꯒꯅꯤ꯫ ꯑꯗꯨ ꯃꯔꯛꯇ ꯀꯣꯜ ꯑꯃꯃꯨꯛ ꯂꯥꯛꯑꯦ, ꯏꯅꯥꯎ ꯁꯦꯛꯁꯄꯤꯌꯔꯒꯤ꯫ ꯍꯜꯂꯣ꯫ ꯑꯌꯥꯝꯕ ꯅꯅꯥꯎ ꯁꯦꯛꯁꯄꯤꯌꯔ ꯏꯀꯥꯏ ꯈꯨꯝꯅꯖꯔꯤ꯫ ꯇꯥꯕꯤꯔꯤꯕ ꯃꯌꯥꯝ ꯄꯨꯝꯅꯃꯛ ꯁꯦꯛꯁꯄꯤꯌꯔ ꯇꯔꯥꯝꯅ ꯑꯣꯛꯆꯔꯤ, ꯍꯥꯏꯕꯤꯌꯨ꯫ ꯍꯧꯖꯤꯛꯀꯤ ꯑꯩꯈꯣꯏꯒꯤ ꯏꯆꯦ ꯍꯥꯏꯒꯗ꯭ꯔꯥ, ꯏꯇꯩꯃ ꯑꯃ ꯈꯨꯂꯪꯒꯤ ꯃꯇꯥꯡꯒꯤꯗꯣ, ꯑꯗꯨ ꯑꯩꯁꯨ ꯌꯥꯅꯤꯡꯉꯤ, ꯌꯥꯝ ꯆꯨꯝꯃꯦ꯫ ꯆꯞ ꯃꯥꯟꯅꯅ ꯂꯧꯐꯝ ꯊꯣꯛꯑꯦꯕ ꯇꯁꯦꯡꯕꯒꯤꯗꯤ꯫ ꯐꯪꯐꯝ ꯊꯣꯛꯄꯗꯣ ꯆꯞ ꯃꯥꯟꯅ ꯊꯣꯛꯑꯦ꯫ ꯀꯩꯒꯤꯅꯣꯗ ꯚꯣꯠꯇ ꯅꯨꯄꯤ ꯍꯥꯏꯕ ꯂꯩꯇꯦ, ꯅꯨꯄꯥ ꯍꯥꯏꯕ ꯂꯩꯇꯦ, ꯆꯞ ꯃꯥꯟꯅꯩ ꯚꯦꯂꯨ꯫ ꯊꯕꯛ ꯇꯧꯃꯤꯟꯅꯔꯦ, ꯃꯥ ꯃꯥꯅ ꯂꯩꯔꯤꯕ ꯔꯦꯡꯛꯇꯨꯗꯩꯗ ꯇꯣꯂꯣꯞ ꯆꯞ ꯃꯥꯟꯅꯩꯅꯦꯕ꯫ ꯆꯥꯛ ꯄꯨꯈꯝ ꯑꯃ ꯆꯥꯔꯦ, ꯆꯥꯛ ꯄꯨꯈꯝ ꯆꯞ ꯃꯥꯟꯅꯩꯅꯦꯕ꯫ ꯑꯗꯒꯤ ꯊꯧꯔꯝ ꯆꯠꯂꯁꯨ ꯅꯨꯄꯤꯅ ꯊꯧꯔꯝ ꯂꯥꯛꯄꯗ ꯅꯨꯄꯥꯅ ꯂꯥꯛꯄꯗ ꯗꯈꯤꯅꯥꯁꯦ ꯌꯥꯝ ꯄꯣꯟꯇꯦꯕ, ꯆꯞ ꯃꯥꯟꯅꯩ, ꯃꯥꯏ ꯃꯥꯏ ꯄꯤꯅꯩꯕ ꯇꯥꯟꯖꯥꯗꯨ ꯈꯛꯇꯅꯦ ꯍꯥꯏꯇꯥꯔꯦ꯫ ꯈꯨꯠꯁꯨꯃꯟꯗꯅ ꯋꯥꯠꯅꯒ ꯅꯨꯄꯥꯅ ꯍꯦꯜꯂ ꯄꯤꯅꯔꯤꯁꯤꯅ ꯀꯝꯗꯧꯕꯖꯥꯠꯅꯣ? ꯁꯤ ꯍꯥꯟꯅꯗꯩꯁꯨ ꯆꯠꯅꯔꯒ ꯂꯥꯛꯏ꯫ ꯍꯥꯟꯅꯗꯤ ꯑꯗꯨꯝ ꯆꯠꯅꯔꯒ ꯂꯥꯛꯏ꯫ ꯌꯥꯔꯣꯏꯗꯖꯥꯠꯂꯣ? ꯑꯩꯈꯣꯏꯒꯤ ꯂꯦꯕꯔꯒꯤ ꯀꯩꯅꯣꯁꯤꯗꯤ ꯍꯧꯖꯤꯛ ꯁꯔꯀꯥꯔꯒꯤ ꯑꯣꯏꯅꯗꯤ ꯅꯨꯄꯤ ꯅꯨꯄꯥ ꯆꯞ ꯃꯥꯟꯅꯕ ꯃꯥꯜꯂꯦꯕ, ꯑꯩꯅ ꯈꯪꯖꯕꯗ ꯂꯦꯕꯔ ꯆꯥꯔꯖ꯫ ꯑꯗꯣ ꯍꯥꯟꯅꯗꯩ ꯆꯠꯅꯔꯝꯕꯗꯣ ꯁꯦꯝꯗꯣꯛꯄ ꯌꯥꯔꯔꯣꯏꯗꯣꯏꯖꯥꯠꯂ? ꯃꯁꯤ ꯑꯩꯈꯣꯏꯅ ꯑꯗꯨꯝ ꯂꯝ ꯂꯝꯒꯤ ꯁꯦꯝꯗꯣꯛꯅꯔꯒꯗꯤ꯫ ꯑꯩꯒꯤ ꯑꯣꯏꯕ ꯃꯣꯠꯇꯁꯨ ꯃꯁꯤ ꯚꯦꯂꯨꯁꯦ ꯑꯅꯤꯃꯛꯇꯣ ꯆꯞ ꯃꯥꯟꯅꯅ ꯑꯗꯨꯝ ꯊꯝꯍꯟꯅꯤꯡꯉꯦ ꯍꯥꯏꯇꯥꯔꯦ꯫ ꯑꯗꯨꯒ ꯍꯧꯖꯤꯛ ꯃꯈꯥ ꯇꯥꯔꯛꯄꯗ ꯉꯁꯤ ꯉꯔꯥꯡꯁꯦ ꯌꯥꯝ ꯊꯥꯖꯗꯅ ꯑꯩꯈꯣꯏꯒꯤ ꯃꯅꯤꯄꯨꯔꯒꯤ ꯒꯕꯔꯅꯔ ꯃꯦꯗꯥꯝꯁꯦ ꯁꯤꯟꯗꯣꯛꯄꯤꯈ꯭ꯔꯦ, ꯆꯍꯤꯁꯨ 3 ꯋꯥꯠꯂꯤ ꯍꯥꯏꯔꯤ꯫ ꯑꯗꯨꯒ ꯑꯇꯣꯞꯄ ꯑꯁꯥꯝꯗꯒꯤ ꯂꯛꯁꯃꯟ ꯄ꯭ꯔꯁꯥꯗ ꯕꯇꯥꯆꯥꯔꯌꯥ ꯍꯥꯏꯕ ꯁꯥꯔ ꯑꯃꯅ ꯑꯃꯨꯛ ꯑꯣꯏꯕꯤꯗꯧꯔꯦ ꯅꯧꯅ꯫ ꯃꯥꯁꯦ ꯍꯥꯟꯅ ꯃꯤꯖꯣꯔꯥꯝꯗ ꯑꯣꯏꯔꯝ, ꯁꯣꯔꯤ, ꯀꯩꯅꯣꯗ, ꯁꯤꯛꯀꯤꯝꯗ ꯑꯣꯏꯔꯝꯃꯦ ꯍꯥꯏ꯫ ꯑꯗꯣ ꯒꯕꯔꯅꯔ ꯑꯃꯅ ꯄꯣꯁ ꯑꯅꯤ ꯄꯨꯕꯁꯤꯗꯤ ꯁꯦꯡꯅ ꯍꯥꯏꯔꯀꯥꯟꯗ ꯏꯝꯐꯥꯜꯗ ꯂꯥꯛꯑꯒ ꯑꯃꯨꯛ ꯁꯥꯏꯟ ꯇꯧꯕꯗ ꯐꯅꯌꯥꯝꯅ ꯃꯇꯝ ꯁꯨꯝ ꯆꯪꯅꯔꯅꯤ꯫ ꯑꯩꯒꯤ ꯑꯣꯏꯕ ꯃꯣꯠꯇꯗꯤ ꯃꯇꯝ ꯈꯔ ꯏꯟꯆꯥꯔꯖ ꯑꯣꯏꯅ ꯌꯦꯡꯍꯜꯂꯤꯁꯦ ꯄꯔꯃꯅꯦꯟ ꯑꯣꯏꯅ, ꯑꯩꯒꯤꯗꯤ ꯅꯣꯡ ꯈꯔ ꯆꯨꯊꯔꯦ ꯕꯦꯛꯒ꯭ꯔꯥꯎꯟ꯫ ꯄꯔꯃꯅꯦꯟ ꯑꯣꯏꯅ ꯑꯩꯈꯣꯏꯒꯤ ꯁꯣꯝꯗ ꯑꯣꯏꯅ ꯑꯁꯥꯝꯒꯤꯗꯣ ꯏꯔꯥꯡ ꯂꯩꯇꯦ ꯊꯝꯕꯤꯔꯒ ꯑꯁꯥꯝꯒꯤꯗꯣ ꯑꯩꯈꯣꯏꯒꯤ ꯏꯟꯆꯥꯔꯖ ꯌꯦꯡꯍꯜꯂꯒ ꯃꯅꯤꯄꯨꯔꯗ ꯊꯝꯕꯤꯕ ꯌꯥꯗꯕ ꯖꯥꯠꯂꯥ ꯑꯩꯈꯣꯏ ꯁꯥꯔꯗꯨꯕꯣ? ꯃꯅꯤꯄꯨꯔꯒꯤ ꯏꯔꯥꯡꯁꯤ ꯍꯥꯟꯅ ꯂꯣꯏꯁꯤꯟꯅꯅꯕ ꯇꯧꯔꯒ ꯑꯩꯈꯣꯏꯒꯤ ꯏꯟꯆꯥꯔꯖꯇꯣ ꯑꯁꯥꯝꯒꯤ ꯑꯣꯏꯅ ꯌꯦꯡꯍꯟꯅꯤꯡꯕ ꯍꯥꯏꯇꯥꯔꯦ꯫ ꯑꯁꯥꯝꯒꯤ ꯏꯟꯆꯥꯔꯖ, ꯑꯁꯥꯝꯒꯤꯅ ꯒꯕꯔꯅꯔ ꯑꯣꯏꯔꯦ, ꯃꯥꯅ ꯑꯃꯨꯛ ꯃꯅꯤꯄꯨꯔꯒꯤ ꯏꯟꯆꯥꯔꯖ ꯄꯨꯗꯣꯏꯁꯦ ꯈꯤꯇꯪ ꯄꯦꯟꯗꯦ ꯍꯥꯏꯇꯥꯔꯦ ꯑꯩꯒꯤ ꯑꯣꯏꯕ ꯃꯣꯠꯇꯗꯤ꯫ ꯑꯗ ꯉꯝꯗ꯭ꯔꯤꯕ ꯍꯧꯖꯤꯛꯀꯤ ꯃꯦꯗꯥꯝꯒꯤꯗꯨꯅ ꯂꯧꯊꯣꯛꯈ꯭ꯔꯤꯗꯨꯅ ꯀꯔꯤ ꯃꯔꯝꯒꯤꯅꯣ? ꯃꯁꯤ ꯁꯦꯟꯇꯔꯗꯩ ꯇꯧꯔꯛꯄ ꯉꯥꯛꯇꯅꯤꯅ ꯀꯅꯥꯒꯨꯝꯕ ꯑꯃꯅꯅꯤ ꯍꯥꯏꯔꯤꯀꯣ, ꯈꯤꯇꯪ ꯐꯕ ꯌꯥꯏꯗꯅ꯫ ꯑꯗꯣ ꯑꯑꯣꯟꯕꯗꯤ ꯂꯥꯛꯇꯧ ꯃꯥꯟꯗꯦ ꯑꯩꯒꯤ ꯑꯣꯏꯕ ꯃꯣꯠꯇꯗꯤ꯫ ꯑꯩꯅ ꯁꯨꯝ ꯌꯦꯡꯕꯗ ꯃꯥꯒꯤ ꯍꯤꯁꯇ꯭ꯔꯤꯗꯨ ꯌꯦꯡꯕ ꯃꯇꯝꯗ ꯃꯦꯗꯥꯝ ꯒꯕꯔꯅꯔ ꯍꯥꯟꯅ ꯂꯩꯔꯝꯃꯤꯗꯨꯒ ꯍꯧꯖꯤꯛ ꯁꯥꯔꯁꯤꯒ ꯆꯞ ꯃꯥꯟꯅꯔꯦ ꯍꯥꯏꯇꯥꯔꯦ ꯃꯕꯥꯅꯤꯒꯤ ꯍꯤꯁꯇ꯭ꯔꯤ꯫ ꯑꯗꯨꯅ ꯚꯦꯂꯨꯁꯦ ꯆꯞ ꯃꯥꯟꯅꯅ ꯑꯗꯨꯝ ꯂꯩꯅꯤꯅ ꯂꯧꯖꯩ꯫ ꯑꯗꯨꯒ ꯍꯣꯏ, ꯈꯤꯇꯪ ꯍꯣꯡꯉꯛꯄ ꯌꯥꯕ ꯇꯥꯟꯖꯥ ꯑꯃꯗ ꯑꯁꯥꯝ ꯔꯥꯏꯐꯜ ꯁꯤꯟꯕꯒꯤ ꯃꯇꯥꯡ ꯑꯃ ꯄꯦꯔꯥꯃꯤꯂꯤꯇꯔꯤ ꯐꯣꯔꯁꯦꯁꯇ CRPFꯀꯤ ꯍꯥꯏꯐꯦꯠ ꯑꯃ ꯍꯥꯏꯔꯤ꯫ ꯃꯁꯤꯅ ꯆꯨꯝꯃꯒꯗꯤ, ꯄꯨꯔꯥ ꯄꯨꯔꯤ ꯁꯤꯟꯕ ꯑꯣꯏꯔꯒꯗꯤ ꯈꯤꯇꯪ ꯁꯥꯟꯇꯤꯗꯤ ꯂꯥꯛꯀꯅꯤꯅ ꯈꯜꯂꯤ꯫ ꯃꯔꯝꯗꯤ ꯑꯁꯥꯝ ꯔꯥꯏꯐꯜꯒ CRPF ꯂꯥꯛꯀꯗꯧꯔꯤꯁꯤꯒ ꯍꯥꯟꯅꯅ ꯌꯦꯡꯅꯕ ꯃꯇꯝꯗ ꯑꯩꯈꯣꯏꯒꯤ CRPFꯅ ꯂꯧꯔꯛꯀꯗꯧꯔꯤꯕ ꯊꯧꯗꯥꯡꯁꯤꯅ ꯈꯔ ꯈꯣꯡꯖꯪ ꯆꯥꯎꯅ ꯆꯦꯛꯁꯤꯟꯅ ꯂꯧꯔꯛꯀꯅꯤꯅ ꯂꯧꯖꯩ꯫ ꯀꯔꯤꯒꯤꯗꯃꯛꯇꯅꯣ ꯍꯥꯏ ꯀꯥꯟꯗ, ꯃꯣꯏꯅ ꯂꯝ ꯑꯃ ꯂꯥꯛꯑꯒ ꯁꯣꯝꯗ ꯌꯦꯡꯁꯤꯜꯂꯛꯀꯗꯣꯏꯅꯤꯅ, ꯑꯃꯗꯨꯅ ꯍꯥꯟꯅꯅ ꯄꯨꯂꯞ ꯄꯨꯂꯤꯁ ꯂꯩꯃꯤꯟꯅꯔꯝꯕꯅꯤꯅ, ꯃꯥꯒꯤ ꯃꯅꯤꯄꯨꯔꯗ ꯀꯔꯤ ꯇꯧꯔꯤ, ꯀꯃꯥꯏꯅ ꯇꯧꯔꯤ ꯍꯥꯏꯕꯗꯨ ꯂꯣꯏ ꯈꯪꯕꯒꯤ ꯆꯥꯡꯗꯨ ꯍꯦꯟꯕꯗꯨꯅ ꯑꯩꯈꯣꯏꯅꯗꯤ ꯅ꯭ꯌꯨꯇ꯭ꯔꯦꯜꯗ ꯂꯩꯇꯦ, ꯅ꯭ꯌꯨꯇ꯭ꯔꯦꯜꯗ ꯂꯩꯇꯦ, ꯃꯤꯠꯌꯦꯡ ꯑꯃꯗꯅ ꯍꯦꯟꯅ ꯀꯟꯅ ꯆꯪꯉꯤꯅ ꯁꯨꯝ ꯂꯥꯎꯔꯤꯕ꯫ ꯑꯗꯨꯅ ꯃꯌꯥꯝꯅꯗꯤ ꯂꯧꯊꯣꯛꯄꯤꯌꯨ, ꯂꯧꯊꯣꯛꯄꯤꯌꯨꯅ ꯍꯥꯏꯔꯤꯁꯦ CRPF ꯊꯥꯖꯤꯜꯂꯛꯀꯅꯤ ꯍꯥꯏꯕꯒꯤ ꯄꯥꯎ ꯑꯃꯈꯛꯁꯨ ꯂꯩꯕ ꯇꯧꯕꯁꯤ ꯃꯤꯌꯥꯝꯗ ꯀꯔꯤ ꯑꯑꯣꯟꯕ ꯂꯥꯛꯀꯗꯣꯏꯅꯣ ꯌꯦꯡꯃꯤꯟꯅꯔꯁꯤ꯫ ꯑꯗꯨꯒ ꯑꯩꯅ ꯏꯔꯣꯏ ꯂꯣꯏꯕꯗ ꯊꯝꯖꯅꯤꯡꯕꯅ, ꯃꯌꯥꯝ ꯑꯁꯤ ꯇꯧꯕꯤꯌꯨꯀꯣ꯫ ꯁꯣꯏꯗꯅ ꯑꯗꯣꯝ ꯑꯗꯣꯝꯒꯤ ꯄꯔꯁꯇ ꯇꯥꯍꯧꯔꯀꯥꯟꯗ ꯇꯥꯍꯧꯔꯦ ꯍꯥꯏꯅ ꯍꯦꯛ ꯍꯦꯛ ꯇꯧꯕꯗꯨ ꯑꯗꯨ ꯐꯪꯁꯨ ꯐꯪꯉꯤ ꯑꯌꯥꯝꯕ ꯃꯇꯝꯗꯁꯨ ꯍꯧꯖꯤꯛꯀꯥꯟ ꯆꯥꯎꯈꯠꯂꯛꯄꯅ꯫ ꯑꯗꯨꯒ ꯌꯥꯔꯤꯃꯈꯩꯗꯤ ꯑꯗꯣꯝ ꯑꯗꯣꯝꯒꯤ ꯐꯣꯟ ꯅꯝꯕꯔ ꯏꯕ, ꯆꯦꯖꯦꯠ ꯑꯦꯗ꯭ꯔꯦꯁ ꯏꯕ ꯍꯥꯏꯇꯥꯔꯦꯀꯣ꯫ ꯆꯦ ꯑꯃꯃꯝꯇꯪ ꯑꯗꯣꯝ ꯑꯗꯣꯝꯒꯤ ꯄꯔꯁ ꯕꯦꯒꯇꯨꯗ ꯁꯨꯡꯁꯣꯏ ꯁꯣꯏꯗꯅ ꯍꯥꯞꯄꯤꯌꯨ꯫ ꯀꯔꯤꯒꯨꯝꯕ ꯀꯥꯟꯗ ꯇꯥꯍꯧꯔꯀꯥꯟꯗ ꯁꯠꯅꯅ ꯀꯣꯟꯇꯦꯛ ꯇꯧꯔꯛꯄ ꯌꯥꯅꯅꯕ, ꯇꯧꯔꯛꯀꯦ ꯍꯥꯏꯕ ꯀꯥꯡꯕꯨꯅ꯫ ꯅꯠꯇ꯭ꯔꯒꯗꯤ ꯑꯃꯨꯛ ꯑꯩꯈꯣꯏꯒꯤ ꯑꯃꯗ ꯑꯃꯗ ꯁꯤꯡꯖꯃꯩ 360ꯕꯨ ꯑꯣꯏꯔꯁꯨ, ꯗꯥꯏꯃꯟ TVꯕꯨ ꯑꯣꯏꯔꯁꯨ, ꯔꯦꯗꯤꯑꯣꯒꯤ ꯈꯨꯠꯊꯥꯡꯗꯕꯨ ꯑꯣꯏꯔꯁꯨ, ꯑꯇꯣꯞꯄ ꯂꯩꯔꯤ ꯃꯌꯥꯝꯁꯤꯗ ꯂꯥꯎꯊꯣꯛꯄꯗ ꯐꯪꯕꯁꯨ ꯌꯥꯎꯏ, ꯑꯗꯨꯒ ꯐꯪꯗꯕꯁꯨ ꯌꯥꯎꯏ꯫ ꯉꯁꯥꯏ ꯀꯣꯟꯇꯦꯛ ꯅꯝꯕꯔꯗꯨ ꯂꯩꯔꯒꯗꯤ ꯄꯩꯁꯥꯗꯨ ꯃꯣꯏ ꯌꯥꯎꯔꯝꯗ꯭ꯔꯒꯁꯨ ꯁꯠ ꯃꯔꯨ ꯑꯣꯏꯕ ꯆꯦ ꯆꯥꯡꯗꯣ ꯄꯤꯊꯣꯔꯛꯄ ꯌꯥꯅꯅꯕ ꯍꯥꯏꯇꯥꯔꯦ, ꯐꯣꯟꯗ ꯇꯧꯖꯔꯒ꯫ ꯁꯤꯃ ꯁꯨꯡꯁꯣꯏ ꯁꯣꯏꯗꯅ ꯑꯝꯇꯪ ꯇꯧꯕꯤꯌꯨ ꯍꯥꯏꯕ ꯋꯥꯐꯝꯁꯤꯃ ꯊꯝꯃꯒ ꯇꯦꯟꯁꯤꯟꯖꯔꯤ, ꯏꯌꯥꯝꯕ꯫ ꯊꯥꯒꯠꯆꯔꯤ꯫ ꯊꯥꯒꯠꯆꯔꯤ꯫ ꯍꯧꯖꯤꯛ ꯉꯥꯏꯍꯥꯛꯀꯤ ꯃꯃꯥꯡꯗ ꯑꯩꯈꯣꯏꯒꯤ ꯔꯤꯂꯤꯐ ꯀꯦꯝꯞꯇ ꯆꯦꯡ ꯄꯤꯗꯕꯒꯤ DC office ꯏꯝꯐꯥꯜꯗ ꯃꯁꯤꯡ ꯌꯥꯝꯂꯕ ꯏꯟꯃꯦꯠꯁꯤꯡ ꯑꯃꯨꯛꯇꯗ ꯂꯥꯛꯑꯒ ꯊꯣꯝꯖꯤꯜꯂꯦ ꯍꯥꯏꯕꯒꯤ ꯚꯤꯗꯤꯑꯣ ꯐꯨꯇꯦꯖ ꯌꯥꯝꯅ ꯊꯥꯗꯣꯔꯛꯑꯦ ꯁꯣꯁꯤꯌꯦꯜ ꯃꯦꯗꯤꯌꯥꯗ꯫ ꯑꯗꯨꯅ ꯏꯟꯃꯦꯠꯁꯤꯡ, ꯔꯤꯂꯤꯐ ꯀꯦꯝꯞꯇ ꯂꯩꯔꯤꯕꯁꯤꯡꯅ ꯆꯦꯡ ꯄꯤꯗ꯭ꯔꯦꯅ ꯂꯥꯟ ꯇꯧꯁꯤꯜꯂꯛꯑꯗꯤ ꯊꯕꯛꯁꯤ ꯂꯨꯏ ꯇꯧꯔꯤꯁꯤ꯫ ꯁꯤꯁꯨ ꯅꯨꯡꯉꯥꯏꯕ ꯊꯕꯛꯇꯤ ꯅꯠꯇꯦ꯫ ꯑꯗꯨꯒ ꯄꯤꯔꯛꯇ꯭ꯔꯗꯤ, ꯆꯥꯅꯤꯡꯉꯥꯏ ꯂꯩꯇ꯭ꯔꯗꯤ, ꯋꯥꯔꯤꯉꯩꯗ ꯂꯥꯟꯒꯤꯗꯃꯛꯇ ꯃꯗꯨꯒꯤ ꯑꯋꯥꯠꯄꯗꯨ ꯂꯥꯛꯁꯤꯜꯂꯛ ꯇꯥꯔꯒꯗꯤ, ꯁꯤꯒꯨꯝꯕ ꯊꯧꯗꯣꯛꯁꯤꯗꯤ ꯑꯃꯨꯛ ꯊꯣꯛꯂꯛꯀꯗꯣꯏꯅꯦꯕ ꯇꯧꯔꯤꯁꯦ꯫ ꯑꯦꯅꯤꯋꯦ, ꯑꯣꯂꯦꯟꯒꯤ ꯑꯣꯄꯔꯦꯁꯟꯁꯦ ꯅꯦꯛꯁ ꯋꯤꯛꯇ ꯇꯥꯔꯕ ꯌꯥꯏ꯫ ꯃꯌꯥꯝꯅ ꯌꯥꯝ ꯍꯪꯕꯤꯕ, ꯑꯣꯂꯦꯟꯒꯤ ꯑꯣꯄꯔꯦꯁꯟ ꯀꯔꯝ ꯀꯥꯟꯗ ꯇꯥꯗꯣꯏꯅꯣꯅ ꯍꯪꯕꯤꯕꯗꯣ꯫ ꯉꯁꯤꯁꯨ ꯃꯥꯁꯦ ꯇꯦꯁ ꯇꯧꯕꯒꯤ ꯖꯦꯃꯤꯒ ꯃꯣꯏ ꯑꯍꯨꯝ ꯆꯠꯈꯤꯕꯅꯤ꯫ ꯌꯥꯝ ꯀꯟꯅ ꯃꯥꯁꯦ ꯇꯦꯁ ꯇꯧꯕ, ꯏ ꯆꯤꯡꯕꯤ ꯈꯣꯠꯄꯤ ꯇꯧꯔꯤ ꯑꯣꯂꯦꯟꯁꯦ꯫ ꯅꯨꯃꯤꯗꯥꯡꯗꯅ ꯃꯌꯥꯝꯒꯤ ꯊꯧꯔꯝ ꯑꯃꯨꯛ ꯇꯧꯕ ꯇꯧꯔꯤꯁꯦ ꯑꯩꯒꯤ ꯏꯆꯥ ꯏꯅꯥꯎꯁꯤꯡꯁꯦ꯫ ꯑꯗꯨꯕꯨ ꯌꯥꯝꯅ ꯂꯨꯕ ꯑꯣꯄꯔꯦꯁꯟ ꯅꯠꯇꯦꯗ꯫ ꯄꯥꯏꯜꯁꯁꯤ ꯑꯗꯨꯝ ꯑꯩꯁꯨ ꯑꯗꯨꯝ ꯇꯧꯈ꯭ꯔꯕꯅꯦ ꯁꯤꯒꯤ ꯊꯕꯛꯁꯦ꯫ ꯑꯗꯨꯅ ꯑꯣꯄꯔꯦꯁꯟꯒ ꯍꯥꯏꯔꯛꯄꯁꯤꯗ ꯑꯣꯄꯔꯦꯁꯟꯁꯤ ꯇꯣꯏꯅꯕꯨ ꯇꯧꯃꯟꯗꯅ ꯀꯤꯕꯨ ꯀꯤꯗ꯭ꯔꯦ ꯑꯗꯨꯅ꯫ ꯑꯣꯄꯔꯦꯁꯟ ꯇꯧꯔꯝꯗꯥꯏꯗ ꯇꯧꯕ ꯇꯦꯁ ꯃꯌꯥꯝ, ꯃꯗꯨꯗꯒꯤ ꯑꯣꯄꯔꯦꯁꯟ ꯃꯅꯨꯡ, ꯑꯣꯄꯔꯦꯁꯟ ꯂꯣꯏꯔꯛꯄ, ꯑꯗꯨ ꯃꯌꯥꯝꯗꯣ ꯈꯜꯂꯨꯕꯗ ꯍꯥꯏꯇꯥꯏ꯫ ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯌꯨ꯫ ꯑꯩ ꯋꯥꯡꯖꯤꯡꯗꯒꯤ ꯈꯨꯟꯗ꯭ꯔꯥꯛꯄꯝ ꯔꯥꯖꯦꯟꯅꯤ꯫ ꯇꯥꯛꯄꯤꯌꯨ, ꯀꯔꯤ ꯋꯥꯐꯝ ꯍꯥꯏꯕꯤꯅꯤꯡꯉꯤ? ꯀꯩꯅꯣꯝꯇ ꯍꯥꯏꯖꯒꯦ ꯇꯧꯕꯅꯦ꯫ ꯐꯣꯟ, ꯔꯦꯗꯤꯑꯣꯁꯦ ꯁꯨꯝ ꯊꯥꯕꯗꯀꯣ, ꯉꯁꯥꯏꯒꯤ FM, ꯑꯩꯈꯣꯏ ꯁꯣꯝꯒꯤ FMꯁꯤꯒ, ꯀꯛꯆꯤꯡꯒꯤ FMꯁꯤꯒ ꯌꯦꯠꯁꯟꯅꯕ꯫ ꯑꯗꯒꯤ ꯍꯦꯃꯟꯇꯒꯤ FMꯁꯤꯒꯅꯦ, ꯑꯍꯨꯝꯁꯦ ꯑꯗꯨꯝ ꯃꯨꯟꯅꯔ ꯂꯩꯕꯀꯣ꯫ ꯉꯁꯥꯏꯒꯤ ꯊꯪꯅ ꯑꯩꯈꯣꯏꯒꯤ ꯍꯦꯛ ꯅꯝꯕꯔꯁꯦ 92 ꯂꯩꯌꯦꯕꯀꯣ, 92ꯒꯤ ꯃꯈꯥꯁꯦ ꯕꯤꯟꯗꯨ ꯑꯃ ꯂꯩꯌꯦꯕ꯫ ꯕꯤꯟꯗꯨꯁꯤꯗ ꯑꯗꯨꯝ ꯑꯍꯨꯝꯁꯦ ꯆꯦꯟꯅꯔ ꯂꯩꯕ ꯍꯥꯏꯇꯥꯔꯦ꯫ ꯉꯁꯥꯏꯒꯤ ꯑꯃꯃꯨꯛ ꯐꯥ, ꯑꯃꯃꯨꯛ ꯐꯥ, ꯑꯃꯃꯨꯛ ꯐꯥ ꯇꯧ ꯂꯩꯕꯀꯣ꯫ ꯌꯥꯝ ꯅꯛꯅꯕꯗꯣ, ꯐꯥꯕ ꯅꯨꯡꯉꯥꯏꯇꯕꯗꯣ꯫ ꯍꯧꯖꯤꯛꯁꯦ ꯑꯩꯅꯅꯦ, ꯇꯥꯕꯤꯕ꯭ꯔꯣ? ꯇꯥꯖꯩ, ꯇꯥꯖꯩ꯫ ꯍꯧꯖꯤꯛꯁꯦ ꯑꯩꯅ ꯀꯩꯅꯣ ꯇꯧꯋꯦꯕ꯫ ꯑꯦꯔꯤꯌꯦꯜꯁꯦ, ꯔꯦꯗꯤꯑꯣꯒꯤ ꯑꯦꯔꯤꯌꯦꯜꯁꯦ ꯈꯔ ꯁꯥꯡꯍꯜꯂꯦꯕ꯫ ꯍꯣꯏ꯫ ꯑꯗꯩꯗꯤ ꯐꯖꯅ ꯇꯥꯔꯦ ꯍꯧꯖꯤꯛꯁꯦ꯫ ꯍꯣꯏ, ꯑꯗꯣ ꯈꯤꯇꯪ ꯈꯥꯡꯃꯤꯟꯅꯔꯁꯤ꯫ ꯑꯩꯈꯣꯏ ꯃꯗꯨ ꯌꯥꯅꯅꯕ ꯌꯥꯝ ꯀꯟꯅ ꯄꯣꯠ ꯑꯃꯁꯨ ꯆꯦꯟꯈ꯭ꯔꯦ, ꯑꯗꯨꯒ ꯌꯥꯅꯅꯕꯁꯨ ꯍꯣꯠꯅꯖꯔꯛꯀꯦ꯫ ꯑꯗꯨꯕꯨ ꯈꯣꯡꯖꯣꯝ ꯋꯥꯡꯖꯤꯡ ꯑꯁꯤ ꯅꯛꯈ꯭ꯔꯕ ꯂꯝꯅꯦꯕꯀꯣ꯫ ꯍꯣꯏ, ꯍꯣꯏ꯫ ꯑꯇꯩ ꯑꯇꯩ ꯂꯝꯗꯗꯤ ꯐꯖꯅ ꯇꯥꯏ ꯍꯥꯏ, ꯑꯗꯨꯒ ꯑꯩꯈꯣꯏꯒꯤꯁꯤꯗꯅ ꯑꯗꯨꯝ ꯀꯃꯥꯏꯅ ꯇꯧꯔꯤꯅꯣ, ꯑꯗꯨꯝ ꯃꯨꯟꯅ ꯂꯩꯔꯦ꯫ ꯅꯛꯄꯗꯅ ꯈꯔ ꯊꯣꯛꯑꯦ, ꯃꯗꯨ ꯅꯛꯄ ꯃꯐꯝꯗꯅ ꯈꯔ ꯊꯣꯛꯑꯦ꯫ ꯑꯗꯨ ꯊꯣꯛꯇꯅꯕ ꯑꯗꯨꯝ ꯍꯣꯠꯅꯖꯔꯛꯀꯦ, ꯈꯔ ꯑꯗꯨꯝ ꯁꯦꯝꯃꯛꯅꯕ ꯇꯧꯖꯔꯛꯀꯦ꯫ ꯌꯥꯝꯅ ꯀꯟꯅ ꯑꯩꯈꯣꯏꯁꯨ ꯀꯣꯛ ꯁꯥꯖꯔꯤ ꯑꯗꯨꯋꯥꯏꯗꯨꯗ ꯍꯥꯏꯇꯥꯔꯦꯀꯣ꯫ ꯍꯥꯏꯗꯤ, ꯃꯣꯏꯒꯤꯁꯨ ꯃꯣꯏ ꯑꯗꯨꯝ ꯂꯩꯐꯝ ꯊꯣꯛꯄ ꯂꯩꯁꯅꯨ, ꯑꯩꯈꯣꯏꯒꯤꯁꯨ ꯑꯩꯈꯣꯏ ꯂꯩꯐꯝ ꯊꯣꯛꯄ ꯑꯗꯨꯝ ꯂꯩꯁꯅꯨ꯫ ꯂꯝꯕꯤ ꯇꯣꯉꯥꯟꯕ ꯉꯥꯛꯇꯅꯦꯕ꯫ ꯑꯗ ꯄꯨꯟꯁꯤꯜꯂꯤꯗꯣ ꯀꯃꯥꯏꯅ ꯄꯨꯟꯁꯤꯜꯂꯤꯅꯣ ꯍꯥꯏꯁꯤ ꯃꯇꯥꯡꯗ ꯑꯩꯈꯣꯏꯁꯨ ꯇꯥꯟꯅꯖꯔꯤ ꯑꯈꯪ ꯑꯍꯩ ꯃꯌꯥꯝ ꯑꯃ, ꯑꯗꯨꯒ ꯀꯔꯤ ꯀꯔꯤ ꯇꯧꯏ ꯍꯥꯏꯕꯗꯨ ꯌꯦꯡꯖꯔꯛꯀꯦ꯫ ꯌꯥꯝ ꯅꯨꯡꯉꯥꯏꯖꯩ꯫ ꯑꯗꯨ ꯑꯦꯔꯤꯌꯦꯜ ꯑꯃ ꯁꯤꯖꯤꯟꯅꯩ ꯍꯥꯏꯕꯗꯨ ꯌꯥꯝ ꯅꯨꯡꯉꯥꯏꯖꯩ꯫ ꯃꯌꯥꯝꯅꯁꯨ ꯑꯗꯨꯒꯤ ꯏꯟꯐꯣꯔꯃꯦꯁꯟꯗꯨꯃ ꯈꯪꯍꯧꯔꯕꯅꯤꯅ ꯃꯌꯥꯝꯁꯨ ꯑꯦꯔꯤꯌꯦꯜ ꯈꯔ ꯈꯔ ꯁꯤꯖꯤꯟꯅꯕ ꯌꯥꯅꯕꯀꯣ꯫ ꯑꯩꯁꯦ ꯔꯦꯗꯤꯑꯣꯗ ꯑꯩꯈꯣꯏꯒꯤ ꯋꯥꯌꯔ ꯑꯃ ꯁꯥꯡꯅ ꯖꯤꯡꯒꯗ ꯄꯨꯜꯂꯒ ꯊꯥꯔꯦ꯫ ꯑꯗꯨ ꯑꯣꯏꯔꯗꯤ ꯃꯌꯦꯛ ꯁꯦꯡꯅ ꯇꯥꯔꯦ꯫ ꯑꯇꯩ ꯑꯇꯩꯀꯣ꯫ ꯍꯣꯏ, ꯍꯣꯏ꯫ ꯑꯇꯩ ꯑꯇꯩ ꯁ꯭ꯇꯦꯁꯟ ꯑꯅꯤꯗꯣ ꯐꯥꯗ꯭ꯔꯦ꯫ ꯊꯥꯒꯠꯆꯔꯤ, ꯊꯥꯒꯠꯆꯔꯤ꯫ Thank you, thank you. ꯌꯥꯝ ꯅꯨꯡꯉꯥꯏꯖꯔꯦ꯫ ꯑꯗꯣ ꯇꯥꯕꯤꯌꯨ꯫ ꯑꯗꯣ thank you. ꯀꯩꯅꯣ ꯇꯧꯋꯦ꯫ ꯑꯣ, ꯊꯝꯖꯔꯒꯦ, ꯊꯝꯖꯔꯒꯦ꯫ ꯐꯅꯤ, ꯐꯅꯤ꯫ ꯌꯥꯝ ꯅꯨꯡꯉꯥꯏꯖꯔꯦ ꯇꯥꯕꯤꯕꯒꯤꯗꯃꯛ ꯈꯟꯅꯅ꯫ ꯑꯗꯨꯒ ꯍꯜꯂꯣ꯫ ꯑꯇꯣꯞ ꯑꯇꯣꯞꯄꯒꯤꯁꯨ ꯃꯥꯒꯤ ꯃꯥꯒꯤ ꯋꯦꯕꯇ ꯑꯗꯨꯝ ꯑꯃ ꯑꯃꯗ ꯂꯣꯏ ꯂꯩꯒꯗꯧꯅꯤ꯫ ꯑꯗꯨꯒ ꯑꯩꯈꯣꯏꯒꯤ ꯃꯄꯥꯗ, ꯑꯩꯈꯣꯏꯒꯤ ꯍꯦꯛ ꯃꯄꯥꯁꯤꯃꯛꯇꯗ ꯂꯥꯟꯁꯤꯜꯂꯛꯄꯗꯨꯗꯤ ꯑꯩꯈꯣꯏꯅ ꯁꯣꯟꯕꯒꯤꯅꯤ꯫ ꯑꯗꯨꯅ ꯑꯩꯈꯣꯏꯅ ꯀꯜꯂꯒꯗꯤ ꯂꯥꯟꯁꯤꯜꯂꯣꯏꯗꯧꯕꯅꯤ꯫ ꯑꯗꯣ ꯀꯅꯥꯗꯁꯨ ꯇꯥꯏꯅꯅꯤꯡꯉꯥꯏ ꯂꯩꯇꯦ꯫ ꯑꯩꯈꯣꯏꯅ ꯁꯣꯟꯕꯒꯤꯅꯤ, ꯑꯩꯈꯣꯏꯅ ꯂꯥꯞꯈꯤꯕ ꯆꯤꯡꯅ ꯀꯣꯏꯁꯤꯟꯈꯤꯕ ꯍꯥꯏꯕ ꯇꯥꯔꯦ꯫ ꯑꯗꯨ ꯇꯞꯅ ꯇꯞꯅ ꯑꯗꯨꯝ ꯁꯦꯝꯖꯔꯀꯥꯟꯗ ꯑꯗꯨꯝ ꯌꯥꯅꯕ ꯍꯣꯠꯅꯖꯔꯛꯀꯦ꯫ ꯑꯗꯣ ꯑꯈꯪ ꯑꯍꯩꯁꯤꯡꯗ ꯑꯗꯨꯝ ꯑꯩꯈꯣꯏ ꯃꯌꯥꯝ ꯇꯥꯟꯅꯔ ꯌꯦꯡꯀꯥꯟꯗ, "ꯑꯦ, ꯁꯤꯒꯨꯝꯕ ꯑꯃ ꯍꯥꯞꯀꯗꯧꯅꯤ, ꯁꯨꯃꯥꯏꯅ ꯇꯧꯗꯧꯅꯤ" ꯍꯥꯏꯔꯛꯄꯁꯨ ꯍꯥꯏꯔꯛꯏ꯫ ꯑꯗꯒꯤ ꯑꯩꯈꯣꯏꯒꯤ ꯑꯦꯟꯇꯦꯅꯥ, ꯑꯩꯈꯣꯏꯅ ꯂꯩꯔꯛꯄꯗ ꯁꯤꯖꯤꯟꯅꯔꯤꯕ ꯑꯦꯟꯇꯦꯅꯥꯁꯤ ꯗꯥꯏꯄꯣꯜ ꯑꯣꯏꯗꯕ ꯍꯥꯏꯕ ꯇꯥꯔꯦ, ꯃꯌꯥꯝꯒꯤꯅ ꯂꯣꯏꯅ ꯗꯥꯏꯄꯣꯜ ꯑꯣꯏꯕ꯫ ꯑꯗꯨ ꯑꯣꯏꯔꯒꯗꯤ ꯑꯩꯈꯣꯏꯁꯨ ꯗꯥꯏꯄꯣꯜ ꯑꯃ ꯂꯩꯁꯤꯔꯥ ꯍꯥꯏꯕꯒꯤ ꯋꯥꯈꯜꯗꯨ ꯇꯧꯖꯔꯤ꯫ ꯑꯗꯨꯅ ꯗꯥꯏꯄꯣꯜ ꯑꯃ ꯂꯩꯕ ꯍꯥꯏꯕꯁꯦ ꯂꯨꯄꯥ 50,000ꯗꯤ ꯑꯗꯨꯝ ꯆꯪꯉꯦ꯫ ꯑꯗꯨ ꯄꯨꯔꯛꯄꯒꯤ ꯀꯣꯔꯤꯌꯔ ꯆꯥꯔꯖ, ꯄꯥꯟꯕꯒꯤ, ꯀꯥꯈꯠꯄꯒꯤ, ꯁꯦꯝꯕꯒꯤ, ꯁꯥꯕꯒꯤꯀꯣ ꯃꯌꯥꯝ ꯂꯩꯔꯤ ꯍꯥꯏꯇꯥꯔꯦ꯫ ꯑꯗꯨꯝ ꯍꯣꯠꯅꯖꯔꯛꯀꯦ, ꯃꯇꯝꯅ ꯁꯣꯏꯗꯅ ꯂꯥꯛꯄ ꯑꯣꯏꯁꯅꯨ, ꯑꯗꯨꯒ ꯑꯗꯨꯝ ꯃꯊꯪ ꯃꯊꯪ ꯍꯣꯠꯅꯖꯔꯛꯀꯦꯅ ꯁꯨꯃꯥꯏꯅ ꯍꯥꯏꯖꯒꯦ꯫ ꯂꯥꯏꯕꯛ ꯐꯔꯗꯤ ꯑꯣꯂꯦꯟꯒꯤꯁꯤꯃ ꯂꯣꯏꯁꯤꯜꯂꯕ, ꯑꯣꯂꯦꯟꯁꯦ ꯑꯃꯨꯛ ꯂꯩꯇ꯭ꯔꯗꯤ ꯅꯨꯃꯤꯗꯥꯡꯒꯤ ꯊꯧꯔꯝꯁꯦ ꯑꯃꯨꯛ ꯌꯥꯝ ꯕꯦꯔꯥ ꯑꯣꯏꯌꯦꯕ ꯇꯧꯔꯤꯁꯦ꯫ ꯑꯣꯂꯦꯟꯅ ꯅꯨꯃꯤꯗꯥꯡꯒꯤ ꯊꯧꯔꯝꯁꯤꯃꯗꯤ ꯃꯌꯥꯝ ꯀ꯭ꯔꯛ ꯀ꯭ꯔꯛ ꯂꯥꯛꯁꯟꯅ ꯍꯥꯏꯇꯥꯔꯦꯀꯣ, ꯇꯧꯕꯤꯔꯤꯕꯅꯤ꯫ ꯑꯗꯨꯒ ꯍꯞꯇꯥꯁꯤꯒꯤ ꯃꯅꯨꯡꯗ ꯀꯣꯛ ꯂꯣꯏꯁꯟꯈ꯭ꯔ ꯂꯣꯏꯔꯦ꯫ ꯊꯥꯒꯠꯆꯔꯤ ꯍꯟꯅ꯫ ꯑꯃꯔꯖꯤꯠ ꯃꯥꯏꯔꯦꯟꯕꯝ ꯉꯔꯥꯡ ꯂꯨꯄꯥ 250 ꯀꯥꯞꯄꯤꯔꯛꯄꯅꯤ꯫ ꯑꯃꯔꯖꯤꯠ ꯃꯥꯏꯔꯦꯟꯕꯝ, thank you so much, Amarjit, ꯃꯇꯦꯡ ꯄꯥꯡꯕꯤꯔꯛꯄꯒꯤ꯫ ꯊꯣꯏꯗꯣꯛ ꯍꯦꯟꯗꯣꯛꯅ ꯍꯧꯖꯤꯛ ꯍꯧꯖꯤꯛꯀꯤ ꯑꯣꯏꯅ ꯉꯁꯤꯒꯤ ꯑꯔꯣꯏꯕ ꯂꯥꯁ ꯀꯣꯜ ꯑꯃꯈꯛꯇ ꯂꯧꯈꯠꯆꯒꯦ꯫ ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯌꯨ꯫ ꯅꯨꯡꯒꯥꯏꯄꯣꯛꯄꯤꯗꯒꯤ ꯊꯣꯏꯕꯤ꯫ ꯀꯔꯤ ꯂꯝꯗꯒꯤ ꯍꯥꯏꯕꯤꯕ? ꯅꯨꯡꯒꯥꯏꯄꯣꯛꯄꯤ꯫ ꯅꯨꯡꯒꯥꯏꯄꯣꯛꯄꯤ, ꯑꯣꯀꯦ꯫ ꯇꯥꯛꯄꯤꯌꯨ, ꯀꯔꯤ ꯋꯥꯐꯝ ꯍꯥꯏꯕꯤꯅꯤꯡꯕ? ꯏꯁꯩ ꯈꯟꯕꯁꯤꯕꯨ ꯁꯥꯔ ꯀꯔꯝꯕ ꯃꯇꯝꯗ ꯈꯜꯂꯒ ꯐꯪꯒꯗꯒꯦ? ꯃꯁꯤ ꯑꯝꯇ ꯈꯪꯖꯅꯤꯡꯈ꯭ꯔꯦꯗ꯫ ꯏꯁꯩ ꯈꯟꯕꯁꯦ? ꯏꯁꯩ ꯈꯟꯕꯁꯦ, ꯃꯁꯤ ꯈ꯭ꯋꯥꯏꯗꯒꯤ ꯑꯔꯨꯕꯅꯤ, ꯃꯁꯤꯒꯤ ꯊꯕꯛꯁꯦ꯫ ꯑꯗꯨꯒ ꯏꯁꯩ ꯈꯟꯕꯒꯤ ꯊꯧꯔꯝꯁꯤꯗ ꯉꯁꯥꯏꯁꯨ ꯀꯣꯜ ꯐꯪꯗꯦꯅ ꯑꯩꯉꯣꯟꯗ ꯀꯣꯜ ꯇꯧꯕꯤꯔꯝꯃꯤ ꯃꯤꯑꯣꯏ ꯑꯃ꯫ ꯑꯗꯨ ꯏꯁꯩ ꯈꯟꯕꯁꯦ ꯑꯁꯦꯡꯕꯗꯤ ꯏꯁꯩꯗꯨ ꯐꯪꯅꯅꯕ ꯍꯣꯠꯅꯕꯗ ꯐꯣꯟ ꯃꯌꯥꯝ ꯑꯃ ꯌꯦꯠꯁꯤꯟꯅꯕ ꯍꯥꯏꯕ ꯇꯥꯔꯦ꯫ ꯑꯗꯨꯅ ꯈ꯭ꯋꯥꯏꯗꯒꯤ ꯌꯥꯝ ꯄꯥꯝꯕꯁꯦ, ꯏꯁꯩ ꯈꯟꯕꯁꯦ, ꯂꯥꯏꯚ ꯐꯣꯟ ꯏꯟ ꯄ꯭ꯔꯣꯒ꯭ꯔꯥꯝꯁꯦ ꯃꯤꯌꯥꯝꯅ ꯈ꯭ꯋꯥꯏꯗꯒꯤ ꯄꯥꯝꯃꯦꯕ꯫ ꯑꯗꯨ ꯃꯌꯥꯝꯁꯨ ꯌꯦꯡꯕꯤꯌꯨꯀꯣ꯫ ꯑꯩꯈꯣꯏꯅ ꯊꯥꯗꯣꯏꯁꯦ ꯏꯁꯩ 10ꯃꯨꯛꯇꯅꯦꯕ꯫ ꯏꯁꯩ 10ꯁꯤꯗ ꯃꯤ 10 ꯈꯛꯇꯅꯦ ꯂꯧꯈꯠꯇꯣꯏꯁꯦ꯫ ꯃꯤ 10ꯁꯤꯗ ꯂꯧꯈꯠꯀꯗꯧꯕꯁꯤ ꯑꯩꯈꯣꯏꯒꯤ ꯊꯧꯔꯝꯗꯨꯗ ꯌꯥꯎꯕꯤꯔꯤꯕ, ꯏꯃꯥ ꯏꯕꯦꯜ, ꯔꯦꯗꯤꯑꯣ ꯇꯥꯕꯤꯔꯤꯕ, ꯇꯤꯚꯤ ꯌꯦꯡꯕꯤꯔꯤꯕ, ꯑꯗꯨꯒ ꯌꯨꯇ꯭ꯌꯨꯕꯇ, ꯐꯦꯁꯕꯨꯛꯇ ꯌꯦꯡꯕꯤꯔꯤꯕꯁꯦ, ꯃꯤ ꯃꯔꯤ ꯃꯉꯥꯗꯪꯅ ꯑꯗꯨꯝ ꯅꯝꯁꯤꯟꯈꯤꯕꯗ ꯃꯣꯏ ꯃꯁꯦꯟ ꯑꯗꯨꯝ ꯕꯤꯖꯤ ꯑꯣꯏꯔꯒ ꯐꯣꯟ ꯂꯥꯏꯟꯗꯨꯗ ꯑꯗꯨꯝ ꯕꯤꯖꯤ ꯑꯣꯏ ꯂꯩꯊꯣꯛꯈꯤꯕ ꯍꯥꯏꯇꯥꯔꯦ꯫ ꯑꯗꯨꯅ ꯈ꯭ꯋꯥꯏ ꯋꯥꯕ ꯑꯣꯏꯕ꯫ ꯑꯗꯨꯒ ꯑꯩꯈꯣꯏꯅ ꯑꯃꯨꯛ ꯍꯥꯏꯖꯅꯤꯡꯕꯅ, ꯐꯣꯟꯁꯤꯗ ꯑꯩꯈꯣꯏ ꯌꯥꯝ ꯇꯣꯏꯅ ꯏꯁꯩ ꯈꯟꯕꯗ ꯑꯣꯏꯔꯁꯨ ꯐꯪꯕ ꯀꯥꯡꯕꯨꯗꯣ, ꯍꯟꯗꯛꯀꯤ ꯍꯞꯇꯥꯁꯤꯗ ꯑꯩ ꯐꯪꯈ꯭ꯔꯦ ꯍꯥꯏꯔꯒꯗꯤ ꯃꯥꯅ ꯑꯃꯨꯛ ꯈꯤꯇꯪ ꯂꯦꯞꯊꯣꯛꯄꯤꯔꯗꯤ ꯑꯃꯨꯛ ꯐꯕ꯫ ꯑꯗꯨ ꯊꯑꯣꯏꯅ ꯂꯦꯞꯄꯣ ꯍꯥꯏꯔꯨꯔꯁꯨ ꯍꯧꯖꯤꯛꯇꯤ ꯔꯦꯗꯤꯑꯣꯒꯤ ꯔꯦꯗꯤꯑꯣ ꯉꯥꯛꯇ ꯉꯥꯏꯕꯅꯤꯅꯀꯣ, ꯑꯁ ꯃꯣꯏꯗ ꯍꯥꯏꯔꯨꯔꯒꯗ ꯅꯣꯏꯗ ꯑꯗꯨꯃꯥꯏꯅ ꯍꯥꯏꯔꯛꯑꯦ, ꯅꯣꯏꯗ ꯆꯪꯉꯣꯏ, ꯑꯩꯈꯣꯏ ꯑꯁꯣꯝꯗ ꯇꯥꯕꯤꯔꯨꯒꯦꯅ ꯍꯦꯛꯇ ꯆꯠꯈꯤꯗꯣꯏꯕ ꯍꯧꯖꯤꯛꯁꯦ꯫ ꯍꯨꯠ ꯐꯦꯠ ꯌꯥꯝ ꯇꯧꯕ ꯍꯧꯖꯤꯛꯇꯤꯀꯣ꯫ ꯗꯨꯀꯥꯟ ꯌꯥꯝ ꯌꯥꯝꯕꯅꯤꯅ ꯑꯃꯗ ꯑꯃꯨꯛ ꯆꯪꯈ꯭ꯔꯁꯨ ꯑꯃꯗ ꯑꯃꯨꯛ ꯆꯪꯕ, ꯅꯣꯏꯗ ꯄꯣꯠ ꯂꯩꯕꯤꯗ꯭ꯔꯁꯨ ꯌꯥꯏ ꯍꯥꯏꯕꯗꯣ ꯑꯗꯨꯒ ꯆꯞ ꯃꯥꯟꯅꯩꯌꯦꯕ꯫ ꯍꯥꯏꯕ ꯌꯥꯗꯕ ꯍꯥꯏꯇꯥꯔꯦ, ꯍꯧꯖꯤꯛꯀꯥꯟꯁꯦ ꯌꯥꯝ ꯂꯨꯏ꯫ ꯑꯗꯣ ꯇꯥꯛꯄꯤꯌꯨ, ꯀꯔꯤ ꯀꯔꯤ ꯑꯇꯣꯞꯄ ꯍꯥꯏꯕꯤꯅꯤꯡꯕ ꯂꯩ? ꯑꯇꯩꯁꯦ ꯍꯣꯏ, ꯀꯩꯁꯨ ꯊꯣꯏꯅꯗꯦ꯫ ꯑꯗꯣ ꯏꯁꯩ ꯈꯟꯕꯁꯦ ꯌꯥꯝ ꯈꯟꯖꯅꯤꯡꯕ꯫ ꯑꯗꯨꯒꯅꯦ, ꯁꯨꯡꯐꯪ ꯍꯦꯛ ꯐꯪꯗꯕ꯫ ꯃꯗꯨ ꯑꯗꯨꯒꯅꯦ, ꯀꯔꯝꯕ ꯃꯇꯝꯗ ꯈꯜꯂ ꯐꯪꯖꯒꯦꯅ ꯑꯩ ꯈꯪꯖꯅꯤꯡꯗꯅ ꯍꯪꯉꯛꯏꯅꯤ꯫ ꯍꯣꯏ꯫ ꯑꯩꯈꯣꯏ ꯄ꯭ꯔꯣꯒ꯭ꯔꯥꯝ ꯑꯃꯃꯨꯛ ꯍꯥꯞꯀꯠꯆꯔꯛꯇꯣꯔꯦ, ꯚꯤꯗꯤꯑꯣ ꯀꯣꯜꯗ ꯊꯧꯔꯝ ꯇꯧꯕꯒꯤ, ꯏꯁꯩ ꯈꯟꯕꯒꯤ ꯑꯩꯈꯣꯏ ꯇꯧꯒꯗꯧꯔꯦ꯫ ꯑꯗꯨꯅ ꯚꯤꯗꯤꯑꯣ ꯀꯣꯜꯒꯤ ꯈꯟꯕꯗꯣ ꯑꯗꯨꯗꯩꯗꯨꯗ ꯑꯃꯨꯛ ꯇꯧꯔꯁꯦ꯫ ꯑꯗꯣ ꯑꯩꯈꯣꯏ ꯑꯗꯨꯒ ꯔꯦꯗꯤꯑꯣꯗ ꯇꯥꯕꯅꯦꯕ꯫ ꯑꯗꯨꯅ ꯍꯣꯏ, ꯍꯣꯏ꯫ ꯈꯜꯂꯒ ꯌꯥꯝ ꯄꯥꯝꯖꯕ ꯑꯗꯨ ꯐꯪꯗꯤ ꯐꯪꯖꯗꯕꯁꯤꯗꯤ ꯁꯨꯝ ꯀꯨꯏꯔꯕ ꯋꯥ ꯌꯦꯡꯉꯛꯏꯕ ꯇ꯭ꯔꯥꯏꯗꯤ ꯌꯥꯝ ꯀꯨꯏꯔꯦ ꯌꯦꯡꯉꯛꯏꯁꯦ, ꯑꯗꯨ ꯐꯪꯗꯕꯗꯨꯗ ꯍꯪꯖꯔꯛꯄ꯫ ꯍꯣꯏ, ꯍꯣꯏ, ꯀꯩꯁꯨ ꯀꯥꯏꯗꯦ, ꯇ꯭ꯔꯥꯏ ꯇꯧꯕꯤꯌꯣ꯫ ꯑꯗꯩ ꯁꯤꯗꯒꯤꯗꯤ ꯑꯃꯨꯛ ꯑꯩꯈꯣꯏꯒꯤ ꯀꯣꯜ ꯀꯩꯅꯣ ꯇꯧꯕ ꯀꯥꯡꯕꯨꯁꯦ, ꯑꯩꯈꯣꯏꯒꯤ ꯌꯥꯝ ꯐꯪꯉꯤꯕ ꯀꯥꯡꯕꯨꯗꯣ, ꯑꯩꯈꯣꯏꯅ ꯚꯤꯗꯤꯑꯣ ꯀꯣꯜꯒꯤ ꯈꯨꯗꯣꯡꯆꯥꯕ ꯂꯩꯔꯗꯤ ꯚꯤꯗꯤꯑꯣ ꯀꯣꯜꯗꯁꯨ ꯇꯧꯕ ꯌꯥꯅꯕ, ꯍꯥꯏꯕꯗꯤ ꯑꯩꯈꯣꯏ ꯅꯝꯕꯔ ꯑꯃ ꯄꯤꯊꯣꯛꯆꯒꯅꯦꯕ, ꯑꯗꯩꯗ ꯚꯤꯗꯤꯑꯣ ꯀꯣꯜ ꯇꯧꯕ, ꯑꯗꯒꯤ ꯋꯥꯠꯁꯑꯞ ꯀꯣꯜ ꯍꯥꯏꯇꯥꯔꯦꯀꯣ꯫ ꯐꯖꯒꯦꯔꯥ ꯊꯤꯒꯦꯔꯥ ꯀꯩꯁꯨ ꯂꯩꯇꯦ, ꯐꯣꯟꯗꯣ ꯁꯨꯃꯥꯏꯅ ꯇꯦꯕꯜ ꯃꯃꯥꯡꯗꯣ ꯁꯨꯃꯥꯏꯅ ꯊꯝꯕꯤꯔꯒ ꯔꯤꯡ ꯁꯨꯃꯥꯏꯅ ꯇꯧꯁꯜꯂꯛꯄꯩ ꯋꯥꯅꯤ꯫ ꯐꯠꯅ ꯔꯤꯡ ꯇꯧꯁꯜꯂꯛꯄꯗꯨꯗ ꯎꯔꯅꯤꯗꯅ, "ꯍꯜꯂꯣ, ꯑꯩ ꯁꯨꯃꯥꯏꯅ ꯏꯁꯩ ꯑꯝꯇ ꯈꯟꯖꯒꯦ, ꯑꯩ ꯑꯗꯨꯅꯦ ꯑꯗꯥꯅꯦ"ꯅ ꯍꯥꯏꯔꯒꯅꯦ, ꯑꯗꯨ ꯃꯃꯥꯏꯗꯨ ꯊꯣꯛ ꯊꯣꯛꯂꯛꯑꯒ ꯈꯟꯕꯒꯤ ꯍꯥꯏꯇꯥꯔꯦ꯫ ꯑꯗꯨꯒꯤ ꯈꯨꯗꯣꯡꯆꯥꯕꯗꯣ ꯑꯩꯈꯣꯏ ꯑꯃꯨꯛ ꯇꯧꯖꯔꯛꯀꯦ, ꯈꯔ ꯑꯃꯨꯛ ꯍꯥꯞꯆꯤꯟꯖꯔꯛꯀꯦ꯫ ꯑꯗꯨꯒ ꯂꯥꯏꯚ ꯐꯣꯟ ꯏꯟ ꯄ꯭ꯔꯣꯒ꯭ꯔꯥꯝꯒꯤ ꯊꯧꯔꯝꯁꯦ ꯈꯔꯒ ꯑꯃꯨꯛ ꯍꯦꯟꯒꯠꯆꯔꯛꯀꯦ, ꯑꯗꯨꯃꯥꯏꯅꯀꯣ꯫ Thank you so much. ꯑꯗꯨꯒ ꯇꯥꯕꯁꯨ ꯑꯗꯨꯝ ꯅꯨꯡꯉꯥꯏꯕꯅꯤꯗ, ꯃꯦꯗꯥꯝ ꯎꯁꯥꯔꯥꯅꯤꯅ ꯍꯥꯏꯕꯤꯔꯤꯌꯦ, "ꯑꯩꯈꯣꯏꯗꯤ ꯇꯥꯕꯗ ꯑꯗꯨꯝ ꯂꯩꯖꯔꯒꯦ, ꯐꯪꯗ꯭ꯔꯕꯅꯤꯅ"ꯅ ꯍꯥꯏ, ꯃꯌꯥꯝꯅ ꯈꯜꯂꯛꯄꯗ ꯑꯗꯨꯝ ꯇꯥꯔꯒꯦꯅ꯫ Thank you, thank you, ꯊꯥꯒꯠꯆꯔꯤ꯫ ꯃꯌꯥꯝ ꯋꯥꯔꯧꯕꯤꯕ ꯌꯥꯗꯦꯀꯣ, ꯑꯗꯨꯅ ꯃꯌꯥꯝ ꯌꯥꯝꯈꯤꯕꯩꯅꯦꯅ ꯇꯥꯛꯄꯤꯔꯦ꯫ ꯃꯥꯅ, "Thank you so much, ꯄꯨꯟꯁꯤꯕ꯫ My heartfelt thanks to all the sisters and brothers of the live stream, and I would like to thank all of you from the bottom of my heart for taking out of your precious time and watching the live stream." ꯇꯥꯛꯄꯤꯔꯛꯄ꯫ Thank you so much. ꯊꯥꯒꯠꯆꯔꯤ꯫ ꯍꯟꯅ ꯊꯧꯔꯝ ꯂꯣꯏꯁꯤꯟꯖꯒꯦ꯫ ꯃꯈꯥ ꯇꯥꯔꯛꯄ ꯊꯧꯔꯝꯗ ꯑꯃꯨꯛ ꯃꯌꯥꯝ ꯄꯨꯟꯅ ꯁꯔꯨꯛ ꯌꯥꯃꯤꯟꯅꯔꯁꯦ꯫ ꯑꯗꯨꯒ ꯃꯊꯪꯒꯤ ꯊꯧꯔꯝꯗꯨꯗ ꯑꯃꯨꯛ ꯃꯌꯥꯝꯅ ꯍꯦꯟꯅ ꯃꯄꯨꯡ ꯐꯥꯍꯟꯕꯤꯌꯨ ꯍꯥꯏꯗꯅ ꯑꯩꯈꯣꯏ ꯅꯣꯜꯂꯨꯛꯆꯔꯤ꯫ ꯍꯥꯏꯅꯔꯤꯉꯩꯗ ꯃꯊꯪꯒꯤ ꯄ꯭ꯔꯣꯒ꯭ꯔꯥꯝꯁꯨ ꯂꯥꯏꯚ ꯐꯣꯟ ꯏꯟ ꯄ꯭ꯔꯣꯒ꯭ꯔꯥꯝꯅꯤ꯫ ꯑꯗꯨꯅ ꯊꯧꯔꯝ ꯍꯧꯗ꯭ꯔꯤꯉꯩꯗ ꯍꯥꯟꯅ ꯇꯧꯁꯟꯕꯤꯒꯅꯨ꯫ ꯑꯗꯨꯒ ꯊꯧꯔꯝ ꯑꯗꯨꯗ ꯁꯣꯏꯗꯅ ꯁꯔꯨꯛ ꯌꯥꯕꯤꯅꯅꯕꯒꯤꯗꯃꯛꯇ ꯍꯣꯠꯅꯕꯤꯌꯨ꯫ ꯂꯥꯏꯚ ꯐꯣꯟ ꯏꯟ ꯄ꯭ꯔꯣꯒ꯭ꯔꯥꯝꯒꯤꯗꯃꯛ ꯑꯩꯈꯣꯏꯅ ꯑꯗꯣꯝꯅ ꯀꯣꯜ ꯇꯧꯕ ꯃꯇꯝꯗ, ꯃꯤꯑꯣꯏ ꯑꯃ ꯋꯥꯔꯤ ꯁꯥꯟꯅꯔꯦꯅ ꯈꯜꯂꯁꯤ꯫ "ꯍꯜꯂꯣ, ꯀꯔꯤ ꯏꯁꯩ ꯇꯥꯕꯤꯒꯗꯕꯅꯣ? ꯀꯔꯤ ꯏꯁꯩꯅꯣ? ꯀꯔꯤ ꯐꯤꯂꯝꯅꯣ?" ꯍꯥꯏꯅꯔꯤꯉꯩꯗꯣ, ꯑꯗꯨꯋꯥꯏ ꯃꯇꯥꯡꯗꯣ ꯐꯣꯟ ꯇꯧꯁꯟꯕꯤꯔꯣꯅꯨ, ꯉꯥꯏꯍꯥꯛꯇꯪ ꯉꯥꯏꯕꯤꯔꯣ꯫ ꯑꯗ "ꯏꯁꯩꯁꯤꯕꯨ ꯀꯅꯥ ꯀꯅꯥ ꯇꯥꯃꯤꯟꯅꯒꯗꯕꯅꯣ? ꯀꯅꯥ ꯀꯅꯥ ꯈꯟꯕꯤꯒꯗꯕꯅꯣ? ꯍꯥꯏꯕꯤꯌꯨ"ꯒ ꯍꯥꯏꯔꯛꯄ꯫ "ꯑꯣ, ꯑꯣ, ꯐꯔꯦ, ꯐꯔꯦ, ꯑꯗꯨꯗꯤ ꯑꯩꯈꯣꯏ ꯏꯁꯩꯁꯦ ꯊꯥꯖꯅꯕ ꯇꯧꯖꯔꯒꯦ", ꯁ꯭ꯋꯥꯏꯗꯒꯤ ꯇꯧꯁꯟꯕꯤꯔꯣꯕ ꯐꯣꯟꯗꯣ꯫ ꯐꯣꯟꯁꯦ ꯈꯤꯡꯀꯥꯟꯗ ꯐꯣꯟ ꯑꯃ ꯃꯤꯉꯣꯟꯗ ꯕꯤꯖꯤ ꯂꯩꯕ ꯍꯥꯏꯁꯦ 10, 20, 20 ꯁꯦꯀꯦꯟꯅꯦꯕ ꯄꯤꯔꯤꯁꯦ꯫ ꯇꯨꯠ, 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 ꯇꯨꯠ ꯑꯅ ꯁꯨꯃꯥꯏꯅ ꯈꯣꯡꯕꯁꯦ꯫ ꯁꯤ 20 ꯁꯦꯀꯦꯟꯁꯦ ꯉꯥꯏꯕꯤꯌꯣꯕ꯫ ꯑꯗꯨꯝ ꯐꯣꯟ ꯃꯨꯊꯠꯄꯤꯒꯅꯣ꯫ ꯑꯗꯨꯝ 20 ꯁꯦꯀꯦꯟꯁꯦ ꯄꯥꯁ ꯇꯧꯈ꯭ꯔꯗꯤ ꯑꯗꯣꯝꯁꯦ ꯑꯦꯟꯒꯦꯖ ꯇꯧꯕ ꯍꯧꯈ꯭ꯔꯕꯅꯦꯕ꯫ ꯐꯣꯟ ꯂꯥꯏꯟ ꯃꯌꯥꯝꯁꯤꯗ ꯑꯗꯣꯝꯁꯦ ꯃꯌꯥꯝ ꯆꯤꯜꯂꯁꯨ ꯑꯗꯣꯝꯒꯤ 20ꯗꯨ ꯂꯩꯈꯤꯕꯗꯨꯗꯒꯤ ꯑꯗꯣꯝꯒꯤ 20ꯗꯨꯒꯤ ꯑꯗꯣꯝꯒꯤ ꯃꯃꯥꯡꯗ ꯂꯩꯕ 20 ꯑꯃꯅ ꯑꯃꯨꯛ ꯍꯥꯟꯈ꯭ꯔꯅꯤꯀꯣ꯫ ꯑꯗꯨꯏ ꯃꯊꯪ 20 ꯑꯃꯅ ꯍꯥꯟꯈꯤꯅꯦꯕ꯫ ꯑꯗꯣ ꯑꯗꯣꯝꯅ 20ꯗꯨꯗ ꯆꯪꯍꯧ ꯇꯥꯔꯒꯗꯤ ꯑꯗꯣꯝꯒꯤ ꯃꯃꯥꯡ ꯊꯪꯕꯗꯨꯅ 20 ꯁꯨꯔ ꯃꯥꯅ ꯐꯪꯗ꯭ꯔꯦꯅ ꯐꯠ ꯀꯛꯊꯠꯈ꯭ꯔꯗꯤ ꯆꯥꯟꯁꯁꯤ ꯀꯅꯥ ꯂꯥꯛꯀꯅꯤ? ꯑꯗꯣꯝꯗ ꯂꯥꯛꯀꯅꯦꯕ꯫ ꯑꯗꯨꯅ ꯑꯗꯣꯝꯒꯤ 20ꯁꯦ, ꯇꯨꯠ ꯇꯨꯠ 20ꯁꯦ ꯁꯨꯔ ꯉꯥꯏꯕꯤꯌꯣ꯫ ꯑꯗꯒꯤꯗꯤ 20ꯁꯨ ꯂꯣꯏꯔꯒ ꯄꯥꯏꯔꯛꯇ꯭ꯔꯦ, 20ꯁꯨ ꯂꯣꯏꯕꯗꯩꯗꯤ ꯇꯨꯠ ꯃꯊꯪꯗ ꯀꯣꯜ ꯇꯧꯕꯤꯌꯨ, ꯐꯣꯟꯁꯦ ꯕꯤꯖꯤ ꯂꯩ ꯍꯥꯏꯔꯒꯗꯤ ꯅꯦꯛꯁ ꯑꯃꯨꯛ ꯇꯧꯁꯟꯕꯤꯔꯣꯕ꯫ ꯑꯗꯨ ꯇꯧꯔꯀꯥꯟꯗ 20ꯗꯣ ꯑꯃꯨꯛ ꯑꯦꯟꯒꯦꯖꯇ ꯊꯝꯕꯤꯌꯣꯕ꯫ ꯇꯨꯠ, ꯇꯨꯠ, ꯇꯨꯠꯁꯦ 20 ꯊꯝꯕꯤꯌꯣꯕ, 20 ꯁꯦꯀꯦꯟꯁꯦ꯫ ꯑꯗꯨꯝ ꯐꯣꯟ ꯁꯣꯏ ꯐꯪꯅꯦꯕ꯫ ꯑꯗꯨꯒ ꯏꯁꯩꯁꯦ ꯊꯥꯔꯒꯦꯅ ꯏꯁꯩ ꯊꯥꯕꯗꯣ, ꯏꯁꯩꯗꯣ ꯊꯥꯕ ꯑꯩꯈꯣꯏꯒꯤ ꯍꯧꯖꯤꯟꯈ꯭ꯔꯦ, ꯃꯤꯅꯤꯠ 1-2 ꯍꯧꯖꯤꯟꯈ꯭ꯔꯦꯕ꯫ ꯑꯗꯨ ꯑꯣꯏꯔꯗꯤ ꯏꯁꯩꯁꯦ ꯁꯨꯡꯈꯟ ꯈꯟꯕꯤꯔꯣꯅꯣꯕ꯫ ꯑꯗꯨꯒꯤ ꯃꯃꯥꯡꯗꯨꯗ ꯃꯤ ꯑꯃ ꯐꯣꯟ ꯄꯥꯏꯈ꯭ꯔꯕꯅꯦꯕ꯫ ꯃꯥꯁꯦ ꯏꯁꯩꯁꯦ ꯍꯧꯕꯗꯒꯤ ꯉꯥꯏ ꯂꯩꯈ꯭ꯔꯕꯅꯦꯕ ꯄꯥꯏꯔꯒ꯫ ꯑꯗꯨꯅ ꯑꯗꯨꯝ ꯑꯗꯩꯗ ꯃꯥꯅ ꯉꯥꯏ ꯂꯩꯈ꯭ꯔꯕꯅꯤꯅ ꯀꯩꯗꯧꯔꯦ? ꯃꯥꯅ ꯐꯣꯟꯗꯣ ꯊꯥꯡꯒꯠ ꯂꯩꯈ꯭ꯔꯦ, ꯑꯩ ꯐꯣꯟꯗꯣ ꯀꯃꯥꯏꯅ ꯆꯪꯗꯣꯏꯅꯣꯕ? ꯁꯨꯡꯆꯪ ꯆꯪꯉꯔꯣꯏ꯫ ꯑꯗꯨ ꯑꯣꯏꯔꯒꯗꯤ ꯃꯥꯒꯤ ꯏꯁꯩꯗꯣ ꯊꯥꯔꯅꯤ, ꯑꯗꯨꯗꯤ ꯐꯔꯦ, ꯏꯁꯩ ꯊꯥꯖꯔꯒꯦ ꯍꯥꯏꯕꯗꯣ, ꯑꯗꯨꯀꯥꯟꯗꯨꯗ ꯐꯣꯟ ꯑꯃꯨꯛ ꯇꯧꯕꯤꯌꯣ꯫ ꯏꯁꯩꯕꯨ ꯈꯣꯡꯕ ꯍꯧꯈ꯭ꯔꯕ, ꯃꯤꯅꯤꯠ 1 ꯍꯦꯟꯈ꯭ꯔꯕ, then ꯑꯗꯣꯝ ꯐꯣꯟ ꯇꯧꯕꯤꯔꯣꯅꯨ꯫ ꯀꯔꯤꯝ ꯀꯥꯟꯅꯔꯔꯣꯏ, ꯃꯔꯝꯗꯤ ꯑꯗꯣꯝꯒꯤ ꯃꯃꯥꯡꯗ ꯃꯤ ꯑꯃ ꯄꯥꯏꯈꯠꯈ꯭ꯔꯕꯅꯦ꯫ ꯁꯤ ꯌꯥꯝ ꯆꯨꯝꯃꯕꯅꯤ꯫ ꯁꯤ ꯐꯣꯟ ꯐꯪꯅꯅꯕꯒꯤ ꯅꯤꯌꯣꯝꯅꯤ꯫ ꯑꯗꯣ ꯏꯃꯥ ꯏꯕꯦꯜꯁꯤꯡꯅ ꯅꯨꯡꯁꯤꯕꯤꯕ ꯐꯣꯟꯗ ꯈꯟꯕꯤꯅꯤꯡꯕꯗꯣ ꯆꯨꯝꯃꯤ꯫ ꯍꯧꯖꯤꯛꯀꯤ ꯃꯇꯝꯗ ꯇꯥꯅꯤꯡꯕ ꯏꯁꯩ ꯑꯃ ꯑꯗꯣꯝꯒꯤ ꯐꯣꯟꯗꯒꯤ ꯀꯤꯠ ꯂꯥꯎꯅ ꯅꯝꯃꯒ ꯑꯗꯨꯝ ꯇꯥꯕ ꯌꯥꯏ꯫ ꯑꯗꯨꯕꯨ ꯑꯗꯣꯝꯒꯤ ꯐꯣꯟꯗ ꯑꯗꯣꯝꯅ ꯏꯁꯩꯗꯣ ꯇꯥꯕ ꯃꯇꯝꯗ ꯑꯗꯣꯝꯒꯤ ꯃꯤꯡ ꯂꯥꯎꯊꯣꯔꯛꯑꯣꯏ꯫ ꯑꯗꯣꯝꯒꯤ ꯏꯁꯩꯗꯣ ꯑꯗꯣꯝ ꯈꯛꯇꯅꯤ ꯇꯥꯗꯣꯏꯁꯦ꯫ ꯑꯩꯈꯣꯏꯗ ꯈꯟꯕꯤꯔꯒꯗꯤ ꯔꯦꯗꯤꯑꯣ ꯇꯥꯔꯤꯕ ꯀꯦꯟꯗ꯭ꯔ ꯃꯉꯥ ꯇꯔꯨꯛꯀꯤ ꯃꯤ ꯃꯌꯥꯝ ꯑꯃ, ꯃꯤ ꯂꯥꯈ 2-3 ꯇꯥꯗꯣꯏꯅꯤ꯫ ꯑꯗꯨꯒꯤ ꯃꯊꯛꯇ ꯌꯨꯇ꯭ꯌꯨꯕꯇ ꯂꯩꯔꯤꯕ, ꯇꯤꯚꯤ ꯆꯦꯅꯦꯜꯗ ꯂꯩꯕ ꯃꯌꯥꯝ ꯑꯃ ꯑꯗꯣꯝꯒꯤ ꯃꯤꯡꯁꯨ ꯂꯥꯎꯊꯣꯛꯇꯣꯏꯅꯤ꯫ ꯑꯗꯣꯝꯅ ꯌꯨꯇ꯭ꯌꯨꯕꯇꯗꯤ ꯇꯥꯅꯤꯡꯕ ꯏꯁꯩꯗꯤ ꯇꯥꯕ ꯌꯥꯏ, ꯑꯗꯣꯝꯒꯤ ꯃꯤꯡꯗꯤ ꯂꯥꯎꯊꯣꯔꯛꯑꯣꯏ꯫ ꯆꯨꯝꯃꯤꯀꯣ? ꯃꯁꯤꯅꯤ ꯂꯥꯏꯚ ꯐꯣꯟ ꯏꯟ ꯄ꯭ꯔꯣꯒ꯭ꯔꯥꯝꯒꯤ ꯈꯦꯠꯅꯕ꯫ ꯊꯥꯒꯠꯆꯔꯤ ꯍꯟꯅ꯫ ꯉꯁꯤꯒꯤꯗꯃꯛꯇꯗꯤ ꯃꯇꯥꯡ ꯑꯁꯤꯗ ꯄꯨꯛꯅꯤꯡꯒꯤ ꯋꯥꯔꯣꯜ ꯊꯧꯔꯝ ꯂꯣꯏꯁꯤꯟꯕꯒꯤ ꯑꯌꯥꯕꯗꯨ ꯂꯧꯖꯔꯤ꯫ ꯊꯧꯔꯝ ꯁꯟꯗꯣꯛꯆꯈꯤꯕꯗ ꯁꯣꯏꯈꯤꯕ ꯂꯥꯟꯈꯤꯕ ꯄꯨꯝꯅꯃꯛ ꯉꯥꯛꯄꯤꯒꯅꯤ꯫ ꯀꯥꯎꯕꯤꯒꯅꯨ, ꯃꯊꯪꯒꯤ ꯂꯥꯏꯚ ꯐꯣꯟ ꯏꯟ ꯄ꯭ꯔꯣꯒ꯭ꯔꯥꯝ, ꯃꯁꯤꯒꯤ ꯅꯝꯕꯔ 7005707808꯫ ꯈꯨꯔꯨꯝꯖꯔꯤ꯫ Take care. ꯂꯦꯡꯁꯤꯟꯕꯤꯔꯣ, ꯂꯦꯡꯁꯤꯟꯕꯤꯔꯣ꯫ ꯄꯣꯊꯥꯐꯝ ꯐꯨꯗ ꯄ꯭ꯂꯦꯠꯐꯣꯔꯝ, ꯈꯣꯡꯖꯣꯝ, opposite Dhaka oil pump, National Highway꯫ ꯍꯥꯏꯔꯤꯕ ꯃꯐꯝ ꯑꯁꯤꯗ ꯇꯣꯉꯥꯟ ꯇꯣꯉꯥꯟꯕ ꯆꯥ ꯊꯛ ꯀꯌꯥꯃꯔꯨꯝ ꯐꯪꯕꯤꯒꯅꯤ꯫ ꯃꯔꯨꯑꯣꯏꯅ ꯃꯈꯜ ꯃꯈꯥ ꯀꯌꯥꯒꯤ ꯆꯥꯁꯤꯡ ꯑꯃꯗꯤ ꯀꯣꯐꯤꯁꯤꯡ, ꯍꯩ ꯃꯍꯤ ꯃꯈꯜ ꯁꯨꯅ ꯐꯪꯕꯤꯒꯅꯤ꯫ ꯃꯁꯤ ꯈꯛꯇ ꯅꯠꯇꯅ ꯁꯦꯛ ꯃꯈꯜ ꯀꯌꯥꯁꯨ ꯐꯪꯕꯤꯒꯅꯤ꯫ ꯃꯦꯀ꯭ꯔꯣꯅꯤ, ꯃꯣꯃꯣꯁ ꯑꯃꯗꯤ ꯅꯨꯗꯜꯁ ꯇꯣꯉꯥꯟ ꯇꯣꯉꯥꯟꯕ ꯃꯍꯥꯎ ꯀꯌꯥꯗ ꯐꯪꯕꯤꯒꯅꯤ꯫ ꯐ꯭ꯔꯥꯏꯗ ꯔꯥꯏꯁ, ꯄꯥꯁꯇꯥ, ꯂꯣꯏꯅꯅ ꯑꯣꯝꯂꯦꯠ ꯑꯃꯗꯤ ꯔꯣꯜꯁ ꯑꯃꯗꯤ ꯕꯤꯔꯌꯥꯅꯤꯁꯨ ꯐꯪꯕꯤꯒꯅꯤ꯫ ꯑꯗꯣꯝꯅ ꯊꯕꯛ ꯋꯥꯅ ꯆꯠꯂꯨꯔꯒ ꯍꯥꯏꯋꯦ ꯑꯁꯤꯒꯤ ꯃꯄꯥ ꯂꯥꯜꯂꯛꯄ ꯃꯇꯝꯗ ꯁꯣꯏꯗꯅꯃꯛꯀꯤ ꯆꯪꯕꯤꯔꯧ꯫ ꯄꯣꯊꯥꯐꯝ food platform, opposite Dhaka oil pump꯫ ꯂꯣꯏꯅ ꯂꯣꯏꯅꯅ ꯍꯥꯏꯔꯤꯕ ꯑꯁꯤꯒꯤ ꯁ꯭ꯇꯥꯐ ꯈꯔ ꯄꯥꯝꯖꯩ꯫ ꯑꯀꯨꯞꯄ ꯃꯔꯣꯜꯒꯤꯗꯃꯛ 9370416284, ꯂꯣꯏꯅꯅ 7005449856꯫ ꯋꯥꯔꯀꯤꯡ ꯑꯋꯥꯔꯁ ꯄꯨꯡ 8 ꯑꯣꯏꯖꯒꯅꯤ꯫ ꯏꯃꯨꯡ ꯃꯅꯨꯡ ꯄꯨꯟꯅ ꯆꯥꯃꯤꯟꯅꯕ ꯊꯛꯃꯤꯟꯅꯕ ꯌꯥꯔꯕ ꯃꯐꯝꯅꯤ ꯄꯣꯊꯥꯐꯝ ꯐꯨꯗ ꯄ꯭ꯂꯦꯠꯐꯣꯔꯝ, Opposite Dhaka Oil Pump, National Highway. ꯍꯥꯡꯗꯣꯛꯆꯔꯤ, ꯍꯥꯡꯗꯣꯛꯆꯔꯤ, ꯑꯥꯌꯨꯁ ꯍꯤꯂꯤꯡ ꯄꯣꯏꯟꯠ, ꯑꯥꯔꯃꯅꯤ ꯕꯤꯜꯗꯤꯡ, ꯄꯥꯈꯪꯂꯥꯛꯄꯝ ꯄꯔꯦꯡ, ꯀꯛꯆꯤꯡ ꯈꯨꯟꯌꯥꯏ ꯂꯩꯀꯥꯏ꯫ ꯃꯐꯝ ꯑꯁꯤꯗ ꯑꯥꯌꯨꯁꯀꯤ ꯂꯥꯌꯦꯡꯕꯒꯤ ꯈꯨꯗꯣꯡꯆꯥꯕ ꯐꯪꯕꯤꯔꯒꯅꯤ꯫ ꯂꯣꯏꯅꯅ ꯃꯈꯜ ꯈꯨꯗꯤꯡꯃꯛꯀꯤ ꯊꯦꯔꯥꯄꯤ ꯇꯧꯕꯒꯤ ꯈꯨꯗꯣꯡꯆꯥꯕꯁꯨ ꯐꯪꯕꯤꯒꯅꯤ꯫ ꯊꯦꯔꯥꯄꯤ ꯃꯈꯜꯁꯤꯡ ꯑꯗꯨꯗꯤ homeopathic consultation, yoga and naturopathy consultation, Ayush medicine, acupuncture, massage therapy, yoga therapy, steam bath, ultrasound therapy, interferential therapy, infrared therapy, vibro massage, back therapy, weight loss therapy ꯑꯁꯤꯅꯆꯤꯡꯕ ꯃꯈꯜ ꯀꯌꯥꯒꯤ ꯊꯦꯔꯥꯄꯤꯁꯤꯡ ꯐꯪꯕꯤꯒꯅꯤ꯫ ꯂꯣꯏꯅꯅ ꯂꯤꯚꯔꯒꯤ ꯑꯅꯥꯕ ꯑꯃꯗꯤ ꯀꯤꯗꯅꯤꯗ ꯅꯨꯡ ꯂꯩꯕ ꯑꯃꯗꯤ ꯇꯣꯟꯁꯤꯂꯥꯏꯇꯤꯁ ꯃꯦꯖꯤꯛ ꯀꯨꯝꯅ ꯄꯣꯠꯊꯣꯛ ꯍꯦꯟꯒꯠꯍꯟꯕꯤꯌꯨ꯫ ꯑꯣꯔꯒꯥꯅꯤꯛ ꯑꯣꯏꯕ ꯒ꯭ꯔꯣꯊ ꯄ꯭ꯔꯣꯃꯣꯇꯤꯡ ꯁꯕꯁꯇꯦꯟꯁ ꯃꯔꯥꯡ ꯀꯥꯏꯅ ꯌꯥꯎꯔꯕ magic super, magic super. Magic super ꯑꯁꯤ ꯁꯪꯒꯝ ꯑꯃꯗ ꯀꯤꯂꯣ 3ꯒꯤ ꯆꯥꯡꯗ ꯁꯤꯖꯤꯟꯅꯕꯤꯌꯨ꯫ ꯑꯗꯣꯝꯒꯤ ꯂꯧꯐꯝꯗ ꯁꯦꯟꯖꯪ ꯍꯟꯊꯍꯟꯕꯤꯌꯨ, ꯄꯣꯠꯊꯣꯛ ꯍꯦꯟꯒꯠꯍꯟꯕꯤꯌꯨ꯫ Magic super, magic super. ꯐꯪꯐꯝ: crop solution Keishampat ꯑꯃꯗꯤ ꯃꯅꯥꯛ ꯅꯛꯄ ꯂꯧ ꯍꯤꯗꯥꯛ ꯌꯣꯟꯐꯝꯁꯤꯡꯗ ꯃꯦꯖꯤꯛ ꯁꯨꯄꯔ ꯃꯔꯥꯡ ꯀꯥꯏꯅ ꯐꯪꯕꯤꯔꯒꯅꯤ꯫ Magic super, magic super. ꯂꯧꯃꯤꯁꯤꯡꯒꯤꯗꯃꯛ ꯅꯨꯡꯉꯥꯏꯔꯕ ꯄꯥꯎꯖꯦꯜ꯫ ꯑꯗꯣꯝꯒꯤ ꯂꯧꯐꯝꯗ ꯇꯣꯏꯅ ꯇꯥꯒꯟꯕ ꯇꯤꯜ, ꯃꯌꯣꯜ ꯆꯤꯛꯄꯤ ꯑꯃꯗꯤ ꯃꯅꯥ ꯀꯣꯟꯁꯤꯟꯕꯤ꯫ ꯍꯧꯖꯤꯛ ꯂꯥꯛꯂꯦ ꯇꯤꯜ ꯑꯁꯤꯗꯒꯤ ꯏꯔꯥꯏ ꯂꯥꯏꯅ ꯉꯥꯛꯊꯣꯛꯄ ꯉꯝꯂꯕ ꯇꯤꯜ ꯍꯤꯗꯥꯛ꯫ ꯐꯔꯇꯦꯔꯥ, ꯐꯔꯇꯦꯔꯥ꯫ ꯐꯔꯇꯦꯔꯥ, ꯐꯔꯇꯦꯔꯥ꯫ FMCꯒꯤ ꯐꯔꯇꯦꯔꯥ꯫ ꯑꯔꯤꯡꯕ ꯂꯧꯐꯝꯗ ꯂꯤꯡꯈ꯭ꯔꯕ ꯃꯇꯨꯡ ꯅꯨꯃꯤꯠ 15ꯅꯤꯗꯒꯤꯅ ꯅꯨꯃꯤꯠ 30ꯅꯤ꯫ ꯑꯍꯨꯟꯕ ꯂꯧꯐꯝꯗꯅ ꯅꯨꯃꯤꯠ 30ꯅꯤꯗꯒꯤ ꯅꯨꯃꯤꯠ 45ꯅꯤ ꯐꯥꯎꯕꯗ ꯁꯪꯒꯝ ꯑꯃꯗ ꯐꯔꯇꯦꯔꯥ ꯀꯦꯖꯤ 2ꯒꯤ ꯆꯥꯡꯗ ꯆꯥꯏꯊꯣꯛꯄꯤꯌꯨ꯫ ꯃꯌꯣꯜ ꯆꯤꯛꯄꯤ ꯑꯃꯗꯤ ꯃꯅꯥ ꯀꯣꯟꯁꯤꯟꯕꯤ ꯇꯤꯜꯗꯒꯤ ꯃꯄꯨꯡ ꯐꯥꯅ ꯉꯥꯛꯊꯣꯛꯇꯨꯅ ꯐꯧꯊꯣꯛ ꯃꯔꯥꯡ ꯀꯥꯏꯅ ꯂꯣꯛꯄꯤꯌꯨ꯫ ꯐꯔꯇꯦꯔꯥ ꯇꯤꯜꯍꯥꯠ ꯍꯤꯗꯥꯛ ꯌꯣꯟꯕ ꯗꯨꯀꯥꯟꯁꯤꯡꯗ ꯐꯪꯕꯤꯔꯒꯅꯤ꯫ ꯑꯀꯨꯞꯄ ꯃꯔꯣꯜꯒꯤꯗꯃꯛ ꯇꯥꯟꯅꯕꯤꯌꯨ ꯄꯥꯟꯊꯣꯏꯕꯤ ꯁꯤꯗꯁ ꯍꯥꯎꯁ, ꯈꯣꯌꯥꯊꯣꯡ, ꯏꯝꯐꯥꯜ꯫ ꯐꯔꯇꯦꯔꯥ, ꯐꯔꯇꯦꯔꯥ꯫ ꯐꯔꯇꯦꯔꯥ, ꯐꯔꯇꯦꯔꯥ꯫ FMCꯒꯤ ꯐꯔꯇꯦꯔꯥ꯫ ꯅꯦꯁꯅꯦꯜ ꯑꯃꯗꯤ ꯁ꯭ꯇꯦꯠ ꯑꯦꯋꯥꯔꯗꯤ MD ꯖꯤꯌꯥ ꯎꯜ ꯍꯛꯄꯨ ꯁꯝꯅ ꯃꯈꯥꯗ ꯄꯤꯖꯔꯤꯕ ꯂꯥꯏꯑꯣꯡꯁꯤꯡ ꯑꯁꯤ ꯂꯥꯌꯦꯡꯖꯔꯤ: ꯃꯅꯨꯡ ꯆꯪꯕ ꯌꯥꯗꯕ, ꯃꯅꯨꯡ ꯆꯪꯕꯗ ꯆꯥꯡ ꯅꯥꯏꯗꯕ, ꯃꯅꯨꯡ ꯆꯪꯕꯗ ꯃꯇꯝ ꯀꯨꯏꯅ ꯆꯪꯕ, ꯁꯧꯖ ꯅꯥꯟꯊꯕ, ꯑꯃꯥꯡꯊꯣꯡ ꯃꯌꯥꯗ ꯄꯣꯝꯕ, ꯑꯃꯥꯡꯊꯣꯡ ꯃꯅꯨꯡꯗ ꯄꯣꯝꯕ, ꯑꯃꯥꯡꯊꯣꯡꯗ ꯃꯈꯨꯟ ꯍꯨꯠꯂꯒ ꯅꯥꯏ ꯆꯥꯕ, ꯐꯤꯁꯇꯨꯂꯥ, ꯑꯃꯥꯡꯊꯣꯡꯒꯤ ꯑꯀꯣꯏꯕꯗ ꯃꯔꯦꯡ ꯃꯔꯦꯡ ꯆꯠꯂꯒ ꯍꯥꯒꯠꯆꯕ, ꯄꯨꯛ ꯅꯨꯡꯁꯤꯠ ꯀꯥꯕ, ꯒ꯭ꯌꯥꯁꯇ꯭ꯔꯤꯛ ꯄ꯭ꯔꯣꯕ꯭ꯂꯦꯝ ꯂꯩꯕ, ꯏ ꯇꯥꯕ, ꯆꯤꯛꯄ ꯅꯥꯕ, ꯇꯣꯟꯁꯤꯜ, ꯁꯥꯏꯅꯁ, ꯑꯁꯃꯥ, ꯈ꯭ꯋꯥꯡ ꯅꯥꯕ, ꯊꯥꯒꯤ ꯈꯣꯡꯀꯥꯞ ꯆꯥꯡ ꯅꯥꯏꯗꯕ, ꯐꯤꯉꯧ ꯆꯠꯄ, ꯁꯤꯡꯂꯤ ꯅꯥꯎꯔꯤ ꯁꯣꯟꯊꯕ ꯑꯁꯤꯅꯆꯤꯡꯕꯁꯤꯡ ꯂꯥꯌꯦꯡꯖꯔꯤ꯫ ꯂꯥꯌꯦꯡꯖꯔꯤꯕ ꯃꯐꯝꯁꯤꯡꯗꯤ ꯀꯦꯀ꯭ꯔꯨ ꯚꯤꯂꯥ, ꯅꯣꯔꯠ AOC, opposite ꯀꯦꯀ꯭ꯔꯨ ꯄꯥꯠ, ꯏꯝꯐꯥꯜ, ꯑꯌꯨꯛꯀꯤ ꯄꯨꯡ 10ꯗꯒꯤꯅ ꯅꯨꯡꯊꯤꯜꯒꯤ ꯄꯨꯡ 5 ꯐꯥꯎꯕ꯫ ꯃꯌꯥꯡ ꯏꯝꯐꯥꯜ ꯀꯣꯆꯥꯛ ꯕꯖꯥꯔꯗ ꯑꯌꯨꯛꯀꯤ ꯄꯨꯡ 6ꯇꯒꯤ ꯑꯌꯨꯛꯀꯤ ꯄꯨꯡ 9 ꯐꯥꯎꯕ꯫ ꯌꯥꯏꯔꯤꯄꯣꯛ ꯕꯥꯃꯣꯟ ꯂꯩꯀꯥꯏ, ꯀꯕꯔꯁꯇꯥꯟ ꯔꯣꯗ, ꯊꯥꯡꯖ ꯅꯨꯃꯤꯠ ꯑꯃꯁꯨꯡ ꯌꯨꯝꯁꯀꯩꯁ ꯈꯨꯗꯤꯡꯒꯤ ꯑꯌꯨꯛꯀꯤ ꯄꯨꯡ 10ꯗꯒꯤ ꯅꯨꯡꯊꯤꯜꯒꯤ ꯄꯨꯡ 4 ꯐꯥꯎꯕ꯫ ꯖꯨꯃꯤ ꯀꯣꯂꯣꯅꯤ, ꯑꯣꯜ ꯕꯖꯥꯔ, ꯅꯤꯌꯔ ꯃꯨꯁꯂꯤꯝ ꯃꯁꯖꯤꯗ, ꯁꯤꯁꯤꯄꯨꯔ꯫ ꯑꯀꯨꯞꯄ ꯃꯔꯣꯜꯒꯤꯗꯃꯛ ꯀꯟꯇꯦꯛ ꯇꯧꯕꯤꯌꯨ, MD ꯖꯤꯌꯥ ꯎꯜ ꯍꯛ ꯄꯨꯁꯝ, 8414825323꯫ ꯑꯃꯨꯛꯇꯪ ꯍꯟꯅ, 8414825323꯫